ꯃꯌꯥꯝꯕꯨ ꯈꯨꯔꯨꯝꯖꯔꯤ꯫ ꯅꯣꯔꯊ ꯏꯁ꯭ꯠ ꯋꯤꯟꯗꯣ ꯇꯤꯚꯤꯒꯤ ꯗꯥꯏꯂꯣꯒꯇ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯊꯝꯖꯔꯤꯕ ꯗꯥꯏꯂꯣꯒꯀꯤ ꯇꯣꯄꯤꯛꯁꯤ ꯅꯣꯔꯊ ꯏꯁ꯭ꯠꯇꯒꯤ ꯂꯥꯜꯍꯧꯕꯒꯤ ꯏꯔꯥꯡ 2029ꯗ ꯂꯣꯏꯁꯤꯜꯂꯒꯅꯤ ꯍꯥꯏꯕꯅꯤ꯫ ꯉꯁꯤꯒꯤ ꯊꯝꯖꯔꯤꯕ ꯗꯥꯏꯂꯣꯒꯁꯤ ꯑꯩꯈꯣꯏ ꯃꯌꯥꯝ ꯄꯨꯝꯅꯃꯛꯅ, ꯃꯤꯌꯥꯝ ꯄꯨꯝꯅꯃꯛ, ꯁ꯭ꯄꯦꯁꯦꯜꯂꯤ ꯑꯩꯈꯣꯏꯒꯤ ꯃꯅꯤꯄꯨꯔ ꯁ꯭ꯇꯦꯠꯀꯤ ꯄ꯭ꯔꯖꯥ ꯄꯨꯝꯅ ꯌꯥꯝ ꯇꯪꯗꯨ ꯂꯩꯇꯥꯕ, everybody wants a stable life, ꯌꯥꯝ ꯁ꯭ꯇꯦꯕꯜ ꯑꯣꯏꯕ ꯂꯥꯏꯐ ꯑꯃꯈꯛ ꯑꯩꯈꯣꯏ ꯃꯌꯥꯝꯅ ꯄꯥꯝꯃꯤ꯫ ꯑꯗꯨꯒ ꯑꯁꯤꯗ ꯍꯧꯖꯤꯛ ꯇꯦꯔꯣꯔꯥꯏꯖ ꯆꯠꯊꯔꯤꯕ ꯊꯧꯑꯣꯡꯁꯤꯡꯁꯤ ꯄꯥꯝꯗꯦ꯫ ꯃꯁꯤꯗꯒꯤ ꯑꯩꯈꯣꯏꯒꯤ ꯃꯁꯤ ꯂꯣꯏꯁꯤꯜꯂꯀꯥꯟꯗ ꯑꯩꯈꯣꯏꯒꯤ ꯏꯪꯊꯅ ꯍꯥꯏꯇꯥꯔꯦ, ꯃꯁꯤꯁꯦ ꯂꯩꯕ ꯄꯨꯝꯅꯃꯛꯅ ꯄꯥꯝꯃꯤ꯫ ꯃꯁꯤ ꯂꯥꯛꯁꯤꯟꯅꯅꯕ ꯍꯣꯠꯅꯕꯗ ꯒꯚꯔꯟꯃꯦꯟꯠ ꯑꯣꯐ ꯏꯟꯗꯤꯌꯥꯅ ꯏꯅꯤꯁꯤꯌꯦꯇꯤꯚ ꯂꯧꯈꯠꯄꯒꯤ ꯁꯔꯨꯛ ꯑꯃꯅ ꯂꯧꯒꯦꯅ ꯆꯪꯁꯤꯜꯂꯕ ꯈꯣꯡꯊꯥꯡꯁꯦ ꯑꯗꯨꯃꯛ ꯏꯟꯗꯤꯗ ꯌꯥꯝꯅ ꯐꯕ ꯈꯣꯡꯊꯥꯡ ꯑꯃꯗꯤ ꯑꯣꯏꯗꯣꯏꯅꯤ꯫ ꯑꯩꯈꯣꯏꯅ ꯅꯤꯡꯁꯤꯡꯕ ꯌꯥꯕꯁꯤ, ꯆꯠꯂꯤꯕ ꯆꯍꯤꯁꯤꯃꯛꯀꯤ ꯐꯦꯕ꯭ꯔꯨꯋꯥꯔꯤꯒꯤ ꯇꯥꯔꯤꯛ 16ꯇꯁꯨ ꯑꯩꯈꯣꯏꯒꯤ ꯌꯨꯅꯤꯌꯟ ꯍꯣꯝ ꯃꯤꯅꯤꯁꯇꯔꯅ ꯑꯗꯨꯝ ꯅꯣꯔꯊ ꯏꯁ꯭ꯠꯀ ꯑꯗꯨꯒ ꯑꯩꯈꯣꯏꯒꯤ ꯖꯝꯃꯨ ꯀꯥꯁꯃꯤꯔꯒꯗ ꯑꯩꯈꯣꯏꯒꯤ ꯁꯤꯒꯤ ꯊꯕꯛꯁꯤ, ꯏꯟꯁꯔꯖꯦꯟꯠꯀꯤ ꯊꯕꯛꯁꯤ ꯂꯣꯏꯁꯤꯟꯅꯕ, ꯃꯄꯨꯡ ꯐꯥꯅ ꯃꯨꯊꯠꯅꯕꯒꯤ ꯊꯕꯛ ꯄꯥꯏꯈꯠꯀꯅꯤ ꯍꯥꯏꯕꯒꯤ ꯋꯥꯐꯝ ꯃꯌꯥꯝ ꯑꯃ ꯊꯝꯈꯤꯕꯁꯨ ꯂꯩꯔꯦ꯫ ꯑꯗꯨꯒ ꯍꯧꯖꯤꯛ ꯑꯩꯈꯣꯏꯒꯤ ꯍꯧꯖꯤꯛ ꯉꯁꯤꯃꯛꯀꯤ ꯄꯦꯄꯔꯗꯁꯨ ꯑꯩꯈꯣꯏ ꯃꯌꯦꯛ ꯁꯦꯡꯅ ꯌꯥꯎꯔꯦ꯫ ꯆꯠꯂꯤꯕ ꯊꯥ ꯑꯁꯤꯒꯤ ꯇꯥꯔꯤꯛ 29ꯗ ꯑꯩꯈꯣꯏꯒꯤ ꯑꯅꯤꯁꯨꯕ ꯁꯦꯀꯦꯟ ꯐꯦꯖꯀꯤ ꯇꯥꯡꯀꯛꯀꯤ ꯑꯣꯏꯅ ꯋꯦꯁ꯭ꯠ ꯕꯦꯡꯒꯜꯒꯤ ꯚꯣꯠ ꯊꯥꯗꯅꯒꯗꯧꯔꯤꯕ ꯑꯦꯁꯦꯝꯕ꯭ꯂꯤ ꯏꯂꯦꯛꯁꯟ, ꯑꯗꯨꯒ ꯂꯥꯛꯏꯕ ꯖꯨꯂꯥꯏ 3ꯗꯒꯤꯅ ꯑꯣꯒꯁ꯭ꯠꯀꯤ 28 ꯐꯥꯎꯕ ꯄꯥꯡꯊꯣꯛꯀꯗꯧꯔꯤꯕ ꯑꯃꯔꯅꯥꯊ ꯌꯥꯇ꯭ꯔꯥꯒꯤ ꯊꯧꯔꯝ ꯂꯣꯏꯔꯀꯥꯟꯗ, ꯁꯦꯀ꯭ꯌꯨꯔꯤꯇꯤꯁꯤꯡꯁꯤ ꯃꯅꯤꯄꯨꯔꯗ ꯑꯍꯥꯟꯕ ꯃꯤꯠꯌꯦꯡ ꯊꯝꯃꯀꯥꯟꯗ ꯅꯣꯔꯊ ꯏꯁ꯭ꯠ ꯁ꯭ꯇꯦꯠꯇ ꯗꯤꯄ꯭ꯂꯣꯏ ꯇꯧꯔꯒ, ꯃꯁꯤꯗꯩꯁꯤꯗ ꯑꯩꯈꯣꯏꯒꯤ ꯃꯅꯤꯄꯨꯔꯗ ꯍꯥꯟꯅ targeting Manipur in first place, north ꯏꯁ꯭ꯠꯀꯤ state ꯃꯌꯥꯝꯁꯤꯗꯒꯤ ꯁꯤ ꯊꯝꯃꯀꯥꯟꯗ ꯑꯩꯈꯣꯏꯒꯤ ꯂꯣꯏꯁꯤꯟꯅꯅꯕ ꯊꯕꯛ ꯄꯥꯡꯊꯣꯛꯀꯅꯤ ꯍꯥꯏꯕꯅꯤ꯫ ꯃꯁꯤꯒꯤꯗꯃꯛꯇ ꯃꯊꯧ ꯇꯥꯕ ꯑꯁꯤꯗ ꯑꯩꯈꯣꯏ ꯃꯈꯥ ꯇꯥꯅ ꯄꯟꯕꯁꯤ ꯋꯥꯔꯣꯜꯁꯤꯗꯩꯗ, ꯑꯩꯈꯣꯏꯒꯤ ꯈꯟꯒꯠꯂꯕ CRPFꯀꯤ ꯈꯟꯒꯠꯂꯕ ꯑꯩꯈꯣꯏꯒꯤ ꯌꯨꯅꯤꯠꯁꯤꯡꯗꯒꯤ ꯃꯅꯨꯡꯗ ꯀꯣꯕ꯭ꯔꯥ ꯌꯥꯝꯅ ꯁꯥꯊꯤꯕ ꯍꯥꯏꯇꯥꯔꯦ, ꯑꯩꯈꯣꯏꯒꯤ ꯀꯥꯎꯟꯇꯔ ꯏꯟꯁꯔꯖꯦꯟꯁꯤꯒꯤ ꯃꯐꯝ ꯃꯐꯝ ꯇꯣꯉꯥꯟꯁꯤꯡꯗ ꯑꯩꯈꯣꯏꯅ ꯃꯥꯋꯤꯁ꯭ꯠꯀꯤꯗꯒ ꯅꯤꯡꯁꯤꯡꯕ ꯌꯥꯏ, ꯁꯤꯖꯤꯟꯅꯕ ꯑꯗꯨꯒꯨꯝꯕ ꯃꯄꯥꯡꯒꯜ ꯀꯜꯂꯕ ꯁꯥꯊꯤꯕ ꯁꯤꯒꯨꯝꯕ ꯒ꯭ꯔꯨꯞꯁꯦ ꯁꯤꯖꯤꯟꯅꯔꯀꯥꯟꯗ, ꯊꯥꯖꯤꯜꯂꯀꯥꯟꯗ ꯏꯟꯁꯔꯖꯦꯟꯠꯀꯤ ꯀꯩꯅꯣꯁꯤ ꯂꯣꯏꯁꯤꯟꯅꯅꯕꯒꯤꯗꯃꯛꯇ ꯃꯁꯤꯅ ꯃꯇꯦꯡ ꯑꯣꯏꯅꯕ ꯁꯤꯖꯤꯟꯅꯒꯅꯤ ꯍꯥꯏꯕꯒꯤ ꯋꯥꯐꯝꯁꯤ ꯕꯥꯏ 2029ꯗ ꯋꯥꯐꯝꯁꯦ ꯁꯨꯃꯥꯏꯅ ꯊꯝꯃꯦ꯫ ꯑꯗꯨꯅ ꯍꯧꯖꯤꯛ ꯑꯩꯈꯣꯏꯅ ꯁꯤꯒꯤ ꯃꯇꯥꯡꯁꯤꯗ ꯃꯅꯤꯄꯨꯔꯁꯦ ꯍꯧꯖꯤꯛ ꯏꯔꯥꯡ ꯌꯥꯝ ꯀꯟꯅ ꯍꯧꯗꯅ ꯑꯩꯈꯣꯏ ꯂꯩꯔꯤꯕꯅꯤ꯫ ꯑꯗꯨꯒ despite heavy security forces, both state ꯑꯃꯁꯨꯡ ꯀꯩꯅꯣꯒꯤ ꯁꯦꯟꯇꯔꯒꯤ ꯁꯦꯀ꯭ꯌꯨꯔꯤꯇꯤ ꯐꯣꯔꯁ ꯃꯌꯥꯝ ꯑꯃ ꯂꯩꯔꯤ꯫ ꯁꯤ ꯐꯥꯎꯕꯗ ꯑꯩꯈꯣꯏꯒꯤ ꯏꯔꯥꯡ ꯈꯔ ꯅꯦꯝꯃꯨꯔ ꯃꯇꯨꯡꯗ, ꯑꯥꯐꯇꯔ ꯄ꯭ꯔꯦꯁꯤꯗꯦꯟꯠ ꯔꯨꯜꯒꯤ ꯃꯇꯨꯡꯗ ꯂꯤꯇꯥꯟꯗꯒꯤ ꯊꯣꯛꯂꯛꯈꯤꯕ ꯊꯧꯗꯣꯛ ꯃꯌꯥꯝ ꯑꯃ, ꯑꯗꯨꯒ ꯍꯧꯖꯤꯛ ꯑꯩꯈꯣꯏꯒꯤ ꯄꯤꯁ ꯇꯣꯛꯇ ꯂꯩꯔꯤꯕ ꯑꯁꯨꯒꯤ ꯑꯆꯧꯕ ꯋꯥꯊꯣꯛ ꯂꯩꯔꯤ꯫ ꯃꯁꯤꯗ ꯑꯩꯈꯣꯏꯒꯤ ꯈꯨꯠꯂꯥꯏ ꯄꯥꯏꯕꯁꯤꯡꯅ ꯑꯃꯁꯨꯡ ꯆꯤꯡꯗ ꯃꯅꯤꯡ ꯇꯝꯅ ꯀꯣꯏꯆꯠ ꯆꯠꯂꯀꯥꯟꯗ ꯌꯥꯝꯅ ꯀ꯭ꯔꯥꯏꯝꯁꯤꯡ ꯆꯠꯊꯕ, ꯚꯥꯏꯑꯣꯂꯦꯟꯁ ꯑꯣꯏꯕ ꯊꯕꯛꯁꯤꯡ, ꯑꯦꯇꯦꯛ ꯃꯌꯥꯝ ꯇꯧꯔꯀꯥꯟꯗ ꯌꯥꯝ ꯏꯟꯍ꯭ꯌꯨꯃꯦꯟ ꯑꯣꯏꯕ ꯊꯕꯛꯁꯤꯡ ꯆꯠꯊꯕ, ꯑꯗꯨꯒ ꯄ꯭ꯔꯖꯥꯁꯤꯡꯒꯤ ꯁꯥꯏꯠꯇꯒꯤ ꯌꯥꯝꯅ ꯄꯦꯟꯅꯗꯕ ꯑꯩꯈꯣꯏꯒꯤ ꯁꯦꯀ꯭ꯌꯨꯔꯤꯇꯤ ꯐꯣꯔꯁ ꯃꯌꯥꯝ ꯂꯩꯅ ꯂꯩꯅ ꯑꯩꯈꯣꯏ ꯈꯨꯠꯂꯥꯏ ꯐꯣꯡꯅ ꯄꯥꯏꯔꯒ ꯀꯣꯏꯆꯠ ꯆꯠꯄ, ꯃꯅꯤꯡ ꯇꯝꯅ ꯆꯠꯄ ꯃꯌꯥꯝꯁꯤꯡꯁꯤ ꯑꯩꯈꯣꯏꯒꯤ they are roaming around very freely ꯍꯥꯏꯇꯥꯔꯦ, ꯀꯣꯏꯆꯠ ꯆꯠꯂꯒ ꯂꯩꯕ ꯑꯁꯤꯒꯨꯝꯕꯁꯦ ꯀꯔꯤꯒꯤ ꯂꯥꯛꯁꯤꯟꯗꯦ ꯀꯥꯏꯅ ꯍꯥꯏꯅꯆꯤꯡꯕ ꯀꯣꯏꯁꯟ ꯆꯩꯔꯛꯁꯤꯗ ꯃꯌꯥꯝ ꯑꯃꯁꯨ ꯂꯩꯔꯤ ꯍꯥꯏꯇꯥꯔꯦ꯫ ꯑꯗꯨꯅ ꯃꯔꯛꯁꯤꯗꯩꯗ ꯑꯩꯈꯣꯏꯒꯤ ꯍꯥꯟꯅ ꯄꯤꯁ ꯇꯣꯛꯇ, ꯄꯤꯁ ꯄꯦꯛꯇ ꯂꯩꯅꯕ ꯑꯩꯈꯣꯏꯒꯤ ꯒ꯭ꯔꯨꯞꯁꯤꯡ ꯑꯃꯁꯨꯡ ꯂꯩꯇꯕ ꯒ꯭ꯔꯨꯞꯁꯤꯡꯁꯨ ꯂꯩꯔꯤ꯫ ꯃꯁꯤ ꯇꯣꯉꯥꯟ ꯇꯣꯉꯥꯟꯅ ꯀꯃꯥꯏꯅ ꯁꯦꯇꯜ ꯇꯧꯔꯛꯀꯗꯣꯏꯕꯅꯣ ꯄꯣꯂꯤꯇꯤꯀꯦꯂꯤ, ꯅꯠꯇ꯭ꯔꯒ ꯑꯩꯈꯣꯏ ꯀꯔꯝꯕ ꯃꯦꯊꯗ ꯑꯣꯔ ꯄꯦꯔꯦꯂꯤꯖꯝ ꯁꯤꯖꯤꯟꯅꯔꯒ ꯇꯧꯔꯛꯀꯅꯤ ꯍꯥꯏꯕ ꯋꯥꯍꯪꯁꯦ ꯍꯪꯗꯅ ꯂꯥꯛꯄꯅꯦ꯫ ꯑꯗꯨꯕꯨ ꯉꯁꯤꯃꯛꯀꯤꯁꯤꯗ ꯄꯜꯂꯤꯕ ꯑꯩꯈꯣꯏꯒꯤ CRPFꯀꯤ ꯀꯣꯕ꯭ꯔꯥ, ꯌꯥꯝꯅ ꯑꯩꯈꯣꯏꯒꯤ ꯃꯄꯥꯡꯒꯜ ꯀꯟꯕ, ꯁꯥꯊꯤꯕ ꯁꯤꯒꯨꯝꯕꯁꯦ ꯁꯤꯖꯤꯟꯅꯔꯀꯥꯟꯗ ꯑꯩꯈꯣꯏꯒꯤ ꯆꯥꯛꯊꯔꯀꯥꯟꯗ, ꯀ꯭ꯔꯦꯛ ꯗꯥꯎꯟ ꯇꯧꯔꯀꯥꯟꯗ ꯑꯩꯈꯣꯏ ꯂꯣꯏꯁꯤꯟꯅꯕꯒꯤ ꯋꯥꯐꯝ ꯑꯃꯈꯛꯁꯤꯗ ꯍꯥꯏꯂꯥꯏꯠ ꯇꯧꯕꯒꯤ ꯋꯥꯐꯝꯁꯤꯅ, ꯃꯁꯤꯃꯛꯅ ꯑꯩꯈꯣꯏꯒꯤ ꯃꯅꯤꯄꯨꯔꯗ ꯏꯟꯁꯔꯖꯦꯟꯁꯤꯁꯦ ꯊꯣꯛꯏꯕ ꯊꯧꯗꯣꯛꯁꯤ ꯂꯣꯏꯁꯤꯟꯕ ꯃꯇꯝꯗ ꯑꯐꯕ ꯈꯣꯡꯊꯥꯡ ꯑꯃ ꯑꯣꯏꯒꯗꯧꯔꯤꯕ꯭ꯔꯥ? ꯁꯤ ꯆꯪꯁꯤꯜꯂꯤꯕꯁꯦ ꯍꯣꯂꯤꯁꯇꯤꯀꯦꯂꯤ, ꯑꯗꯨꯒ ꯑꯩꯈꯣꯏꯒꯤ ꯌꯥꯝꯅ ꯃꯔꯝ ꯆꯥꯅ ꯁꯤꯒꯤ ꯃꯦꯊꯗꯁꯦ ꯇꯧꯔꯒ ꯉꯝꯒꯗꯧꯔꯤꯕ꯭ꯔꯥ? ꯅꯠꯇ꯭ꯔꯦ ꯍꯥꯏꯔꯀꯥꯟꯗ ꯃꯁꯤꯒꯤ ꯑꯦꯄ꯭ꯔꯣꯆꯁꯦ ꯃꯁꯤ ꯀꯃꯥꯏꯅ ꯌꯦꯡꯕꯅ ꯌꯥꯏ ꯍꯥꯏꯕꯅꯆꯤꯡꯕꯒꯤ ꯍꯧꯖꯤꯛ ꯍꯧꯖꯤꯛ ꯃꯅꯤꯄꯨꯔꯒꯤ ꯂꯩꯔꯤꯕ ꯐꯤꯕꯝꯁꯤꯗ ꯃꯁꯤ ꯇꯧꯔꯛꯄ ꯇꯥꯔꯗꯤ ꯀꯔꯤ ꯀꯟꯁꯤꯀ꯭ꯋꯦꯟꯁꯦꯁꯁꯤꯡ ꯃꯌꯥꯝ ꯑꯩꯈꯣꯏꯅ ꯐꯦꯁ ꯇꯧꯕ ꯌꯥꯏ ꯍꯥꯏꯕꯅꯆꯤꯡꯕ ꯁ꯭ꯋꯥꯏꯒꯤ ꯍꯤꯔꯝꯁꯤꯗ ꯑꯩꯈꯣꯏ ꯅꯩꯅꯕꯒꯤ ꯇꯥꯟꯖꯥꯗꯨ ꯉꯁꯤꯒꯤ ꯊꯝꯖꯕꯅꯤ꯫ ꯉꯁꯤ ꯈꯟꯅ ꯅꯩꯅꯕꯗ ꯁꯔꯨꯛ ꯌꯥꯕꯤꯅꯕꯒꯤꯗꯃꯛꯇ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯗꯨꯅ ꯂꯩꯕꯤꯔꯦ ꯏꯀꯥꯏ ꯈꯨꯝꯅꯖꯔꯤꯕ ꯄꯦꯅꯦꯂꯤꯁꯁꯤꯡꯗꯤ꯫ ꯑꯍꯥꯟꯕꯃꯛꯇꯗ ꯏꯃꯥꯒꯤ ꯃꯩꯔꯥꯒꯤ ꯄ꯭ꯔꯁꯤꯗꯦꯟꯠ ꯏꯃꯥ ꯁꯨꯖꯥꯇꯥ, ꯏꯃꯥ ꯇꯔꯥꯝꯅ ꯑꯣꯛꯆꯔꯤ꯫ ꯑꯅꯤꯁꯨꯕꯗ ꯂꯦꯡꯁꯤꯟꯕꯤꯔꯤꯕꯁꯤ ꯏꯆꯦꯜ ꯑꯦꯛꯁꯄ꯭ꯔꯦꯁꯀꯤ ꯑꯦꯗꯤꯇꯔ ꯑꯣꯖꯥ ꯍꯦꯝꯆꯟꯗ꯭ꯔ ꯁꯂꯥꯝ, ꯑꯣꯖꯥ ꯇꯔꯥꯝꯅ ꯑꯣꯛꯆꯔꯤ꯫ ꯑꯍꯨꯝꯁꯨꯕꯗ ꯂꯦꯡꯁꯤꯟꯕꯤꯔꯤꯕꯁꯤ ꯁꯣꯁꯤꯌꯦꯜ ꯑꯦꯛꯇꯤꯚꯤꯁ ꯑꯣꯖꯥ ꯁꯪꯒ ꯁꯥꯔ, ꯑꯣꯖꯥꯕꯨꯁꯨ ꯇꯔꯥꯝꯅ ꯑꯣꯛꯆꯔꯤ꯫ ꯑꯣꯖꯥ, ꯑꯍꯥꯟꯕꯒꯤꯗ ꯑꯣꯖꯥ ꯁꯪꯗ ꯑꯣꯏꯅ ꯂꯥꯛꯆꯒꯦ꯫ ꯑꯣꯖꯥ, ꯑꯩꯈꯣꯏꯒꯤ ꯁꯤꯒꯤ ꯌꯨꯅꯤꯌꯟꯒꯤ ꯃꯥꯏꯀꯩꯗꯒꯤ, ꯌꯨꯅꯤꯌꯟ ꯒꯚꯔꯟꯃꯦꯟꯠꯀꯤ ꯃꯥꯏꯀꯩꯗꯒꯤ ꯐꯣꯡꯗꯣꯔꯛꯏꯕ ꯕꯥꯏ 2029ꯗ ꯏꯟꯁꯔꯖꯦꯟꯁꯤꯒꯤ ꯒ꯭ꯔꯨꯞꯁ ꯀꯩꯅꯣꯁꯤ ꯃꯅꯤꯄꯨꯔꯗꯒꯤ ꯍꯥꯟꯅ ꯍꯧꯔꯀꯥꯟꯗ ꯂꯣꯏꯁꯤꯟꯗꯣꯏꯅꯤ, ꯅꯣꯔꯊ ꯏꯁꯠꯀꯤ ꯑꯩꯈꯣꯏꯒꯤ ꯁ꯭ꯇꯦꯠꯁꯤꯡ ꯂꯩꯔꯤꯕꯁꯤꯗ ꯃꯄꯨꯡ ꯐꯥꯅ ꯂꯣꯏꯁꯤꯟꯕ ꯉꯝꯒꯅꯤ, ꯂꯣꯏꯁꯤꯟꯒꯅꯤ ꯍꯥꯏꯕꯒꯤ ꯄꯣꯠꯁꯦ ꯂꯥꯛꯏ꯫ ꯑꯗꯨꯒ ꯑꯩꯈꯣꯏꯒꯤ ꯑꯀꯟꯕ ꯁꯦꯟꯇ꯭ꯔꯦꯜ ꯐꯣꯔꯁ, ꯑꯩꯈꯣꯏꯒꯤ CRPFꯀꯤ ꯀꯣꯕ꯭ꯔꯥꯒ ꯄꯜꯂꯒ ꯃꯈꯣꯏꯁꯦ ꯁꯤꯖꯤꯟꯅꯔꯀꯥꯟꯗ ꯂꯥꯛꯏ꯫ ꯑꯗꯣ ꯃꯁꯤꯒꯤ ꯄꯣꯠꯁꯤ ꯀꯔꯝ ꯍꯥꯏꯅ ꯎꯏ ꯑꯣꯖꯥ? ꯍꯧꯖꯤꯛꯀꯤ ꯂꯩꯔꯤꯕ ꯃꯅꯤꯄꯨꯔ ꯁꯤꯆꯨꯋꯦꯁꯟꯁꯤꯗ ꯁꯤꯃꯛꯀꯤ ꯈꯣꯡꯊꯥꯡꯁꯦ, ꯁꯤꯃꯛꯀꯤ ꯃꯦꯊꯗꯁꯦ ꯆꯪꯁꯤꯜꯂꯛꯄ ꯃꯇꯝꯗ ꯏꯐꯦꯛꯇꯤꯚꯂꯤ ꯉꯝꯗꯧꯔꯤꯕ꯭ꯔꯥ, ꯅꯠꯇ꯭ꯔꯒ ꯁꯤꯗ ꯀꯔꯤ ꯀꯔꯤ ꯀꯟꯁꯤꯀ꯭ꯋꯦꯟꯁꯦꯁ ꯂꯥꯛꯄ ꯌꯥꯏ ꯔꯤꯒꯥꯔꯗꯤꯡ ꯑꯩꯈꯣꯏꯒꯤ ꯂꯩꯔꯤꯕ ꯄ꯭ꯔꯖꯦꯟꯠ ꯁꯤꯆꯨꯋꯦꯁꯟꯁꯤꯗ? ꯑꯣꯖꯥꯒꯤ ꯑꯣꯏꯅ ꯑꯁꯤ ꯀꯃꯥꯏꯅ ꯊꯝꯕꯤꯅꯤꯡꯉꯤ ꯑꯣꯖꯥ? ꯆꯜ, ꯍꯧꯖꯤꯛꯀꯤ ꯍꯥꯏꯔꯤꯕ ꯑꯗꯨ ꯃꯈꯣꯏꯗꯤ ꯇꯧꯔꯛꯀꯅꯤ꯫ ꯏꯟꯗꯤꯌꯥꯒꯤ ꯃꯥꯏꯀꯩꯗꯒꯤꯗꯤ ꯃꯣꯏꯗꯤ ꯁꯤ ꯄ꯭ꯂꯥꯟ ꯇꯧꯕꯁꯦ ꯀꯨꯏꯔꯕꯅꯤ꯫ ꯑꯗꯨꯅ ꯃꯅꯤꯄꯨꯔꯗ ꯑꯩꯈꯣꯏ ꯅꯣꯔꯊ ꯏꯁꯁꯤꯗ ꯌꯥꯝꯅ ꯃꯤꯠꯌꯦꯡ ꯆꯪꯕꯅꯦ ꯁꯤꯒꯤꯁꯦ꯫ ꯑꯗꯨꯒ ꯍꯤꯁꯇ꯭ꯔꯤ ꯀꯌꯥꯁꯨ ꯑꯗꯨꯝ ꯂꯩꯕ ꯍꯥꯏꯕ ꯇꯥꯔꯦ꯫ ꯑꯗꯨꯒ ꯃꯅꯤꯄꯨꯔꯗ ꯑꯐꯥꯁꯄꯥꯒ ꯍꯥꯏꯅ ꯊꯝꯕ ꯃꯌꯥꯝꯁꯦ, ꯑꯦꯛꯁꯇꯦꯟ ꯇꯧꯔꯒ ꯂꯥꯛꯄ ꯃꯌꯥꯝꯁꯦ ꯏꯟꯗꯤꯌꯥꯅ ꯃꯁꯤꯒꯤ ꯄ꯭ꯂꯥꯟ ꯇꯧꯕꯁꯤꯗꯤ ꯀꯨꯏꯔꯕꯅꯤ꯫ ꯑꯗꯣ ꯍꯟꯗꯛ ꯃꯅꯤꯄꯨꯔꯗ ꯁꯤꯆꯨꯋꯦꯁꯟꯁꯦ ꯊꯣꯛꯄꯁꯦ ꯍꯧꯖꯤꯛꯀꯤ ꯃꯩꯇꯩꯒ ꯀꯨꯀꯤꯒ ꯇꯧꯅꯔꯛꯂꯤꯕꯁꯤꯅ ꯆꯍꯤ 3 ꯐꯥꯒꯗꯧꯔꯦ, ꯐꯥꯔꯦ꯫ ꯑꯗꯨꯒ ꯁꯨꯃꯥꯏꯅ ꯂꯩꯔꯤꯉꯩꯗ ꯍꯟꯗꯛ ꯅꯥꯒꯥꯒ ꯑꯃꯨꯛ ꯑꯩꯈꯣꯏꯒꯤ ꯀꯨꯀꯤꯁꯦ ꯑꯃꯨꯛ ꯍꯧꯔꯛꯈ꯭ꯔꯦ꯫ ꯁꯨꯃꯥꯏꯅ ꯇꯧꯕꯁꯤꯗ ꯃꯁꯤꯒꯤ ꯑꯦꯗꯚꯥꯟꯇꯦꯖꯁꯦ ꯂꯧꯔꯒ ꯍꯧꯖꯤꯛꯀꯤ ꯁꯦꯟꯇꯔꯅ ꯃꯁꯤꯒꯤ ꯄ꯭ꯂꯥꯟꯁꯦ ꯇꯧꯔꯒ 2029ꯗ ꯂꯣꯏꯅꯃꯛꯁꯦ ꯀꯩꯅꯣ ꯇꯧꯒꯅꯤ ꯍꯥꯏꯕꯁꯦ ꯑꯇꯣꯞꯄ ꯏꯟꯗꯤꯌꯥꯒꯤ ꯁ꯭ꯇꯦꯠꯇ ꯃꯁꯤ ꯑꯦꯄ꯭ꯂꯥꯏ ꯇꯧꯋꯦ ꯍꯥꯏꯕ꯫ ꯑꯗꯨꯒ ꯃꯣꯏꯅ ꯕ꯭ꯂꯦꯝ ꯇꯧꯕꯁꯦ ꯑꯩꯈꯣꯏ ꯏꯔꯥꯡ ꯃꯐꯝꯅꯤ, ꯂꯣ ꯑꯦꯟ ꯑꯣꯔꯗꯔ ꯐꯠꯇꯕ ꯃꯐꯝꯅꯤ, ꯁꯤꯆꯨꯋꯦꯁꯟꯁꯦ ꯁꯨꯃꯥꯏꯅ ꯂꯩꯕꯅꯤ ꯍꯥꯏꯕꯒꯤ ꯃꯤꯡꯗ, ꯃꯅꯥꯗ ꯖꯥꯠ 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 ꯀꯝꯄꯅꯤꯁꯤꯁꯨ ꯄꯨꯔꯛꯂꯒ ꯊꯝꯂꯛꯂꯒ ꯃꯁꯤ ꯃꯌꯥꯝꯁꯦ ꯇꯧꯔꯛꯄꯁꯦ ꯑꯩꯈꯣꯏ, ꯃꯁꯤꯅ ꯇꯥꯛꯄꯗꯤ ꯑꯩꯈꯣꯏꯗ ꯊ꯭ꯔꯦꯠ ꯑꯆꯧꯕ ꯑꯃ ꯂꯩꯌꯦꯕ, ꯌꯦꯜꯍꯧꯃꯤ ꯑꯩꯈꯣꯏꯁꯤꯗꯀꯣ꯫ ꯑꯗꯨꯒ ꯗꯤꯚꯥꯏꯠ ꯑꯦꯟ ꯔꯨꯜ ꯄꯣꯂꯤꯁꯤꯁꯦ ꯑꯁꯤꯅ ꯁꯥꯟꯅꯩ ꯍꯥꯏꯕꯁꯦ ꯑꯩꯈꯣꯏ ꯚꯥꯞ ꯇꯥꯒꯗꯕꯅꯦꯕ꯫ ꯂꯥꯏꯕꯛ ꯊꯤꯕꯗꯤ ꯁꯨꯃꯥꯏꯅ ꯂꯥꯛꯔꯁꯨ ꯑꯩꯈꯣꯏꯒꯤ ꯃꯤꯁꯤꯡꯁꯤꯅ ꯉꯁꯤ ꯐꯥꯎꯕꯗ ꯑꯩꯈꯣꯏꯅ ꯌꯨꯅꯤꯇꯤ ꯂꯩꯕ ꯉꯝꯗꯕ, ꯑꯃꯠꯇ ꯄꯨꯟꯁꯟꯕ ꯉꯝꯗꯕ, ꯃꯆꯦꯠ ꯃꯆꯦꯠ ꯇꯥꯔꯒ ꯆꯠꯄꯁꯤꯒꯤ ꯑꯆꯧꯕ ꯃꯣꯏꯒꯤ ꯑꯦꯗꯚꯥꯟꯇꯦꯖ ꯑꯃ ꯂꯩꯌꯦꯕ꯫ ꯑꯗꯨꯅ ꯑꯩꯈꯣꯏꯅ ꯇꯠꯇꯅ ꯍꯥꯏꯕꯁꯦ, ꯑꯩꯈꯣꯏꯒꯤ ꯌꯦꯜꯍꯧꯃꯤ ꯍꯥꯏꯔꯤꯕ, ꯏꯟꯗꯤꯖꯤꯅꯁ ꯄꯤꯄꯜ ꯍꯥꯏꯔꯤꯕꯒꯤ ꯑꯩꯈꯣꯏꯒꯤ ꯃꯌꯥꯝꯒꯤ ꯑꯄꯨꯟꯕ ꯑꯃ ꯂꯩꯕ ꯇꯥꯔꯗꯤ ꯑꯩꯈꯣꯏ ꯐꯒꯅꯤ ꯍꯥꯏꯕꯁꯦ꯫ ꯃꯔꯝꯗꯤ ꯑꯄꯨꯟꯕ ꯂꯩꯕ ꯀꯥꯟꯗ ꯑꯩꯈꯣꯏꯁꯦ ꯄꯥꯡꯒꯜ ꯑꯆꯧꯕ ꯑꯃ ꯊꯣꯛꯀꯅꯤ ꯍꯥꯏꯕ꯫ ꯑꯗꯨꯅ ꯁꯤ ꯑꯦꯛꯁꯇꯔꯅꯦꯜ ꯐꯣꯔꯁꯁꯤꯗꯤ ꯇꯣꯉꯥꯟ ꯇꯣꯉꯥꯟꯕꯗꯒꯤ ꯑꯩꯈꯣꯏꯗ ꯂꯥꯛꯀꯅꯤ꯫ ꯂꯥꯛꯔꯒ ꯃꯣꯏꯗꯤ ꯑꯩꯈꯣꯏ ꯅꯦꯁꯅꯦꯂꯤꯁꯀꯤ ꯀꯟꯁꯦꯞꯇ, ꯋꯥꯐꯝꯗ ꯂꯣꯏꯅꯃꯛꯁꯦ ꯂꯩꯍꯟꯒꯦ ꯍꯥꯏꯕꯒꯤ ꯄꯣꯠꯇ ꯇꯧꯔꯛꯄꯅꯦ꯫ ꯑꯗꯨꯅ ꯋꯥꯟ ꯅꯦꯁꯟ, ꯋꯥꯟ ꯔꯤꯂꯤꯖꯟ ꯍꯥꯏꯕ ꯐꯥꯎꯕꯒꯤ ꯑꯁꯤꯒꯤ ꯀꯟꯁꯦꯞꯇ ꯃꯤ ꯄ꯭ꯂꯥꯟꯗꯤ ꯍꯧꯔꯕꯅꯦꯕꯀꯣ꯫ ꯑꯗꯨꯅ ꯍꯧꯖꯤꯛ ꯇꯧꯕꯁꯦ ꯑꯗꯨꯗꯒꯤ ꯀꯔꯝꯍꯥꯏꯅ ꯇꯧꯋꯦ ꯍꯥꯏꯔꯀꯥꯟꯗ, ꯉꯁꯥꯏ ꯃꯁꯤꯒꯤ ꯊꯣꯛꯅꯤꯡꯉꯥꯏ ꯃꯌꯥꯝꯁꯦ, ꯉꯁꯥꯏ ꯁꯨ ꯀꯝꯄꯨ ꯍꯥꯏꯔꯤꯕ ꯃꯌꯥꯝ ꯊꯝꯕ, ꯑꯗꯨ ꯊꯝꯕ, ꯑꯗꯥ ꯊꯝꯕ, ꯑꯗꯨ ꯃꯣꯏꯅ ꯑꯃꯨꯛꯀ ꯊꯥꯔꯛꯄ, ꯑꯗꯨꯒ ꯁꯣꯝꯗ KNA-B, ꯑꯗꯨꯒ VDF ꯃꯌꯥꯝꯁꯤꯗ ꯁꯄꯣꯔꯠ ꯀꯅꯥꯅ ꯇꯧꯋꯦ? ꯍꯧꯖꯤꯛ ꯁ꯭ꯄꯣꯟꯁꯔꯁꯦ ꯏꯟꯗꯤꯌꯥꯒꯤ ꯈꯨꯠ ꯌꯥꯎꯋꯦꯕ꯫ ꯁꯨꯃꯥꯏꯅ ꯇꯧꯍꯜꯂꯦ ꯍꯥꯏꯔꯀꯥꯟꯗ, ꯂꯥꯟ ꯊꯣꯛꯂꯀꯥꯟꯗ ꯑꯩꯈꯣꯏꯁꯤꯕꯨ ꯊ꯭ꯔꯦꯠ ꯇꯣꯉꯥꯟ ꯇꯣꯉꯥꯟꯅ ꯇꯧꯔꯒ, ꯍꯧꯖꯤꯛꯁꯤ ꯊ꯭ꯔꯦꯠꯅꯤ ꯍꯥꯏꯕꯁꯦ꯫ ꯊ꯭ꯔꯦꯠꯁꯤꯗ ꯄ꯭ꯔꯦꯛꯇꯤꯀꯦꯜ ꯌꯥꯎꯔꯤꯑꯕ꯫ ꯊ꯭ꯔꯦꯠꯁꯦ ꯆꯨꯝꯅ ꯅꯣꯏ ꯁꯔꯦꯟꯗꯔ ꯇꯧꯔꯣ, ꯅꯠꯇ꯭ꯔꯗꯤ ꯌꯥꯔꯣꯏ, ꯗꯦꯠ ꯑꯁꯨꯛꯇ, ꯆꯍꯤ ꯑꯁꯨꯛꯇ ꯍꯥꯏꯅ ꯍꯥꯏꯕ ꯅꯠꯇꯦꯕꯀꯣ꯫ ꯑꯗꯨꯅ ꯑꯃ ꯑꯣꯏꯔꯁꯨ ꯑꯁꯣꯝꯗ ꯂꯥꯟ ꯇꯧꯍꯜꯂꯤꯑꯕ꯫ ꯍꯧꯖꯤꯛ ꯃꯩꯇꯩꯒ ꯅꯥꯒꯥꯗ ꯂꯥꯟ ꯇꯧꯍꯜꯂꯤꯑꯕ꯫ ꯀꯅꯥꯅ ꯇꯧꯍꯟꯕꯅꯣ ꯍꯥꯏꯕꯁꯦ ꯑꯩꯈꯣꯏꯅ ꯈꯪꯕ ꯑꯃ ꯆꯪꯉꯦꯕ꯫ ꯃꯁꯤ ꯊꯤꯗꯣꯛꯄ ꯆꯪꯉꯦ ꯍꯥꯏꯕꯀꯣ꯫ ꯑꯗꯨꯕꯨ ꯉꯁꯥꯏꯒꯤ ꯀꯔꯤ ꯍꯥꯏꯔꯨꯅꯤ, ꯃꯁꯤ ꯈꯪꯅ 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 ꯑꯩꯈꯣꯏꯒꯤ ꯃꯤꯁꯤꯡꯁꯤꯅ ꯑꯩꯈꯣꯏ ꯄꯨꯟꯁꯤꯟꯕ ꯉꯝꯗꯦ꯫ ꯑꯗꯨꯒ ꯑꯩꯈꯣꯏꯒꯤ ꯃꯔꯨ ꯑꯣꯏꯅ ꯂꯤꯗꯔꯅꯤ ꯍꯥꯏꯅ ꯏꯂꯦꯛꯇꯦꯠ ꯑꯣꯏꯔꯤꯕ ꯃꯌꯥꯝꯁꯤꯅ ꯃꯁꯤꯒꯤꯁꯤ ꯒ꯭ꯌꯥꯟ ꯇꯥꯗꯦ, ꯚꯥꯞ ꯇꯥꯗꯦ ꯍꯥꯏꯕ꯫ ꯁꯨꯝ ꯑꯩ ꯃꯅꯤꯄꯨꯔ ꯀꯟꯒꯗꯕꯅꯤ, ꯃꯅꯤꯄꯨꯔ ꯀꯥꯏꯕ ꯌꯥꯔꯣꯏ, ꯃꯅꯤꯄꯨꯔ ꯁꯦꯝꯒꯗꯕꯅꯤ, ꯃꯅꯤꯄꯨꯔꯒꯤ ꯍꯥꯏꯅ ꯑꯗꯨꯝ ꯂꯥꯎꯕ, ꯁꯤꯗ ꯂꯥꯎꯕ ꯁꯥꯕ꯫ ꯑꯗꯣ ꯑꯥꯗꯗꯤ ꯀꯔꯤꯁꯨ ꯍꯥꯏꯕ ꯉꯝꯗꯕ, ꯑꯥꯗꯅ ꯃꯣꯏꯅ ꯍꯥꯏꯕ ꯍꯥꯏꯕꯗꯣ ꯑꯗꯨꯝ ꯏꯜꯂꯒ ꯆꯠꯄ ꯇꯧꯕ꯫ ꯑꯗꯨ ꯑꯣꯏꯔꯗꯤ ꯀꯗꯥꯏꯗꯒꯤ ꯂꯩꯕꯥꯛ ꯀꯟꯒꯅꯤ? ꯃꯅꯤꯄꯨꯔ ꯀꯟꯁꯦ, ꯃꯅꯤꯄꯨꯔꯒꯤꯗꯃꯛꯅꯦ ꯍꯥꯏꯔ ꯇꯥꯔꯗꯤ ꯄ꯭ꯔꯖꯥ ꯃꯌꯥꯝꯅ ꯍꯥꯏꯕ ꯀꯔꯤꯅꯣ, ꯄ꯭ꯔꯖꯥ ꯃꯌꯥꯝꯒꯤ ꯑꯄꯥꯝꯕꯗꯨ ꯀꯔꯤꯅꯣ ꯍꯥꯏꯕꯗꯨ ꯃꯥꯅ ꯃꯗꯨꯗ ꯂꯦꯞꯂꯒ ꯂꯥꯎꯔꯒ ꯆꯠꯀꯗꯕꯅꯦꯕ꯫ ꯉꯁꯤ MLA ꯃꯌꯥꯝ ꯀꯅꯥ ꯃꯣꯗꯤꯒꯤ ꯃꯊꯛꯇ ꯀꯅꯥ ꯋꯥ ꯉꯥꯡꯕ ꯌꯥꯎꯔꯤꯒꯦꯕ? ꯉꯝꯕ ꯌꯥꯎꯕ ꯑꯃꯤꯠ ꯁꯥꯍꯒꯤ ꯃꯊꯛꯇ? ꯇꯁꯦꯡꯅ ꯅꯨꯄꯤ ꯅꯦꯀꯦꯠ ꯑꯅꯤ ꯄꯨꯊꯣꯛꯈ꯭ꯔꯦ ꯍꯥꯏꯕ ꯀꯥꯟꯗꯗꯤ ꯄꯥꯔꯂꯤꯌꯥꯃꯦꯟꯗ ꯑꯃꯤꯠ ꯁꯥꯍꯅ ꯀꯟꯗꯦꯝ ꯇꯧꯋꯦ꯫ ꯉꯁꯤ ꯃꯅꯤꯄꯨꯔꯗ ꯄꯥꯝꯗꯕ, ꯊꯣꯛꯂꯣꯏꯗꯕ, ꯊꯣꯛꯍꯩꯗꯕ ꯃꯌꯥꯝ ꯃꯌꯥꯝ ꯊꯣꯛꯈ꯭ꯔꯦ꯫ ꯑꯩꯈꯣꯏ ꯌꯦꯡꯕꯗ ꯄꯦꯟꯗꯦ꯫ ꯖꯤꯔꯤꯗ ꯀꯔꯝꯍꯥꯏꯅ ꯊꯣꯛꯑꯦꯀꯣ? ꯑꯗꯨꯒ ꯁꯤꯗ ꯅꯨꯄꯤ ꯃꯆꯥ, ꯅꯨꯄꯥ ꯃꯆꯥ, ꯑꯇꯣꯞ ꯑꯇꯣꯞꯄ ꯃꯌꯥꯝ, ꯑꯗꯨꯗ ꯃꯌꯥꯝꯁꯦ ꯂꯩꯔꯦ꯫ ꯍꯟꯗꯛ ꯏꯀꯨꯏ ꯀꯨꯏꯗꯗꯅ ꯇ꯭ꯔꯣꯂꯣꯝꯕꯤꯗ ꯅꯨꯄꯤ ꯃꯆꯥ, ꯑꯉꯥꯡ ꯃꯆꯥ ꯑꯅꯤ ꯌꯥꯝꯅ ꯇꯥꯊꯤꯅ ꯃꯑꯣꯡ ꯑꯃ ꯇꯥꯗꯕ ꯃꯑꯣꯡꯗ, ꯑꯗꯨꯒ ꯁꯤꯗ ꯎꯈ꯭ꯔꯨꯜꯗ ꯍꯟꯗꯛ ꯃꯤ ꯏꯅꯣꯁꯦꯟ ꯄꯤꯄꯜ, ꯄꯕ꯭ꯂꯤꯛꯄꯨ ꯑꯦꯝꯕꯨꯁ ꯇꯧꯔꯒ ꯀꯥꯞꯈꯤꯕꯁꯤꯗ ꯉꯁꯤ ꯄ꯭ꯔꯥꯏꯝ ꯃꯤꯅꯤꯁꯇꯔ ꯑꯣꯐ ꯏꯟꯗꯤꯌꯥ ꯅꯔꯦꯟꯗ꯭ꯔ ꯃꯣꯗꯤꯅ ꯀꯔꯤꯃꯠꯇ ꯋꯥꯍꯩꯁꯦ ꯍꯥꯏꯊꯣꯛꯇ꯭ꯔꯤꯑꯕ꯫ ꯑꯗꯨ ꯑꯣꯏꯔꯗꯤ ꯑꯩꯈꯣꯏ ꯃꯅꯤꯄꯨꯔ ꯃꯤꯁꯤꯡꯁꯤꯕꯨ ꯏꯟꯗꯤꯌꯥꯅꯦ ꯍꯥꯏꯅ ꯂꯧꯔꯤꯕ꯭ꯔꯥ? ꯑꯣ, ꯅꯠꯇ꯭ꯔꯒ ꯃꯤꯅꯦ ꯍꯥꯏꯅ ꯂꯧꯔꯤꯕ꯭ꯔꯥ ꯍꯥꯏꯕꯁꯦ ꯍꯧꯖꯤꯛ ꯑꯩꯈꯣꯏꯅ ꯃꯁꯤ ꯈꯪꯐꯝ ꯊꯣꯛꯑꯦꯕ꯫ ꯑꯗꯨꯅ ꯃꯁꯤꯗ BJPꯒꯤ ꯑꯆꯧꯕ ꯑꯁꯣꯏꯕ ꯂꯩꯌꯦꯕ ꯀꯣ꯫ ꯑꯐꯕ ꯃꯌꯥꯝ ꯂꯩꯔꯝꯕ ꯌꯥꯏ, ꯑꯗꯨꯕꯨ ꯍꯧꯖꯤꯛ ꯃꯅꯤꯄꯨꯔ ꯏꯁꯨꯗꯗꯤ BJPꯁꯦ ꯑꯩꯈꯣꯏꯅ ꯐꯩ ꯍꯥꯏꯅ ꯀꯃꯥꯏꯅ ꯍꯥꯏꯒꯗꯕꯅꯣꯕ? ꯃꯔꯝꯗꯤ ꯂꯩꯉꯥꯛꯇꯨ BJPꯅ ꯉꯥꯛꯂꯤꯕꯅꯦꯕ, ꯔꯨꯂꯤꯡ ꯇꯧꯔꯤꯕꯅꯦ꯫ ꯑꯁꯤ ꯍꯦꯛꯇ ꯍꯥꯏꯔꯒ ꯐꯠꯇꯕ ꯇꯧꯔꯁꯨ ꯑꯗꯨ ꯍꯥꯏꯒꯅꯨ, ꯈꯤꯇꯪ ꯁꯣꯏ ꯂꯩꯔꯁꯨ ꯑꯩ BJPꯗꯤ ꯑꯗꯨꯝ ꯐꯩ ꯍꯥꯏꯌꯣ ꯍꯥꯏꯅ ꯂꯦꯞꯄ ꯃꯤ ꯌꯥꯎꯔꯤꯑꯕ꯫ ꯑꯗꯨꯅ ꯀꯔꯝꯍꯥꯏꯅ ꯑꯗꯨꯒꯤ ꯀꯩꯅꯣꯗ, ꯃꯥꯏꯟꯁꯦꯠꯇꯨꯗ ꯑꯩꯈꯣꯏ ꯀꯔꯝꯍꯥꯏꯅ ꯂꯩꯕꯥꯛꯇꯨ ꯌꯥꯒꯗꯕꯅꯣ ꯍꯥꯏꯕꯅꯤꯗ꯫ ꯑꯗꯨꯅ ꯁꯣꯏꯕꯗꯨꯗꯤ ꯁꯣꯏ ꯍꯥꯏꯕ ꯇꯥꯕꯅꯤꯅꯦ ꯀꯣ꯫ ꯑꯗꯨꯅ ꯉꯁꯤ ꯑꯁꯤ ꯐꯥꯎꯕ ꯌꯥꯎꯅ ꯂꯥꯛꯈ꯭ꯔꯕꯁꯤꯗ ꯑꯃꯤꯠ ꯁꯥꯍꯅ ꯑꯣꯔ ꯅꯔꯦꯟꯗ꯭ꯔ ꯃꯣꯗꯤꯅ ꯀꯔꯤꯃꯠꯇ ꯃꯅꯤꯄꯨꯔꯒꯤꯗ ꯀꯟꯗꯦꯝ ꯇꯧꯗꯦ, ꯋꯥꯍꯩ ꯊꯝꯗꯦ꯫ ꯃꯤꯅ ꯍꯧꯖꯤꯛ ꯗ꯭ꯔꯣꯔꯣꯝꯕꯤꯗ ꯀꯥꯞꯄꯦ, ꯑꯁꯣꯝꯗ ꯀꯥꯞꯂ ꯇꯧꯔꯤꯕ ꯃꯌꯥꯝꯁꯤꯁꯨ ꯑꯗꯨꯝ ꯌꯦꯡꯂꯒ ꯂꯩꯔꯦ꯫ ꯑꯗꯨꯒ ꯃꯗꯨꯗ ꯆꯨꯝꯃꯤ ꯍꯥꯏꯗꯅ ꯂꯩꯉꯥꯛ ꯑꯁꯤꯅ ꯑꯃꯨꯛ ꯇꯨꯃꯤꯟꯅ ꯑꯗꯨꯝ ꯐꯣꯂꯣ ꯇꯧꯔꯒ ꯂꯩꯌꯦꯕ꯫ ꯑꯗꯨ ꯃꯤꯑꯣꯏꯒꯤꯗꯤ ꯃꯅꯤꯄꯨꯔꯒꯤ MLA ꯃꯌꯥꯝꯅ ꯆꯠꯂꯒ ꯃꯁꯤꯗꯤ ꯌꯥꯔꯣꯏ ꯍꯥꯏꯕꯁꯦ ꯑꯃꯤꯠ ꯁꯥꯍꯒꯤ ꯃꯊꯛꯇ, ꯅꯔꯦꯟꯗ꯭ꯔ ꯃꯣꯗꯤꯒꯤ ꯃꯊꯛꯇ ꯆꯦꯂꯦꯟꯖ ꯇꯧꯒꯗꯕꯅꯦꯕ꯫ ꯌꯦꯁ, ꯑꯗꯨ ꯑꯣꯏꯔꯗꯤ ꯃꯣꯏ ꯃꯅꯤꯄꯨꯔ ꯅꯨꯡꯁꯤ ꯍꯥꯏꯁꯦ ꯑꯩꯈꯣꯏꯅ ꯍꯥꯏꯒꯗꯕꯅꯦꯕ꯫ ꯁꯤꯗꯅ ꯃꯅꯤꯄꯨꯔ ꯅꯨꯡꯁꯤꯕ, ꯅꯨꯡꯁꯤ ꯍꯥꯏꯅ ꯂꯥꯎꯔ ꯁꯥꯔꯒ, ꯍꯣꯏ, ꯂꯣꯏꯅꯃꯛꯇꯤ ꯑꯣꯏꯔꯝꯃꯣꯏꯀꯣ꯫ MLA ꯈꯔꯗꯤ ꯌꯥꯝ ꯅꯨꯡꯁꯤꯕ, ꯁꯦꯡꯅ ꯊꯃꯣꯏ ꯁꯦꯡꯅ ꯊꯕꯛ ꯇꯧꯅꯤꯡꯕ, ꯍꯥꯏꯅꯤꯡꯕꯁꯨ ꯂꯩꯔꯝꯕ ꯌꯥꯏ꯫ ꯑꯗꯨꯕꯨ ꯉꯁꯤ ꯐꯥꯎꯕꯗ MLA ꯀꯅꯥꯃꯠꯇꯅ ꯄ꯭ꯔꯥꯏꯝ ꯃꯤꯅꯤꯁꯇꯔ ꯃꯊꯛꯇ ꯆꯦ ꯏꯕ ꯉꯝꯗꯦ, ꯀꯟꯗꯦꯝ ꯇꯧꯕ ꯉꯝꯗꯦ, ꯂꯥꯎꯕ ꯉꯝꯗꯕ ꯑꯁꯤꯅ ꯇꯥꯛꯄꯗꯤ ꯑꯩꯈꯣꯏꯁꯦ ꯀꯔꯤꯅꯣ ꯍꯥꯏꯕ ꯑꯃꯗꯤ ꯂꯥꯛꯈ꯭ꯔꯦꯕ꯫ ꯑꯗꯨꯅ ꯉꯁꯤ ꯑꯩꯈꯣꯏ ꯂꯩꯕꯥꯛ ꯀꯟꯁꯦ, ꯃꯅꯤꯄꯨꯔ ꯅꯨꯡꯁꯤ ꯍꯥꯏꯔꯗꯤ ꯄꯥꯔꯇꯤꯒꯤꯗ ꯆꯠꯂꯨꯅꯣꯕ꯫ ꯀꯪꯒ꯭ꯔꯦꯁꯅꯁꯨ ꯀꯪꯒ꯭ꯔꯦꯁ ꯄꯥꯔꯇꯤꯒꯤ ꯀꯥꯟꯅꯅꯤꯡꯉꯥꯏ ꯈꯛꯇ ꯃꯣꯏ ꯑꯆꯨꯝꯕꯗ ꯑꯗꯨꯝ ꯉꯥꯡꯂꯒ ꯆꯠꯇꯅ ꯂꯩꯔꯦꯕ꯫ ꯃꯅꯤꯄꯨꯔꯒꯤ ꯂꯩꯕꯥꯛ ꯄ꯭ꯔꯖꯥꯅ ꯍꯥꯏꯕ ꯄꯥꯝꯕꯗꯨꯗꯤ ꯏꯎ ꯎꯗꯦ ꯍꯥꯏꯕ꯫ ꯃꯣꯏ ꯄꯥꯔꯇꯤꯒꯤꯀꯣ, ꯍꯣꯏ, ꯈꯔꯗꯤ ꯌꯥꯎꯔꯝꯒꯅꯤ꯫ ꯑꯗꯨꯒ ꯁꯣꯝꯗꯅ BJPꯅ ꯇꯧꯔꯛꯂꯤꯕ ꯄꯣꯠꯁꯦ ꯑꯗꯨꯝ BJP ꯆꯨꯝꯃꯤ ꯍꯥꯏꯅ ꯍꯧꯖꯤꯛ ꯃꯅꯤꯄꯨꯔꯤ ꯃꯆꯥ ꯃꯌꯥꯝ, ꯃꯩꯇꯩ ꯃꯆꯥ ꯃꯌꯥꯝ BJPꯒꯤꯗꯃꯛꯇ ꯊꯣꯛꯂꯒ ꯆꯠꯄ ꯃꯌꯥꯝꯁꯨ ꯌꯥꯎꯔꯤꯑꯕ꯫ ꯑꯗꯨꯒꯗꯤ ꯀꯃꯥꯏꯅ ꯑꯩꯈꯣꯏ ꯂꯩꯕꯥꯛꯁꯦ ꯅꯨꯡꯁꯤꯅꯒꯗꯕꯅꯣ? ꯑꯗꯨꯗꯤ ꯁꯨꯡꯌꯥ ꯌꯥꯔꯣꯏ꯫ ꯑꯗꯨꯅ ꯂꯩꯕꯥꯛꯀꯤ ꯑꯁꯦꯡꯕ ꯏꯁꯨꯗꯗꯤ ꯄꯣꯂꯤꯇꯤꯀꯦꯜ ꯄꯥꯔꯇꯤꯒꯤ ꯑꯃ ꯑꯃꯗ ꯑꯩꯗꯤ ꯆꯠꯍꯟꯅꯤꯡꯗꯦ꯫ ꯑꯩꯈꯣꯏꯅ BJP, Congress ꯑꯗꯨꯒꯤ ꯍꯥꯏꯅ ꯂꯦꯞꯂꯒ ꯆꯠꯇꯅ ꯂꯩꯔꯗꯤ ꯃꯅꯤꯄꯨꯔꯗꯀꯣ ꯑꯩꯈꯣꯏ ꯅꯨꯡꯁꯤꯅꯕ ꯁꯨꯡꯂꯩ ꯂꯩꯔꯣꯏ꯫ ꯃꯥꯒꯤ ꯃꯥꯒꯤ ꯀꯥꯡꯂꯨꯞꯀꯤ ꯑꯄꯥꯝꯕ ꯏꯟꯇꯔꯦꯁ ꯃꯌꯥꯝ ꯊꯣꯔꯛꯀꯅꯤ꯫ ꯑꯩꯈꯣꯏ ꯀꯟꯇ꯭ꯔꯣꯜꯁꯨ ꯇꯧꯕ ꯉꯝꯃꯣꯏ꯫ ꯑꯗꯨꯅ ꯉꯁꯤ ꯉꯁꯥꯏ ꯆꯠꯅ ꯍꯥꯟꯕꯤꯔꯤꯕ ꯑꯗꯨꯗ ꯑꯁꯤꯒꯤ ꯄꯣꯠꯁꯤꯗꯤ ꯃꯤꯗꯤ ꯍꯥꯟꯅꯗꯒꯤ ꯇꯥꯅꯤꯡꯉꯥꯏ ꯍꯣꯠꯅꯕꯗ ꯑꯣꯜꯔꯦꯗꯤ ꯔꯣꯗ ꯃꯦꯞ ꯁꯦꯝꯂꯦ ꯍꯥꯏꯔꯒ ꯊꯕꯛꯁꯦ ꯇꯧꯔꯛꯄꯅꯦꯕ꯫ ꯑꯗꯨꯅ ꯃꯗꯨ ꯑꯩꯈꯣꯏꯗꯤ ꯈꯪꯉꯦꯕ꯫ ꯑꯗꯨꯅ ꯑꯩꯈꯣꯏꯅ ꯈꯪꯕꯁꯦ, ꯃꯗꯨ ꯈꯪꯕꯒꯤꯗꯃꯛꯇ ꯑꯩꯈꯣꯏꯅ ꯁꯦꯟꯇꯔꯗ ꯉꯥꯡꯕꯅꯦꯕ꯫ ꯑꯗꯣ ꯑꯩꯈꯣꯏꯅ ꯁꯦꯟꯇꯔꯗ ꯉꯥꯡꯕ ꯀꯥꯟꯗ ꯁ꯭ꯋꯥꯏꯗ ꯂꯩꯔꯤꯕ ꯄꯥꯔꯇꯤꯁꯤꯡꯁꯤꯅ ꯑꯩꯈꯣꯏꯗ ꯍꯦꯛꯇ ꯌꯦꯠꯅꯕꯒꯨꯝꯅ ꯂꯧꯈ꯭ꯔꯦꯕ꯫ ꯑꯗꯣ ꯉꯁꯤ ꯐꯥꯎꯕꯗ ꯂꯥꯏꯕꯛ ꯊꯤꯕꯗꯤ ꯑꯁꯤ ꯂꯥꯛꯀꯗꯧꯔꯦ, ꯑꯁꯤ ꯇꯧꯔꯦ, ꯍꯧꯖꯤꯛ ꯇꯧꯔꯤ꯫ ꯑꯗꯨꯕꯨ ꯂꯩꯉꯥꯛꯁꯤꯅ, ꯂꯤꯗꯔꯁꯤꯡꯁꯤꯅ ꯃꯌꯥꯝ ꯐꯝꯃꯤꯟꯅꯔꯒ ꯃꯅꯤꯄꯨꯔ ꯀꯟꯁꯦ, ꯁꯨꯃꯥꯏꯅ ꯇꯥꯟꯅꯁꯦ ꯍꯥꯏꯕ ꯐꯥꯎꯕꯗ, ꯉꯁꯤꯁꯨ ꯑꯗꯨ ꯐꯥꯎꯕꯗ ꯃꯣꯏ ꯄ꯭ꯔꯣꯒ꯭ꯔꯥꯝ ꯇꯧꯗꯦ, ꯑꯦꯔꯦꯟꯖ ꯇꯧꯗꯦ꯫ ꯑꯗꯨꯒ ꯂꯩꯕꯥꯛ ꯅꯨꯡꯁꯤꯅ ꯍꯦꯛꯇ ꯄꯨꯂꯞꯇ ꯂꯧꯋꯦ꯫ ꯑꯗꯨꯅ ꯁꯨꯡꯌꯥ ꯌꯥꯔꯣꯏ꯫ ꯑꯗꯨꯅ ꯃꯣꯏꯗꯤ ꯁꯤꯒꯤ ꯄ꯭ꯂꯥꯟ ꯇꯧꯔꯤꯕ ꯑꯁꯤꯗꯤ 2029ꯗ ꯍꯥꯏꯕꯁꯤꯗꯤ ꯉꯁꯤꯗꯒꯤ ꯇꯧꯕ ꯄ꯭ꯂꯥꯟ ꯅꯠꯇꯦ꯫ ꯆꯍꯤ ꯀꯌꯥ ꯀꯨꯏꯅ ꯑꯗꯨꯒꯤꯗꯃꯛꯇ ꯑꯩꯈꯣꯏꯒꯤ ꯉꯁꯥꯏ ꯑꯟꯗꯔꯒ꯭ꯔꯥꯎꯟꯗ ꯆꯠꯂꯤꯕ ꯃꯌꯥꯝꯗ ꯑꯦꯇꯦꯛ ꯇꯧꯔꯒ ꯃꯨꯠꯊꯠꯅꯤꯡꯉꯥꯏ ꯇꯧꯔꯒ ꯇꯧꯔꯛꯂꯤꯕ ꯃꯌꯥꯝꯁꯤꯗꯤ ꯑꯗꯨꯒꯤ ꯄ꯭ꯂꯥꯟꯗ ꯂꯥꯔ ꯂꯥꯔꯒ ꯍꯧꯖꯤꯛꯇꯤ ꯉꯝꯂꯛꯇꯕꯅꯤꯅ ꯁꯨꯃꯥꯏꯅ ꯗꯦꯗꯂꯥꯏꯟ ꯑꯃ ꯊꯥꯔꯒ ꯇꯧꯔꯛꯀꯅꯤ ꯍꯥꯏꯁꯤꯗꯤ ꯑꯩꯈꯣꯏꯗꯤ ꯈꯪꯉꯦ꯫ ꯑꯗꯨꯒ ꯁꯣꯏꯗꯅꯁꯨ ꯇꯧꯔꯛꯀꯅꯤ꯫ ꯑꯗꯨꯕꯨ ꯃꯁꯤꯗ ꯑꯩꯈꯣꯏꯅ ꯄꯥꯝꯕꯩ ꯑꯃꯈꯛ ꯂꯩꯌꯦꯕ, ꯄꯤꯄꯜꯁꯀꯤ ꯃꯨꯚꯃꯦꯟ, ꯄꯤꯄꯜꯁꯁꯦ ꯌꯨꯅꯥꯏꯠ ꯑꯣꯏꯕ, ꯑꯩꯈꯣꯏꯅ ꯄꯨꯟꯅ ꯂꯦꯞꯈ꯭ꯔꯀꯥꯟꯗꯀꯣ꯫ ꯑꯗꯨꯅ ꯃꯣꯏꯅ ꯈꯪꯉꯦꯕ ꯍꯧꯖꯤꯛꯀꯤ ꯅꯣꯡꯃꯩꯗꯒꯤ ꯄꯥꯡꯒꯜ ꯂꯩꯕꯁꯦ ꯄꯤꯄꯜꯒꯤ ꯌꯨꯅꯤꯇꯤꯁꯤꯅꯦꯕ꯫ ꯑꯗꯨꯅ ꯄꯤꯄꯜꯗ ꯌꯨꯅꯤꯇꯤꯁꯤ ꯂꯩꯇꯅꯤꯡꯉꯥꯏ ꯗꯤꯚꯥꯏꯠ ꯑꯦꯟ ꯔꯨꯜꯁꯦ ꯁꯥꯟꯅꯩꯌꯦꯕ꯫ ꯑꯗꯨꯅ ꯉꯁꯤ ꯃꯆꯦꯛ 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 ꯇꯥꯍꯜꯂꯒꯀꯣ ꯑꯩꯈꯣꯏꯗ ꯇꯧꯔꯛꯂꯤꯕ ꯄꯣꯠꯁꯦ꯫ ꯑꯗꯨꯅ ꯃꯁꯤ ꯄꯣꯠꯁꯦ ꯇꯥꯅꯤꯡꯉꯥꯏ ꯍꯣꯠꯅꯕ ꯀꯥꯟꯗ ꯃꯣꯏꯒꯤ ꯏꯟꯁꯇ꯭ꯔꯨꯃꯦꯟ ꯊꯝꯗꯕ ꯌꯥꯗꯦꯕ꯫ ꯑꯗꯨꯅ ꯉꯁꯥꯏ ꯑꯩꯅ ꯍꯥꯏꯕꯗꯨ ꯌꯥꯝꯅ ꯃꯅꯨꯡ ꯌꯥꯎꯅ ꯑꯩ ꯍꯥꯏꯅꯤꯡꯗꯦ꯫ ꯍꯥꯏꯔꯒ ꯍꯦꯛꯇ ꯑꯩꯈꯣꯏꯒꯤ ꯃꯔꯛꯁꯤꯗ ꯚꯥꯞ ꯇꯥꯗꯕ ꯀꯥꯡꯕꯨ ꯃꯌꯥꯝ ꯌꯥꯎꯕꯅꯤꯅꯀꯣ, ꯑꯩ ꯍꯥꯏꯅꯤꯡꯗꯦ꯫ ꯑꯗꯨꯕꯨ ꯃꯤꯅ ꯇꯧꯔꯛꯂꯤꯕ ꯈꯨꯠꯁꯦꯝ, ꯃꯤꯅ ꯇꯧꯔꯛꯂꯤꯕ ꯄꯣꯠꯇꯨ ꯀꯃꯥꯏꯅ ꯂꯥꯛꯄꯅꯣ ꯇꯧꯕꯅꯣ ꯍꯥꯏꯕꯗꯨ ꯍꯧꯖꯤꯛ ꯃꯤꯠꯅꯥ ꯁꯤꯡꯅ ꯑꯩꯈꯣꯏꯅ ꯈꯪꯕ ꯑꯃ ꯆꯪꯉꯤ꯫ ꯑꯗꯨꯅ ꯉꯁꯥꯏ ꯃꯁꯤꯒꯤ ꯄꯣꯠꯁꯦ ꯇꯥꯅꯤꯡꯉꯥꯏ ꯍꯣꯠꯅꯕꯗ ꯀꯔꯤꯁꯨ ꯂꯥꯟ ꯇꯧꯗꯕ ꯀꯥꯡꯕꯨ ꯈꯔꯒ ꯃꯣꯏꯁꯦ ꯌꯥꯅꯔꯒ ꯆꯠꯂꯒ, ꯍꯧꯖꯤꯛꯇꯤ ꯄꯣꯠꯁꯦ ꯑꯩꯈꯣꯏ ꯃꯩꯇꯩꯗꯁꯨ ꯊ꯭ꯔꯦꯠ ꯆꯥꯎꯅ ꯂꯩꯔꯦꯅ꯫ ꯍꯧꯖꯤꯛꯇꯤ ꯃꯣꯏ ꯐꯣꯔꯃꯨꯂꯥꯗꯨ ꯇꯥꯔꯒꯗꯧꯔꯤꯕꯅꯤ꯫ ꯍꯧꯖꯤꯛꯀꯤ ꯐꯤꯕꯝꯁꯤꯗ ꯅꯣꯏꯅ ꯃꯗꯨ, ꯅꯣꯏꯅ ꯁꯔꯦꯟꯗꯔ ꯇꯧꯗ꯭ꯔꯗꯤ, ꯑꯩꯈꯣꯏꯅ ꯍꯥꯏꯕ ꯏꯟꯗ꯭ꯔꯗꯤ, ꯅꯣꯏꯅ ꯍꯟꯗ꯭ꯔꯗꯤ, ꯅꯣꯏꯅ ꯑꯗꯨ ꯇꯧꯗ꯭ꯔꯗꯤ ꯁꯤꯒꯤ ꯄꯣꯠꯁꯦ ꯂꯥꯛꯀꯗꯧꯔꯤꯕꯅꯦꯕ ꯀꯣ꯫ ꯁꯤ ꯀꯟꯗꯤꯁꯟ ꯑꯃ ꯄꯨꯔꯛꯈ꯭ꯔꯕꯅꯦꯕ, ꯅꯠꯇ꯭ꯔꯥ? ꯅꯥꯒꯥꯗꯁꯨ ꯑꯗꯨꯝ ꯍꯧꯖꯤꯛ ꯅꯥꯒꯥꯗꯁꯨ ꯂꯥꯟ ꯇꯧꯕ ꯍꯧꯔꯦ꯫ ꯃꯁꯤ ꯇꯧꯍꯜꯂꯒ ꯍꯌꯦꯡ ꯂꯥꯟ ꯇꯧꯕꯒꯤ ꯀꯥꯟꯅꯕꯗꯤ ꯂꯩꯇꯦꯅꯀꯣ꯫ ꯑꯩꯈꯣꯏ ꯋꯥꯒꯗꯕꯅꯤ, ꯑꯩꯈꯣꯏ ꯁꯤꯟꯅꯗꯕꯅꯤꯅ ꯇꯧꯔꯀꯥꯟꯗ ꯂꯥꯁꯇ ꯃꯁꯤꯅ ꯀꯟꯗꯤꯁꯟꯁꯦ ꯊꯝꯒꯗꯕꯅꯦ ꯍꯥꯏꯕ ꯀꯣ꯫ ꯐꯔꯦ, ꯅꯣꯏ ꯑꯁꯤ ꯇꯣꯛꯑꯣ ꯍꯥꯏꯕꯒꯤ ꯑꯁꯤꯒꯤ ꯊ꯭ꯔꯦꯠ ꯑꯃ ꯑꯩꯈꯣꯏꯗ ꯄꯤꯕꯅꯦ ꯍꯥꯏꯕ꯫ ꯑꯗꯣ ꯑꯩꯈꯣꯏꯒꯤ ꯃꯗꯨꯗ ꯀꯔꯤ ꯗꯔꯀꯥꯔ ꯂꯩꯕ꯭ꯔꯥ ꯍꯥꯏꯔꯒ, ꯍꯧꯖꯤꯛ ꯑꯩꯈꯣꯏ ꯒꯚꯔꯟꯃꯦꯟ ꯌꯥꯝꯅ ꯀꯟꯅ, ꯒꯚꯔꯟꯃꯦꯟ ꯑꯀꯟꯕ ꯑꯆꯦꯠꯄ ꯑꯃ ꯗꯔꯀꯥꯔ ꯂꯩꯌꯦꯕ ꯀꯣ꯫ ꯑꯗꯣ ꯒꯚꯔꯟꯃꯦꯟ ꯑꯀꯟꯕ ꯑꯆꯦꯠꯄ ꯍꯥꯏꯁꯦ ꯀꯅꯥꯅ ꯄꯤꯒꯗꯕꯅꯣ ꯍꯥꯏꯔꯒ, ꯄꯤꯄꯜꯁꯤꯡꯒꯤ ꯚꯣꯏꯁ ꯄꯤꯄꯜꯒꯤ ꯁ꯭ꯇꯦꯟꯗ ꯂꯥꯛꯀꯗꯕꯅꯦꯕ꯫ ꯑꯗꯨꯒ ꯍꯧꯖꯤꯛꯀꯤ ꯂꯩꯉꯥꯛꯁꯤꯅ, ꯄꯥꯔꯇꯤꯁꯤꯅ ꯒꯚꯔꯟꯃꯦꯟꯠꯒ ꯄꯕ꯭ꯂꯤꯛꯁꯤꯒ ꯇꯣꯉꯥꯟ ꯇꯣꯉꯥꯟ ꯇꯣꯈꯥꯏ ꯇꯥꯕ ꯂꯩꯔꯒ ꯑꯩꯈꯣꯏ ꯃꯁꯦꯟ ꯅꯨꯡ ꯍꯨꯟꯅꯔꯒ ꯂꯩꯕ ꯃꯑꯣꯡꯗ ꯆꯠꯈ꯭ꯔꯦꯕ꯫ ꯑꯥꯏꯗꯤꯌꯣꯂꯣꯖꯤꯁꯦ, ꯀꯟꯁꯦꯞꯁꯦ, ꯁꯤꯁꯇꯦꯝꯁꯦ ꯌꯥꯝ ꯐꯖꯗꯦꯕꯀꯣ ꯁꯦ꯫ ꯑꯗꯣ ꯃꯣꯏ ꯑꯥꯗ ꯂꯩꯔꯒ ꯈꯨꯕꯥꯛ ꯐꯨꯏꯌꯦꯕ꯫ ꯑꯩꯈꯣꯏ ꯃꯁꯦꯟꯒ ꯒꯚꯔꯟꯃꯦꯟꯠꯒ ꯁꯤꯗ ꯑꯩꯈꯣꯏ ꯃꯁꯦꯟ ꯈꯠꯅꯕ, ꯃꯩꯇꯩ ꯃꯆꯥꯅ ꯃꯩꯇꯩ ꯃꯆꯥ ꯑꯃ ꯇꯤꯌꯔ ꯒ꯭ꯌꯥꯁ ꯀꯥꯞꯄ, ꯃꯩꯇꯩ ꯃꯆꯥꯅ ꯃꯩꯇꯩ ꯃꯆꯥ ꯑꯃꯕꯨ ꯈꯣꯡꯅ ꯀꯥꯎꯕ ꯀꯣ, ꯑꯩꯈꯣꯏ ꯁ꯭ꯇꯦꯠ ꯄꯨꯂꯤꯁ ꯐꯣꯔꯁꯦꯁꯅ ꯑꯩꯈꯣꯏ ꯃꯁꯦꯟ ꯑꯣꯟꯅꯔꯒ ꯑꯩꯈꯣꯏꯗ ꯇꯧꯔꯛꯂꯤꯕ ꯃꯌꯥꯝꯁꯦ ꯃꯤꯗꯤ ꯍꯔꯥꯎꯔꯤꯑꯕ ꯁꯦ꯫ ꯁꯤꯗꯤ ꯊꯣꯛꯅꯤꯡꯉꯥꯏ ꯇꯧꯔꯛꯄꯅꯦꯕ꯫ ꯁꯤꯅ ꯇꯧꯔ ꯇꯧꯔꯒ ꯂꯥꯁꯇ ꯐꯣꯔꯁꯀꯤ ꯄꯋꯥꯔꯁꯤ ꯎꯠꯍꯜꯂꯦ ꯍꯥꯏꯔꯒ ꯂꯣꯏꯅ ꯅꯈꯣꯏ ꯁꯔꯦꯟꯗꯔ ꯇꯧꯔꯣ ꯍꯥꯏꯒꯗꯧꯔꯤꯕꯅꯦꯕ꯫ ꯑꯗꯣ ꯍꯧꯖꯤꯛ ꯁꯤ ꯅꯪꯅ ꯍꯥꯏꯖꯔꯤꯕ ꯏꯔꯥꯡ 2029ꯗ ꯂꯣꯏꯁꯤꯜꯂꯒꯅꯤ ꯍꯥꯏꯕꯁꯦ, ꯃꯁꯤ ꯊ꯭ꯔꯦꯠꯅꯦꯕ, ꯁꯤ ꯁꯔꯦꯟꯗꯔꯒꯤ ꯋꯥꯐꯝꯅꯦꯕ꯫ ꯁꯨꯃꯥꯏꯅ ꯑꯩ ꯐꯥꯔꯁ ꯔꯥꯎꯟ ꯊꯝꯖꯒꯦ꯫ ꯑꯣꯀꯦ, ꯑꯣꯖꯥ꯫ 2029 ꯁꯤꯗꯩꯗ, ꯕꯥꯏ 2029ꯗ ꯂꯧꯍꯧꯕꯁꯤꯡ ꯂꯣꯏꯁꯤꯜꯂꯒꯅꯤ ꯍꯥꯏꯕꯁꯦ, it's A threat ꯍꯥꯏꯕꯅꯤ꯫ ꯑꯗꯨꯒ ꯍꯧꯖꯤꯛ ꯑꯩꯈꯣꯏꯗ ꯌꯥꯝ ꯀꯟꯅ ꯗꯔꯀꯥꯔ ꯂꯩꯔꯤꯕꯁꯤ ꯌꯨꯅꯤꯇꯤ, ꯄ꯭ꯔꯖꯥꯁꯤꯡꯒꯤ ꯌꯨꯅꯤꯇꯤ ꯑꯣꯔ ꯄꯤꯄꯜꯁ ꯌꯨꯅꯤꯇꯤ, ꯃꯁꯤ ꯄꯨꯟꯁꯤꯟꯕꯁꯤ ꯂꯩ ꯇꯥꯔꯒꯗꯤ ꯄꯤꯄꯜꯒꯤ ꯌꯨꯅꯤꯇꯤꯁꯤꯅ ꯍꯦꯟꯅ ꯄꯥꯋꯔꯐꯨꯜ ꯑꯣꯏꯕ, ꯁ꯭ꯇ꯭ꯔꯣꯡ ꯑꯣꯏꯕꯁꯦ ꯅꯣꯡꯃꯩꯗꯒꯤꯁꯨ ꯈꯨꯠꯂꯥꯏꯗꯒꯤꯁꯨ ꯁꯤꯅ ꯍꯦꯟꯅ ꯍꯦꯟꯒꯅꯤ ꯋꯥꯐꯝ ꯑꯃ ꯊꯝꯕꯤꯔꯦ꯫ ꯑꯗꯨꯒ ꯑꯣꯖꯥꯅ ꯂꯥꯟꯁꯨ ꯇꯧꯗꯅ ꯃꯌꯥꯝ ꯑꯃꯁꯨ ꯍꯪꯕ, ꯑꯣꯖꯥꯅꯁꯨ ꯌꯥꯝ ꯊꯝꯕꯤꯕ, ꯁꯨ ꯁꯥꯏꯟ ꯇꯧꯅ ꯇꯧꯅ ꯂꯩꯔꯤꯕ ꯀꯥꯡꯕꯨ ꯁꯤꯗꯩꯁꯤꯗ ꯑꯩꯈꯣꯏꯒꯤ ꯏꯟꯗꯤꯌꯥ ꯒꯚꯔꯟꯃꯦꯟꯠꯀꯤ ꯑꯆꯧꯕ ꯈꯨꯠ ꯌꯥꯎꯏ ꯑꯃꯁꯨꯡ ꯌꯥꯎꯔꯕ꯭ꯔꯥ ꯍꯥꯏꯕꯒꯤ ꯋꯥꯍꯪꯒꯤꯁꯨ ꯍꯪꯉꯒ ꯑꯗꯨꯃꯛ ꯂꯩꯕꯅꯤ꯫ ꯑꯗꯨꯅ ꯃꯁꯤꯗ ꯑꯩꯈꯣꯏꯒꯤ ꯂꯩꯔꯤꯕ MLAꯁꯤꯡ ꯑꯗꯨꯒ ꯂꯦꯖꯤꯁꯂꯦꯇꯔꯁꯤꯡ, ꯄꯥꯋꯔ ꯄꯥꯏꯔꯤꯕꯁꯤꯡꯒꯤꯅ ꯀꯔꯤꯝꯇ ꯑꯩꯈꯣꯏꯅ ꯑꯥꯗ ꯚꯣꯏꯁ ꯑꯃꯨꯛ ꯔꯦꯁ ꯇꯧꯕ ꯉꯝꯗꯕꯁꯦ ꯀꯔꯤꯒꯤꯅꯣ ꯍꯥꯏꯕ ꯋꯥꯍꯪꯁꯤꯃꯁꯨ ꯑꯩꯈꯣꯏꯒꯤ ꯍꯧꯖꯤꯛꯁꯨ ꯆꯥꯎꯅ ꯑꯗꯨꯝ ꯍꯪꯉꯒ ꯂꯩꯔꯤ꯫ ꯑꯗꯨꯅ ꯑꯩ ꯍꯧꯖꯤꯛꯁꯦ ꯑꯩꯈꯣꯏꯒꯤ ꯇꯝꯄꯥꯛꯇꯁꯨ ꯆꯤꯡꯗꯁꯨ ꯈꯨꯠꯂꯥꯏ ꯄꯥꯏꯕ ꯒ꯭ꯔꯨꯞ ꯃꯌꯥꯝꯁꯦ ꯂꯩꯇꯅꯕ ꯒꯚꯔꯟꯃꯦꯟꯠ ꯑꯣꯐ ꯏꯟꯗꯤꯌꯥꯅ ꯇꯧꯕꯤꯔꯒꯗꯤ ꯌꯥꯝ ꯇꯨꯡ ꯀꯣꯏꯅ ꯑꯩꯈꯣꯏꯒꯤ ꯁꯥꯟꯇꯤ ꯂꯩꯕ ꯌꯥꯝ ꯑꯐꯕ ꯄꯣꯠ ꯍꯥꯏꯕꯗꯨꯝꯗꯤ ꯑꯗꯨꯃꯛ ꯑꯣꯏꯗꯣꯏꯅꯤ꯫ ꯑꯗꯨꯕꯨ ꯃꯁꯤꯃꯛꯁꯦ ꯑꯩ ꯏꯃꯥꯗ ꯂꯥꯛꯆꯒꯦ꯫ ꯆꯞ ꯆꯥꯅ ꯑꯅꯤꯃꯛꯇ, ꯕꯣꯠ ꯍꯤꯜ ꯑꯦꯟ ꯚꯦꯂꯤ ꯑꯅꯤꯃꯛꯇ ꯄꯥꯏꯈꯠꯂꯛꯀꯅꯤ ꯍꯥꯏꯕꯒꯤ ꯊꯥꯖꯕ ꯂꯩꯕꯤꯕ꯭ꯔꯥ? ꯃꯔꯝꯗꯤ ꯑꯩꯈꯣꯏ ꯉꯁꯤ ꯐꯥꯎꯕꯗ ꯁꯦꯟꯇ꯭ꯔꯦꯜ ꯐꯣꯔꯁꯁꯤꯡꯅ ꯈꯨꯠꯂꯥꯏ ꯃꯌꯥꯝ ꯐꯥꯒꯠꯄ, ꯏꯔꯥꯡꯁꯦ ꯍꯧꯔꯛꯄꯗꯒꯤ, ꯑꯗꯨꯒ ꯕꯪꯀꯔꯁꯤꯡ ꯊꯨꯒꯥꯏꯕ, ꯑꯗꯩ ꯈꯨꯠꯂꯥꯏ ꯄꯥꯏꯕꯁꯤꯡ ꯐꯥꯒꯠꯄ, ꯁꯤꯒꯤ ꯊꯕꯛꯁꯤꯗ ꯍꯦꯟꯅ ꯏꯝꯐꯦꯁꯤꯁ ꯄꯤꯔꯒ ꯆꯠꯊꯔꯒ ꯂꯥꯛꯏ ꯍꯥꯏꯇꯥꯔꯦ꯫ ꯏꯔꯥꯡꯁꯦ ꯂꯣꯏꯁꯤꯟꯅꯕꯒꯤ ꯃꯌꯣꯟꯁꯦ ꯊꯩꯕ ꯃꯑꯣꯡꯗ ꯁꯤꯒꯨꯝꯕꯗ ꯍꯦꯟꯅ ꯂꯥꯛꯏ꯫ ꯑꯗꯨꯕꯨ ꯆꯤꯡꯗꯗꯤ ꯑꯩꯈꯣꯏ ꯈꯨꯠꯂꯥꯏ ꯀꯌꯥꯝ ꯐꯥꯒꯠꯈ꯭ꯔꯦ, ꯑꯗꯣ ꯈꯨꯠꯂꯥꯏ ꯄꯥꯏꯕ ꯀꯌꯥꯝ ꯐꯒꯠꯈ꯭ꯔꯦ, ꯑꯗꯨꯒ ꯑꯩꯈꯣꯏ ꯃꯁꯤ ꯃꯣꯏꯒ ꯅꯛꯅꯅ ꯃꯌꯥꯝ ꯑꯃ ꯑꯩꯈꯣꯏꯒꯤ ꯐ꯭ꯔꯤꯗ ꯀꯣꯏꯆꯠ ꯆꯠꯂ ꯂꯩ ꯍꯥꯏꯕꯒꯤ ꯑꯆꯧꯕ ꯄ꯭ꯔꯖꯥ ꯃꯌꯥꯝꯒꯤ ꯄꯦꯟꯗꯕꯒꯤ ꯈꯣꯜꯂꯥꯎꯅꯤ꯫ ꯃꯁꯤ ꯃꯌꯥꯝ ꯑꯃ ꯂꯩꯔꯤ꯫ ꯃꯁꯤ ꯐꯥꯎꯕꯗ ꯃꯅꯤꯡ ꯇꯝꯅ ꯀ꯭ꯔꯥꯏꯝ, ꯚꯥꯏꯑꯣꯂꯦꯟꯁ ꯃꯌꯥꯝ ꯑꯃ ꯆꯠꯊꯅꯤꯡꯕ ꯆꯠꯊꯔꯒ ꯂꯩꯔꯤ꯫ ꯑꯗꯨꯅ ꯕꯣꯠ ꯍꯤꯜꯁ ꯑꯦꯟ ꯚꯦꯂꯤ ꯑꯅꯤꯃꯛꯇ ꯄꯥꯏꯈꯠꯂꯛꯀꯅꯤ ꯍꯥꯏꯕꯒꯤ ꯊꯥꯖꯕ ꯂꯩꯕ꯭ꯔꯥ, ꯉꯝꯒꯗꯧꯔꯤꯕ꯭ꯔꯥ ꯍꯥꯏꯕꯁꯤꯅ ꯏꯃꯥ ꯂꯥꯛꯆꯒꯦ꯫ ꯑꯍꯥꯟꯕꯃꯛꯇꯗ ꯑꯩꯈꯣꯏ ꯋꯤꯟꯗꯣ ꯇꯤꯚꯤꯕꯨ ꯌꯦꯡꯕꯤꯔꯤꯕ ꯄ꯭ꯔꯖꯥ ꯃꯤꯌꯥꯝ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯑꯩꯈꯣꯏ ꯗꯥ ꯑꯃꯁꯨꯡ ꯑꯩꯈꯣꯏ ꯑꯣꯖꯥꯒꯤ ꯃꯐꯝꯗꯁꯨ꯫ ꯁꯨꯕ꯭ꯂꯥ, ꯇꯁꯦꯡꯅ ꯃꯁꯤ ꯁꯦꯟꯇꯔꯅꯗꯤ ꯀꯩꯁꯨ ꯍꯥꯏꯕ ꯋꯥꯗꯅꯤ, ꯑꯅꯤꯃꯛ ꯆꯞ ꯃꯥꯟꯅꯅ ꯇꯧꯔꯛꯀꯅꯤ ꯍꯥꯏꯕ ꯄꯣꯠꯇꯤ ꯂꯩꯇꯦ꯫ ꯀꯣ, ꯂꯩꯇꯦ ꯍꯥꯏꯕꯗꯤ ꯑꯩꯈꯣꯏ ꯉꯁꯤ ꯃꯦ 3ꯔꯗꯒꯤ ꯇꯧꯔꯛꯏꯕ ꯄꯣꯠꯁꯦ ꯑꯁꯨꯛ ꯌꯥꯝꯅ ꯖꯤꯅꯣꯁꯥꯏꯠ ꯇꯧꯗꯅ ꯑꯃ ꯇꯧꯗꯅ ꯃꯌꯥꯝ ꯇꯧꯕꯁꯤꯗ ꯇꯧꯒꯦꯗꯤ ꯇꯧꯕ ꯌꯥꯕ ꯃꯌꯥꯝ ꯑꯃ ꯑꯩꯈꯣꯏꯅ ꯑꯦꯚꯤꯗꯦꯟꯁ ꯇꯩꯗꯅ ꯈꯣꯠꯇꯅ ꯃꯌꯥꯝ ꯑꯃ ꯍꯥꯏꯔꯕꯗꯨꯐꯥꯎꯗ ꯑꯗꯨꯝ ꯑꯗꯨꯗꯤ ꯂꯥꯏꯔꯗꯅ ꯃꯣꯏ ꯒꯥꯔꯤ ꯃꯃꯥꯡꯗ ꯍꯦꯛꯇ ꯇꯥꯔꯒꯦꯠꯀ ꯇꯧꯗꯅ ꯃꯣꯔꯦꯗ ꯇꯧꯈꯤꯕ ꯅꯠꯇ꯭ꯔꯥ? ꯑꯗꯨ ꯍꯥꯏꯔꯒ ꯃꯣꯏ ꯁꯨꯗ ꯑꯗꯨꯝ ꯕꯦꯁ ꯇꯧ ꯂꯩꯕ꯫ ꯑꯗꯨꯗꯅꯦ ꯑꯩꯈꯣꯏ ꯃꯌꯥꯝꯅ ꯁꯨꯁꯦ ꯑꯩꯈꯣꯏ ꯁ꯭ꯇꯦꯠꯇꯒꯤ ꯂꯧꯊꯣꯛꯅꯕꯒꯤ ꯍꯥꯏꯕꯗꯣ ꯑꯩꯈꯣꯏꯒꯤ ꯂꯩꯔꯤꯕ ꯂꯤꯗꯔ ꯃꯌꯥꯝꯅꯁꯨ ꯃꯗꯨꯗ ꯌꯥꯝꯅ ꯀꯩꯁꯨ ꯀꯩꯅꯣ ꯐꯣꯀꯁ ꯇꯧꯕꯤꯗꯦ, ꯏꯝꯄꯣꯔꯇꯦꯟ ꯑꯣꯏꯅ ꯂꯧꯕꯤꯗꯦ ꯅꯠꯇ꯭ꯔꯥ? ꯑꯗꯣ ꯃꯣꯏꯅ ꯈꯔ ꯍꯥꯏꯔꯨꯔꯦ ꯍꯥꯏꯗꯅ ꯑꯃꯨꯛ ꯄ꯭ꯔꯁꯤꯗꯦꯟ ꯔꯨꯜꯗꯨ ꯊꯝꯃꯒ ꯑꯗꯨꯝ ꯁꯦꯞꯇꯦꯝꯕꯔ 4ꯗ ꯃꯣꯏ ꯑꯗꯨꯝ ꯑꯦꯛꯁꯇꯦꯟ ꯇꯧꯊꯣꯛꯈꯤꯁꯤꯅꯤ꯫ ꯑꯗꯨꯅ ꯍꯧꯖꯤꯛꯁꯦ ꯑꯃꯨꯛ ꯁꯨꯗꯣ ꯑꯦꯛꯁꯇꯦꯟ ꯇꯧꯔꯝꯕ ꯌꯥꯅꯕꯒꯤꯗꯃꯛꯇ PR ꯊꯝꯃꯕ꯭ꯔꯥ ꯍꯥꯏꯕꯒꯤ ꯋꯥꯈꯜꯗꯁꯨ ꯂꯥꯛꯑꯦ꯫ ꯃꯗꯨ ꯑꯃꯨꯛ ꯊꯝ ꯂꯣꯏꯔꯀꯥꯟꯗꯨꯗ ꯑꯃꯨꯛ ꯍꯥꯏꯕ ꯋꯥꯗꯅꯤ, ꯃꯣꯏ ꯑꯩꯈꯣꯏꯒꯤ ꯑꯃꯨꯛ ꯁꯔꯀꯥꯔꯅꯦꯅ ꯑꯃꯨꯛ ꯄꯥꯏꯍꯜꯂꯦ꯫ ꯑꯩꯈꯣꯏ ꯁꯔꯀꯥꯔ ꯄꯥꯏꯔꯤꯁꯤꯁꯨ ꯄꯨꯔꯥ ꯀꯩꯅꯣꯝꯗ ꯑꯗꯨꯝ ꯆꯠ ꯂꯩꯔꯦ ꯁꯤꯀꯣ꯫ ꯑꯩꯈꯣꯏꯅꯗꯤ, ꯃꯤꯌꯥꯝꯅꯗꯤ ꯑꯗꯨꯝ ꯑꯁꯤꯒꯤ ꯀꯩꯅꯣꯁꯤꯅ ꯑꯗꯨꯝ ꯂꯤꯗꯔꯁꯤꯞꯁꯤꯅ ꯑꯃꯨꯛ ꯈꯔ ꯐꯅ ꯇꯧꯒꯗ꯭ꯔꯥ ꯍꯥꯏꯕꯗꯨꯁꯨ ꯁꯤꯅ ꯑꯃꯨꯛ ꯍꯦꯟꯅ ꯎꯜꯇꯥ ꯆꯠꯇꯅ ꯇꯧ ꯂꯩꯁꯤꯅꯤꯀꯣ꯫ ꯑꯗꯨꯅ ꯑꯩꯈꯣꯏꯅ ꯁꯨꯝꯕ ꯃꯌꯥꯝ ꯑꯃ ꯃꯤꯒꯤꯗꯤ ꯁꯦꯡꯅꯕ ꯁꯦꯟꯇꯔꯒꯤꯗꯤ ꯄꯨꯔꯥ ꯍꯧꯖꯤꯛꯁꯦ ꯃꯥꯒꯤ ꯇꯥꯔꯒꯦꯠ, ꯃꯥꯒꯤ ꯄꯣꯂꯝ, ꯃꯥꯅ ꯍꯥꯟꯅꯗꯒꯤ ꯇꯧꯖꯔꯛꯄ ꯄ꯭ꯔꯤ ꯄ꯭ꯂꯥꯟꯗꯣ ꯑꯗꯨꯝ ꯁꯛꯁꯦꯁ ꯑꯣꯏꯔꯒ ꯂꯥꯛꯏꯕꯀꯣ꯫ ꯑꯗꯩꯗꯨꯗ ꯁꯛꯁꯦꯁ ꯑꯣꯏꯔ ꯂꯥꯛꯏꯉꯩꯗꯁꯨ ꯑꯣꯖꯥ ꯁꯥꯔꯅ ꯍꯥꯏꯖꯈꯤꯕꯗꯣ, ꯃꯣꯏꯅ ꯐꯅ ꯂꯥꯛꯑꯒꯁꯨ ꯑꯩꯈꯣꯏꯒꯤ ꯒ꯭ꯔꯥꯎꯟꯁꯤꯅ, ꯑꯩꯈꯣꯏꯒꯤ ꯂꯩꯔꯤꯕ ꯄ꯭ꯔꯖꯥ ꯃꯌꯥꯝꯁꯤꯅ ꯌꯨꯅꯤꯇꯤ ꯑꯣꯏꯕ ꯇꯥꯔꯒꯗꯤ ꯑꯩꯈꯣꯏꯁꯦ ꯑꯗꯨꯝ ꯊꯕꯛꯁꯦ ꯃꯥꯏ ꯑꯩꯈꯣꯏꯅ ꯑꯗꯨꯝ ꯗꯤꯐꯦꯟꯁ ꯇꯧꯕ ꯉꯝꯒꯅꯦꯅ ꯈꯜꯂꯦꯕ꯫ ꯑꯗꯨꯒ ꯑꯗꯨ ꯑꯩꯈꯣꯏꯅ ꯑꯗꯨ ꯉꯝꯗꯗꯅ ꯂꯩꯔꯤꯁꯤꯅꯦꯕ, ꯍꯥꯏꯕꯗꯤ ꯄꯣꯂꯤꯇꯤꯀꯦꯂꯥꯏꯁ ꯌꯥꯝ ꯆꯪꯁꯤꯟꯈ꯭ꯔꯦꯕꯀꯣ꯫ ꯍꯟꯗꯛꯇ ꯏꯁꯨ ꯑꯃ ꯁꯥꯒꯠꯄ ꯃꯇꯝꯗ ꯏꯁꯨꯗꯨꯒꯤ ꯗꯥꯏꯔꯦꯛ ꯔꯤꯖꯟ ꯐꯪꯕ ꯉꯝꯗꯅ ꯑꯗꯨꯝ ꯑꯃ ꯅꯠꯇ꯭ꯔ ꯑꯃ ꯑꯗꯨꯝ ꯊꯣꯝꯅꯔꯒ ꯑꯗꯨꯝ ꯃꯥꯡꯉꯒ ꯑꯗꯨꯝ ꯂꯩꯔꯦꯀꯣ꯫ ꯁꯣꯂꯨꯁꯟ, ꯅꯣ ꯁꯣꯂꯨꯁꯟꯗ ꯑꯗꯨꯝ ꯂꯥꯛꯑ ꯂꯩꯔꯦ꯫ ꯚꯣꯏꯁ ꯃꯠꯇ ꯂꯥꯎꯕ ꯑꯣꯏꯔꯣ, ꯑꯃ ꯑꯣꯏꯔꯣ꯫ ꯑꯗꯨꯅ ꯑꯩꯅ ꯍꯥꯏꯖꯅꯤꯡꯕꯗꯤ, ꯐꯅ ꯁꯤꯒꯤ 29 ꯑꯗꯨꯗ ꯁꯤꯗꯤ ꯂꯥꯎꯕꯁꯨ ꯍꯥꯟꯅꯗꯒꯤꯁꯨ ꯑꯗꯨꯝ ꯍꯥꯏꯔꯒꯁꯨ ꯂꯥꯛꯄ ꯉꯥꯛꯇꯅꯤ ꯅꯠꯇ꯭ꯔꯥ? ꯑꯗꯨꯅ ꯃꯔꯝ ꯑꯣꯏꯔꯒ ꯑꯩꯈꯣꯏꯅ ꯍꯧꯖꯤꯛ ꯇꯧꯒꯗꯕꯁꯦ, ꯍꯥꯏꯔ ꯂꯥꯛꯄ ꯄꯣꯠꯇꯣ ꯇꯞꯅ ꯇꯞꯅ ꯃꯤꯗꯤ ꯈꯣꯡꯊꯥꯡꯗꯣ ꯆꯪꯁꯤꯜꯂꯛꯏꯑꯕ, ꯅꯠꯇ꯭ꯔꯥ? ꯑꯗꯨꯅ ꯆꯪꯁꯤꯜꯂꯛꯄꯅꯤꯅ ꯑꯩꯈꯣꯏꯅ ꯍꯧꯖꯤꯛ ꯀꯔꯤꯒ ꯇꯧꯒꯗꯕꯅꯣ ꯍꯥꯏꯕꯁꯦ ꯑꯩꯈꯣꯏꯅ ꯂꯩꯔꯤꯕ ꯂꯤꯗꯔ ꯑꯃꯁꯨꯡ ꯑꯩꯈꯣꯏꯒꯤ ꯃꯌꯥꯝ ꯄꯨꯝꯅꯃꯛ, ꯑꯣꯔꯒꯅꯥꯏꯖꯦꯁꯟ ꯃꯌꯥꯝꯁꯤꯅ ꯑꯩꯈꯣꯏꯅ ꯑꯃꯨꯛ ꯑꯟꯗꯔꯁꯇꯦꯟ ꯇꯧꯕ ꯑꯃ ꯃꯊꯧ ꯇꯥꯏꯌꯦꯕ꯫ ꯍꯧꯖꯤꯛꯇꯤ ꯃꯣꯏꯒꯤꯗꯤ, ꯑꯩꯅ ꯁꯦꯟꯇꯔ ꯄ꯭ꯂꯥꯟꯗꯤ ꯍꯧꯖꯤꯛ ꯁꯛꯁꯦꯁꯅꯦꯕ, ꯂꯣꯏꯅꯃꯛꯇ ꯁꯛꯁꯦꯁ ꯑꯣꯏꯔꯦꯕꯀꯣ꯫ ꯃꯣꯏꯅ ꯁꯨꯁꯤꯅ ꯑꯗꯨꯝ ꯃꯤꯡꯊꯣꯟ ꯑꯣꯏꯔꯒ ꯑꯗꯨꯝ ꯑꯩꯈꯣꯏꯗ ꯑꯗꯨꯝ ꯆꯪꯍꯜꯂꯤ꯫ ꯗꯥꯏꯔꯦꯛꯂꯤ ꯃꯣꯏꯅ ꯀꯩꯅꯣ ꯂꯥꯛꯑꯒ ꯑꯩꯈꯣꯏꯗꯗꯤ ꯑꯣꯠꯄ ꯅꯩꯕꯗꯤ ꯌꯥꯗꯕꯅꯤꯅꯀꯣ꯫ ꯐꯣꯔꯁꯇꯨꯁꯨ ꯉꯥꯏꯔꯦ, ꯁꯦꯟꯇ꯭ꯔꯦꯜ ꯐꯣꯔꯁ ꯂꯩꯔꯤꯕ ꯃꯌꯥꯝꯁꯦ ꯑꯩꯈꯣꯏꯅ ꯍꯥꯏꯔꯨꯔꯒꯅ ꯑꯗꯨꯝ ꯑꯣꯔꯗꯔ ꯐꯪꯗꯦ, ꯑꯗꯨ ꯑꯗꯥ ꯑꯗꯨꯝ ꯇꯧꯕ, ꯃꯣꯏꯅ ꯍꯦꯛ ꯇꯧꯅꯤꯡꯀꯥꯟꯗꯗꯤ ꯑꯗꯨꯝ ꯇꯧꯔꯤ, ꯅꯠꯇ꯭ꯔꯥ? ꯁꯤ ꯂꯣꯏ ꯏꯚꯤꯗꯦꯟꯁꯅꯦꯕ, ꯎꯔꯕꯅꯦꯕ ꯑꯩꯈꯣꯏꯅ꯫ ꯁꯤꯗꯩꯁꯤꯗ ꯑꯩꯈꯣꯏ ꯃꯁꯦꯟꯁꯤꯗ ꯑꯃꯨꯛ ꯇꯧꯅꯔꯤꯁꯦ ꯌꯦꯡꯉꯨ꯫ ꯑꯗꯨꯝ ꯑꯃꯠꯇ ꯌꯨꯅꯤꯇꯤ ꯑꯣꯏꯅ ꯊꯕꯛ ꯇꯧꯕ ꯉꯝꯗꯦ ꯀꯣ, ꯑꯃ ꯅꯠꯇ꯭ꯔꯒ ꯑꯃ ꯑꯗꯨꯝ ꯇꯧ ꯂꯩ꯫ ꯁꯤ ꯑꯩꯈꯣꯏꯅ ꯑꯃꯠꯇ ꯑꯣꯏꯅ ꯑꯣꯏꯍꯟꯁꯦ ꯍꯥꯏꯕꯗꯁꯨ ꯑꯃꯨꯛ ꯍꯦꯛꯇ ꯌꯥꯗꯦ ꯍꯥꯏꯕ ꯑꯃ ꯂꯩꯔꯤ꯫ ꯀꯟꯗꯤꯁꯟꯁꯦ ꯁꯤ ꯌꯧꯁꯤꯜꯂꯕ, ꯁꯤꯒꯤ ꯃꯤꯅ ꯑꯦꯂꯥꯔꯠ ꯑꯣꯏꯅꯕꯅꯦꯅ ꯍꯥꯟꯅ ꯁꯤ ꯂꯥꯎꯊꯣꯛꯍꯧꯔꯕꯁꯤꯗ ꯑꯩꯈꯣꯏꯅ ꯉꯁꯤ ꯂꯩꯔꯤꯕ, ꯑꯩꯈꯣꯏ ꯂꯩꯔꯤꯕ ꯄ꯭ꯔꯖꯥ ꯃꯤꯌꯥꯝꯁꯤꯅ ꯀꯔꯤꯅꯣ ꯇꯧꯒꯗꯕ ꯍꯥꯏꯕ ꯋꯥꯈꯜ ꯈꯟꯕ ꯌꯥꯝꯅ ꯗꯔꯀꯥꯔ ꯑꯣꯏꯔꯕꯅꯦꯕ꯫ ꯑꯗꯣ ꯈꯟꯗꯗꯅ ꯂꯩ꯫ ꯁꯔꯀꯥꯔ ꯐꯪꯉꯦ, ꯑꯩꯈꯣꯏꯗꯤ ꯒꯣꯔꯃꯦꯟꯁꯤ ꯌꯥꯗ꯭ꯔꯦ ꯍꯥꯏꯕꯁꯦ ꯑꯩꯈꯣꯏ ꯈꯪꯉꯕꯅꯤ꯫ ꯑꯗꯨꯅ ꯒꯣꯔꯃꯦꯟ ꯂꯩ ꯍꯥꯏꯗꯅ ꯑꯩꯈꯣꯏꯅ ꯄ꯭ꯔꯖꯥꯅ ꯂꯩꯊꯣꯛꯄ ꯃꯇꯝꯁꯨ ꯅꯠꯇ꯭ꯔꯦ꯫ ꯃꯣꯏ ꯂꯩꯕꯒꯤ ꯑꯥꯔꯊ ꯊꯣꯛꯇ꯭ꯔꯦ ꯍꯧꯖꯤꯛꯇꯤ, ꯅꯠꯇ꯭ꯔꯥ? ꯁꯤꯒꯤ ꯒꯣꯔꯃꯦꯟꯁꯤꯗꯤ ꯄꯨꯔꯥ ꯗꯝꯃꯤꯅꯤ꯫ ꯃꯣꯏꯒꯤ ꯄꯩꯁꯥ, ꯃꯣꯏꯒꯤꯕꯨ ꯏꯅꯣꯒ꯭ꯔꯦꯁꯟ ꯇꯧꯕ, ꯍꯌꯦꯡ ꯍꯪꯆꯤꯠꯁꯨ ꯀꯗꯥꯏꯗꯅꯣꯃ ꯆꯠꯀꯅꯤ ꯍꯥꯏꯕꯩ ꯂꯥꯛꯀꯅꯨ ꯂꯥꯛꯑꯣꯅ ꯍꯧꯖꯤꯛ ꯑꯃꯨꯛ ꯁꯣꯁꯤꯌꯦꯜ ꯃꯦꯗꯤꯌꯥ ꯊꯣꯛꯄ ꯍꯧꯔꯦꯀꯣ꯫ ꯑꯗꯨꯒ ꯑꯩꯈꯣꯏꯒꯤ ꯑꯣꯏꯔꯤꯕ ꯋꯥꯗꯗꯤ ꯃꯥꯅꯗꯤ ꯍꯥꯏꯕ ꯃꯅꯤꯄꯨꯔꯤ ꯍꯥꯏꯕ, ꯃꯅꯤꯄꯨꯔꯤ ꯍꯥꯏꯕꯁꯤ ꯂꯣꯏꯅꯃꯛ ꯄꯥꯝꯃꯦꯕ꯫ ꯇꯧꯕꯇꯕꯨ ꯃꯅꯤꯄꯨꯔꯤꯗ ꯂꯩꯔꯤꯕ ꯄ꯭ꯔꯖꯥ ꯃꯤꯌꯥꯝ, ꯍꯧꯖꯤꯛꯀꯤ ꯍꯥꯏꯔꯤꯕ ꯊꯥ 6ꯀꯤ ꯑꯉꯥꯡ, ꯊꯥ 5ꯒꯤ ꯑꯉꯥꯡ, ꯑꯗꯨꯗꯒꯤ ꯆꯍꯤ 8ꯒꯤ ꯑꯉꯥꯡ, ꯆꯍꯤ 5ꯒꯤ ꯑꯉꯥꯡ, ꯑꯗꯨꯒꯨꯝꯕ ꯍꯥꯠꯄ ꯈꯔꯗꯤ ꯂꯩꯔꯤ ꯍꯥꯏꯕꯅꯦꯕ ꯑꯩꯈꯣꯏꯅ ꯍꯥꯏꯅ꯫ ꯑꯩꯈꯣꯏ ꯂꯣꯏ ꯂꯩꯃꯤꯟꯅꯕꯗ ꯃꯥꯅ ꯍꯥꯏ ꯄꯣꯠꯇꯣ, ꯄꯤꯁꯇꯣ ꯑꯩꯈꯣꯏꯁꯨ ꯈꯪꯉꯦꯕ, ꯄꯤꯁꯇꯨ ꯗꯔꯀꯥꯔ ꯑꯣꯏꯌꯦꯕ, ꯋꯥꯔꯤ ꯁꯥꯟꯅꯕ ꯌꯥꯝ ꯃꯊꯧ ꯇꯥꯏꯌꯦꯕ꯫ ꯑꯗꯨꯕꯨ ꯋꯥꯔꯤ ꯁꯥꯟꯅꯁꯦꯁꯨ ꯌꯥꯗꯕ, ꯑꯗꯨꯃꯥꯏꯅ ꯁꯨꯝ ꯃꯤ ꯍꯥꯠꯀꯅꯤꯅ ꯂꯩꯕꯁꯤꯡꯗꯨꯗꯤ ꯍꯥꯟꯅ ꯄꯥꯅꯤꯁꯃꯦꯟ ꯄꯤꯌꯨ ꯍꯥꯏꯕꯅꯦꯕ꯫ ꯃꯣꯏꯒꯤ ꯃꯊꯛꯇ ꯈꯔ ꯑꯦꯛꯁꯟꯗꯣ ꯂꯧꯗ꯭ꯔꯒꯗꯤ ꯄꯤꯁꯇꯣ ꯄꯣꯔꯛꯄꯗ ꯋꯥꯒꯅꯤ ꯍꯥꯏꯕꯅꯦꯕ꯫ ꯑꯦꯁ ꯑꯦ ꯃꯣꯏꯗꯤ CM ꯑꯃ ꯑꯣꯏꯔꯤꯅꯤ, ꯑꯦꯁ ꯑꯦ ꯒꯣꯔꯃꯦꯟ ꯑꯃꯅꯤ, ꯅꯠꯇ꯭ꯔꯣ? ꯑꯗꯨ ꯍꯥꯏꯕꯗꯅ ꯑꯗꯨꯝ ꯃꯈꯣꯏꯁꯤꯅ ꯌꯥꯝꯅꯒ ꯑꯩꯈꯣꯏꯒꯤ ꯁꯥꯟꯇꯤꯒ ꯄꯥꯝꯗꯕ, ꯃꯣꯏꯗ ꯄꯨꯛꯆꯩ ꯆꯩꯕ, ꯃꯣꯏꯅꯒ ꯇꯧꯔꯤꯕ ꯄ꯭ꯂꯥꯟꯁꯦ ꯑꯩꯈꯣꯏꯅꯒ ꯊꯨꯒꯥꯏꯕ꯫ ꯍꯥꯏꯕꯒꯤ ꯃꯑꯣꯡꯗꯒ ꯉꯥꯡꯕ꯫ ꯑꯩꯈꯣꯏꯅ ꯃꯣꯏꯅ ꯍꯥꯏꯕ ꯄꯣꯠꯇꯣ ꯑꯩꯈꯣꯏꯁꯨ ꯂꯣꯏ ꯌꯥꯅꯤꯡꯉꯤꯅꯦ꯫ ꯑꯩꯈꯣꯏꯁꯨ ꯀꯩꯗꯧꯕꯒꯤ ꯆꯠꯅꯤꯡꯉꯣꯏꯗꯣꯏꯅꯣ? ꯁꯦꯛꯃꯥꯏ ꯐꯥꯎ, ꯀꯩꯅꯣ, ꯀꯪꯂꯥꯇꯣꯝꯕꯤ ꯂꯥꯜꯂꯒ ꯗꯤꯃꯥꯄꯨꯔ ꯀꯩꯗꯧꯕꯩ ꯆꯠꯅꯤꯡꯉꯣꯏꯗꯣꯏꯅꯣ? ꯎꯈ꯭ꯔꯨꯜ ꯍꯧꯖꯤꯛ ꯌꯦꯡꯉꯨ, ꯍꯥꯟꯅ ꯃꯔꯛ ꯈꯔ ꯆꯠꯄ ꯌꯥꯖꯔꯝꯕꯗꯨ ꯍꯧꯖꯤꯛꯇꯤ ꯅꯥꯒꯥꯒ ꯀꯩꯅꯣꯒ ꯀꯨꯀꯤꯒ ꯇꯧꯅꯕꯅꯦꯅ ꯇꯧꯍꯜꯂꯒ ꯁꯨꯃꯥꯏꯅ ꯑꯃꯨꯛ ꯂꯩꯍꯜꯂꯦ ꯀꯣ꯫ ꯑꯗꯨꯗꯒꯤ ꯂꯩꯔꯤꯕ ꯈꯨꯂꯩꯁꯨ ꯌꯥꯝ ꯁꯥꯊꯤꯈ꯭ꯔꯖꯥꯠꯅꯤ꯫ ꯀꯨꯀꯤꯅꯕꯨ ꯍꯦꯛ ꯂꯩꯔꯕ ꯖꯒꯥ, ꯃꯣꯏ ꯑꯩꯈꯣꯏ ꯃꯤꯇꯣꯞ ꯃꯤꯔꯥꯟꯆꯥ ꯑꯣꯏꯒꯦꯔꯥ ꯑꯃ ꯑꯣꯏꯒꯦꯔꯥ, ꯃꯣꯏ ꯃꯥꯡꯒꯣꯟꯗ ꯑꯗꯨꯝ ꯌꯨꯅꯤꯐꯣꯔꯝꯗ ꯑꯗꯨꯝ ꯁꯪꯉꯤ꯫ ꯑꯣꯖꯥ ꯁꯪꯍꯧꯋꯤꯀꯣ, ꯅꯍꯥꯟꯃꯨꯛ ꯂꯩꯇꯥꯜꯒꯤ ꯇꯧꯕ ꯁꯪꯕꯗꯣ ꯑꯗꯨꯝ ꯁꯪꯉ ꯂꯩꯌꯦꯕꯀꯣ꯫ ꯑꯗꯨꯒ ꯑꯩꯈꯣꯏꯁꯤꯅ ꯑꯗꯨꯝ ꯀꯗꯥꯏꯗ ꯀꯔꯤ ꯃꯣꯏꯅ ꯑꯗꯨꯝ ꯆꯪꯉꯒ ꯑꯗꯨꯝ ꯍꯥꯠꯄꯗ ꯌꯥꯕ꯫ ꯅꯍꯥꯟ ꯑꯦꯝꯕꯨꯁ ꯇꯧꯕꯗ ꯑꯗꯨꯝ ꯑꯅꯤ ꯍꯥꯠꯄꯗꯣ ꯍꯧꯖꯤꯛꯐꯥꯎꯗ ꯃꯥꯏ ꯖꯁꯇꯤꯁ ꯐꯪꯗꯦ ꯅꯠꯇ꯭ꯔꯥ? ꯑꯗꯨꯅ ꯁꯨꯝꯕ ꯁꯤꯒꯤ ꯄꯣꯠꯁꯤꯗ ꯂꯩꯔꯕꯅꯤꯅ, ꯁꯤꯗꯩꯁꯤꯗ ꯑꯩꯈꯣꯏꯅ ꯑꯃꯨꯛꯁꯨ ꯁꯤꯗꯩꯁꯤꯗ ꯑꯩꯈꯣꯏꯒꯤ ꯚꯣꯠꯀꯤ ꯀꯔꯤꯒꯤ ꯔꯥꯖꯅꯤꯇꯤꯁꯤꯗ ꯑꯃꯨꯛ ꯉꯥꯎꯅꯗꯅ ꯄ꯭ꯔꯖꯥꯁꯦ ꯂꯥꯎꯕꯒ ꯈꯣꯡꯕꯒ ꯇꯧꯅꯔꯤꯕ꯫ ꯅꯍꯥꯟꯃꯛꯇꯗ ꯌꯦꯡꯉꯨ, ꯀꯣꯀꯣꯃꯤꯅ ꯁꯤꯟꯕ ꯀꯩꯅꯣ, ꯔꯤꯂꯦꯗꯨꯃ ꯆꯠꯄ ꯃꯇꯝꯗ ꯑꯉꯥꯡꯗꯣ ꯀꯅꯥꯅꯣꯕ? ꯐꯥꯔꯁꯇ ꯍꯥꯟꯅ ꯈꯜꯂꯣꯕ, ꯂꯣꯏꯅꯃꯛ ꯐꯔꯦ, ꯃꯥ ꯑꯣꯔꯒꯅꯥꯏꯖꯦꯁꯟ ꯃꯤ ꯑꯣꯏꯒꯦꯔꯥ ꯑꯃ ꯑꯣꯏꯒꯦꯔꯥ, ꯑꯦꯅꯤ ꯑꯣꯏꯖꯁꯅꯣꯕ, ꯑꯉꯥꯡꯗꯣ ꯃꯤꯗꯣ ꯀꯅꯥꯅꯣꯕ ꯍꯥꯟꯅ ꯌꯦꯡꯕꯤꯌꯣꯕ꯫ ꯐꯨꯔꯤꯗꯨꯅ ꯀꯅꯥꯅꯣꯕ? ꯑꯉꯥꯡꯗꯣ ꯃꯩꯇꯩ ꯅꯠꯇ꯭ꯔꯣ? ꯐꯨꯔꯤꯗꯨꯁꯨ ꯃꯩꯇꯩ ꯅꯠꯇ꯭ꯔꯣ? ꯍꯥ? ꯁꯤꯒꯤ ꯄ꯭ꯂꯥꯟꯁꯤꯗꯤ ꯃꯤꯅ ꯄꯥꯝꯃꯒ ꯂꯩꯔꯕ, ꯑꯗꯨꯅ ꯑꯃꯒ ꯑꯃꯒ ꯃꯊꯣꯡ ꯃꯔꯝ ꯈꯪꯅꯍꯟꯗ꯭ꯔꯦ ꯍꯥꯏꯔꯒꯗꯤ ꯂꯩꯔꯤꯕ ꯑꯗꯨꯒꯤ ꯃꯌꯥꯝꯗꯨꯅ, ꯁꯤꯗꯤ ꯃꯤꯑꯣꯏꯕꯁꯦ ꯁꯣꯏꯗ ꯉꯝꯄꯣꯠꯇꯦ ꯁꯨꯕ꯭ꯂꯥ, ꯅꯪꯁꯨ ꯁꯣꯏꯅꯤ, ꯑꯩꯁꯨ ꯁꯣꯏꯅꯤ, ꯂꯣꯏꯅꯃꯛ ꯁꯣꯏꯅꯅꯦꯕ꯫ ꯑꯗꯨꯕꯨ ꯑꯉꯥꯡꯗꯨꯗ ꯐꯖꯅ ꯑꯗꯨꯝ ꯐꯝꯍꯜꯂꯒ, ꯀꯗꯥꯏꯗ ꯀꯃꯥꯏꯅ ꯇꯧꯕ? ꯑꯩꯈꯣꯏ ꯃꯁꯦꯟ ꯅꯠꯇ꯭ꯔꯕ? ꯃꯤꯅ ꯑꯁꯨꯛ ꯌꯥꯝꯅ ꯕꯣꯝ ꯐꯨꯝꯗꯅ, ꯑꯗꯨꯗꯒꯤ ꯑꯦꯝꯕꯨꯁ ꯇꯧꯗꯅ ꯍꯥꯠꯂꯕ ꯃꯇꯝꯁꯤꯗ ꯑꯗꯨꯒꯤꯗꯃꯛꯅꯦ ꯍꯥꯏꯗꯅ ꯍꯦꯛꯇ ꯃꯌꯥꯝꯗꯣ ꯑꯣꯝꯁꯤꯜꯂꯤꯗꯨꯅꯦꯕ꯫ ꯑꯩꯈꯣꯏꯁꯨ ꯌꯥꯝ ꯐꯠꯇꯦꯕ꯫ ꯑꯩꯈꯣꯏ ꯐꯠꯇꯕꯅꯅꯦꯕ ꯉꯁꯤ ꯃꯤꯅ ꯈꯨꯗꯣꯡꯆꯥꯕ ꯂꯧꯔꯛꯏꯁꯦ꯫ ꯑꯩꯅ ꯍꯥꯏꯗꯣ, ꯑꯩꯒꯤ ꯏꯃꯨꯡꯗꯤ, ꯑꯩꯒꯤ ꯏꯃꯨꯡꯗꯨꯅ ꯄ꯭ꯔꯣꯇꯦꯛꯁꯟ ꯇꯧꯗꯅ, ꯑꯩꯒꯤ ꯏꯃꯨꯡꯗꯨꯅ ꯑꯟꯗꯔꯁ꯭ꯇꯦꯟꯗꯤꯡ ꯇꯧꯗꯅ, ꯑꯩꯒꯤ ꯏꯃꯨꯡꯗꯨꯅ ꯕꯦꯕꯥꯔ ꯑꯃꯗ ꯂꯩꯅꯗꯅ, ꯑꯗꯨꯃꯥꯏꯅ ꯂꯩꯅꯗ꯭ꯔꯤꯈꯩꯗꯤ ꯃꯤ ꯂꯣꯏꯅꯃꯛꯅ ꯈꯨꯗꯣꯡꯆꯥꯕ ꯂꯧꯅꯦꯕ꯫ ꯑꯩꯈꯣꯏꯗꯤ ꯂꯩꯁꯨ ꯂꯩꯅꯗꯦ, ꯅꯠꯇ꯭ꯔꯣ? ꯇꯧꯅꯤꯡ ꯀꯨꯁꯤ ꯑꯗꯨꯝ ꯇꯧꯅꯩ꯫ ꯑꯗꯣ ꯑꯉꯥꯡꯗꯨꯒꯤꯗꯨ ꯌꯦꯡꯉꯨ, ꯃꯥꯒꯤ ꯃꯃꯥꯟꯅꯕ ꯀꯌꯥ ꯑꯃ ꯅꯨꯡꯉꯥꯏꯔꯛꯇ꯭ꯔꯦ꯫ ꯑꯩꯅ ꯍꯥꯏꯁꯦ, ꯁꯤ ꯀꯩ ꯀꯥꯟꯅꯒꯦ ꯍꯥꯏꯕꯅꯤꯗ꯫ ꯑꯩꯈꯣꯏꯁꯦ ꯀꯔꯝꯕ ꯐꯤꯕꯝꯗ ꯂꯩ? ꯅꯥꯒꯥ ꯅꯠꯇ꯭ꯔꯒ ꯃꯩꯇꯩꯁꯦ ꯍꯧꯖꯤꯛ ꯀꯔꯝꯕ ꯀꯟꯗꯤꯁꯟꯗ ꯂꯩꯒꯦꯕ? ꯑꯗꯨ ꯍꯥꯟꯅ ꯑꯩꯈꯣꯏ ꯈꯪꯁꯦꯕ, ꯄ꯭ꯔꯖꯥ ꯃꯌꯥꯝꯁꯦ꯫ ꯑꯩꯈꯣꯏꯒꯤ ꯁ꯭ꯇꯦꯞ, ꯑꯩꯈꯣꯏꯅ ꯂꯩꯔꯤꯕ ꯀꯟꯗꯤꯁꯟꯁꯦ ꯀꯃꯥꯏꯅ ꯂꯩꯔꯤꯅꯣ? ꯃꯥꯏꯀꯩ ꯃꯔꯤ ꯆꯠꯍꯟꯗꯗꯅ ꯆꯍꯤ 3 ꯂꯩꯔꯛꯑꯕ ꯄꯨꯟꯁꯤꯅꯤ꯫ ꯁꯤꯗꯩꯁꯤꯗ ꯑꯇꯝꯅꯅ ꯑꯗꯨꯝ ꯁꯤꯡ ꯌꯥꯝꯕꯗ ꯆꯪꯕꯗꯅꯤ ꯈꯪꯗꯦ, ꯑꯗꯨꯝ ꯍꯥꯠꯂꯤ, ꯖꯤꯔꯤꯗ ꯀꯤꯗꯅꯦꯞ ꯄꯨꯈ꯭ꯔꯦ, ꯑꯗꯨꯝ ꯍꯥꯠꯂ ꯂꯥꯛꯏ꯫ ꯁꯤꯒꯤ ꯐꯤꯕꯝꯁꯤꯗ ꯑꯃꯨꯛ ꯑꯉꯥꯡꯗꯨꯅ ꯋꯥꯍꯩ ꯈꯤꯇꯪꯒꯤ ꯃꯥꯅ ꯄꯥꯎꯗꯣ ꯐꯥꯎꯅꯖꯩ ꯍꯥꯏ, ꯃꯥꯁꯨ ꯐꯣꯟꯗ ꯇꯧꯗꯅ ꯋꯥꯔꯤ ꯁꯥꯟꯅꯕ ꯍꯣꯠꯅꯩ ꯍꯥꯏ, ꯑꯗꯨꯗ ꯑꯃꯨꯛ ꯆꯪꯁꯤꯜꯂ ꯐꯨꯔꯤꯕꯅꯦꯕ꯫ ꯈꯜꯂꯣꯕ꯫ ꯑꯗꯨ ꯑꯣꯏꯇꯥꯔꯗꯤ ꯃꯤꯗꯤ ꯑꯗꯨꯝ ꯅꯣꯛ ꯇꯥꯕ ꯅꯠꯇ꯭ꯔꯣ? ꯃꯤꯗꯤ ꯑꯗꯨꯝ, "ꯑꯁ, ꯑꯩꯒꯤ ꯄ꯭ꯂꯥꯟꯁꯦ ꯁꯛꯁꯦꯁ ꯑꯣꯏꯔꯦ, ꯌꯦꯡꯉꯣ, ꯂꯣꯏ ꯇꯧꯍꯜꯂꯤꯁꯦ ꯌꯦꯡꯉꯣꯅ"꯫ ꯑꯩꯈꯣꯏꯁꯦ ꯁꯤꯗꯅ ꯂꯩꯔꯦ ꯈꯪꯉꯦꯕ꯫ ꯅꯍꯥꯟꯃꯨꯛ ꯑꯩꯈꯣꯏ ꯀꯥꯞꯅꯕꯗ ꯇꯧꯕꯅꯦ ꯍꯥꯏꯗꯅ ꯍꯩꯕꯣꯏ ꯍꯩꯇꯕꯣꯏ ꯇꯧꯕ ꯃꯌꯥꯝ ꯑꯃ ꯁꯤꯗꯣꯛꯈ꯭ꯔꯦ 2023ꯗꯒꯤ ꯇꯧꯔꯛꯄꯗꯒꯤ, ꯅꯠꯇ꯭ꯔꯥ? ꯑꯗꯨꯒꯤ ꯃꯇꯨꯡꯗ ꯂꯝꯕꯤ ꯂꯝꯃꯥꯡꯅꯗꯅ ꯃꯌꯥꯝ ꯑꯃ ꯃꯥꯡꯈ꯭ꯔꯦ꯫ ꯑꯗꯨꯒꯤ ꯃꯇꯨꯡꯗ ꯑꯃꯨꯛ ꯄꯤꯌꯥ ꯂꯩꯔ ꯃꯇꯨꯡꯗꯁꯨ ꯃꯤ ꯃꯥꯡꯉꯤꯕꯅꯤ, ꯃꯨꯈꯦꯁ ꯍꯥꯏꯅ ꯀꯩꯁꯥꯝꯄꯥꯠꯇꯩ ꯑꯉꯥꯡꯗꯣ꯫ ꯑꯩꯈꯣꯏꯅ ꯂꯩꯔꯤꯕ ꯀꯟꯗꯤꯁꯟꯗꯨꯗ ꯑꯉꯥꯡꯗꯨꯅ ꯑꯗꯨꯝ ꯍꯥꯏꯔꯒꯦꯅ ꯕꯖꯥꯔ ꯃꯌꯥꯏꯗ ꯐꯨꯕ ꯉꯝꯃꯤꯕ, ꯑꯗꯨꯗ ꯂꯩꯔꯤꯕ ꯃꯃꯥ ꯀꯔꯤꯅꯣ ꯍꯥꯏꯕꯅꯤꯗ꯫ ꯑꯩꯈꯣꯏꯁꯦ, ꯑꯩꯈꯣꯏ ꯅꯥꯒꯥꯒꯤꯁꯨ ꯐꯔꯦ, ꯇꯣꯛꯈ꯭ꯔꯣꯕ, ꯑꯩꯈꯣꯏ ꯃꯩꯇꯩꯁꯤꯅꯦꯕ ꯅꯝꯕꯔ 1 ꯌꯥꯝ ꯐꯠꯇ꯭ꯔꯤꯁꯦ꯫ ꯑꯃꯅ ꯀꯩꯅꯣꯝ ꯇꯧꯅꯤ, ꯍꯦꯛꯇ ꯊꯥꯒꯠꯅꯔꯛꯀꯅꯤ, ꯒ꯭ꯌꯥꯟ ꯃꯦꯟ ꯑꯃ ꯇꯥꯔꯣꯏ꯫ ꯑꯗꯨꯗꯒꯤ ꯑꯩꯈꯣꯏ ꯅꯤꯡꯕ ꯀꯩꯅꯣ, ꯃꯤꯒꯤ ꯂꯣꯏ ꯇꯣꯛꯊꯣꯛꯈ꯭ꯔꯣ, ꯃꯤꯗꯤ ꯌꯨꯅꯤꯇꯤ ꯑꯣꯏꯌꯦ꯫ ꯃꯤꯒꯤꯗꯤ ꯁꯦꯡꯅ ꯅꯥꯒꯥꯒꯤ ꯇꯔꯥꯁꯨꯅꯦ, ꯉꯁꯤꯐꯥꯎꯗꯅꯦ ꯃꯣꯏ ꯑꯄꯨꯟꯕ ꯃꯤꯇꯤꯡ ꯑꯗꯨꯝ ꯐꯝꯕ ꯉꯝꯃꯦ ꯀꯣ, ꯄ꯭ꯔꯖꯥꯒ ꯃꯥꯟꯅꯅ ꯑꯗꯨꯝ ꯐꯝꯃꯦ ꯃꯣꯏꯒꯤ ꯑꯣꯏꯕꯗꯗꯤ꯫ ꯑꯩꯈꯣꯏꯗ ꯑꯗꯨ ꯀꯗꯥꯏ? ꯑꯩꯈꯣꯏꯗꯤ ꯀꯩꯅꯣ ꯇꯧꯗꯅ ꯄ꯭ꯔꯖꯥꯁꯨ ꯃꯤ ꯈꯥꯏꯗꯣꯛꯅꯍꯜꯂꯤ꯫ ꯃꯣꯏꯅ ꯑꯣꯏꯅ ꯍꯧꯖꯤꯛꯀꯤ ꯃꯇꯝꯁꯤꯗꯗꯤ ꯑꯩꯈꯣꯏ ꯑꯃꯠꯇ ꯑꯣꯏꯅ ꯇꯥꯁꯟꯅꯕ ꯇꯧꯁꯤꯒꯦ ꯍꯥꯏꯕꯒꯤ ꯂꯤꯗꯔꯒꯤ ꯁꯥꯏꯠꯇꯒꯤꯁꯨ ꯂꯩꯇ꯭ꯔꯦ, ꯄ꯭ꯔꯖꯥꯅꯁꯨ ꯈꯟꯗ꯭ꯔꯦ꯫ ꯃꯥꯡꯍꯧꯗꯣꯏꯁꯦ ꯀꯅꯥꯅꯣꯕ? ꯑꯗꯨꯏꯗꯨꯗ ꯑꯃꯨꯛ ꯑꯉꯥꯡꯗꯣ ꯐꯨꯕ ꯉꯝꯃꯤꯕꯅꯦꯕ ꯑꯩꯈꯣꯏ ꯄꯨꯟꯁꯤꯁꯦ, ꯌꯦꯡꯉꯨꯅꯦ꯫ ꯑꯁ꯭ꯋꯥꯏꯗ ꯀꯩꯅꯣꯝ ꯇꯧꯔꯝꯃꯦ ꯍꯥꯏꯁꯨ ꯍꯦꯛꯇ ꯐꯨꯖꯟꯅꯤ꯫ ꯀꯅꯥꯅꯣ ꯀꯔꯤꯅꯣ ꯀꯩꯝ ꯌꯦꯡꯉꯣꯏ꯫ ꯁꯣꯝꯗ ꯍꯥꯠꯇꯅ ꯇꯣꯠꯇꯅ ꯃꯩꯀꯩ ꯃꯒꯔꯤ ꯆꯠꯍꯟꯕ ꯌꯥꯏ꯫ ꯑꯩꯈꯣꯏꯁꯤ ꯍꯧꯖꯤꯛ ꯌꯦꯡꯒꯣꯜ ꯑꯝꯗꯅꯤꯅꯦ ꯑꯩꯈꯣꯏꯅ ꯂꯩꯔꯤꯁꯦ꯫ ꯍꯥꯠꯅꯤꯡꯕ ꯅꯨꯃꯤꯠꯇ ꯃꯁꯤ ꯌꯦꯟꯁꯤꯃ ꯆꯥꯊꯣꯛꯅꯤꯡꯉꯦ ꯍꯥꯏꯕ ꯃꯥꯏꯀꯩꯗ ꯑꯗꯨꯝ ꯍꯥꯠꯇꯣꯛꯇꯣꯏꯅꯤꯅ ꯑꯩꯈꯣꯏꯁꯦ꯫ ꯌꯦꯡꯒꯣꯟ ꯃꯅꯨꯡꯅꯤꯅꯦ ꯑꯩꯈꯣꯏꯅ ꯂꯩꯔꯤꯁꯦ꯫ ꯋꯥꯗꯗꯤ ꯑꯩꯈꯣꯏ ꯇꯝꯄꯥꯛꯇ ꯂꯩꯔꯤ, ꯑꯩꯈꯣꯏ ꯁꯨꯃꯥꯏꯅ ꯂꯩꯔꯤꯅ ꯈꯟꯕ ꯋꯥꯅꯤꯅꯦ꯫ ꯌꯦꯡꯒꯣꯟꯗꯒꯤ ꯍꯌꯦꯡ ꯂꯥꯛꯑꯒ ꯀꯅꯥ ꯑꯇꯣꯞꯄ ꯑꯃ ꯆꯥꯁꯤ, ꯀꯩꯅꯣ, ꯁꯦꯛꯃꯥꯏꯔꯣꯝꯗ ꯆꯥꯔꯨꯁꯤ ꯍꯥꯏꯔꯦ, ꯁꯦꯛꯃꯥꯏꯔꯣꯝ ꯆꯥꯗꯣꯏꯕ ꯀꯣ꯫ ꯃꯣꯏꯔꯥꯡꯂꯣꯝꯗ ꯆꯥꯁꯤ, ꯃꯣꯏꯔꯥꯡꯂꯣꯝꯗ, ꯄꯂꯦꯜꯂꯣꯝꯗ ꯆꯥꯁꯤ, ꯄꯂꯦꯜꯂꯣꯝ ꯆꯥꯗꯣꯏꯕ꯫ ꯃꯥꯏꯀꯩ ꯌꯦꯡꯒꯣꯟꯗꯅꯦ ꯑꯩꯈꯣꯏꯅ ꯂꯩꯔꯤꯕ ꯄꯨꯟꯁꯤꯁꯦ꯫ ꯌꯦꯡꯒꯣꯟ ꯂꯩꯃꯤꯟꯅꯕ ꯑꯩꯈꯣꯏ ꯐꯥꯎꯗ ꯑꯃꯨꯛ ꯆꯤꯛꯊꯠꯅꯔꯒꯗꯤ ꯀꯔꯤ ꯇꯧꯗꯣꯏꯅꯣꯕ? ꯑꯗꯨꯅ ꯑꯩꯗꯤ ꯌꯥꯝꯅ ꯄꯦꯟꯗ꯭ꯔꯦ ꯍꯧꯖꯤꯛꯇꯤ, ꯋꯥꯁꯨ ꯉꯥꯡꯅꯤꯡꯗ꯭ꯔꯦ꯫ ꯇꯁꯦꯡꯅ ꯑꯩꯗꯤ ꯁꯥꯏꯂꯦꯟꯗꯁꯨ ꯂꯩꯒꯦꯅ ꯈꯜꯂꯦ꯫ ꯌꯦꯡꯉꯨ ꯌꯦꯡꯉꯨꯕꯗꯀꯣ ꯅꯥꯇꯩ ꯄꯨꯇꯩ ꯑꯝꯇ ꯆꯥꯗꯦ ꯑꯩꯈꯣꯏꯁꯦ꯫ ꯑꯩꯗꯤ ꯑꯗꯨꯅ ꯃꯔꯝ ꯑꯣꯏꯔꯒ, ꯑꯗꯨꯗꯒꯤ ꯑꯩꯈꯣꯏ ꯏꯆꯥꯁꯤꯡꯁꯨ ꯑꯦꯖꯤꯇꯦꯁꯟ ꯑꯃ ꯃꯌꯥꯝ ꯆꯠꯃꯤꯟꯅ ꯇꯥꯔꯒꯗꯤ ꯅꯤꯇꯤ ꯅꯤꯌꯣꯝ ꯆꯨꯝꯅ, ꯑꯗꯣ ꯄꯨꯂꯤꯁꯇ ꯍꯥꯏꯔꯨꯅꯤ, ꯄꯨꯂꯤꯁꯅ ꯑꯃꯨꯛ ꯑꯩꯈꯣꯏꯒꯤꯁꯨ ꯃꯤꯠ ꯇꯥꯡꯕ ꯌꯥꯎꯔꯤꯅꯤ, ꯒꯨꯂꯦꯟ ꯀꯥꯞꯄꯛꯄꯗꯤ ꯑꯃꯨꯛ ꯍꯥꯏꯅꯤ꯫ ꯈꯪꯐꯝ ꯈꯪꯗ꯭ꯔꯦꯕ ꯑꯩꯈꯣꯏꯁꯨ꯫ ꯑꯗꯨ ꯑꯣꯏ ꯇꯥꯔꯗꯤ ꯑꯩꯅ ꯍꯥꯏꯅ ꯅꯤꯌꯣꯝꯁꯦ ꯑꯃꯁꯨ ꯑꯃꯁꯨ ꯆꯝꯅ ꯑꯩꯈꯣꯏꯅ ꯆꯪꯉꯤꯕ ꯄꯣꯠꯁꯦ, ꯑꯦꯖꯤꯇꯦꯁꯟꯁꯦ ꯐꯖꯅ ꯆꯪꯍꯟꯕ, ꯀꯥꯏꯗꯅ ꯁꯣꯂꯨꯁꯟꯗꯤ ꯁꯨꯡꯐꯪ ꯐꯪꯗꯦꯕ꯫ ꯍꯧꯖꯤꯛꯐꯥꯎꯗ ꯑꯩꯈꯣꯏ ꯀꯔꯤ ꯇꯧꯕꯤꯔꯒꯦ? ꯃꯄꯤ ꯃꯄꯥ ꯐꯪꯉꯦ, ꯄꯨꯔꯥ ꯐꯔꯛ ꯇꯨꯔꯛꯇ ꯂꯩꯔꯦ꯫ ꯑꯩꯈꯣꯏ ꯃꯁꯦꯟ ꯐꯪꯉꯦ, ꯅꯥꯇꯩ ꯄꯨꯇꯩ ꯆꯥꯟꯅꯗ꯭ꯔꯦ꯫ ꯀꯔꯤꯅꯣꯕ ꯑꯩꯈꯣꯏꯅ ꯇꯧꯗꯣꯏꯁꯦ? ꯑꯗꯩ ꯑꯣꯔꯒꯅꯥꯏꯖꯦꯁꯟ ꯑꯩꯈꯣꯏ ꯂꯩꯕ ꯃꯌꯥꯝꯁꯨ ꯑꯃꯠꯇ ꯑꯣꯏꯅ ꯇꯧꯁꯤ ꯍꯥꯏꯕꯁꯨ ꯌꯥꯗꯦ꯫ ꯑꯗꯣ ꯈꯪꯗ꯭ꯔꯦꯕ, ꯑꯩꯈꯣꯏꯁꯨ ꯒ꯭ꯌꯥꯟ ꯇꯥꯗ꯭ꯔꯦꯕ, ꯍꯥꯏꯔꯁꯨ ꯇꯥꯗ꯭ꯔꯦ꯫ ꯑꯗꯨ ꯑꯣꯏꯇꯥꯔꯗꯤ ꯍꯧꯖꯤꯛꯇꯤ ꯑꯗꯨꯝ ꯌꯦꯡꯉ ꯌꯦꯡꯉꯒ ꯑꯗꯨꯝ ꯅꯣꯡꯃ ꯅꯣꯡꯃꯒꯤ ꯂꯣꯏꯕ ꯑꯗꯨꯝ ꯉꯥꯏ ꯇꯥꯕꯅꯦꯕ, ꯑꯩꯈꯣꯏ ꯎꯄꯥꯏ ꯂꯩꯇꯦꯕ꯫ ꯃꯔꯝꯗꯤ ꯑꯩꯈꯣꯏꯅ ꯌꯨꯅꯤꯇꯤ ꯑꯣꯏꯕ ꯃꯇꯝꯗ ꯑꯩꯅ ꯑꯗꯨꯝ ꯍꯥꯏꯖꯔ ꯂꯩꯗꯨꯅꯦ, ꯁꯦꯟꯇꯔꯅ ꯐꯅ ꯄ꯭ꯂꯥꯟ ꯇꯧꯔꯒꯁꯨ ꯑꯩꯈꯣꯏꯅ ꯁ꯭ꯇꯦꯠ ꯁꯔꯀꯥꯔꯁꯤꯒ ꯄ꯭ꯔꯖꯥ ꯃꯤꯌꯥꯝꯁꯤꯒ ꯑꯃꯠꯇ ꯑꯣꯏꯅ ꯂꯦꯞꯄꯛꯄ ꯃꯇꯝꯗ ꯍꯦꯛꯇ ꯄꯣꯏꯟꯗ ꯍꯦꯟꯖꯟꯕꯁꯨ ꯌꯥꯄꯣꯠꯇꯦ꯫ ꯁꯪꯕꯤꯙꯥꯟꯅ ꯄꯤꯕ ꯑꯩꯈꯣꯏꯒꯤ ꯆꯠꯅ ꯀꯥꯡꯂꯣꯟ ꯂꯩꯖꯔꯤ, ꯑꯩꯈꯣꯏꯒꯤ ꯑꯦꯁꯦꯝꯕ꯭ꯂꯤ ꯂꯩꯖꯔꯤ꯫ ꯑꯁꯤꯒꯨꯝꯕ ꯑꯦꯁꯦꯝꯕ꯭ꯂꯤꯁꯤꯅ ꯑꯗꯨꯝ ꯄꯨꯀꯥꯎ ꯀꯥꯎꯅꯔꯦ꯫ ꯃꯌꯥꯝꯒꯤ ꯊꯕꯛ ꯇꯧꯐꯝ ꯐꯦꯛꯇꯔꯤ ꯑꯁꯤ ꯆꯂꯥꯏꯐꯝ ꯑꯁꯤꯗꯅ ꯑꯗꯨꯝ ꯀꯅꯥꯝ ꯆꯪꯍꯟꯗꯦ꯫ ꯉꯁꯤꯐꯥꯎꯗ MLA ꯑꯝꯇ ꯆꯪꯉꯒ ꯁꯤꯒꯤ ꯍꯥꯎꯁꯇ ꯆꯪꯉꯒ ꯑꯩꯈꯣꯏ ꯁ꯭ꯄꯦꯁꯦꯜ ꯁꯦꯁꯟ ꯑꯃ ꯇꯧꯁꯤ ꯍꯥꯏꯕꯒꯤ ꯑꯣꯄꯣꯖꯤꯁꯟꯗꯩꯁꯨ ꯍꯥꯏꯕ ꯂꯩꯇꯦ, ꯔꯨꯂꯤꯡꯅꯁꯨ ꯍꯥꯏꯕ ꯂꯩꯇꯦ꯫ ꯑꯩꯈꯣꯏꯒꯤ ꯁꯦꯝꯖꯒꯗꯕ ꯂꯣ ꯑꯝꯇ ꯁꯦꯝꯗꯅ ꯂꯩ꯫ ꯑꯗꯨꯒꯤ ꯂꯩꯔꯤꯕ ꯚꯤꯂꯦꯖ ꯚꯣꯂꯟꯇꯤꯌꯥꯔ ꯏꯆꯥꯁꯤꯡꯁꯦ ꯌꯦꯡꯉꯨ, ꯍꯧꯖꯤꯛ ꯊꯥꯏꯅ ꯃꯣꯏꯒꯤ ꯀꯩꯅꯣꯗ ꯐꯣꯟꯗ ꯑꯗꯨꯗ ꯑꯗꯨꯗ ꯂꯩꯅꯔꯨꯏꯅ ꯍꯧꯖꯤꯛ ꯑꯗꯨꯝ ꯃꯣꯏꯒꯤꯗꯤ ꯂꯦꯞꯇꯦ꯫ ꯆꯤꯡꯗꯅ ꯀꯩꯗꯧꯏ? ꯆꯤꯡꯗꯅ ꯑꯗꯨꯝ ꯃꯃꯥꯡꯗ ꯐꯨꯔꯁꯨ ꯐꯨꯏ, ꯑꯗꯨꯝ ꯅꯣꯡꯃꯗ ꯇꯤꯌꯥꯔ ꯒ꯭ꯌꯥꯁꯁꯨ ꯀꯥꯞꯄ ꯎꯗꯦ꯫ ꯑꯩꯅ ꯍꯥꯏꯁꯦ ꯃꯣꯏꯅꯕꯨ ꯇꯧꯔꯗꯤ꯫ ꯑꯗꯣ ꯁꯨꯝꯕ ꯗꯤꯐ꯭ꯔꯦꯟꯁ ꯃꯌꯥꯝꯁꯦ ꯑꯩꯈꯣꯏꯅ ꯎꯔꯒꯗꯤ ꯐꯔꯦꯕ, ꯃꯣꯏꯗꯨ ꯉꯥꯡꯉꯨꯔꯅꯣꯕ꯫ ꯑꯩꯈꯣꯏꯒꯤ ꯑꯣꯏꯔꯤꯕ ꯃꯤꯁꯤꯗ ꯃꯊꯧ ꯇꯧꯍꯟꯅꯕꯗꯣ ꯑꯗꯣꯂꯣꯝꯗ ꯆꯪꯁꯤꯟꯅꯗ꯭ꯔꯦꯕ꯫ ꯃꯥꯅ ꯇꯧꯈ꯭ꯔꯒꯗꯤ ꯑꯩꯅ ꯊꯨꯒꯥꯏꯍꯧꯗ ꯌꯥꯗ꯭ꯔꯦ, ꯑꯗꯨ ꯃꯥꯅ ꯇꯧꯈ꯭ꯔꯒꯗꯤ ꯑꯩꯅ ꯊꯨꯒꯥꯏꯍꯧꯗ ꯌꯥꯗꯦꯅ ꯑꯗꯣꯂꯣꯝꯗ ꯂꯣꯏ ꯆꯠꯅ ꯂꯩꯔꯦꯕ꯫ ꯍꯧꯖꯤꯛ ꯍꯥꯏꯕ ꯋꯥꯅꯤ, BJP ꯃꯅꯨꯡꯒꯤ ꯃꯣꯏꯒꯤ ꯂꯩꯔꯤꯕ MLAꯗꯣ ꯑꯃꯠꯇ ꯌꯨꯅꯤꯠ ꯑꯣꯏꯗ꯭ꯔꯤ, ꯈꯪꯕ꯭ꯔꯥ? ꯃꯩꯇꯩꯒꯤꯅꯤꯀꯣ ꯍꯥꯏꯁꯦ꯫ ꯃꯣꯏ ꯑꯃꯠꯇ ꯀꯩꯅꯣ ꯑꯣꯏꯗꯦ, ꯇꯣꯉꯥꯜꯂꯤ ꯍꯧꯖꯤꯛꯁꯨ꯫ ꯀꯩꯅꯣ ꯍꯧꯖꯤꯛꯇꯤ ꯑꯗꯨꯝ ꯍꯥꯟꯅꯒꯤ ꯐꯣꯔꯃꯔ ꯚꯔꯁꯦꯁ ꯀꯔꯤ ꯀꯔꯤ ꯀꯩꯅꯣ ꯑꯩꯈꯣꯏꯒꯤ ꯑꯅꯧꯕ CM ꯑꯗꯨꯃꯥꯏꯅ ꯆꯠꯄꯒꯤ ꯃꯑꯣꯡꯗꯒꯁꯨ ꯑꯗꯨꯝ ꯎꯔꯦ ꯁꯣꯁꯤꯌꯦꯜ ꯃꯦꯗꯤꯌꯥꯗ꯫ ꯁꯤꯕꯨ ꯃꯇꯝꯂꯥ ꯍꯥꯏꯕꯅꯤꯗ꯫ ꯑꯃ ꯑꯣꯏꯒꯦꯔꯥ ꯑꯃ ꯑꯣꯏꯒꯦꯔꯥ, ꯅꯣꯏꯒꯤ ꯅꯃꯤꯠꯇꯣ, ꯅꯣꯏꯒꯤ ꯄꯨꯟꯁꯤ, ꯅꯣꯏꯒꯤ ꯅꯆꯥ ꯅꯁꯨꯗꯣ ꯍꯧꯖꯤꯛ ꯌꯦꯡꯉꯨ, ꯑꯉꯥꯡꯗꯨꯒꯤ ꯃꯃꯥꯗꯨꯅ ꯊꯥ 6ꯀꯤ ꯑꯉꯥꯡ ꯃꯃꯥꯅꯤꯅꯦ꯫ ꯃꯥ ꯍꯧꯖꯤꯛ ꯍꯧꯖꯤꯛ ꯃꯥꯒꯤ ꯃꯁꯥꯗ ꯀꯩꯅꯣ ꯇꯧꯔꯛꯄ ꯃꯇꯝꯗ, ꯈꯣꯡꯂꯥꯝ ꯃꯃꯟ ꯄꯤꯊꯛꯅꯤꯡꯉꯛꯄ ꯃꯇꯝꯗ, "ꯑꯩ ꯆꯥꯗꯣ ꯑꯝꯇ ꯄꯨꯕꯤꯔꯛꯑꯣ" ꯍꯥꯏꯔꯤꯕꯅꯤ꯫ ꯂꯩꯔꯤꯕ ꯀꯟꯗꯤꯁꯟꯁꯤꯕꯨ ꯑꯣꯖꯥ ꯑꯩꯅ ꯍꯥꯏꯖꯩꯁꯦ꯫ ꯁꯨꯝꯕ ꯃꯌꯥꯝ ꯑꯃ ꯍꯤꯡꯍꯜꯂꯒ ꯃꯣꯏꯅ ꯁꯤꯗꯩꯁꯤꯗ ꯑꯩꯈꯣꯏ ꯇꯧꯅ ꯂꯩꯅꯔꯤꯑꯕ꯫ ꯉꯁꯤꯐꯥꯎꯗ ꯑꯃꯅ ꯔꯤꯂꯦꯛꯁ ꯇꯧꯕ꯭ꯔꯥꯁꯨ ꯇꯧꯗꯦ, ꯑꯃꯅ ꯇꯧꯕ꯭ꯔꯥꯁꯨ ꯇꯧꯗꯦ꯫ ꯃꯨꯛꯅꯗꯅ ꯆꯦꯂꯦꯟꯖꯦꯁꯀꯤ ꯇꯥꯏꯞꯇ ꯃꯣꯏꯗꯤ ꯃꯊꯪꯒꯤ ꯚꯣꯠꯄꯨ ꯈꯣꯝꯃꯦ ꯍꯥꯏꯕꯁꯨ ꯄꯥꯎ ꯇꯥꯔꯤꯅꯦ꯫ ꯍꯟꯗꯛꯀꯤꯁꯤ ꯑꯩꯈꯣꯏꯒꯤ ꯑꯣꯅꯔꯦꯕꯜ CMꯒꯗꯤ ꯍꯟꯗꯛꯀꯤ ꯀꯟꯅ ꯁꯥꯒꯠꯂꯤ, ꯃꯊꯪꯒꯤ ꯃꯥ ꯅꯦꯛꯁ CM ꯑꯣꯏꯅꯕ ꯀꯥꯏꯅ ꯑꯩꯈꯣꯏ ꯁꯨꯝ ꯏꯟꯐꯣꯔꯃꯦꯁꯟꯅꯤ, ꯃꯁꯤ ꯆꯨꯝꯕ꯭ꯔꯥ ꯂꯥꯟꯕ꯭ꯔꯥꯗꯤ ꯈꯪꯗꯦ, ꯑꯩꯈꯣꯏꯅ ꯁꯨꯝ ꯅꯤꯝꯐꯨ ꯅꯤꯝꯐꯨ ꯇꯥꯕꯩ ꯋꯥꯅꯤꯀꯣ꯫ ꯑꯗꯨꯅ ꯑꯩꯈꯣꯏꯒꯤ ꯄꯣꯠꯁꯦ ꯃꯣꯏ ꯀꯩꯝꯇ ꯂꯩꯇꯦꯕ꯫ ꯑꯗꯨꯅ ꯑꯩꯗꯤ ꯈ꯭ꯋꯥꯏꯗꯩ ꯁꯥꯎꯅꯤꯡꯕ, ꯐꯨꯕ, ꯑꯩꯈꯣꯏ ꯃꯁꯦꯟ ꯐꯨꯅꯕ ꯉꯝꯃꯤꯕ ꯄ꯭ꯔꯖꯥ ꯂꯩꯔꯤꯈꯩꯗꯤ ꯑꯩꯈꯣꯏ ꯑꯗꯨꯝ ꯃꯥꯡꯒꯅꯤ꯫ ꯑꯗꯣ ꯀꯩꯁꯨ ꯃꯆꯥꯒꯨꯝꯕꯅꯤ ꯌꯦꯡꯉꯨ, ꯃꯌꯥꯝꯕꯗꯨꯁꯨ ꯃꯃꯥꯅꯒ ꯀꯞꯍꯧꯔꯤꯕ, ꯃꯌꯥꯝꯕꯗꯨꯁꯨ ꯂꯥꯟꯒꯤ ꯃꯇꯝꯗ ꯀꯩꯅꯣꯅ ꯍꯥꯠꯄꯤꯗꯅ ꯁꯤꯔꯦ ꯍꯥꯏꯔꯦ꯫ ꯃꯆꯥꯗꯨꯒ, ꯃꯥꯏ ꯃꯆꯥ ꯍꯥꯏꯇꯥꯔꯦ, ꯃꯥꯒꯤ ꯑꯣꯏꯅꯁꯨ ꯃꯇꯩꯃꯗꯨꯒ ꯇꯧꯔꯒ ꯃꯣꯏ ꯂꯩꯖꯕꯅꯦꯌꯦ, ꯃꯄꯥꯗꯨꯁꯨ ꯅꯥꯔꯤꯌꯦ꯫ ꯑꯗꯨꯒ ꯇꯧꯔꯤꯕ ꯑꯗꯨꯗ ꯈꯨꯠ ꯊꯥ ꯉꯝꯃꯤꯕ ꯑꯩꯈꯣꯏꯁꯦ꯫ ꯁꯤꯗꯕꯨ ꯌꯥꯝ ꯉꯥꯡꯅꯤꯡꯗꯦꯗ ꯁꯨꯕ꯭ꯂꯥ, ꯁꯤꯒꯤ ꯄꯨꯟꯁꯤꯁꯤꯗ ꯑꯩꯈꯣꯏꯁꯨ ꯍꯤꯡꯉꯤꯕꯅꯤ, ꯃꯔꯛ ꯃꯤ ꯑꯃꯅꯤ ꯀꯥꯏꯅꯒ ꯌꯥꯝ ꯏꯀꯥꯏꯅꯤꯡꯉꯥꯏꯅꯤ꯫ ꯕꯖꯥꯔ ꯃꯌꯥꯏꯗꯨꯁꯨ ꯑꯗꯨꯕꯨ ꯑꯗꯨꯛ ꯌꯥꯝꯃꯕ ꯃꯤꯗꯨꯅ ꯑꯣꯝꯁꯤꯜꯂꯒ ꯑꯉꯥꯡꯗꯨꯗꯕꯨ ꯁꯤꯔꯝꯃꯒꯗꯤ, ꯑꯗꯨꯅ ꯑꯩꯈꯣꯏꯒꯤ ꯏ ꯑꯃ ꯃꯥꯡꯗꯣꯏ ꯅꯠꯇ꯭ꯔꯣ? ꯌꯦꯁ꯫ ꯋꯥꯈꯜ ꯈꯟꯐꯝ ꯊꯣꯛꯇ꯭ꯔꯣ ꯃꯣꯏ? ꯐꯅ ꯂꯥꯟꯒꯦ ꯂꯥꯜꯂꯨ ꯂꯥꯜꯂꯣꯏ ꯇꯣ, ꯃꯣꯏ ꯑꯦꯖꯤꯇꯦꯁꯟꯗꯣ ꯆꯨꯝꯅ ꯍꯥꯏ ꯂꯥꯟꯅ ꯍꯥꯏ ꯍꯥꯏꯕꯗꯣ ꯇꯣꯉꯥꯟꯕ ꯑꯃ ꯂꯩꯔꯣ꯫ ꯑꯗꯨꯗꯤ ꯃꯣꯏ ꯑꯣꯐꯤꯁ ꯆꯠꯂꯒ ꯉꯥꯡꯅꯧ ꯁꯨꯗꯅ꯫ ꯑꯣꯔꯒꯅꯥꯏꯖꯦꯁꯟꯗꯨꯒ ꯐꯖꯅ ꯐꯝꯃꯤꯟꯅ ꯋꯥꯔꯤ ꯁꯥꯟꯅꯧꯕ ꯀꯩꯗꯧꯒꯦꯕ? ꯅꯣꯏꯅ ꯀꯩꯒꯤꯅꯣ ꯁꯨꯃꯥꯏꯅ ꯉꯟꯅ ꯆꯠꯂꯝꯃꯤꯗꯤ ꯑꯩꯈꯣꯏꯗꯤ ꯂꯥꯛꯑꯒ ꯍꯥꯏꯔꯨꯕ ꯀꯩꯗꯧꯒꯦꯕ? ꯑꯩꯈꯣꯏ ꯃꯁꯦꯟꯅ ꯃꯣꯞ ꯁꯥꯒꯠꯇꯗꯤ ꯌꯥꯗꯕ꯭ꯔꯥꯕ ꯁꯤ ꯀꯟꯗꯤꯁꯟꯁꯤꯗ? ꯁꯣꯝꯗꯅ ꯑꯃꯅ ꯀꯥꯞꯇꯣꯏꯒꯤ ꯀꯩꯅꯣ ꯇꯧꯗꯣꯏꯒꯤ ꯈꯣꯡ ꯈꯨꯠ ꯀꯌꯥꯝ ꯇꯦꯛꯄ ꯀꯩꯅꯣ ꯌꯥꯎꯔꯤ ꯁꯤꯗ꯫ ꯅꯍꯥꯟ ꯌꯣꯠꯅ ꯇꯧꯕꯗꯨꯁꯨ ꯌꯦꯡꯉꯨ ꯆꯦꯟꯕꯗꯅꯤ꯫ ꯃꯣꯞꯁꯨ ꯑꯩꯈꯣꯏꯅ ꯁꯥꯒꯠꯂꯅꯤ, ꯃꯣꯏꯅ ꯀꯥꯞꯍꯜꯂꯅꯤ, ꯑꯗꯨꯝ ꯁꯣꯛꯄꯅ ꯑꯩꯈꯣꯏ ꯑꯣꯏꯔꯅꯤ꯫ ꯍꯣꯁꯄꯤꯇꯥꯜ ꯑꯃꯗ ꯑꯅꯥꯕ ꯑꯃ ꯍꯪ ꯆꯠꯄꯗ ꯑꯅꯥ ꯑꯍꯨꯝ ꯍꯪꯉꯦ ꯍꯧꯖꯤꯛ ꯑꯩꯈꯣꯏ ꯇꯧꯔꯤꯁꯤ ꯌꯦꯡꯉꯣꯕ꯫ ꯃꯊꯪ ꯃꯊꯪ ꯑꯃꯅ ꯁꯦꯀꯦꯟ ꯐ꯭ꯂꯣꯔꯗ ꯂꯩꯕꯅꯤ, ꯑꯃꯅ ꯊꯥꯔꯠ ꯐ꯭ꯂꯣꯔ, ꯑꯃꯅ ꯐꯣꯔꯗ ꯂꯩꯕꯅꯤ ꯍꯥꯏꯔꯛꯀꯅꯤ꯫ ꯁꯣꯛꯄꯅ ꯉꯥꯛꯇ ꯑꯩꯈꯣꯏꯅꯦꯕ꯫ ꯇꯧꯒꯗꯕ ꯃꯤ ꯃꯐꯝꯗꯗꯤ ꯒꯣꯔꯃꯦꯟꯗꯤ ꯅꯨꯡꯉꯥꯏꯔꯦ꯫ ꯑꯩꯈꯣꯏꯗꯤ ꯅꯍꯥꯟ ꯍꯥꯏꯗꯣꯛꯈ꯭ꯔꯦ꯫ ꯅꯍꯥꯟꯃꯛꯇ ꯏꯕꯨꯙꯧ ꯊꯥꯡꯖꯤꯡꯗꯣ ꯐꯔꯦ, ꯃꯥ ꯂꯥꯏ ꯈꯨꯔꯝꯃꯤ ꯌꯥꯔꯦꯕ꯫ ꯏꯕꯨꯙꯧ ꯊꯥꯡꯖꯤꯡꯗꯣ ꯃꯣꯏ ꯐꯦꯃꯤꯂꯤ, ꯃꯥꯒꯤ ꯑꯉꯥꯡ ꯅꯨꯄꯤ ꯂꯣꯏ ꯄꯨꯗꯅ ꯑꯣꯅꯔꯦꯕꯜ CM ꯂꯥꯏ ꯈꯨꯔꯝꯃꯤ ꯐꯔꯦ꯫ ꯇꯣꯡꯂꯥꯎꯕꯤꯗꯨꯗ ꯉꯥꯏꯍꯥꯛꯇꯕꯨ ꯆꯪꯕꯤꯔꯝꯗꯦ ꯍꯥꯏꯌꯦꯕ꯫ ꯑꯗꯨꯕꯨ ꯑꯦꯁ ꯑꯦ ꯂꯤꯗꯔ ꯑꯃ ꯀꯩꯗꯧꯕꯩ ꯂꯥꯏ ꯈꯨꯔꯨꯝ ꯂꯣꯏꯔꯒ ꯑꯩꯈꯣꯏ ꯃꯐꯝ ꯈꯨꯗꯤꯡꯃꯛ ꯑꯗꯨꯝ ꯆꯠꯄ ꯌꯥꯏ? ꯐꯥꯔꯁ ꯄ꯭ꯔꯥꯏꯌꯣꯔꯤꯇꯤ ꯂꯥꯏ ꯈꯨꯔꯨꯝꯕꯅꯦ ꯍꯥꯏꯕꯒꯤ ꯂꯥꯏ ꯃꯟꯗꯤꯔꯗꯨ ꯍꯥꯟꯅ ꯆꯪꯉꯒ ꯑꯇꯣꯞꯄ ꯀꯩꯗꯧꯕꯩ ꯆꯠꯄ ꯌꯥꯔꯣꯏꯗꯣꯏꯅꯣ? ꯂꯥꯏꯗꯨ ꯅꯠꯇꯦꯅꯦ ꯗꯔꯀꯥꯔ ꯑꯣꯏꯗꯤ꯫ ꯃꯤꯑꯣꯏꯕꯒꯤ ꯃꯤꯅꯨꯡꯁꯤ, ꯃꯤꯑꯣꯏꯕꯒꯤ ꯄꯨꯟꯁꯤ ꯀꯟꯕꯤꯕꯗꯨꯅꯤꯅꯦ ꯏꯁꯣꯔꯅ ꯆꯥꯟꯒꯗꯕꯗꯤ꯫ ꯐꯅ ꯖꯒꯠ ꯄꯨꯝꯅꯃꯛꯀꯤ ꯂꯥꯏ ꯅꯤꯡꯉꯨꯁꯣ, ꯆꯠꯂꯤꯕ ꯂꯤꯆꯠꯇꯨꯅ ꯍꯣꯡꯗꯕ ꯇꯥꯔꯒꯗꯤ ꯀꯩꯗꯧꯅꯨꯡꯗꯁꯨ ꯃꯥꯏ ꯄꯥꯛꯑꯣꯏ꯫ ꯃꯤꯒꯤ ꯊꯥ 5ꯒꯤ ꯑꯉꯥꯡ ꯁꯤꯔꯤꯕꯗꯨꯒꯤ ꯄꯨꯟꯁꯤꯗꯨꯗꯗꯤ ꯃꯥꯅ ꯀꯩꯒꯨꯝꯕ ꯑꯝꯇ ꯍꯥꯏꯒꯦ, ꯑꯩꯈꯣꯏꯗꯤ ꯂꯥꯎꯊꯣꯛꯈ꯭ꯔꯦ, ꯃꯣꯏꯅ ꯌꯥꯗꯕꯅ ꯀꯃꯥꯏꯅ ꯇꯧꯗ ꯑꯗꯨꯝ ꯂꯩꯕ, ꯑꯗꯨꯒ ꯃꯟꯗꯤꯔ ꯆꯠꯂ ꯆꯠꯂ ꯂꯥꯏ ꯈꯨꯔꯨꯝꯕ ꯀꯩꯗꯧꯗꯣꯏꯅꯣ? ꯏꯁꯣꯔꯅ ꯍꯥꯏꯕꯗꯤ ꯊꯃꯣꯏ ꯁꯦꯡꯉꯨ, ꯑꯆꯨꯝꯕ ꯆꯠꯂꯨ, ꯃꯤꯕꯨ ꯃꯤꯅ ꯀꯟꯕꯤꯌꯨ, ꯂꯥꯏꯔꯕ ꯏꯅꯥꯛ ꯈꯨꯟꯕ ꯂꯩꯍꯟꯒꯅꯨ, ꯑꯃꯠꯇ ꯑꯣꯏꯅ ꯍꯤꯡꯃꯤꯟꯅꯧ ꯍꯥꯏꯕꯅꯤꯅꯦ꯫ ꯑꯗꯨꯒꯤ ꯂꯤꯆꯠꯇꯤ ꯑꯝꯇ ꯆꯠꯇꯦ꯫ ꯑꯗꯨꯒ ꯌꯥꯝ ꯉꯥꯡꯅꯤꯡꯗꯔꯦ ꯁꯨꯕ꯭ꯂꯥ꯫ ꯑꯗꯨꯅ ꯁꯤꯒꯨꯝꯕ ꯃꯌꯥꯝ ꯂꯩꯕꯅꯤꯅ ꯑꯩꯈꯣꯏꯁꯨ ꯂꯩꯔꯤꯕ ꯑꯩꯈꯣꯏꯒꯤ ꯂꯩꯕꯥꯛ ꯅꯤꯡꯕꯁꯤꯡꯁꯨ ꯉꯥꯏꯔꯦ, ꯑꯩꯈꯣꯏ ꯄ꯭ꯔꯖꯥꯁꯦ ꯀꯃꯥꯏꯅ ꯇꯥꯁꯟꯁꯤꯒꯦ ꯍꯥꯏꯕꯒꯤ ꯀꯣꯛ ꯊꯥꯗꯕꯤꯌꯨ꯫ ꯑꯗꯨꯒ ꯑꯩꯈꯣꯏ ꯂꯩꯔꯤꯕ ꯁꯔꯀꯥꯔꯗ ꯂꯩꯕ ꯀꯥꯡꯕꯨꯁꯨ, ꯑꯗꯨꯒ ꯄ꯭ꯔꯖꯥ ꯑꯩꯈꯣꯏꯁꯨ ꯁꯤꯒꯤ ꯀꯟꯗꯤꯁꯟꯁꯤꯗ ꯍꯌꯦꯡ ꯀꯩꯗꯧꯔꯛꯀꯗꯒꯦ ꯍꯥꯏꯕꯁꯦ ꯑꯩꯈꯣꯏꯅ ꯍꯧꯖꯤꯛ ꯑꯦꯂꯔꯠꯅꯦ ꯃꯤꯅ ꯄꯤꯔꯛꯏꯁꯦ, ꯀꯝꯄꯜꯁꯔꯤ ꯑꯗꯨꯝ ꯇꯧꯔꯛꯀꯅꯤ꯫ ꯃꯤꯒꯤꯗꯤ ꯌꯦꯡꯉꯨ, ꯉꯥꯡꯉꯣꯏ ꯍꯥꯏꯕꯗꯅ ꯉꯥꯡꯗ ꯂꯩꯕ ꯑꯗꯨꯝ ꯉꯝꯃꯤꯁꯤꯅꯤ꯫ ꯆꯍꯤ 3 ꯂꯣꯏꯁꯜꯂꯣꯏ, ꯂꯣꯏꯁꯟꯗꯅ ꯂꯩꯕ ꯉꯝꯃꯤꯁꯤꯅꯤ꯫ ꯃꯥꯅ ꯁꯦꯟꯇꯔꯅꯕꯨ ꯂꯣꯏꯁꯟꯒꯦ ꯂꯣꯏꯁꯜꯂꯗꯤ ꯁ꯭ꯇꯦꯠꯁꯤꯒ ꯃꯥꯟꯅꯔꯒ ꯈꯨꯀꯥꯞꯄꯤ ꯀꯥꯞꯄꯗ ꯌꯥꯕ ꯄꯣꯠꯅꯦꯕ, ꯁꯨꯕ꯭ꯂꯥ꯫ ꯁꯤ ꯀꯩꯗꯧꯕꯩ ꯁꯥꯡꯊꯍꯜꯂꯤꯅꯣ? ꯁꯤꯁꯤ ꯀꯩꯗꯧꯕꯩ ꯑꯦꯛꯁꯇꯦꯟ ꯇꯧꯔꯤꯅꯣ? ꯁꯤ ꯒ꯭ꯌꯥꯟ ꯇꯥꯕ ꯃꯊꯧ ꯇꯥꯏꯌꯦꯕ ꯑꯩꯈꯣꯏ꯫ ꯑꯣꯀꯦ꯫ ꯑꯗꯨꯅ ꯀꯥꯟꯗꯦ ꯁꯨꯕ꯭ꯂꯥ꯫ ꯑꯗꯨꯅ ꯑꯩꯈꯣꯏꯒꯤ ꯃꯤꯁꯤꯡꯁꯦ ꯍꯥꯟꯅ ꯀꯃꯥꯏꯅ ꯇꯧꯔꯒ ꯑꯩꯈꯣꯏ ꯑꯃꯠꯇ ꯑꯣꯏꯗꯣꯏꯅꯣ ꯍꯥꯏꯕꯁꯦ ꯁꯤꯅꯤ ꯈ꯭ꯋꯥꯏꯗꯒꯤ ꯃꯔꯨ ꯑꯣꯏꯔꯤꯁꯦ꯫ ꯑꯣꯀꯦ, ꯃꯥ꯫ ꯑꯩꯈꯣꯏ ꯃꯌꯥꯝ ꯄꯨꯟꯁꯤꯟꯕ, ꯄꯤꯄꯜꯁ ꯌꯨꯅꯤꯇꯤꯁꯦ, it's need of the hour꯫ ꯌꯥꯝꯅ ꯑꯩꯈꯣꯏ ꯍꯧꯖꯤꯛ ꯍꯧꯖꯤꯛꯀꯤ ꯑꯣꯏꯕ ꯒ꯭ꯔꯥꯎꯟ ꯔꯤꯌꯦꯂꯤꯇꯤ, ꯒ꯭ꯔꯥꯎꯟ ꯁꯤꯆꯨꯋꯦꯁꯟ ꯍꯥꯏꯇꯥꯔꯦ, ꯏꯃꯥꯅꯁꯨ ꯌꯥꯝ ꯐꯖꯅ ꯊꯝꯈ꯭ꯔꯦ꯫ ꯀꯔꯤꯒꯨꯝꯕ ꯃꯇꯝꯗ ꯑꯩꯈꯣꯏꯒꯤ ꯁꯨꯃꯥꯏꯅ ꯄꯦꯟꯗꯕꯒꯤ ꯑꯩꯈꯣꯏꯒꯤ ꯗꯦꯃꯣꯀ꯭ꯔꯦꯇꯤꯛ ꯑꯣꯏꯕ ꯑꯩꯈꯣꯏꯒꯤ ꯄ꯭ꯔꯣꯇꯦꯁꯁꯤꯡ ꯆꯪꯈꯤꯕ ꯃꯇꯝꯗ ꯑꯩꯈꯣꯏꯒꯤ ꯃꯁꯦꯟꯒꯤ ꯃꯔꯛꯇ ꯑꯩꯈꯣꯏꯒꯤ ꯁꯤꯡꯆꯦꯞ ꯊꯥꯕ ꯌꯥꯎꯔꯕ꯭ꯔꯥ ꯀꯥꯏꯅ ꯍꯪꯕ ꯋꯥꯍꯪ, ꯑꯗꯨꯒ ꯍꯥꯏꯔꯤꯕ ꯆꯪꯁꯤꯜꯂꯤꯕ ꯈꯣꯡꯖꯪꯗꯣ ꯑꯩꯈꯣꯏ ꯇꯣꯉꯥꯟ ꯇꯣꯉꯥꯟꯕ ꯃꯥꯏꯀꯩꯗ ꯊꯩꯈꯤꯅꯕꯒꯤ ꯃꯑꯣꯡ ꯑꯃꯈꯛ ꯎꯔꯛꯄ, ꯌꯥꯝꯅ ꯄꯦꯊꯦꯇꯤꯛ ꯑꯣꯏꯕ ꯍꯥꯏꯇꯥꯔꯦ꯫ ꯑꯩꯈꯣꯏ ꯃꯁꯦꯟꯒꯤ ꯃꯔꯛꯇ ꯁꯤꯒꯨꯝꯕ ꯑꯃꯒ ꯑꯩꯈꯣꯏꯅ ꯍꯦꯛ ꯎꯔꯛꯄꯁꯤ ꯌꯥꯝꯅ ꯂꯥꯏꯕꯛ ꯊꯤꯕꯅꯤ꯫ ꯉꯔꯥꯡ ꯅꯍꯥꯟꯒꯤ ꯊꯣꯛꯈꯤꯕ ꯏꯟꯁꯤꯗꯦꯟꯠꯁꯤꯡꯗꯨꯁꯨ, ꯑꯗꯨꯁꯨ ꯌꯥꯝꯅ ꯚꯦꯔꯤ ꯑꯟꯐꯣꯔꯆꯨꯅꯦꯠ ꯏꯟꯁꯤꯗꯦꯟꯠꯅꯤ꯫ ꯑꯗꯨꯅ ꯁꯨꯃꯥꯏꯅ ꯊꯝꯖꯒꯦ꯫ ꯍꯧꯖꯤꯛꯁꯦ ꯑꯩ ꯑꯣꯖꯥ ꯍꯦꯝꯆꯟꯗ꯭ꯔꯗ ꯑꯃꯨꯛ ꯂꯥꯛꯆꯒꯦ꯫ ꯑꯣꯖꯥ, ꯃꯣꯏꯅ ꯁꯤꯖꯤꯟꯅꯗꯣꯏꯁꯤꯗꯤ ꯁꯤꯗ ꯄꯥꯎꯆꯦꯗꯁꯨ ꯑꯗꯨꯝ ꯐꯖꯅ ꯄꯜꯂꯦ꯫ ꯁꯤꯗꯩꯁꯤꯗ ꯑꯩꯈꯣꯏꯒꯤ ꯁꯦꯟꯇ꯭ꯔꯦꯜ ꯔꯤꯖꯥꯔꯚ ꯄꯨꯂꯤꯁ ꯐꯣꯔꯁ, CRPFꯀꯤ ꯑꯩꯈꯣꯏꯒꯤ ꯀꯣꯕ꯭ꯔꯥ, ꯌꯥꯝꯅ ꯏꯂꯤꯠ ꯁ꯭ꯄꯦꯁꯤꯌꯦꯂꯥꯏꯁ ꯌꯨꯅꯤꯠ ꯑꯃꯈꯛ, ꯃꯄꯥꯡꯒꯜ ꯌꯥꯝꯅ ꯀꯟꯕ ꯑꯗꯨꯒꯨꯝꯕ ꯁꯥꯊꯤꯕ ꯁꯤ ꯁꯤꯖꯤꯟꯅꯒꯅꯤ꯫ ꯂꯣꯏꯅꯅ ꯃꯈꯣꯏꯅ ꯁꯤꯗꯁꯨ ꯄꯟꯕꯁꯦ, ꯃꯥꯏꯟ ꯄ꯭ꯔꯣꯇꯦꯛꯇꯦꯠ ꯚꯦꯍꯤꯀꯜꯁꯤꯡꯒꯤ ꯑꯍꯥꯟꯕ ꯇꯥꯡꯀꯛꯀꯤ ꯒꯥꯔꯤꯁꯤꯡ ꯁ꯭ꯇꯦꯠ ꯑꯁꯤꯒꯤ ꯁꯦꯟꯁꯤꯇꯤꯚ ꯑꯦꯔꯤꯌꯥꯁꯤꯡꯗ ꯁꯤꯖꯤꯟꯅꯅꯕ ꯃꯅꯤꯄꯨꯔ ꯂꯩꯉꯥꯛꯅ ꯐꯪꯂꯦ ꯍꯥꯏꯕ ꯋꯥꯐꯝꯁꯨ ꯑꯁꯤꯗ ꯊꯝꯃꯤ ꯍꯥꯏꯇꯥꯔꯦ ꯑꯣꯖꯥ꯫ ꯑꯗꯨꯅ ꯁꯤꯒꯤ ꯈꯣꯡꯊꯥꯡꯁꯦ ꯑꯣꯖꯥ, ꯃꯐꯝꯁꯤꯗ ꯑꯃꯈꯛꯇꯪ ꯑꯩꯅ ꯔꯤꯂꯦꯠ ꯇꯧꯖꯅꯤꯡꯕꯁꯦ, ꯁꯤꯒꯤ ꯃꯃꯥꯡꯗ ꯃꯅꯤꯄꯨꯔꯗ ꯁꯤꯒꯨꯝꯕ ꯏꯔꯥꯡꯁꯦ ꯁꯤꯅ ꯑꯍꯥꯟꯕ, ꯃꯣꯔ ꯑꯣꯔ ꯂꯦꯁ ꯃꯃꯥꯡꯗ ꯃꯌꯥꯝ ꯑꯃ ꯊꯣꯛꯈ꯭ꯔꯦ, ꯑꯩꯈꯣꯏ ꯅꯤꯡꯁꯤꯡꯕ ꯌꯥꯏ, 1990sꯀꯤꯗ ꯑꯐꯁꯄꯥꯒꯤꯗ, ꯃꯁꯤꯗꯩꯗ ꯑꯩꯈꯣꯏꯒꯤ ꯏꯟꯗꯤꯌꯥ ꯂꯩꯉꯥꯛꯅ ꯇꯝꯊꯤꯔꯕ ꯂꯥꯟꯃꯤ ꯃꯌꯥꯝ ꯄꯨꯔꯛꯑꯀꯥꯟꯗ ꯑꯩꯈꯣꯏꯗ ꯆꯠꯊꯈꯤꯕ ꯑꯣꯄꯔꯦꯁꯟ ꯃꯌꯥꯝ ꯑꯃꯗꯨꯗꯩꯗ ꯑꯩꯈꯣꯏꯒꯤ ꯊꯥꯎꯖꯟꯁ ꯑꯣꯐ ꯄꯤꯄꯜ ꯑꯩꯈꯣꯏꯒꯤ ꯐꯦꯛ ꯑꯦꯟꯀꯥꯎꯟꯇꯔꯗ ꯁꯤꯈꯤꯕ, ꯅꯨꯄꯤ ꯑꯉꯥꯡꯁꯤꯡ ꯑꯣꯠꯄ ꯅꯩꯈꯤꯕ, ꯇꯍꯥꯏ ꯌꯦꯡꯍꯩꯗꯕ, ꯌꯥꯝꯅ ꯏꯟꯍ꯭ꯌꯨꯃꯦꯟ ꯑꯣꯏꯕ ꯃꯌꯥꯝ ꯑꯃꯈꯛ ꯑꯩꯈꯣꯏꯒꯤ we came across through this ꯑꯩꯈꯣꯏꯒꯤ ꯌꯥꯝꯅ ꯏꯟꯍ꯭ꯌꯨꯃꯦꯟ ꯑꯣꯏꯕ ꯏꯟꯁꯤꯗꯦꯟ ꯃꯌꯥꯝꯁꯦ ꯂꯥꯜꯂꯒ ꯂꯥꯛꯈ꯭ꯔꯦ꯫ ꯃꯁꯤꯗꯩꯁꯤꯗ ꯑꯩꯈꯣꯏꯒꯤ ꯇꯣꯉꯥꯟ ꯇꯣꯉꯥꯟꯕ ꯃꯤꯂꯤꯇꯔꯤ ꯑꯦꯒ꯭ꯔꯦꯁꯟ ꯁꯤꯗꯩꯁꯤꯗ ꯑꯈꯪ ꯑꯍꯩꯁꯤꯡꯅꯁꯨ ꯏꯟꯗꯤꯌꯟ ꯑꯥꯔꯃꯤꯒꯤ ꯃꯈꯣꯏꯒꯤꯗ ꯍ꯭ꯌꯨꯃꯦꯟ ꯔꯥꯏꯠꯁꯤꯡꯁꯦ ꯀꯟꯚꯤꯟ ꯇꯧꯔꯛꯇꯕ ꯑꯃꯁꯨꯡ ꯃꯈꯣꯏꯒꯤ ꯒꯦꯔꯦꯟꯇꯤꯁꯦ ꯂꯩꯔꯛꯇꯕ ꯃꯔꯝꯅ ꯇꯣꯉꯥꯟ ꯇꯣꯉꯥꯟꯕ ꯃꯥꯏꯀꯩ ꯃꯌꯥꯝꯗꯒꯤ ꯑꯩꯈꯣꯏ ꯀ꯭ꯔꯤꯇꯤꯁꯤꯖꯝ ꯂꯥꯛꯄꯒꯤ ꯄꯣꯠ ꯃꯌꯥꯝ ꯑꯃ ꯂꯥꯛꯈꯤ꯫ ꯑꯗꯨꯅ ꯃꯁꯤꯗꯩꯁꯤꯗ ꯃꯤꯂꯤꯇꯔꯤ ꯃꯤꯟꯁꯦ ꯃꯁꯤꯁꯦ ꯃꯥꯏ ꯄꯥꯛꯇ꯭ꯔꯦ, ꯐꯦꯜ ꯑꯣꯏꯔꯦ ꯍꯥꯏꯕꯒꯤ ꯃꯁꯤꯒꯤ ꯑꯣꯟ ꯒ꯭ꯔꯥꯎꯟꯗ ꯈꯛ ꯅꯠꯇꯅ ꯑꯩꯈꯣꯏꯒꯤ ꯑꯩꯈꯣꯏꯒꯤ ꯑꯈꯪ ꯑꯍꯩ ꯊꯤꯡꯛ ꯇꯦꯡꯛ ꯃꯌꯥꯝ ꯑꯃꯁꯨ ꯑꯩꯈꯣꯏ ꯅꯤꯡꯁꯤꯡꯕ ꯌꯥꯕꯁꯤ ꯑꯩꯈꯣꯏ ꯃꯁꯤꯒꯤ ꯄꯣꯠꯁꯤꯗꯩꯗ ꯑꯩꯈꯣꯏꯒꯤ ꯌꯨꯅꯤꯌꯟ ꯍꯣꯝ ꯁꯦꯀ꯭ꯔꯦꯇꯔꯤ ꯑꯣꯏꯕꯤꯔꯝꯕ ꯃꯇꯝꯗꯨꯒꯤꯅꯀ ꯑꯩꯈꯣꯏ ꯁꯤꯗꯩꯗ ꯃꯁꯤ ꯅꯠꯇꯕ ꯑꯇꯣꯞꯄ ꯑꯃꯈꯛ ꯑꯩꯈꯣꯏꯒꯤ ꯃꯤꯂꯤꯇꯔꯤ ꯃꯤꯟꯁꯁꯦ ꯅꯠꯇꯕ ꯑꯩꯈꯣꯏꯒꯤ ꯌꯥꯝꯅ ꯈꯣꯡꯊꯥꯡꯒꯤ ꯆꯨꯝꯅ ꯊꯃꯣꯏ ꯍꯣꯂꯤꯁꯇꯤꯀꯦꯜ ꯅꯠꯇ꯭ꯔꯒ ꯄꯣꯂꯤꯇꯤꯀꯦꯜ ꯗꯥꯏꯂꯣꯒꯀ ꯆꯪꯁꯤꯟꯕꯅ ꯑꯗꯣꯝ ꯅꯥꯀꯂꯣꯝꯗ ꯍꯦꯟꯅ ꯑꯩꯈꯣꯏꯒꯤ ꯄꯤꯁ ꯇꯣꯛꯀꯤꯗ ꯃꯍꯩ ꯌꯥꯟꯒꯅꯤ ꯍꯥꯏꯕ ꯋꯥꯐꯝ ꯊꯝꯈꯤꯕꯁꯨ ꯑꯣꯖꯥ ꯂꯩ꯫ ꯑꯗꯨꯅ ꯍꯟꯗꯛꯀꯤ ꯈꯣꯡꯊꯥꯡꯁꯦ ꯑꯣꯖꯥ, ꯑꯦꯁ ꯑꯦ ꯁꯦꯅꯤꯌꯔ ꯖꯔꯅꯦꯂꯤꯁ ꯀꯃꯥꯏꯅ ꯑꯦꯁꯦꯁ ꯇꯧꯕꯤ ꯑꯣꯖꯥ? ꯑꯩꯈꯣꯏꯒꯤ ꯖꯁ ꯄꯣꯂꯤꯇꯤꯀꯦꯜ ꯑꯩꯈꯣꯏꯒꯤ ꯐꯣꯔꯀꯥꯁ ꯑꯃ ꯑꯣꯏꯅ ꯌꯦꯡꯕ ꯌꯥꯕ꯭ꯔꯥ, ꯅꯠꯇ꯭ꯔꯒ ꯕꯤꯍꯥꯏꯟ ꯁꯤꯒꯤ ꯄꯣꯠꯁꯤꯗ ꯍꯟꯗꯛꯀꯤ ꯇꯣꯞ ꯇꯣꯞꯄ ꯑꯃ ꯑꯩꯈꯣꯏ ꯄꯥꯡꯊꯣꯔꯛꯀꯅꯤ ꯀꯥꯏꯅ ꯈꯟꯕ꯭ꯔꯥ? ꯀꯃꯥꯏꯅ ꯊꯝꯕꯤꯅꯤꯡꯉꯤ ꯑꯣꯖꯥ? ꯁꯣꯕꯂꯥ, ꯃꯁꯤ ꯁꯤꯒꯤ ꯁꯤ ꯁꯣꯏꯗꯅꯃꯛꯀꯤ ꯄꯥꯡꯊꯣꯔꯛꯀꯅꯤ꯫ ꯁꯤꯗꯤ ꯍꯥꯟꯅꯅ ꯑꯩꯈꯣꯏꯅꯁꯨ ꯑꯗꯨꯝ ꯍꯥꯏꯗꯨꯅ ꯂꯩꯕ ꯑꯃꯈꯛꯅꯤ꯫ ꯁꯣꯏꯗꯅꯃꯛꯀꯤ ꯁꯤꯒꯨꯝꯕ ꯑꯃ ꯂꯥꯛꯑꯅꯤ ꯍꯥꯏꯕꯁꯤꯗꯤ ꯑꯗꯨꯝ ꯎꯔꯕ ꯉꯥꯛꯇꯅꯤ ꯍꯥꯏꯇꯥꯔꯦ꯫ ꯑꯗ ꯃꯁꯤꯒꯤꯗꯃꯛꯅꯤ ꯉꯁꯥꯏ ꯁꯥꯡꯂꯕ ꯃꯇꯝ, ꯆꯍꯤ 30-40ꯁꯦ ꯄ꯭ꯂꯥꯟ ꯇꯧꯔ ꯂꯥꯛꯈ꯭ꯔꯦ꯫ 2005ꯇ ꯂꯥꯜ ꯍꯧꯕ ꯅꯠꯇꯕ ꯅꯣꯡꯃꯩ ꯄꯥꯏꯕ ꯒꯦꯡ ꯈꯨꯄꯨꯗꯨꯒ ꯁꯨꯁꯥꯏꯟ ꯇꯧꯅꯔꯤꯅꯦꯕ꯫ ꯃꯗꯨꯒꯤ ꯃꯅꯨꯡꯗ ꯂꯩꯔꯤꯗꯣ ꯑꯃꯨꯛꯇꯪ ꯌꯦꯡꯉꯣꯗꯅꯀꯣ꯫ ꯑꯗꯨ ꯐꯥꯎꯕꯗ ꯃꯅꯤꯄꯨꯔ ꯒꯚꯔꯟꯃꯦꯟꯁꯤ ꯌꯥꯎꯍꯜꯂꯝꯄꯣꯟꯇꯦꯕ꯫ ꯑꯗꯨ ꯂꯥꯁꯇ ꯁꯤꯒꯤ ꯁꯣꯏꯜꯁꯤꯗ ꯂꯩꯕ ꯂꯥꯜꯍꯧꯕꯅꯦꯅ ꯍꯥꯏꯔꯛꯄꯗꯒꯤ ꯃꯅꯤꯄꯨꯔꯁꯨ ꯌꯥꯎꯗ ꯌꯥꯗꯗꯅ ꯃꯃꯤꯡꯇꯒꯤ ꯑꯣꯏꯅ ꯑꯗꯨꯝ ꯌꯥꯎꯍꯜꯂꯦ꯫ ꯃꯅꯤꯄꯨꯔ ꯒꯚꯔꯟꯃꯦꯟꯅ ꯋꯤꯗ꯭ꯔꯣ ꯇꯧꯅꯅꯕ ꯋꯥꯔꯦꯞꯀꯁꯨ ꯑꯩꯈꯣꯏꯒꯤ ꯑꯦꯁꯦꯝꯕ꯭ꯂꯤꯗ ꯂꯧꯔꯨꯔꯦ ꯍꯥꯏ, ꯂꯧꯗꯦ ꯍꯥꯏ꯫ ꯂꯧꯕꯒꯤ ꯋꯥꯔꯦꯞꯇꯨꯁꯨ ꯌꯥꯝ ꯅꯣꯛꯅꯤꯡꯕ ꯍꯥꯏꯇꯥꯔꯦ꯫ ꯇꯛꯁꯤꯟꯕ ꯍꯥꯏꯌꯦꯕ꯫ ꯉꯁꯥꯏꯒꯤ ꯋꯤꯗ꯭ꯔꯣ ꯇꯧꯕꯤꯌꯣꯅ ꯍꯥꯏꯕ ꯅꯠꯇꯕ, ꯃꯅꯤꯄꯨꯔꯒꯤ ꯂꯦꯖꯤꯁꯂꯦꯇꯤꯚ ꯑꯦꯁꯦꯝꯕ꯭ꯂꯤꯅ ꯔꯤꯖꯣꯜꯚ ꯇꯧꯔꯦ, ꯃꯗꯨꯗꯤ ꯁꯨꯁꯦ ꯋꯤꯗ꯭ꯔꯣ ꯇꯧꯕꯤꯅꯕ ꯁꯦꯟꯇꯔꯗ ꯇꯛꯁꯤꯟꯕ ꯍꯥꯏꯅ ꯍꯥꯏ꯫ ꯑꯗꯣ ꯁꯤꯒꯨꯝꯕ ꯋꯥꯔꯦꯞ ꯑꯃ ꯑꯩꯈꯣꯏꯒꯤ ꯃꯤꯌꯥꯝꯗꯗꯤ ꯑꯩꯈꯣꯏꯒꯤ ꯋꯥꯔꯦꯞ ꯂꯧꯈ꯭ꯔꯦ ꯀꯥꯏꯅ ꯍꯥꯏꯕ ꯃꯥꯟꯕꯀꯣ, ꯑꯗꯨꯒꯗꯤ ꯃꯨꯟꯅ ꯌꯦꯡꯉꯨꯔꯒꯗꯤ ꯑꯗꯨ ꯑꯣꯏꯗꯕ꯫ ꯃꯅꯤꯄꯨꯔꯒꯤ ꯂꯩꯔꯤꯕ ꯒꯚꯔꯟꯃꯦꯟꯁꯤ ꯃꯇꯝ ꯃꯇꯝꯒꯤ ꯑꯣꯏꯅ ꯂꯥꯛꯏꯕꯁꯤꯡꯁꯤ ꯁꯨꯝ ꯌꯦꯡꯕ ꯀꯥꯟꯗ ꯏꯄꯦꯟ ꯄꯦꯟꯗꯦ꯫ ꯄꯦꯟꯗꯦ ꯍꯥꯏꯗꯅ ꯉꯁꯥꯏꯒꯤ ꯏꯔꯥꯡꯁꯤ ꯍꯧꯔꯨꯔꯒꯅ ꯑꯩꯈꯣꯏꯗꯪ ꯁꯤꯔꯒ ꯇꯣꯛꯄ ꯍꯥꯏꯇꯥꯔꯦ꯫ ꯍꯧꯖꯤꯛ ꯑꯩꯈꯣꯏꯁꯤ ꯑꯗꯨꯝ ꯑꯩꯈꯣꯏꯒꯤ ꯉꯁꯥꯏ ꯁꯨꯖꯥꯇꯥꯅ ꯍꯥꯏꯕ ꯑꯗꯨꯃꯥꯏꯅ ꯉꯥꯌꯣꯛ ꯆꯐꯨꯗ ꯌꯥꯎꯕꯗꯣ, ꯑꯗꯨꯃꯥꯏꯅ ꯐꯥꯅꯤꯡꯕ ꯃꯇꯝꯗ ꯐꯥꯕꯒꯤ ꯃꯑꯣꯡꯗꯨꯅꯤ ꯍꯧꯖꯤꯛ ꯂꯥꯛꯏꯁꯦ꯫ ꯑꯗꯣ ꯑꯅꯧꯕ ꯒꯚꯔꯟꯃꯦꯟꯁꯤ ꯂꯥꯛꯄꯗꯒꯤ ꯑꯃꯨꯛꯀ ꯍꯧꯖꯤꯛ ꯑꯩꯈꯣꯏꯒꯤ ꯑꯐꯁꯄꯥ ꯂꯩꯇꯕ ꯍꯥꯏꯇꯥꯔꯦ꯫ ꯑꯐꯁꯄꯥ ꯂꯩꯕ ꯑꯦꯔꯤꯌꯥꯗꯕꯨꯗꯤ ꯑꯥꯔꯃꯤꯅ ꯑꯦꯛꯇꯤꯚꯂꯤ ꯋꯥꯔꯛ ꯇꯧꯕ ꯉꯝꯃꯦ, ꯑꯗꯨꯒ ꯑꯐꯁꯄꯥ ꯂꯩꯇꯕꯁꯤꯡꯗꯗꯤ ꯃꯦꯖꯤꯁꯇ꯭ꯔꯦꯠ ꯑꯃꯒꯤ ꯑꯌꯥꯕ ꯌꯥꯎꯔꯒ ꯃꯣꯏꯅ ꯁꯔꯆ ꯇꯧꯒꯦ ꯍꯥꯏꯔꯁꯨ, ꯃꯤ ꯐꯥꯒꯦ ꯍꯥꯏꯔꯁꯨ ꯑꯗꯨ ꯂꯥꯛꯀꯗꯣꯏꯅꯤꯗꯅ꯫ ꯃꯗꯨꯁꯨ ꯑꯃꯨꯛꯀ ꯀꯔꯝꯍꯥꯏꯅ ꯇꯧꯒꯦꯗ, ꯑꯗꯨꯗꯒꯤ ꯍꯦꯟꯅ ꯁꯥꯊꯤꯕ UAPAꯁꯤ ꯃꯥꯒꯤ ꯁꯦꯛꯁꯟ 43Aꯁꯤꯒꯤ ꯃꯈꯥꯗ ꯑꯦꯅꯤ ꯇꯥꯏꯝ ꯉꯁꯥꯏꯒꯤ ꯁꯦꯀ꯭ꯌꯨꯔꯤꯇꯤ ꯐꯣꯔꯁꯅ ꯃꯤꯁꯤ ꯐꯥꯅꯤꯡꯕ, ꯑꯗꯒꯤ ꯁꯔꯆ ꯑꯣꯄꯔꯦꯁꯟ ꯆꯠꯊꯕ ꯌꯥꯍꯜꯂꯛꯀꯗꯣꯏꯅꯦꯕ꯫ ꯁꯤꯒꯤ ꯃꯥꯡꯑꯣꯏꯅꯅ ꯍꯥꯏꯔꯤꯕ 2029ꯁꯤꯒꯤ ꯃꯥꯡꯑꯣꯏꯅꯅ ꯁꯤꯁꯨ ꯄ꯭ꯂꯥꯅꯤꯡ ꯑꯃꯈꯛꯅꯦ꯫ ꯑꯗꯣ ꯁꯤꯁꯤ ꯃꯅꯤꯄꯨꯔ ꯒꯚꯔꯟꯃꯦꯟꯠꯅ ꯂꯥꯎꯊꯣꯛꯆꯔꯤꯅꯤꯀꯣ, ꯁꯤꯁꯨ ꯃꯅꯤꯄꯨꯔ ꯒꯚꯔꯟꯃꯦꯟꯠ ꯃꯁꯥꯁꯤꯅ꯫ ꯑꯗꯨꯅ ꯁꯤꯗꯤ ꯁꯣꯝꯒꯤ, ꯀꯔꯤ ꯍꯥꯏꯅꯤ, ꯌꯥꯝ ꯍꯥꯏꯕꯁꯨ ꯅꯨꯡꯉꯥꯏꯇꯦꯗ, ꯑꯩꯈꯣꯏ ꯃꯤ ꯉꯥꯛꯇꯅꯤ꯫ ꯍꯪꯒꯤ ꯂꯥꯏꯗꯧꯅ ꯁꯨꯝ ꯇꯧꯕꯁꯤꯗꯤ ꯈꯤꯇꯪ ꯄꯦꯟꯕ ꯋꯥꯠꯂꯤ ꯍꯥꯏꯇꯥꯏ꯫ ꯈꯤꯇꯪ ꯑꯦꯛꯇꯤꯚ ꯑꯣꯏꯅ, ꯂꯨꯆꯤꯡꯕ ꯑꯃ ꯑꯣꯏꯅ ꯑꯩꯈꯣꯏꯗꯤ ꯁꯤ ꯇꯧꯗ꯭ꯔꯗꯤ ꯌꯥꯔꯣꯏ, ꯁꯤ ꯇꯧꯁꯤ, ꯇꯧꯒꯗꯕꯅꯤ ꯀꯥꯏꯅ ꯍꯥꯏꯕ ꯉꯝꯕ ꯑꯃ ꯆꯪꯉꯦꯕꯀꯣ꯫ ꯑꯗꯣ ꯍꯥꯏꯕ ꯉꯝꯗꯗꯅ ꯑꯩꯈꯣꯏꯒꯤ ꯂꯣꯇ꯭ꯔꯤꯗ, ꯂꯣꯇ꯭ꯔꯤ ꯐꯥꯎꯔꯒ ꯆꯤꯐ ꯃꯤꯅꯤꯁꯇꯔ ꯑꯣꯏꯔꯛꯄ ꯃꯌꯥꯝꯁꯤꯅ ꯑꯗꯨꯝ ꯖꯤ ꯍꯥꯏꯅ ꯑꯗꯨꯝ ꯆꯠꯈꯤꯃꯤꯅ, ꯉꯁꯤꯁꯨ ꯑꯗꯨꯝ ꯂꯩꯔꯤꯁꯤꯅꯦꯕ꯫ ꯁꯦ ꯍꯧꯖꯤꯛ ꯌꯦꯡꯉꯣ, ꯃꯣꯏꯅ ꯍꯥꯏꯔꯤꯁꯦ ꯅꯛꯁꯦꯜ ꯑꯦꯔꯤꯌꯥꯁꯤꯡꯁꯤꯗ, ꯑꯗꯒꯤ ꯂꯦꯐ ꯋꯤꯡ ꯑꯦꯛꯁꯇ꯭ꯔꯤꯃꯤꯁꯁꯤꯡꯁꯦ ꯉꯁꯥꯏꯒꯤ ꯃꯣꯏꯅ ꯑꯦꯐꯦꯛ ꯇꯧꯔꯤꯕ ꯁ꯭ꯇꯦꯠ ꯃꯌꯥꯝꯁꯦ, ꯃꯔꯨꯑꯣꯏꯅ ꯁ꯭ꯇꯦꯠ ꯃꯉꯥ ꯇꯔꯨꯛꯅꯤꯀꯣ꯫ ꯁꯤꯗꯩ ꯑꯃꯨꯛ ꯍꯦꯟꯒꯠꯂꯒ ꯁ꯭ꯇꯦꯠ ꯑꯩꯈꯣꯏꯒꯤ ꯕꯤꯍꯥꯔ ꯌꯥꯎꯁꯤꯜꯂꯛꯏꯅꯤ, ꯃꯙ꯭ꯌ ꯄ꯭ꯔꯗꯦꯁ ꯌꯥꯎꯔꯤꯅꯤ, ꯀꯦꯔꯂꯥ, ꯇꯦꯂꯪꯒꯅꯥ, ꯑꯟꯙ꯭ꯔ ꯄ꯭ꯔꯗꯦꯁ, ꯋꯦꯁ ꯕꯦꯡꯒꯜ, ꯏꯚꯟ ꯋꯦꯁ ꯕꯦꯡꯒꯜꯁꯤ ꯌꯥꯎꯁꯤꯜꯂꯛꯏꯅꯦꯕꯀꯣ꯫ ꯁꯠꯇꯤꯁꯒꯔꯗꯒꯤ ꯍꯧꯔꯛꯑꯒ ꯁꯤ ꯁꯠꯇꯤꯁꯒꯔꯗ ꯃꯥꯏ ꯏꯄꯤꯁꯦꯟꯇꯔꯁꯨ ꯑꯣꯏꯔꯛꯏꯅꯦꯕ ꯅꯛꯁꯦꯜꯁꯤꯡꯒꯤꯁꯦ꯫ ꯑꯗꯨꯅ ꯁꯤꯒꯤꯁꯦ, ꯁꯤꯒꯤ ꯏꯔꯥꯡꯁꯦ ꯍꯧꯖꯤꯛ ꯃꯈꯣꯏ ꯂꯥꯛꯁꯤꯜꯂꯦ ꯍꯥꯏꯅ ꯂꯧꯔꯦꯕ꯫ ꯍꯥꯏꯗꯤ ꯍꯥꯏ ꯃꯤꯂꯤꯇꯔꯥꯏꯖ ꯖꯣꯟ ꯑꯣꯏꯅ ꯂꯥꯎꯊꯣꯛꯑꯒ ꯑꯗꯨꯗꯒꯤ ꯍꯦꯛꯇ ꯊꯥꯖꯤꯜꯂꯒ ꯅꯩꯈꯥꯏꯔ ꯃꯇꯨꯡꯗ ꯍꯧꯖꯤꯛ ꯈꯥꯡꯕ ꯉꯝꯗꯗꯅ ꯂꯦꯐ ꯋꯤꯡ ꯑꯦꯛꯁꯇ꯭ꯔꯤꯃꯤꯁꯁꯤꯡꯁꯦ ꯑꯗꯨꯝ ꯃꯊꯪ ꯃꯊꯪ ꯁꯔꯦꯟꯗꯔ, ꯃꯤ 30 ꯇꯧꯔꯦ, 35 ꯇꯧꯔꯦ ꯀꯥꯏꯅ ꯍꯧꯖꯤꯛ ꯂꯥꯎꯊꯣꯔꯛꯏꯗꯣ꯫ ꯑꯗꯨ ꯁꯨꯃꯥꯏꯅ ꯇꯧꯗꯅ ꯃꯁꯤꯒꯤ ꯏꯔꯥꯡꯁꯦ ꯍꯧꯖꯤꯛꯇꯤ ꯃꯈꯣꯏ ꯂꯣꯏꯁꯤꯜꯂꯦ ꯍꯥꯏꯅ ꯎꯔꯦ, ꯂꯧꯔꯦꯕ ꯏꯟꯗꯤꯌꯥꯅ꯫ ꯃꯗꯨꯒꯤ ꯃꯇꯨꯡꯗ ꯅꯣꯔꯠ ꯏꯁꯁꯦ ꯑꯃꯨꯛꯀ, ꯅꯣꯔꯠ ꯏꯁꯁꯤ ꯃꯈꯣꯏꯗꯤ ꯌꯥꯝ ꯀꯣꯛ ꯆꯤꯛꯄ ꯍꯥꯏꯇꯥꯔꯦ꯫ ꯅꯣꯔꯠ ꯏꯁꯀ ꯏꯟꯗꯤꯌꯥꯒ ꯁꯝꯅꯔꯤꯁꯦ ꯑꯣꯟꯂꯤ ꯆꯤꯀꯟ ꯅꯦꯛꯁꯤꯗ ꯀꯤꯂꯣꯃꯤꯇꯔ 22ꯔꯣꯝ ꯈꯛꯇꯃꯛ ꯄꯥꯛꯄ ꯂꯝꯕꯤ, ꯍꯥꯏꯗꯤ ꯃꯇꯠ ꯑꯃꯈꯛꯅ ꯁꯝꯅꯔꯤꯗꯨꯅꯤꯅꯀꯣ꯫ ꯃꯁꯤ ꯍꯦꯛ ꯀꯦꯟꯈꯤꯕꯗ, ꯇꯠꯈꯤꯕꯗ ꯅꯣꯔꯠ ꯏꯁꯁꯦ ꯄꯨꯡꯆꯥꯏ ꯆꯥꯏꯗꯣꯏꯅꯦꯕꯀꯣ꯫ ꯃꯁꯤ ꯑꯣꯏꯔꯛꯄ ꯌꯥꯕꯒꯤ ꯑꯣꯏꯊꯣꯛꯄꯁꯤꯡꯁꯨ ꯆꯤꯅꯥꯒꯤ ꯈꯨꯠꯁꯨ ꯌꯥꯎꯁꯤꯜꯂꯛꯄ, ꯕꯪꯒ꯭ꯂꯥꯗꯦꯁꯁꯤꯁꯨ ꯍꯥꯟꯅ ꯃꯔꯨꯞ ꯑꯣꯏꯔꯝꯕꯗꯒꯤ ꯍꯧꯖꯤꯛꯇꯤ ꯌꯦꯛꯅꯕ ꯑꯣꯏꯕꯒꯤ ꯐꯤꯕꯝ ꯑꯃ ꯂꯥꯛꯄ꯫ ꯁꯤꯅ ꯃꯔꯝ ꯑꯣꯏꯔꯀꯥꯟꯗ ꯅꯣꯔꯠ ꯏꯁꯁꯦ ꯍꯧꯖꯤꯛꯇꯤ ꯅꯣꯔꯠ ꯏꯁ ꯃꯥꯡꯈꯤꯕ ꯍꯥꯏꯁꯦ ꯏꯟꯗꯤꯌꯥꯗꯗꯤ ꯌꯥꯝ ꯆꯥꯎꯕ, ꯄ꯭ꯔꯤꯊꯤꯕꯤꯒꯤ ꯂꯩꯕꯥꯛ ꯃꯌꯥꯝꯒꯤ ꯃꯃꯥꯡꯗ ꯌꯥꯝ ꯑꯆꯧꯕ ꯏꯀꯥꯏꯕ ꯑꯃ ꯑꯣꯏꯒꯗꯣꯏꯅꯦꯕ꯫ ꯍꯥꯏꯗꯤ ꯁꯨꯄꯔ ꯄꯥꯋꯔ ꯑꯣꯏꯗꯣꯏꯅꯦ ꯀꯥꯏꯅ ꯍꯥꯏꯔꯛꯄ ꯁ꯭ꯋꯥꯏꯁꯤꯗ ꯅꯣꯔꯠ ꯏꯁꯁꯦ ꯑꯗꯨꯝ ꯀꯦꯟꯈ꯭ꯔꯦ ꯀꯥꯏ ꯍꯥꯏꯔꯗꯤ ꯂꯣꯏꯗꯣꯏꯅꯦꯕꯀꯣ꯫ ꯑꯗꯨꯅ ꯃꯁꯤꯁꯨ ꯃꯣꯏ ꯎꯏꯌꯦꯕ꯫ ꯑꯗꯨꯅ ꯃꯥꯒꯤ ꯖꯤꯑꯣ ꯄꯣꯂꯤꯇꯤꯛꯁꯇꯨꯒ ꯂꯣꯏꯅꯅ ꯅꯣꯔꯠ ꯏꯁꯇ ꯂꯩꯔꯤꯕ ꯂꯥꯜꯍꯧꯕꯁꯤꯡꯁꯦ ꯅꯝꯊꯕ ꯍꯥꯏꯕꯁꯤꯗꯤ ꯃꯈꯣꯏꯒꯤ ꯌꯥꯝ ꯁꯥꯡꯅ ꯍꯣꯠꯂꯒ ꯂꯥꯛꯑꯦꯕ ꯑꯪꯀꯁꯦ꯫ ꯑꯗꯨꯅ ꯁꯤꯒꯤ ꯁꯔꯨꯛ ꯑꯃ ꯑꯣꯏꯅ ꯍꯧꯖꯤꯛ ꯍꯥꯏꯔꯛꯏꯅꯤ, ꯁꯣꯝꯗ ꯂꯣꯏꯔꯕꯅꯤꯅ ꯍꯦꯛꯇ ꯀꯣꯕ꯭ꯔꯥ ꯕꯥꯇꯥꯂꯤꯌꯟꯁꯤ ꯊꯥꯖꯤꯜꯂꯅꯤ, ꯑꯗꯒꯤ ꯑꯆꯧ ꯑꯆꯧꯕ ꯐꯣꯔꯁꯁꯤꯡꯁꯦ, ꯑꯗꯩ ꯍꯧꯖꯤꯛ ꯃꯥꯏꯟ, ꯀꯔꯤ ꯀꯔꯤ ꯍꯥꯏꯕ, ꯚꯦꯍꯤꯀꯜꯁꯤꯡ ꯂꯥꯛꯑꯦꯗꯅꯀꯣ, ꯂꯥꯛꯄ ꯍꯧꯔꯦꯗꯅ꯫ ꯁꯦ ꯂꯣꯏꯅꯃꯛ ꯉꯁꯥꯏꯒꯤ ꯚꯣꯠꯁꯦ ꯂꯣꯏꯔꯕ, ꯑꯃꯔꯅꯥꯊ ꯖꯇ꯭ꯔꯥ ꯀꯥꯁꯤ ꯂꯣꯏꯁꯤꯜꯂꯀꯥꯟꯗꯗꯤ ꯁꯣꯝꯗꯗꯤ ꯉꯥꯛꯅꯅꯕꯒꯤ ꯊꯣꯏꯗꯣꯛꯄ ꯃꯊꯧ ꯂꯩꯇ꯭ꯔꯦꯗꯅ꯫ ꯁꯣꯝꯗꯗꯤ ꯑꯗꯨꯝ ꯌꯥꯔꯅꯦꯅ ꯄꯥꯔꯅꯦꯕ ꯃꯣꯏ꯫ ꯑꯗꯨꯒꯤ ꯃꯇꯨꯡꯗꯗꯤ ꯃꯔꯨꯑꯣꯏꯅ ꯃꯅꯤꯄꯨꯔꯁꯤꯅꯦꯕ ꯅꯩꯈꯥꯏꯔꯛꯀꯗꯧꯔꯤꯁꯤꯗꯤ꯫ ꯑꯩꯈꯣꯏꯗ ꯃꯈꯣꯏꯅ ꯁꯤꯁꯤꯗ ꯄꯥꯔꯤꯁꯤ ꯃꯅꯤꯄꯨꯔꯗ ꯂꯥꯜꯍꯧꯂꯨꯞ ꯅꯤꯄꯥꯟ ꯂꯩ, ꯃꯁꯤꯗꯤ ꯋꯥꯔꯤ ꯁꯥꯁꯤ ꯌꯥꯗꯕꯗꯨꯅꯦꯕ꯫ ꯋꯥꯔꯤ ꯁꯥꯁꯤ ꯌꯥꯗꯕ ꯍꯥꯏꯁꯦ ꯁꯤꯅꯦꯕ ꯃꯈꯣꯏꯗ ꯌꯥꯝꯅ ꯀꯣꯛ ꯆꯤꯛꯄ ꯑꯃꯁꯨ ꯑꯣꯏꯔꯤꯁꯦꯀꯣ꯫ ꯃꯈꯣꯏ ꯋꯥꯔꯤ ꯁꯥꯟꯅꯁꯤ ꯍꯥꯏꯕꯗꯨ ꯌꯥꯔꯒꯗꯤ ꯑꯗꯨꯗꯤ ꯊꯦꯝ ꯊꯦꯝꯗꯅ ꯑꯁꯨꯝ ꯂꯥꯛꯑꯒ ꯆꯍꯤ ꯀꯌꯥ ꯋꯥꯔꯤ ꯁꯥꯟꯅꯈꯤꯕꯁꯨ ꯌꯥꯏꯑꯕ꯫ ꯍꯧꯖꯤꯛ NSCN-IMꯒꯤ ꯋꯥꯔꯤ ꯁꯥꯔꯤꯁꯦ ꯆꯍꯤ ꯀꯌꯥ ꯁꯨꯔꯦ? ꯑꯁꯤ ꯀꯔꯝ ꯀꯥꯟꯗ ꯂꯣꯏꯗꯣꯏꯅꯣꯁꯨ ꯍꯥꯏ ꯉꯝꯗꯦ꯫ ꯑꯗꯣ ꯃꯊꯪ ꯆꯍꯤ ꯗꯦꯀꯦꯠ ꯀꯌꯥꯃꯨꯛ ꯆꯠꯈꯤꯕꯁꯨ ꯌꯥꯏ꯫ ꯋꯥꯔꯤ ꯁꯥꯔꯒ ꯂꯩꯔꯕꯅꯤꯅ ꯃꯈꯣꯏꯅ ꯑꯩꯈꯣꯏꯒꯤ ꯏꯂꯤꯒꯦꯜ ꯑꯦꯛꯇꯤꯚꯤꯇꯤꯁꯇꯣ ꯄꯥꯏꯈꯠꯂꯛꯄ ꯀꯥꯟꯗꯗꯤ ꯀꯟꯇ꯭ꯔꯣꯜ ꯇꯧꯕ ꯂꯥꯏꯌꯦꯕ꯫ ꯑꯗꯨꯒ ꯑꯩꯈꯣꯏꯒꯤ ꯃꯅꯤꯄꯨꯔꯗ ꯂꯩꯔꯤꯕ ꯑꯌꯥꯝꯕ ꯂꯥꯜꯍꯧꯕꯁꯤꯡꯁꯤꯗꯤ ꯋꯥꯔꯤ ꯁꯥꯟꯅꯁꯤꯁꯦ ꯌꯥꯗꯕꯅꯤꯅ, ꯍꯥꯏꯗꯤ ꯏꯟꯗꯤꯌꯟ ꯑꯥꯔꯃꯤꯅꯆꯤꯡꯕ ꯉꯁꯥꯏꯒꯤ ꯏꯟꯗꯤꯌꯥꯒꯤ ꯐꯣꯔꯁꯁꯤꯡꯁꯤꯗ ꯑꯩꯈꯣꯏꯒꯤ ꯅꯣꯡꯃꯩ ꯀꯥꯞꯄ, ꯈꯨꯠ ꯊꯥꯕꯒꯤ ꯀꯩꯅꯣꯁꯤꯡꯁꯤ ꯂꯩ ꯍꯥꯏꯅ ꯃꯣꯏꯅ ꯄꯥꯕꯅꯤꯅ, ꯃꯁꯤꯗꯩ ꯍꯦꯟꯅ ꯃꯤꯠꯌꯦꯡꯁꯦ ꯁꯤ ꯆꯪꯉꯛꯏꯅꯦꯕ꯫ ꯃꯗꯨꯒꯤꯗꯃꯛꯇ ꯃꯣꯏꯅ ꯄ꯭ꯂꯥꯟꯁꯤ ꯁꯣꯝꯗ ꯏꯔꯥꯡꯁꯦ ꯊꯣꯛꯍꯜꯂꯦ, ꯑꯩꯈꯣꯏꯒꯤ ꯃꯔꯛꯇ ꯗꯤꯚꯥꯏꯠ ꯑꯦꯟ ꯔꯨꯜ ꯄꯣꯂꯤꯁꯤ ꯁꯥꯟꯅꯔꯦ꯫ ꯑꯗꯨꯒ ꯁꯤꯗ ꯏꯟꯗꯤꯌꯥꯒꯤ ꯗꯤꯞ ꯁ꯭ꯇꯦꯠ ꯑꯃꯒ ꯐꯣꯔꯦꯟ ꯃꯦꯁꯤꯅꯔꯤꯁꯤꯡꯒꯤ ꯗꯤꯞ ꯁ꯭ꯇꯦꯠ ꯑꯃꯒ ꯑꯩꯈꯣꯏꯒꯤ ꯃꯅꯤꯄꯨꯔꯁꯦ ꯄꯨꯡꯊꯨ ꯊꯨꯒꯥꯏꯕꯅꯦꯕ꯫ ꯁꯤꯅꯅꯦꯕ ꯑꯩꯈꯣꯏꯗ ꯌꯨꯅꯤꯇꯤ, ꯑꯩꯈꯣꯏꯅꯗꯤ ꯕ꯭ꯂꯦꯝꯁꯦ ꯑꯩꯈꯣꯏ ꯃꯁꯦꯟꯗ ꯑꯗꯨꯝ ꯃꯥꯁꯨ ꯑꯗꯨ ꯇꯧꯏ, ꯃꯥꯁꯨ ꯑꯗꯨ ꯇꯧꯏ ꯀꯥꯏ ꯍꯥꯏꯕꯀꯣ꯫ ꯁꯤ ꯃꯅꯨꯡꯗꯒꯤ ꯐꯖꯅ ꯀꯥꯜꯀꯨꯂꯦꯁꯟꯗꯣ ꯇꯧꯔꯒ ꯂꯥꯛꯑꯀꯥꯟꯁꯤꯗ ꯁꯤ ꯑꯣꯠꯈꯥꯏꯕꯅꯦꯕ ꯁꯦꯡꯅꯗꯤ꯫ ꯑꯗꯨꯅ ꯑꯩꯈꯣꯏ ꯁꯤꯒꯤ ꯀꯣꯛ ꯃꯆꯥꯁꯤꯅꯗꯤ, ꯑꯩꯈꯣꯏꯒꯨꯝꯕꯅꯗꯤ ꯃꯁꯤ, ꯀꯔꯤ ꯍꯥꯏꯅꯤ, ꯒ꯭ꯌꯥꯟ ꯇꯥꯅꯕ ꯍꯣꯠꯅꯕꯗ ꯌꯥꯝꯅ ꯑꯆꯧꯕ ꯑꯋꯥꯕ ꯑꯃ ꯑꯣꯏꯔꯤꯁꯦ ꯃꯁꯤꯅꯅꯦꯕ꯫ ꯅꯥꯒꯥ ꯑꯃꯁꯨꯡ ꯃꯤꯇꯩꯁꯤꯡꯒꯤ ꯃꯔꯛꯇ ꯀꯌꯥꯅꯣ, ꯆꯍꯤ ꯀꯌꯥꯅꯣ ꯑꯩꯈꯣꯏꯒꯤ ꯎꯪꯈꯠꯅꯔꯒ ꯈꯨꯠ ꯌꯥꯎꯅꯗꯦ ꯍꯥꯏꯕꯒꯤ ꯑꯗꯨꯒꯤ ꯊꯥꯛꯇꯨꯗꯅꯦꯕ ꯂꯩꯔꯨꯔꯤꯁꯦ꯫ ꯑꯗꯒꯤ ꯑꯃꯨꯛꯀ ꯃꯁꯤ ꯈꯔ ꯈꯔ ꯍꯟꯊꯔꯛꯄ, ꯑꯗꯨꯒ ꯀꯨꯀꯤꯁꯤꯡꯒ ꯑꯃꯨꯛꯀ, ꯀꯨꯀꯤꯁꯤꯡꯁꯤꯗꯤ 100% ꯑꯗꯨꯝ ꯃꯈꯣꯏꯅ ꯑꯗꯨꯝ ꯁꯤꯖꯤꯟꯅꯕꯗꯨꯅꯤ꯫ ꯍꯟꯗꯛꯀꯤ ꯃꯣꯏꯅ ꯆꯠꯊꯒꯅꯤ ꯍꯥꯏꯔꯤꯕ ꯑꯣꯄꯔꯦꯁꯟꯁꯤꯗꯁꯨ ꯑꯗꯨꯝ 100% ꯑꯗꯨꯝ ꯁꯤꯖꯤꯟꯅꯒꯅꯤ꯫ ꯑꯗꯨꯅꯕꯨ ꯍꯧꯖꯤꯛꯁꯨ ꯃꯌꯥꯝ ꯆꯪꯅ ꯅꯥꯒꯥꯒꯤ ꯃꯔꯛꯇꯩꯁꯨ ꯍꯥꯏ, ꯃꯤꯇꯩꯁꯤꯡꯅꯁꯨ ꯍꯥꯏ, ꯁꯨꯁꯤ ꯂꯧꯊꯣꯛꯎ, ꯑꯦꯕ꯭ꯔꯣꯒꯦꯠ ꯇꯧ, ꯃꯁꯤꯗꯤ ꯂꯥꯏꯁꯦꯟꯁ ꯇꯨ ꯑꯦꯛꯁꯇꯣꯔꯁꯟꯒ ꯃꯥꯟꯅꯔꯦ, ꯃꯤꯌꯥꯝꯗ ꯑꯣꯠ ꯅꯩꯕꯒꯤ ꯈꯨꯠꯂꯥꯏ ꯑꯃꯒ ꯃꯥꯟꯅꯔꯦ, ꯃꯁꯤ ꯂꯧꯊꯣꯛꯎ ꯍꯥꯏꯅ ꯑꯁꯨꯛ ꯀꯟꯅ ꯂꯥꯎꯕꯁꯤ ꯇꯥꯗꯗꯅ ꯑꯦꯛꯁꯇꯦꯟ ꯇꯧꯔꯤꯅꯦꯕ꯫ ꯆꯍꯤ ꯈꯨꯗꯤꯡꯒꯤ ꯑꯗꯨꯝ ꯑꯦꯛꯁꯇꯦꯟ ꯇꯧ ꯂꯥꯛꯀꯗꯣꯏꯅꯤ꯫ ꯍꯟꯗꯛꯁꯨ ꯑꯗꯨꯝ ꯇꯧꯈꯤꯅꯤ, ꯂꯥꯁꯨ ꯍꯟꯗꯛꯀꯤ ꯐꯦꯕ꯭ꯔꯨꯋꯥꯔꯤ ꯑꯃꯨꯛ ꯂꯥꯛꯈꯤꯅꯤꯗꯅ, ꯑꯗꯨꯗꯁꯨ ꯑꯗꯨꯝ ꯑꯦꯛꯁꯇꯦꯟ ꯇꯧꯔ ꯆꯠꯈꯤꯅꯦꯕ꯫ ꯑꯗꯨꯒ ꯃꯈꯣꯏꯒꯤ ꯄꯥꯟꯗꯝꯁꯦ ꯅꯩꯈꯥꯏꯔꯒ ꯃꯅꯤꯄꯨꯔ ꯇꯝꯄꯥꯛꯁꯤ, ꯃꯔꯨꯑꯣꯏꯅ ꯆꯤꯡꯗꯗꯤ ꯀꯨꯀꯤ ꯑꯦꯔꯤꯌꯥꯁꯤꯡ ꯑꯁꯤꯗꯗꯤ ꯉꯁꯥꯏꯒꯤ ꯈꯨꯠꯂꯥꯏ ꯄꯥꯏꯍꯜꯂꯒ ꯊꯥꯗꯣꯛꯑꯒ ꯂꯩꯔꯕꯅꯤꯅ, ꯁꯣꯝꯗꯒꯤ ꯇꯝꯄꯥꯛꯇ ꯀꯔꯤꯒꯨꯝꯕ ꯅꯩꯈꯥꯏꯔꯛꯄ ꯃꯇꯝꯗ ꯆꯦꯟꯊꯣꯔꯛꯄꯁꯤꯡꯗꯨꯗꯤ ꯑꯁꯣꯝꯒꯤ ꯆꯤꯡꯒꯤ ꯑꯩꯈꯣꯏꯒꯤ, ꯀꯔꯤ ꯍꯥꯏꯒꯗ꯭ꯔꯥ, ꯌꯥꯝ ꯐꯖꯗꯅꯁꯨ ꯍꯥꯏꯅꯤꯡꯗꯦ, ꯃꯈꯣꯏꯅ ꯑꯣꯛꯈ꯭ꯔꯅꯦꯕ ꯑꯗꯨꯝ꯫ ꯑꯗꯨꯅ ꯁꯤꯅꯦꯕ ꯁꯥꯟꯅꯔꯤꯁꯤꯗꯤ꯫ ꯑꯗꯨꯒ ꯏꯪꯍꯟꯕ ꯌꯥꯔꯕꯁꯤ ꯏꯪꯍꯟꯗ꯭ꯔꯤꯁꯤꯁꯨ ꯃꯗꯨ ꯌꯥꯅꯕꯅꯦꯅ ꯍꯥꯏꯅꯤꯡꯉꯦꯕ ꯑꯩꯗꯤ꯫ ꯃꯗꯨ ꯌꯥꯅꯅꯕꯅꯦ, ꯁꯤꯒꯤ ꯑꯣꯄꯔꯦꯁꯟꯁꯤꯒꯤ ꯃꯇꯦꯡ ꯑꯣꯏꯅꯅꯕ ꯃꯗꯨ ꯌꯥꯅꯅꯕꯅꯦꯕ꯫ ꯑꯗ ꯑꯁꯣꯝꯗ ꯌꯥꯅꯈ꯭ꯔ ꯇꯥꯔꯒꯗꯤ ꯃꯈꯣꯏ ꯃꯁꯦꯟꯒꯤ ꯃꯔꯛꯇ ꯁꯄꯣꯁ ꯁꯣꯝꯗꯒꯤ ꯅꯩꯈꯥꯏꯔꯒ ꯆꯦꯟꯊꯣꯔꯛꯄꯁꯤꯡꯗꯨ ꯅꯣꯡꯃꯩꯅ ꯀꯥꯞꯄꯒ ꯍꯜꯂꯛꯇꯕꯁꯨ ꯌꯥꯏꯑꯕ꯫ ꯑꯗꯨ ꯑꯣꯏꯔꯗꯤ ꯃꯣꯏꯒꯤ ꯄ꯭ꯂꯥꯟꯗꯨ ꯁꯛꯁꯦꯁ ꯑꯣꯏꯗꯦꯕ꯫ ꯃꯗꯨ ꯑꯣꯏꯅꯕꯒꯤꯗꯃꯛꯇ ꯁꯨꯝ ꯌꯥꯅꯍꯟꯗ ꯇꯥꯔꯒꯗꯤ ꯁꯣꯝꯗ ꯅꯩꯈꯥꯏꯔꯛꯄ ꯃꯇꯝꯗ ꯆꯦꯟꯊꯣꯔꯛꯄꯁꯤꯡꯗꯨꯗꯤ ꯌꯥꯝ ꯂꯥꯏꯅ ꯂꯣꯏꯁꯤꯟꯈꯤꯅꯦꯅ ꯄꯥꯏꯌꯦꯕ꯫ ꯑꯗꯨ ꯁꯤꯒꯤ ꯀꯥꯜꯀꯨꯂꯦꯁꯟꯁꯤꯅꯤꯗ꯫ ꯑꯗꯨꯕꯨ ꯑꯩꯅ ꯍꯥꯏꯅꯤꯡꯕꯗꯤ ꯅꯛꯁꯜꯁꯤꯡꯒꯤ ꯑꯣꯄꯔꯦꯁꯟꯗ ꯃꯥꯏ ꯄꯥꯛꯈ꯭ꯔꯦ, ꯏꯟꯗꯤꯌꯥꯒꯤ ꯄꯣꯂꯤꯁꯤꯗꯣ ꯃꯥꯏ ꯄꯥꯛꯑꯦ꯫ ꯍꯣꯏ, ꯃꯅꯤꯄꯨꯔꯗꯁꯨ ꯃꯥꯏ ꯄꯥꯛꯄ ꯑꯣꯏꯁꯅꯨ, ꯏꯪꯕ ꯇꯞꯄ, ꯌꯥꯝꯅ ꯆꯥꯎꯈꯠꯄ ꯁ꯭ꯇꯦꯠ ꯑꯃ ꯑꯣꯏꯕꯗꯣ ꯑꯩꯈꯣꯏꯁꯨ ꯄꯥꯝꯃꯦ꯫ ꯏꯔꯥꯡ ꯂꯩꯇꯕ, ꯄꯥꯝꯃꯦꯕ꯫ ꯑꯗꯨꯕꯨ ꯃꯈꯣꯏꯁꯨ ꯍꯣꯠꯂꯝꯒꯅꯤ꯫ ꯁꯤꯗꯤ ꯕꯣꯔꯗꯔꯒ, ꯏꯟꯇꯔꯅꯦꯁꯅꯦꯜ ꯕꯣꯔꯗꯔꯒ ꯇꯥꯏꯅꯅ ꯂꯩꯕ ꯁ꯭ꯇꯦꯠꯅꯤ꯫ ꯃꯁꯤꯗ ꯀꯗꯥꯏ ꯐꯥꯎꯕ ꯑꯣꯄꯔꯦꯁꯟꯁꯤ ꯆꯠꯊꯕ ꯀꯥꯟꯗ ꯃꯥꯏ ꯄꯥꯛꯀꯗꯒꯦ ꯁꯦ ꯃꯈꯣꯏꯁꯨ ꯍꯣꯠꯇꯤ ꯍꯣꯠꯂꯝꯒꯅꯦꯕꯀꯣ꯫ ꯑꯗꯨꯕꯨ ꯁꯣꯝꯗ ꯌꯥꯝ ꯂꯥꯏꯅ ꯆꯍꯤ 5-10ꯒꯤ ꯃꯅꯨꯡꯗ ꯑꯩꯈꯣꯏ ꯁꯤꯒꯤ ꯅꯦꯛꯁꯦꯜꯁꯤꯡꯁꯦ ꯂꯥꯛꯁꯤꯟꯕ ꯉꯝꯒꯦ ꯍꯥꯏꯗꯅ ꯃꯗꯨꯒꯤ ꯐꯣꯔꯃꯨꯂꯥꯗꯨ ꯃꯅꯤꯄꯨꯔꯗ ꯄꯥꯟꯕ ꯀꯥꯟꯗ ꯀꯗꯥꯏ ꯐꯥꯎꯕ ꯏꯐꯦꯛꯇꯤꯞ ꯑꯣꯏꯒꯗꯒꯦꯁꯦ, ꯁꯤꯁꯨ ꯍꯪꯅꯤꯡꯉꯥꯏ ꯑꯣꯏꯕ ꯑꯃꯈꯛꯅꯦꯕ꯫ ꯃꯗꯨꯅꯅꯤ ꯃꯈꯣꯏꯅ ꯃꯁꯤ ꯄꯥꯜꯂꯛꯄꯗ ꯌꯥꯅꯅꯕ ꯑꯩꯈꯣꯏꯒꯤ ꯀꯨꯀꯤ ꯃꯤꯂꯤꯇꯦꯟꯁꯤꯡꯒ ꯌꯥꯅꯍꯟꯗꯗꯅ ꯁꯨꯝ ꯂꯩꯍꯟꯗꯣꯏꯁꯤ ꯃꯁꯤꯅꯦꯕ꯫ ꯑꯗꯨꯕꯨ ꯑꯩꯅ ꯍꯥꯏꯅꯤꯡꯉꯦ, ꯃꯗꯨꯃꯥꯏꯅ ꯑꯩꯈꯣꯏꯒꯤ ꯆꯠꯊꯕꯒꯤ ꯃꯍꯨꯠꯇ ꯇꯧꯐꯝ ꯊꯣꯛꯄ ꯇꯧꯔꯣ, ꯕꯣꯔꯗꯔ ꯁꯤꯜ ꯇꯧꯔꯣ, ꯀꯨꯀꯤꯒ ꯃꯤꯇꯩꯒ ꯎꯪꯈꯠꯍꯟꯕ ꯅꯠꯇ꯭ꯔꯒ ꯅꯥꯒꯥꯒ ꯀꯨꯀꯤꯒ ꯎꯪꯈꯠꯍꯟꯕ, ꯁꯤꯅ ꯃꯈꯣꯏꯗ ꯇꯣꯡꯖꯔꯤꯁꯤ ꯀꯔꯤꯅꯣ ꯍꯥꯏꯕꯁꯤꯅꯦꯕ ꯍꯪꯅꯤꯡꯉꯛꯏꯗꯤ꯫ ꯑꯗꯣ ꯌꯥꯝ ꯆꯤꯡꯅꯕ ꯑꯃꯁꯨ ꯂꯩꯔꯦꯕ꯫ ꯃꯈꯣꯏꯅ ꯆꯠꯊꯔꯤꯕ ꯃꯑꯣꯡꯁꯤꯗꯤ ꯅꯣꯔꯠ ꯏꯁꯇ, ꯃꯔꯨꯑꯣꯏꯅ ꯃꯅꯤꯄꯨꯔꯗ ꯑꯩꯈꯣꯏꯒꯤ ꯃꯈꯣꯏꯗꯤ ꯏꯋꯥ ꯋꯥꯗꯅ ꯁꯤꯗ ꯂꯩꯃꯤꯟꯅꯔꯤꯕꯁꯤꯡꯁꯤ ꯍꯥꯠꯇꯣꯛꯅꯍꯜꯂꯒ ꯑꯩꯈꯣꯏꯒꯤ ꯂꯦꯝꯍꯧꯕꯗꯣ ꯑꯗꯨꯗꯤ ꯂꯥꯛꯁꯤꯟꯕ ꯂꯥꯏꯔꯦꯅ ꯄꯥꯕ꯭ꯔꯥ ꯀꯩꯅꯣꯝ ꯇꯧꯔꯤꯑꯕ꯫ ꯑꯗꯨꯅ ꯁꯤ ꯕꯥꯏꯑꯣꯂꯣꯖꯤꯀꯦꯜ ꯀꯟꯇ꯭ꯔꯣꯜ ꯍꯥꯏꯇꯥꯔꯦ, ꯑꯗꯨꯃꯥꯏꯅ ꯑꯗꯨꯒꯤ ꯃꯑꯣꯡꯗꯨꯗ ꯆꯠꯊꯔꯕ꯭ꯔꯥ ꯍꯥꯏꯕꯒꯤ ꯆꯤꯡꯅꯕꯗꯣ ꯂꯩꯔꯦꯕ꯫ ꯁꯣꯝꯗ ꯅꯥꯒꯥꯒꯁꯨ ꯍꯥꯠꯅꯍꯜꯂꯣ, ꯑꯗꯒꯤ ꯃꯤꯇꯩꯒꯁꯨ ꯍꯥꯠꯅꯍꯜꯂꯣ꯫ ꯁꯨꯃꯥꯏꯅ ꯍꯥꯠꯅꯔꯛꯄ ꯀꯥꯟꯁꯤꯗ ꯃꯤꯁꯦ ꯁꯨꯝ ꯂꯥꯟ ꯇꯧꯅ ꯂꯩ ꯇꯥꯔꯒꯗꯤ ꯃꯄꯥꯡꯒꯜꯁꯦ ꯁꯣꯟꯊꯔꯛꯀꯗꯣꯏꯅꯦꯕ ꯁꯣꯏꯗꯅ꯫ ꯑꯗꯨꯅ ꯁꯤꯗ ꯃꯣꯏꯅ ꯑꯃꯨꯛ ꯖꯞ ꯂꯥꯎꯅ ꯐꯥꯕ, ꯖꯞ ꯂꯥꯎꯅ ꯎꯞꯄꯗꯨꯗꯤ ꯂꯥꯏꯔꯦꯕ꯫ ꯑꯗꯨꯅꯤ ꯑꯁꯨꯃꯥꯏꯅ ꯃꯁꯤ ꯐꯤꯕꯝꯁꯦ ꯂꯥꯛꯄ ꯌꯥꯏ ꯍꯥꯏꯅ ꯃꯤꯌꯥꯝꯅ ꯑꯗꯨꯝ ꯄꯥꯅꯕꯗꯨ ꯑꯗꯨꯝ ꯂꯥꯛꯄꯁꯨ ꯑꯣꯏꯒꯅꯤꯅ ꯈꯜꯂꯤ꯫ ꯑꯗꯨꯕꯨ ꯑꯩꯈꯣꯏꯁꯨ ꯄꯥꯝꯃꯤ, ꯃꯤꯆꯝ ꯑꯃ ꯑꯣꯏꯅ ꯁꯥꯟꯇꯤ ꯂꯩꯕ, ꯅꯨꯡꯉꯥꯏ ꯌꯥꯏꯐꯕ, ꯆꯥꯎꯈꯠꯄ ꯍꯥꯏꯕꯗꯣ ꯌꯥꯝ ꯄꯥꯝꯃꯤ꯫ ꯑꯗꯨꯕꯨ ꯑꯁꯤꯒꯨꯝꯕ ꯗꯤꯚꯥꯏꯠ ꯑꯦꯟ ꯔꯨꯜ ꯄꯣꯂꯤꯁꯤꯗ ꯑꯩꯈꯣꯏꯒꯤ ꯕꯥꯏꯑꯣꯂꯣꯖꯤꯀꯦꯜ ꯀꯟꯇ꯭ꯔꯣꯜ ꯇꯧꯕ ꯃꯑꯣꯡꯗ ꯃꯤꯁꯤꯡꯁꯦ ꯁꯤꯟꯅꯍꯜꯂꯒ ꯑꯩꯈꯣꯏꯒꯤ ꯃꯈꯣꯏꯗ ꯃꯥꯏ ꯄꯥꯛꯄꯗꯧꯅ ꯎꯕꯁꯦ, ꯃꯁꯤꯃꯗꯤ ꯍꯟꯗꯣꯛꯀꯗꯕꯅꯦꯅ ꯑꯩ ꯁꯨꯃꯥꯏꯅ ꯍꯥꯏꯅꯤꯡꯉꯤ꯫ ꯑꯣꯀꯦ, ꯑꯣꯖꯥ꯫ ꯌꯥꯝ ꯐꯖꯕ ꯑꯣꯖꯥꯒꯤ ꯑꯦꯁꯦꯁꯃꯦꯟ ꯊꯝꯕꯤ꯫ ꯑꯍꯥꯟꯕ ꯔꯥꯎꯟꯒꯤꯁꯤꯗ ꯑꯣꯖꯥꯅꯁꯨ ꯌꯥꯝ ꯃꯌꯦꯛ ꯁꯦꯡꯅ ꯊꯝꯃꯦ꯫ ꯑꯗꯨꯒ ꯑꯩꯈꯣꯏꯅ ꯄꯥꯟꯅꯕꯁꯦ ꯑꯩꯈꯣꯏ ꯍꯧꯖꯤꯛ 1990ꯁꯀꯤꯗ ꯑꯩꯈꯣꯏꯒꯤ ꯑꯐꯁꯄꯥꯒꯤ ꯑꯆꯧꯕ, ꯌꯥꯝꯅ ꯑꯆꯧꯕ ꯑꯩꯈꯣꯏꯒꯤ ꯏꯍꯧ ꯂꯩꯈ꯭ꯔꯦ, ꯏꯟꯗꯤꯌꯟ ꯑꯥꯔꯃꯤꯒꯤ ꯃꯊꯛꯇ ꯍꯧꯈꯤꯕ ꯏꯔꯥꯡ ꯃꯌꯥꯝ ꯑꯃ ꯂꯩꯈ꯭ꯔꯦ꯫ ꯃꯗꯨ ꯂꯣꯏꯁꯤꯜꯂ ꯃꯇꯨꯡꯗ ꯑꯩꯈꯣꯏ ꯏꯟꯗꯤꯌꯟ ꯑꯥꯔꯃꯤꯒꯤꯁꯦ ꯅꯦꯝꯃꯀꯥꯟꯁꯤꯗ ꯑꯥꯐꯇꯔ ꯗꯦꯠ ꯑꯩꯈꯣꯏꯒꯤ ꯍꯧꯔꯦ 2005ꯇꯒꯤ ꯍꯧꯔꯀꯥꯟꯗ ꯏꯟꯗꯤꯌꯟ ꯑꯥꯔꯃꯤꯁꯦ ꯆꯤꯡꯊꯣꯛꯈ꯭ꯔꯒ ꯍꯥꯏꯔꯤꯕ ꯃꯣꯏꯒꯤ ꯄꯥꯔꯠ ꯑꯣꯐ the plan ꯑꯣꯄꯔꯦꯁꯟꯁꯤꯗ ꯁꯤꯖꯤꯟꯅꯅꯕ, ꯅꯔꯆꯔ ꯇꯧꯔꯒ ꯁꯤꯖꯤꯟꯅꯕ ꯌꯥꯅꯅꯕꯒꯤꯗꯃꯛꯇ ꯑꯌꯥꯕ ꯄꯤꯅ ꯄꯤꯅ ꯃꯈꯣꯏ ꯃꯊꯛꯇ ꯂꯥꯟ ꯇꯧꯗꯕ ꯁꯨ ꯒ꯭ꯔꯨꯞꯁꯦ ꯐꯣꯔꯝ ꯇꯧꯕꯒꯤ ꯋꯥꯐꯝꯗꯨ ꯄ꯭ꯔꯣꯛꯁꯤ, ꯑꯦꯁ ꯑꯦ ꯄ꯭ꯔꯣꯛꯁꯤ ꯑꯥꯔꯃꯤ, ꯑꯗꯨꯒꯤ ꯄꯣꯠꯇꯨꯒꯤ ꯄ꯭ꯔꯣꯁꯦꯁꯁꯤꯗ ꯂꯥꯛꯍꯜꯂꯀꯥꯟꯗ, ꯃꯁꯤꯗ ꯂꯥꯛꯈ꯭ꯔ ꯃꯇꯨꯡꯁꯤꯗ ꯑꯩꯈꯣꯏꯒꯤ ꯑꯗꯨꯒꯤ ꯑꯣꯄꯔꯦꯁꯟꯁꯦ ꯃꯄꯨꯡ ꯐꯥꯅ ꯃꯇꯥꯡ ꯃꯇꯝ ꯆꯥꯔꯀꯥꯟꯗ, ꯃꯄꯨꯡ ꯐꯥꯔꯛꯑꯦ ꯍꯥꯏꯔꯀꯥꯟꯗ, ꯃꯁꯤꯒꯤꯗ ꯈꯨꯠꯂꯥꯏ ꯑꯣꯏꯅꯅꯕꯒꯤꯗꯃꯛꯇ ꯄꯥꯔꯠ ꯑꯣꯐ ꯄ꯭ꯂꯥꯟ ꯑꯣꯏꯅ ꯃꯈꯣꯏꯅ ꯁꯤꯜꯂꯒ ꯊꯝꯕꯒꯤ ꯋꯥꯐꯝꯗꯨꯃ ꯂꯩꯔꯕ꯭ꯔꯥ? ꯑꯗꯨꯃꯥꯏꯅ ꯁꯦꯝꯕꯒꯤ ꯋꯥꯐꯝꯁꯤꯃꯁꯨ ꯊꯝꯕꯒꯤ ꯋꯥꯐꯝꯁꯦ ꯂꯩꯔꯦ꯫ ꯑꯗꯨꯒ ꯍꯧꯖꯤꯛꯁꯦ ꯑꯩꯈꯣꯏꯅ ꯆꯪꯁꯤꯜꯂꯤꯕ ꯇꯣꯉꯥꯟ ꯇꯣꯉꯥꯟꯕ ꯏꯟꯁꯔꯖꯦꯟ ꯒ꯭ꯔꯨꯞ ꯃꯌꯥꯝꯁꯦ ꯑꯩꯈꯣꯏꯒꯤ ꯂꯩꯔꯤꯕ ꯂꯝꯗꯝ ꯑꯁꯤꯗꯒꯤ ꯍꯧꯔꯤꯕ ꯏꯟꯁꯔꯖꯦꯟ ꯒ꯭ꯔꯨꯞ ꯃꯌꯥꯝꯁꯤꯗꯒꯤ ꯑꯩꯈꯣꯏꯒꯤ ꯂꯩꯔꯤꯕ ꯃꯔꯖꯔ ꯑꯦꯒ꯭ꯔꯤꯃꯦꯟꯠꯀꯤ ꯍꯥꯟꯅꯒꯤ ꯂꯩꯈ꯭ꯔꯕ ꯏꯟꯁꯔꯖꯦꯟ ꯒ꯭ꯔꯨꯞꯁꯤꯡꯅ ꯀ꯭ꯂꯦꯝ ꯇꯧꯔꯒ ꯂꯩꯔꯤꯕ ꯄꯣꯠꯁꯤꯡꯁꯤ ꯑꯩꯈꯣꯏ ꯀꯩꯅꯣꯁꯤꯡꯒꯤꯅ ꯑꯦꯛꯅꯣꯂꯦꯖ ꯇꯧꯗꯣꯔꯤꯕ꯭ꯔꯥ, ꯑꯦꯛꯅꯣꯂꯦꯖ ꯇꯧꯗꯕꯤꯗ, ꯑꯗꯨ ꯀꯨꯏꯔꯦ ꯂꯤꯁꯥꯡ ꯁꯤꯠꯅ ꯂꯥꯛꯑꯦ꯫ ꯁꯤꯒꯤ ꯄꯣꯠꯁꯤꯃ ꯑꯩꯈꯣꯏꯒꯤ ꯇꯦꯕꯜꯗ ꯂꯥꯛꯑꯀꯥꯟꯗ, ꯋꯥꯏꯠ ꯄꯦꯄꯔꯗ ꯂꯥꯛꯑꯀꯥꯟꯗ, ꯃꯁꯤꯒꯤ ꯋꯥꯔꯤ ꯂꯥꯛꯑꯀꯥꯟꯗ, ꯗꯥꯏꯂꯣꯛꯇ ꯂꯥꯛꯑꯀꯥꯟꯗ ꯂꯣꯏꯁꯤꯟꯕꯒꯤ ꯋꯥꯐꯝꯁꯤꯃ ꯑꯦꯛꯅꯣꯂꯦꯖ ꯇꯧꯕꯁꯤ ꯅꯥꯇꯩꯔ ꯊꯝꯃꯕ꯫ ꯑꯗꯨꯒ ꯑꯩꯈꯣꯏ ꯍꯧꯖꯤꯛ ꯌꯥꯝ ꯁꯥꯡꯅ ꯂꯤꯁꯥꯡ ꯁꯤꯠꯅ ꯑꯣꯖꯥꯅꯁꯨ ꯄꯟꯕꯤꯈꯤꯕ ꯆꯍꯤ 25, 26, 27ꯀꯤ ꯑꯩꯈꯣꯏꯒꯤ ꯅꯥꯒꯥ ꯄꯤꯁꯇꯣ NSCN-IMꯒꯤ ꯉꯁꯤ ꯐꯥꯎꯕ ꯑꯩꯈꯣꯏꯒꯤ ꯃꯥꯏ ꯄꯥꯛꯇꯅ ꯂꯩꯕ ꯁꯤꯒꯨꯝꯕ ꯃꯌꯥꯝꯁꯤꯅ ꯑꯇꯣꯞꯄ ꯑꯩꯈꯣꯏꯒꯤ ꯅꯟ ꯄꯤꯁ ꯇꯣꯛꯇ ꯂꯩꯕ ꯃꯌꯥꯝꯁꯤ, ꯂꯩꯔꯤꯕ ꯑꯩꯈꯣꯏꯒꯤ ꯒ꯭ꯔꯨꯞ ꯃꯌꯥꯝꯁꯤꯅ ꯑꯗꯨꯝ ꯏꯟꯗꯤꯌꯥꯒꯤ ꯄꯣꯂꯤꯁꯤꯁꯤꯡꯒꯤꯗ ꯋꯥꯔꯤ ꯁꯥꯟꯅꯕꯒꯤ ꯑꯣꯏꯔꯣ, ꯊ꯭ꯔꯨ ꯄꯣꯂꯤꯇꯤꯀꯦꯜ ꯗꯥꯏꯂꯣꯛꯀꯤ ꯇꯦꯕꯜꯗꯕꯨ ꯂꯥꯛꯄ ꯑꯣꯏꯔꯣ, ꯃꯈꯣꯏꯗ ꯔꯤꯂꯥꯏ ꯇꯧꯅꯤꯡꯗꯕꯒꯤ, ꯇꯧꯕꯗ ꯊꯥꯖꯕ ꯄꯣꯠ ꯃꯥꯡꯕꯒꯤ ꯁꯤꯒꯤ ꯄꯣꯠꯁꯤꯗ ꯑꯩꯈꯣꯏ ꯃꯥꯏ ꯄꯥꯛꯑꯔꯣꯏ꯫ ꯑꯗꯨ ꯑꯣꯏꯇꯥꯔꯒꯗꯤ ꯑꯇꯣꯞꯄ ꯑꯩꯈꯣꯏꯒꯤ ꯃꯦꯊꯠ ꯑꯃ, ꯄꯦꯔꯥꯗꯤꯖꯝ ꯑꯃ, ꯁ꯭ꯇ꯭ꯔꯦꯇꯦꯖꯤ ꯑꯃ ꯍꯣꯡꯉꯀꯥꯟꯗ ꯑꯩꯈꯣꯏꯒꯤ ꯕꯥꯏ ꯐꯣꯔꯁ ꯑꯣꯏꯔꯁꯨ ꯉꯁꯤ ꯄꯜꯂꯤꯕ ꯀꯣꯕ꯭ꯔꯥꯒ ꯁꯤꯖꯤꯟꯅꯗꯅ ꯈꯣꯠꯇꯅ ꯃꯈꯣꯏꯅ ꯊꯝꯈꯤꯕ ꯇꯥꯏꯝꯂꯥꯏꯟ ꯊꯝꯈꯤꯕ ꯑꯗꯨꯒꯨꯝꯕ ꯄ꯭ꯂꯥꯟꯗꯣ ꯃꯄꯨꯡ ꯐꯥꯅꯕ ꯍꯣꯠꯅꯕ ꯃꯇꯝꯗ ꯍꯥꯏꯔꯤꯕꯁꯤꯡꯁꯤ ꯅꯥꯊꯩꯔꯀꯥꯟꯗ, ꯐꯨꯜ ꯄ꯭ꯔꯨꯐ ꯑꯃꯁꯨꯡ ꯇ꯭ꯔꯥꯟꯁꯄꯦꯔꯦꯟ ꯑꯣꯏꯕ ꯃꯑꯣꯡꯗꯨ ꯅꯥꯊꯩꯔꯀꯥꯟꯗ, ꯍꯦꯛꯇ ꯐꯣꯔꯁ ꯇꯧꯔꯀꯥꯟꯗ ꯑꯩꯈꯣꯏꯒꯤ with the help of proxy army in the state ꯑꯩꯈꯣꯏ ꯆꯪꯁꯤꯜꯂꯕ꯭ꯔꯥ ꯍꯥꯏꯕꯒꯤ ꯀꯩꯅꯣꯗꯨꯒꯤ ꯑꯆꯧꯕ ꯆꯤꯡꯅꯕ ꯑꯃꯁꯨꯡ ꯃꯌꯦꯛ ꯇꯁꯦꯡ ꯇꯁꯦꯡꯉꯕ ꯋꯥꯐꯝ ꯃꯌꯥꯝ ꯑꯃ ꯂꯩꯔꯤ꯫ ꯑꯗꯨꯅ ꯑꯩ ꯑꯣꯖꯥ ꯁꯪꯗ ꯂꯥꯛꯆꯕꯁꯦ, ꯑꯣꯖꯥ, ꯑꯁꯨꯝꯅ ꯑꯩꯈꯣꯏꯒꯤ ꯅꯝꯐꯨꯗ ꯁꯛꯇꯤ ꯅꯝꯊꯔꯒ ꯍꯥꯏꯇꯥꯔꯦ, ꯁꯨꯃꯥꯏꯅ ꯇꯧꯕꯁꯤꯅ ꯑꯃꯨꯛ ꯇꯨꯡꯗ ꯑꯃꯨꯛ ꯂꯣꯏꯁꯤꯟꯈꯤꯗꯕ ꯄꯣꯠꯇꯨꯅ ꯑꯃꯨꯛ ꯆꯣꯡꯈꯠꯂꯣꯏ ꯍꯥꯏꯕꯒꯤ ꯄꯣꯠꯁꯨ ꯍꯥꯏꯅꯤꯡꯉꯥꯏꯗꯤ ꯂꯩꯇꯦ ꯍꯥꯏꯇꯥꯔꯦ꯫ ꯑꯗꯨꯅ ꯑꯩꯈꯣꯏꯒꯤ ꯁꯨꯃꯥꯏꯅ ꯗꯤꯄ꯭ꯂꯣꯃꯦꯇꯤꯛ ꯑꯣꯏꯕ ꯔꯤꯂꯦꯁꯟꯁꯤꯞꯀꯤ ꯊ꯭ꯔꯨꯗ ꯄꯤꯁ ꯇꯣꯛꯇ ꯂꯥꯛꯄꯗꯨꯒꯤ ꯃꯍꯨꯠꯇ ꯁꯨꯃꯥꯏꯅ ꯑꯩꯈꯣꯏꯒꯤ ꯏꯟꯗꯤꯌꯥ ꯒꯚꯔꯟꯃꯦꯟꯠꯀꯤ ꯁꯥꯏꯠꯇꯒꯤ ꯁꯤꯒꯨꯝꯕ ꯈꯣꯡꯊꯥꯡ ꯑꯃ ꯆꯪꯁꯤꯜꯂꯛꯄꯒꯤ ꯃꯑꯣꯡꯁꯤꯗ ꯀꯔꯤ ꯑꯍꯣꯡꯕ, ꯀꯔꯤ ꯈꯦꯠꯅꯕ ꯑꯃꯁꯨꯡ ꯃꯣꯏꯒꯤ ꯁ꯭ꯇ꯭ꯔꯦꯇꯦꯖꯤꯗ ꯍꯧꯖꯤꯛ ꯂꯩꯔꯤꯕ ꯁꯤꯆꯨꯋꯦꯁꯟꯁꯤꯒ ꯀꯃꯥꯏꯅ ꯎꯕꯤ, ꯑꯣꯖꯥ? ꯑꯩꯈꯣꯏꯒꯤ ꯃꯅꯤꯄꯨꯔꯁꯦ ꯈꯔ ꯂꯨꯈꯤꯒꯅꯤꯌꯦ꯫ ꯏꯆꯟ ꯀꯣ, ꯑꯩꯅ ꯍꯥꯏꯅꯤꯡꯕꯗꯤ ꯈꯔ ꯂꯨꯈꯤꯒꯅꯤ ꯍꯥꯏꯔꯗꯤ, ꯉꯁꯥꯏ ꯁꯨꯖꯥꯇꯥꯅꯁꯨ ꯍꯥꯏꯔꯦ, ꯍꯧꯖꯤꯛ ꯑꯩꯈꯣꯏ ꯃꯤꯁꯤ ꯃꯤꯅꯥ ꯊꯣꯛꯄꯁꯦ, ꯑꯁꯣꯛ ꯑꯄꯟ ꯃꯌꯥꯝ ꯊꯣꯛꯄꯁꯦ, ꯑꯩꯈꯣꯏ ꯂꯥꯟ, ꯑꯩꯈꯣꯏꯗ ꯌꯦꯛꯅꯕ, ꯑꯩꯈꯣꯏꯗ ꯂꯥꯟ ꯇꯧꯔꯤꯕꯁꯤꯡꯗ ꯆꯪꯂꯒ ꯑꯩꯈꯣꯏꯁꯦ ꯇꯧꯅꯕꯗ ꯁꯣꯛꯅꯕ ꯅꯠꯇꯦꯕ ꯑꯌꯥꯝꯕꯁꯦ ꯀꯣ꯫ ꯑꯗꯨꯝ ꯌꯦꯡꯕꯤꯌꯣ, ꯃꯌꯥꯝ ꯌꯥꯎꯔꯤꯀꯣ ꯂꯩꯈꯤꯗꯕ꯫ ꯉꯁꯤ ꯑꯩꯈꯣꯏ ꯎꯈ꯭ꯔꯨꯜꯗ ꯇꯧꯅꯔꯒ ꯁꯣꯛꯄꯁꯤꯗꯤ ꯂꯥꯟꯃꯤꯁꯤꯡꯒ ꯂꯥꯟꯃꯤ ꯀꯥꯞꯅꯔꯒ ꯑꯩꯈꯣꯏ ꯑꯌꯥꯝꯕ ꯁꯣꯛꯄꯅꯤꯀꯣ꯫ ꯑꯩꯈꯣꯏ ꯃꯁꯦꯟ ꯁꯤꯚꯤꯜꯒ ꯑꯗꯨꯒ ꯇꯧꯅꯕꯗ ꯁꯣꯛꯄ ꯅꯠꯇꯦꯕ꯫ ꯃꯗꯨ ꯍꯥꯟꯅꯁꯨ ꯚꯥꯞ ꯇꯥꯎ꯫ ꯑꯗꯨꯒ ꯉꯔꯥꯡ ꯅꯍꯥꯟ ꯁꯣꯛꯑꯦ, ꯉꯁꯤ ꯁꯣꯛꯑꯦ꯫ ꯃꯣꯏꯅ ꯃꯤꯆꯝꯕꯨꯗꯤ ꯀꯥꯞꯂꯒ ꯍꯣꯏ ꯑꯦꯝꯕꯨꯁ ꯇꯧꯕꯅꯤꯅꯀꯣ꯫ ꯑꯗꯣ ꯑꯩꯈꯣꯏꯅ ꯅꯍꯥꯟ ꯇꯧꯅꯔꯤꯕ, ꯉꯁꯤ ꯇꯧꯅꯔꯤꯕ ꯃꯌꯥꯝꯗꯨꯗꯤ ꯂꯥꯟꯃꯤꯁꯤꯡꯅ ꯑꯩꯈꯣꯏꯒꯤ ꯂꯥꯟꯃꯤꯁꯤꯡꯒ ꯂꯥꯟꯃꯤꯁꯤꯡ ꯃꯈꯣꯏꯒ ꯑꯦꯇꯦꯛ ꯇꯧꯅꯕꯗ ꯑꯌꯥꯝꯕ ꯁꯣꯛꯄꯅꯦꯕ꯫ ꯑꯁꯤꯅ ꯂꯥꯟ ꯀꯧꯋꯦꯕ꯫ ꯑꯗꯣ ꯃꯅꯤꯄꯨꯔꯗ, ꯏꯝꯐꯥꯜ ꯃꯅꯨꯡꯗꯗꯤ ꯑꯌꯥꯝꯕ ꯑꯩꯈꯣꯏ ꯂꯥꯟ ꯍꯥꯏꯔꯤꯁꯦ ꯂꯥꯟꯃꯤꯁꯤꯡꯒ ꯂꯥꯟꯃꯤꯁꯤꯡ ꯀꯥꯞꯅꯔꯒ ꯌꯥꯝ ꯃꯥꯏ ꯄꯥꯛꯅ ꯑꯗꯨꯝ ꯑꯩꯈꯣꯏ ꯎꯗꯦꯕ꯫ ꯁꯤꯗ ꯇꯧꯅꯔꯤꯕꯁꯦ ꯁꯦꯟꯇꯔ ꯁꯦꯀ꯭ꯌꯨꯔꯤꯇꯤ ꯐꯣꯔꯁꯦꯁꯀ ꯁ꯭ꯇꯦꯠ ꯁꯦꯀ꯭ꯌꯨꯔꯤꯇꯤ ꯐꯣꯔꯁꯦꯁꯀ ꯄ꯭ꯔꯖꯥꯒꯤ ꯂꯥꯡꯗꯅ ꯇꯌꯥꯔ ꯃꯩ ꯊꯥꯗꯅ ꯒꯥꯔꯤ ꯃꯩ ꯊꯥꯁꯤꯗ ꯑꯌꯥꯝꯕ ꯁꯤꯗ ꯑꯣꯏꯅ ꯆꯠꯈ꯭ꯔꯦꯕ꯫ ꯏꯀꯣꯅꯣꯃꯤꯛꯁꯨ ꯃꯥꯡꯕ, ꯃꯇꯝꯁꯨ ꯃꯥꯡꯕ, ꯑꯩꯈꯣꯏꯒꯤ ꯀꯩꯅꯣꯗꯁꯨ ꯂꯣꯏꯅ ꯁꯣꯛꯄ꯫ ꯑꯗꯨ ꯋꯥꯔ ꯍꯥꯏꯕꯁꯤꯗꯤ, ꯂꯥꯟ ꯍꯥꯏꯕꯁꯤꯗꯤ ꯃꯤꯒꯤ ꯏꯀꯣꯅꯣꯃꯤꯛꯁꯦ, ꯁꯤꯁꯨ ꯏꯀꯣꯅꯣꯃꯤꯛꯇ ꯃꯥꯡꯍꯟꯕ ꯑꯁꯤꯁꯨ ꯂꯥꯟ ꯃꯈꯜ ꯑꯃꯅꯦꯕ꯫ ꯅꯪ ꯒꯥꯔꯤ ꯑꯃ ꯑꯅꯤ ꯃꯩ ꯊꯥꯗꯣꯛꯀꯦ ꯍꯥꯏꯁꯦ, ꯃꯤꯗꯨ ꯒꯥꯔꯤ ꯑꯃ ꯂꯩꯅꯤꯡꯉꯥꯏ ꯍꯣꯠꯅꯔꯛꯄꯒꯤꯅꯦꯕ꯫ ꯑꯩꯈꯣꯏꯅ ꯒꯥꯔꯤ ꯑꯃ ꯂꯩꯕ ꯍꯥꯏꯁꯦ, ꯑꯩꯈꯣꯏ ꯂꯥꯏꯔꯕ ꯂꯩꯇꯕ ꯁ꯭ꯇꯦꯠꯅꯦ ꯃꯤꯅꯤꯅ ꯆꯍꯤ 10 ꯁꯦꯚꯤꯡ ꯇꯧꯔꯒ ꯂꯩꯔꯛꯄ ꯃꯤ ꯌꯥꯎꯔꯤꯕ, ꯂꯣꯟ ꯊꯤꯔꯒ ꯂꯩꯔꯤꯑꯕ꯫ ꯑꯗꯣ ꯅꯪ ꯒꯥꯔꯤ 10 20 ꯊꯥꯗꯣꯛꯈ꯭ꯔꯗꯤ ꯑꯗꯨꯒꯤ ꯄꯩꯁꯥꯗꯨ ꯀꯌꯥꯅꯣꯕ? ꯑꯩꯈꯣꯏꯗꯤ ꯑꯁꯤ ꯄꯥꯗ꯭ꯔꯦꯀꯣ꯫ ꯏꯀꯣꯅꯣꯃꯤꯛꯁꯦ ꯀꯅꯥꯅ ꯁꯣꯛꯄ ꯍꯦꯟꯕ꯭ꯔꯥ ꯍꯥꯏꯕꯁꯦ ꯑꯃꯇ ꯍꯥꯟꯅ ꯌꯦꯡꯉꯣꯕ꯫ ꯒꯥꯔꯤ ꯃꯌꯥꯝ ꯇꯝꯄꯥꯛꯇ ꯃꯩ ꯊꯥꯈꯤꯕ, ꯑꯩꯈꯣꯏꯒꯤ ꯊꯨꯒꯥꯏꯈꯤꯕ, ꯃꯤ ꯁꯣꯛꯈꯤꯕ, ꯇꯤꯌꯔ ꯒ꯭ꯌꯥꯁꯅ ꯇꯧꯔꯒ ꯍꯣꯁꯄꯤꯇꯥꯜꯗ ꯂꯩꯔꯤꯕ ꯃꯌꯥꯝꯁꯦ ꯇꯁꯦꯡꯅ ꯑꯩꯈꯣꯏ ꯃꯅꯤꯄꯨꯔꯗ ꯊꯨꯒꯥꯏꯒꯦ ꯑꯣꯔ ꯅꯠꯇ꯭ꯔꯒ ꯃꯅꯤꯄꯨꯔ ꯂꯩꯄꯥꯛꯇ ꯑꯦꯇꯦꯛ ꯇꯧꯔꯛꯂꯤꯕꯁꯤꯡꯗꯨꯒ ꯃꯥꯌꯣꯛꯅꯔꯒ ꯇꯧꯕ ꯑꯌꯥꯝꯕ ꯑꯣꯏꯗꯦ ꯍꯥꯏꯕ꯫ ꯑꯗꯨꯗꯤ ꯑꯩꯈꯣꯏꯁꯦ ꯀꯗꯥꯏꯗ ꯆꯠꯂꯤꯕ꯭ꯔꯥ, ꯑꯩꯈꯣꯏꯁꯦ ꯆꯨꯝꯂꯤꯕ꯭ꯔꯥ ꯍꯥꯏꯕꯗꯨꯗꯤ ꯑꯩꯈꯣꯏꯒꯤ ꯃꯤꯅ ꯚꯥꯞ ꯇꯥꯗ꯭ꯔꯦꯕ꯫ ꯃꯗꯨꯒꯤ ꯃꯔꯛꯇꯨꯗ ꯒꯚꯔꯟꯃꯦꯟꯠꯅ ꯇꯧꯅꯤꯡꯕ ꯇꯧꯅꯤꯡꯕ, ꯆꯠꯅꯤꯡꯕ ꯆꯠꯄ ꯂꯝꯕꯤ ꯑꯃꯗ ꯑꯗꯨꯝ ꯆꯠꯂꯦ ꯍꯥꯏꯕ꯫ ꯄ꯭ꯔꯖꯥꯅ ꯂꯥꯎꯅꯤꯡꯕ ꯂꯥꯎꯕ ꯑꯃꯗ ꯆꯠꯈ꯭ꯔꯦꯕ ꯑꯩꯈꯣꯏꯁꯦ ꯑꯣꯟꯅ ꯇꯩꯅꯕꯗ꯫ ꯑꯗꯨꯗꯤ ꯁꯨꯡꯌꯥ ꯌꯥꯔꯣꯏ꯫ ꯑꯗꯨꯅ ꯉꯁꯤ ꯑꯩꯈꯣꯏ ꯅꯥꯒꯥꯒ ꯍꯧꯖꯤꯛ ꯇꯥꯡꯈꯨꯜꯁꯤꯡꯒꯤ ꯑꯦꯔꯤꯌꯥꯗ ꯈꯔ ꯊꯣꯛꯅꯔꯤ꯫ ꯑꯩꯈꯣꯏꯅ ꯑꯩꯈꯣꯏꯒꯤ ꯇꯧꯔꯤꯕ ꯄꯣꯠꯇꯨꯗꯤ ꯌꯦꯛꯅꯕꯁꯤꯡ ꯀꯅꯥꯅꯣ ꯍꯥꯏꯕꯁꯤ ꯑꯥꯏꯗꯦꯟꯇꯤꯐꯥꯏ ꯇꯧꯔꯒ ꯆꯪꯁꯜꯂꯤꯑꯕꯀꯣ꯫ ꯁ꯭ꯋꯥꯏꯗꯅ ꯌꯦꯛꯅꯕꯗꯨ ꯀꯅꯥꯅꯣ ꯍꯥꯏꯕꯗꯨ ꯈꯪꯗ꯭ꯔꯦꯕ꯫ ꯄꯨꯂꯤꯁ ꯀꯃꯥꯟꯗꯣ, MR, IRB ꯃꯌꯥꯝꯁꯦ ꯑꯩꯈꯣꯏ ꯃꯅꯤꯄꯨꯔꯤ ꯃꯆꯥ ꯅꯠꯇ꯭ꯔꯣ? ꯑꯗꯨꯒ ꯁꯣꯝꯗꯅ ꯏꯃꯥꯁꯤꯡꯅ ꯂꯥꯎꯔꯤꯕꯁꯨ ꯑꯩꯈꯣꯏ ꯃꯅꯤꯄꯨꯔ ꯅꯠꯇ꯭ꯔꯣ? ꯑꯗꯨ ꯏꯃꯥꯁꯤꯡꯗ ꯇꯤꯌꯔ ꯒ꯭ꯌꯥꯁ ꯀꯥꯞꯄꯗꯨ ꯀꯅꯥꯅꯅꯣ? ꯑꯩꯈꯣꯏꯒꯤ ꯃꯤꯆꯝꯁꯤꯡꯗ ꯐꯨꯔꯤꯕꯗꯨ ꯀꯅꯥꯅꯣ? ꯑꯗꯨꯒ ꯑꯩꯈꯣꯏꯒꯤ ꯄ꯭ꯔꯖꯥꯁꯤꯡꯅ ꯑꯃꯨꯛ ꯒꯥꯔꯤ ꯃꯩ ꯊꯥꯔꯤꯕꯗꯨ ꯀꯔꯝꯕꯒꯤ ꯒꯥꯔꯤꯅꯣ ꯍꯥꯏꯕꯗꯨ ꯑꯩꯈꯣꯏꯗꯤ ꯑꯁꯤꯒꯤꯁꯦ, ꯑꯩꯈꯣꯏꯁꯦ ꯑꯁꯤꯒꯤꯗ ꯌꯥꯝ ꯃꯨꯟꯅ ꯚꯥꯞ ꯇꯥꯃꯤꯟꯅꯕ ꯑꯃ ꯆꯪꯉꯦ꯫ ꯑꯗꯨꯅ ꯃꯤꯇꯤꯡ ꯌꯥꯝꯅ ꯇꯣꯏꯅ ꯇꯧꯋꯦ, ꯀꯟꯁꯜꯇꯦꯇꯤꯞ ꯇꯧꯋꯦ, ꯀꯗꯥꯏ ꯀꯗꯥꯏ ꯂꯩꯀꯥꯏꯗ ꯂꯥꯎꯔ ꯃꯤꯇꯤꯡꯗꯤ ꯇꯧꯋꯦ, ꯑꯗꯣ ꯑꯁꯤꯗꯤ ꯚꯥꯞ ꯇꯥꯗ꯭ꯔꯦꯕ꯫ ꯑꯗꯨꯅ ꯆꯍꯤ 3 ꯂꯥꯟ ꯇꯧꯔꯔꯤꯕꯁꯨ ꯃꯩꯇꯩꯁꯤꯡꯁꯦ ꯚꯥꯞ ꯇꯥꯗ꯭ꯔꯦꯕ꯫ ꯃꯔꯝꯗꯤ ꯒꯚꯔꯟꯃꯦꯟꯠꯒ ꯄꯤꯄꯜꯁꯤꯡꯒ, ꯑꯩꯈꯣꯏꯒꯤ ꯂꯤꯗꯔꯁꯤꯡꯒ ꯄꯤꯄꯜꯁꯤꯡꯒꯤ ꯋꯥꯈꯜꯁꯦ ꯃꯥꯟꯅꯗ꯭ꯔꯦꯕ, ꯅꯠꯇ꯭ꯔꯥ, ꯁꯨꯖꯥꯇꯥ? ꯃꯥꯟꯅꯗ꯭ꯔꯦ꯫ ꯇꯣꯉꯥꯟ ꯇꯣꯉꯥꯟ ꯆꯠꯈꯤꯔꯛꯄꯗꯒꯤ ꯑꯩꯈꯣꯏ ꯃꯁꯦꯟ ꯂꯥꯟ ꯑꯣꯏꯅ ꯇꯧꯔꯛꯈ꯭ꯔꯦꯕ꯫ ꯑꯗꯨꯅ ꯑꯩꯅ ꯚꯥꯞ ꯇꯥꯗ꯭ꯔꯦ ꯍꯥꯏꯁꯦ, ꯑꯩꯉꯣꯟꯗ ꯁꯥꯎꯒ ꯁꯥꯎꯁꯅꯣꯕ, ꯗꯤꯕꯦꯠ ꯇꯧꯁꯦꯕꯀꯣ꯫ ꯃꯗꯨ ꯀꯗꯥꯏꯗ ꯄ꯭ꯔꯨꯐ ꯂꯩꯕ꯭ꯔꯥ ꯍꯥꯏꯔ, ꯉꯔꯥꯡ ꯅꯍꯥꯛ ꯀꯣꯀꯣꯃꯤꯅ ꯑꯗꯨꯛ ꯋꯥꯅ ꯆꯍꯤ ꯀꯌꯥꯗ ꯔꯦꯂꯤ ꯇꯧꯔ, ꯃꯤ ꯂꯥꯛ ꯂꯥꯛ ꯊꯣꯔꯒ ꯇꯧꯔꯒ ꯅꯍꯥꯟ ꯂꯥꯁꯇ ꯃꯦꯃꯣꯔꯦꯟꯗꯝ ꯄꯤꯁꯟꯒꯅꯤ ꯍꯥꯏꯕ ꯅꯨꯃꯤꯠꯇꯨꯗ ꯅꯠꯇ꯭ꯔꯥ? ꯑꯣꯟꯅ ꯇꯩꯅꯕꯗ ꯅꯦꯔꯦꯇꯤꯞꯁꯤ ꯆꯠꯈ꯭ꯔꯦꯕ꯫ ꯐꯨꯔꯤꯕꯗꯨ ꯀꯅꯥꯅꯣ? ꯁꯣꯛꯄꯗꯨ ꯀꯅꯥꯅꯣꯕ? ꯅꯠꯇ꯭ꯔꯥ? ꯀꯣꯀꯣꯃꯤ, ꯀꯣꯀꯣꯃꯤ ꯍꯥꯏꯅ ꯃꯌꯥꯝ ꯂꯥꯛꯔꯒ ꯀꯣꯀꯣꯃꯤ ꯑꯃꯅ ꯀꯣꯀꯣꯃꯤꯒꯤ ꯃꯤꯅꯤ ꯍꯥꯏꯕꯗꯨꯗ ꯆꯪꯂꯒ ꯐꯨꯕ ꯉꯝꯂꯤꯕ, ꯐꯨꯔꯤꯕꯗꯣ ꯑꯩꯈꯣꯏꯒꯤ ꯂꯝꯕꯤꯗꯣ, ꯑꯩꯈꯣꯏꯒꯤ ꯗꯦꯁꯇꯤꯅꯦꯁꯟꯗꯨ ꯀꯗꯥꯏꯗ ꯆꯠꯀꯗꯕꯅꯣ ꯍꯥꯏꯕꯅꯤꯗ꯫ ꯑꯗꯨꯗ ꯃꯁꯤꯗ ꯑꯩꯈꯣꯏꯒꯤ ꯀꯩꯅꯣꯒꯤ, ꯀꯔꯤ ꯍꯥꯏꯁꯤꯔ, ꯄꯣꯂꯤꯇꯤꯁꯥꯏꯁ ꯇꯧꯗꯦ ꯍꯥꯏꯕ ꯌꯥꯔꯣꯏ ꯍꯥꯏꯕ꯫ ꯁꯤꯗꯤ ꯄꯣꯂꯤꯇꯤꯁꯥꯏꯁ ꯑꯣꯏꯅ ꯆꯠꯈ꯭ꯔꯦꯕꯀꯣ꯫ ꯑꯁꯤꯗꯤ ꯄꯣꯂꯤꯇꯤꯁꯥꯏꯁ ꯇꯧꯈ꯭ꯔꯦ꯫ ꯑꯗꯨꯅ ꯄꯣꯂꯤꯇꯤꯁꯥꯏꯁ ꯇꯧꯈ꯭ꯔꯕꯅꯤꯅ ꯑꯩꯈꯣꯏ ꯃꯥꯏ ꯁꯨꯄꯥꯏ ꯄꯥꯛꯑꯣꯏꯕ ꯍꯧꯖꯤꯛꯁꯦ꯫ ꯑꯗꯨꯅ ꯉꯁꯥꯏ ꯑꯩꯅ ꯍꯥꯏꯕꯗꯣ, ꯃꯩꯇꯩꯁꯤꯡꯒꯤ ꯄꯣꯂꯤꯇꯤꯁꯥꯏꯁ ꯀꯃꯟꯈꯤꯕꯗꯒꯤ ꯃꯥꯏ ꯄꯥꯛꯄ ꯉꯝꯗꯕꯒꯤ ꯐꯤꯕꯝ ꯂꯥꯛꯈ꯭ꯔꯦꯕ꯫ ꯂꯩꯄꯥꯛ ꯉꯥꯛꯄꯁꯤꯡꯁꯤꯅ, ꯁꯔꯀꯥꯔꯗ ꯌꯥꯎꯕꯁꯤꯡꯁꯤꯅ ꯄꯨꯔꯥ ꯅꯦꯁꯅꯦꯂꯤꯖꯝꯒꯤ ꯋꯥꯈꯜꯗ ꯑꯗꯨꯝ ꯆꯠꯈ꯭ꯔꯦꯕ꯫ ꯅꯦꯁꯅꯦꯂꯤꯖꯝꯗ ꯆꯠꯂꯦ ꯍꯥꯏꯕꯁꯦ ꯉꯁꯥꯏ ꯁꯦꯟꯇꯔꯅ ꯍꯥꯏꯕ ꯍꯥꯏꯕꯁꯦ ꯇꯧꯋꯦ꯫ ꯁꯦꯟꯇꯔꯗ ꯅꯣ ꯍꯥꯏꯕ ꯌꯦꯛꯅꯕ ꯗꯤꯕꯦꯠ ꯇꯧꯕ ꯉꯝꯗꯦ꯫ ꯁꯦꯟꯇꯔꯗ ꯃꯨꯛꯅꯕꯁꯨ ꯉꯝꯗꯦ꯫ ꯁꯦꯟꯇꯔꯗ ꯀꯩꯅꯣ ꯇꯧꯕꯁꯨ ꯉꯝꯗꯦ꯫ ꯁꯦꯟꯇꯔꯅ ꯍꯥꯏꯌꯣ, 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 ꯇꯧꯑꯣ, ꯇꯧꯑꯣ, ꯐꯝꯃꯣ, ꯆꯠꯂꯣ ꯍꯥꯏꯕꯗ ꯑꯗꯨꯝ ꯆꯠꯇꯅ ꯇꯧꯔ ꯂꯩ꯫ ꯑꯦꯛꯇꯔ ꯑꯣꯏꯅ ꯑꯦꯛꯇꯤꯡ ꯇꯧꯔꯒ ꯂꯩꯔꯦꯕ꯫ ꯗꯥꯏꯔꯦꯛꯇꯔꯅ ꯑꯁꯣꯝꯗ ꯂꯩꯔꯦꯕ꯫ ꯗꯥꯏꯔꯦꯛꯇꯔꯅ ꯍꯥꯏ, "ꯅꯪ ꯑꯗꯨ ꯇꯧꯔꯣ, ꯍꯥꯏꯔꯒ ꯑꯗꯨꯝ ꯇꯧꯕ ꯅꯠꯇ꯭ꯔꯥ? ꯍꯦꯔꯣ, ꯗꯥꯏꯔꯦꯛꯇꯔ ꯍꯥꯏꯁꯤꯗꯤ ꯃꯤꯗꯨ ꯍꯥꯠꯂꯣ ꯍꯥꯏꯔꯁꯨ ꯍꯥꯠꯀꯗꯧꯔꯤꯕꯅꯤ, ꯃꯥꯅ ꯈꯨꯕꯥꯛ ꯊꯥꯔꯣ ꯍꯥꯏꯔꯁꯨ ꯊꯥꯗꯧꯔꯤꯕꯅꯦꯕ꯫ ꯑꯗꯣ ꯁ꯭ꯋꯥꯏꯗ ꯍꯦꯔꯣ ꯃꯌꯥꯝ ꯀꯨꯝꯂꯒ ꯂꯩꯔꯦ, ꯑꯗꯨꯒ ꯗꯥꯏꯔꯦꯛꯇꯔꯅ ꯑꯥꯗ ꯂꯩꯈ꯭ꯔꯦꯕ꯫ ꯃꯗꯨꯒꯤ ꯑꯦꯛꯖꯥꯝꯄꯜ ꯑꯩ ꯄꯤꯒꯦꯕ꯫ ꯍꯧꯖꯤꯛꯇꯤ ꯁꯦꯟꯇꯔꯒꯤ ꯑꯆꯧꯕ BJP leader ꯑꯃꯅ ꯃꯅꯤꯄꯨꯔꯒꯤ ꯏꯁꯨꯗ ꯅꯠꯇ꯭ꯔꯒ ꯒꯣꯔꯃꯦꯟ ꯁꯦꯝꯕꯒꯤꯗ ꯃꯟꯇ꯭ꯔꯤ ꯃꯟꯗꯣꯜꯒꯤ ꯃꯥ ꯄꯤꯒꯅꯤ ꯄꯤꯔꯣꯏ, ꯄ꯭ꯔꯁꯤꯗꯦꯟ ꯀꯅꯥ ꯑꯣꯏꯍꯟꯒꯅꯤ, CM ꯀꯅꯥ ꯑꯣꯏꯍꯟꯒꯅꯤ ꯍꯥꯏ ꯃꯤꯇꯤꯡ ꯇꯧ ꯀꯧꯈꯠꯄ ꯀꯥꯟꯗꯗꯤ ꯎꯆꯦꯛꯀꯨꯝꯅ ꯎꯔꯨ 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 ꯑꯗꯨꯝ ꯐ꯭ꯂꯥꯏꯠꯇ ꯄꯥꯏꯌꯦꯕ꯫ ꯂꯣꯏꯅ MLA ꯂꯣꯏꯁꯦ ꯄꯥꯏꯕꯖꯥꯠꯅꯤꯀꯣ꯫ ꯄꯥꯏꯌꯦꯀꯣ? ꯄꯥꯏꯗ꯭ꯔꯥ? ꯑꯃꯨꯛ ꯎꯔꯨ ꯎꯔꯨ ꯑꯃꯨꯛ ꯍꯜꯂꯛꯀꯅꯦꯕ꯫ ꯑꯗꯨꯒ ꯉꯁꯥꯏꯒꯤ BJPꯒꯤ ꯂꯤꯗꯔ ꯑꯃ ꯏꯝꯐꯥꯜꯗ ꯂꯥꯛꯔꯅꯤ, ꯃꯅꯤꯄꯨꯔꯒꯤ ꯒꯣꯔꯃꯦꯟꯒꯤ ꯐꯣꯔꯝ ꯇꯧꯅꯤꯡꯉꯥꯏꯒꯤꯗꯃꯛ ꯍꯥꯏꯗꯅ ꯎꯔꯨ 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 ꯑꯦꯌꯥꯔꯄꯣꯔꯠꯇ ꯆꯠꯂꯒ ꯑꯣꯛꯂꯒ ꯇꯧꯔꯒ ꯏꯝꯐꯥꯜ ꯍꯣꯇꯦꯜꯗ ꯀ꯭ꯂꯥꯁꯤꯛ ꯒ꯭ꯔꯦꯟꯗ ꯀ꯭ꯌꯨꯒ ꯂꯦꯞꯇꯅ ꯇꯧꯋꯦꯕ꯫ ꯑꯁ, ꯌꯥꯝ ꯌꯥꯝ ꯅꯣꯛꯅꯤꯡꯕꯖꯥꯠꯅꯤꯀꯣ꯫ ꯑꯩ MLAꯅꯦ, ꯏꯂꯦꯛꯇꯦꯗꯅꯦ ꯍꯥꯏꯕꯁꯦ ꯀꯥꯎꯈ꯭ꯔꯦꯕ꯫ ꯑꯗꯣ ꯑꯣꯖꯥ ꯄ꯭ꯔꯦꯃꯥꯅꯟꯗꯅ ꯑꯃ ꯍꯥꯏꯕꯗꯨ ꯉꯔꯥꯡ, ꯑꯩꯈꯣꯏꯒꯤ MLAꯁꯤꯡꯒꯤ ꯂꯥꯏꯔꯤꯛ ꯑꯃ ꯏꯕ ꯌꯥꯔꯦ ꯍꯥꯏꯕꯗꯨꯀꯣ꯫ ꯑꯗꯨꯅ ꯃꯁꯤ ꯇꯧꯋꯦꯀꯣ, ꯏꯆꯟ꯫ ꯑꯗꯨꯒ ꯍꯧꯖꯤꯛꯇꯤ ꯀꯔꯤ ꯇꯧꯋꯦ? ꯅꯍꯥꯟ ꯇ꯭ꯔꯣꯂꯣꯝꯕꯤꯗ ꯑꯉꯥꯡ ꯃꯆꯥ ꯑꯃ ꯑꯅꯤ ꯂꯩꯈꯤꯗ꯭ꯔꯦ꯫ ꯌꯥꯝ ꯁꯥꯊꯤꯅ ꯍꯥꯠꯈ꯭ꯔꯦꯀꯣ꯫ ꯑꯗꯨꯒ ꯎꯈ꯭ꯔꯨꯜꯗ ꯑꯩꯈꯣꯏꯒꯤ ꯃꯤꯆꯝ ꯑꯅꯤ ꯂꯝꯕꯤꯗ ꯌꯥꯝ ꯇꯦꯔꯣꯔꯤꯁꯀꯤ ꯑꯦꯛꯇ ꯀꯣ, ꯑꯦꯝꯕꯨꯁ ꯌꯥꯝ ꯁꯥꯊꯤꯅ ꯀꯣꯛꯇ ꯄꯥꯜꯂꯦꯀꯣ꯫ ꯑꯩꯗꯤ ꯚꯤꯛꯇꯤꯝꯒꯤ ꯏꯃꯨꯡꯗꯁꯨ ꯆꯠꯈ꯭ꯔꯦ꯫ ꯃꯄꯥꯗꯨ ꯀꯞꯂꯒ ꯋꯥꯔꯤ ꯁꯥꯏ꯫ ꯃꯆꯥꯗꯨꯅꯦꯕ ꯁꯤꯈꯤꯕꯗꯣ꯫ ꯃꯄꯥꯗꯣ ꯑꯅꯥꯕꯒꯤꯗꯃꯛꯇ ꯃꯆꯥꯅ ꯇ꯭ꯔꯤꯠꯃꯦꯟꯗꯨ ꯄꯨꯔꯒ, ꯑꯁ, ꯅꯪꯂꯔꯣꯏ, ꯊꯨꯔꯣ ꯊꯨꯔꯣ ꯍꯥꯏꯅ ꯇ꯭ꯔꯤꯠꯃꯦꯟꯁꯨ ꯐꯖꯅ ꯂꯣꯏꯁꯤꯟꯗꯗꯅ, ꯃꯣꯏ ꯑꯦꯁꯀꯣꯔꯠꯀꯤ ꯇꯥꯏꯃꯤꯡ ꯂꯩꯕꯅꯤꯅ ꯃꯗꯨ ꯆꯦꯜꯂꯨꯕꯅꯦ ꯍꯥꯏꯌꯦꯕ꯫ ꯃꯄꯥꯗꯨꯅ ꯃꯅꯤꯡꯗ ꯐꯝꯕ, ꯃꯆꯥꯗꯨꯅ ꯐꯝꯕ, ꯁꯤꯗ ꯄꯥꯟꯕꯅꯦꯕ꯫ ꯑꯗꯨ ꯃꯄꯥꯃꯛꯇꯨ ꯑꯩ ꯎꯅꯔꯒ ꯈꯨꯟꯗ ꯆꯠꯂꯒꯀꯣ, ꯋꯥꯔꯤ ꯁꯥꯔ ꯃꯣꯏ ꯏꯃꯨꯡꯒ ꯑꯩ ꯄ꯭ꯔꯦꯌꯔ ꯇꯧꯃꯤꯟꯅꯩꯌꯦꯕꯀꯣ꯫ ꯃꯄꯥꯅ ꯂꯤꯌꯦꯕ꯫ ꯁꯨꯃꯥꯏꯅ ꯇꯧꯔꯦ꯫ ꯊꯣꯛꯈ꯭ꯔ ꯀꯥꯟꯗ ꯉꯁꯤ MLA ꯀꯅꯥ ꯗꯦꯜꯂꯤꯗ ꯄꯥꯏꯔꯒ ꯑꯃꯤꯠ ꯁꯥꯍꯗ, ꯃꯣꯗꯤꯗ ꯁꯤ ꯌꯥꯔꯣꯏ ꯍꯥꯏꯗꯅ ꯇꯛꯁꯤꯟꯕ꯭ꯔꯥ ꯍꯥꯏꯕꯅꯤꯗ꯫ ꯀꯗꯥꯏꯗ? ꯀꯅꯥ ꯆꯠꯂꯨꯒꯦ? MLAꯁꯨ ꯆꯠꯇꯦ, CMꯁꯨ ꯆꯠꯇꯦ꯫ ꯃꯁꯤꯒꯤ ꯏꯁꯨꯁꯤꯅ ꯍꯦꯟꯅ ꯂꯩꯕꯥꯛꯀꯤꯗꯃꯛꯇ ꯆꯥꯎꯗ꯭ꯔꯣ? ꯍꯦꯛ ꯁꯤ ꯑꯣꯏꯗꯕ ꯇꯦꯔꯣꯔꯤꯁꯀꯤ ꯊꯕꯛ ꯇꯧꯕ ꯀꯥꯟꯗ ꯂꯩꯕꯥꯛꯀꯤ ꯑꯁꯦꯡꯕ ꯃꯣꯏ ꯂꯤꯗꯔꯅꯤ, ꯄ꯭ꯔꯖꯥꯒꯤ ꯂꯤꯗꯔꯅꯤ ꯍꯥꯏꯕ ꯇꯥꯔꯗꯤ ꯒꯣꯔꯃꯦꯟ ꯁꯦꯝꯒꯅꯤ, ꯑꯗ ꯃꯤꯇꯤꯡ ꯀꯧꯔꯦ, ꯑꯗꯨ ꯇꯧꯕꯗ ꯆꯍꯤ 2-3 ꯐ꯭ꯂꯥꯏꯠ ꯇꯣꯡꯂꯒ ꯄꯥꯏꯔꯒ ꯆꯠꯂꯤꯕ ꯅꯠꯇ꯭ꯔꯣ? ꯉꯁꯤ ꯃꯌꯥꯝ ꯉꯥꯡꯅꯔꯦ, MLA 30-40 ꯆꯪꯁꯜꯂꯒ ꯙꯔꯅꯥ ꯇꯧꯔꯣꯅ ꯃꯣꯗꯤꯗ ꯑꯩꯈꯣꯏ ꯀꯔꯤꯒꯤ ꯎꯅꯍꯟꯗ? ꯁꯤ ꯌꯥꯔꯣꯏ꯫ ꯑꯩꯈꯣꯏꯕꯨ ꯂꯩꯉꯥꯛ ꯉꯥꯡꯉꯣ ꯍꯥꯏꯕ꯭ꯔꯣ, ꯉꯥꯡꯂꯣꯏ ꯍꯥꯏꯕ꯭ꯔꯥ? ꯑꯩꯈꯣꯏ MLA ꯑꯣꯏꯔꯣ ꯍꯥꯏꯕ꯭ꯔꯥ, ꯑꯣꯏꯔꯣꯏ ꯍꯥꯏꯕ꯭ꯔꯥ? ꯑꯩꯈꯣꯏ BJPꯗꯒꯤ ꯇꯣꯛꯀꯅꯤ ꯍꯥꯏꯕ ꯀꯅꯥ ꯌꯥꯎꯒꯦ ꯍꯥꯏꯕ? ꯍꯥ? ꯏꯟꯀ꯭ꯂꯨꯗꯤꯡ BJPꯒꯤ ꯄ꯭ꯔꯦꯁꯤꯗꯦꯟ꯫ ꯅꯍꯥꯟꯋꯥꯏꯗꯤ ꯋꯥꯆꯥꯎ ꯌꯥꯝ ꯊꯣꯛꯂꯒ ꯋꯥꯆꯥꯎ ꯌꯥꯝꯅ ꯉꯥꯡꯈꯤꯗꯥꯏ? ꯉꯁꯤ ꯑꯉꯥꯡ ꯑꯅꯤ ꯂꯩꯈꯤꯗꯕꯗ, ꯁꯣꯝꯗ ꯇꯥꯡꯈꯨꯜꯒꯤ ꯑꯅꯤ ꯂꯩꯈꯤꯗꯕꯗꯒꯤꯗꯤ ꯁ꯭ꯇꯦꯠꯃꯦꯟ ꯐꯥꯎꯕ, ꯀꯟꯗꯦꯝ ꯐꯥꯎꯕꯗ ꯊꯣꯛꯇꯦ꯫ What is this? ꯁꯤꯒꯨꯝꯕ ꯄꯣꯂꯤꯇꯤꯛꯁ, ꯁꯤꯒꯨꯝꯕ, ꯑꯗꯨꯅ ꯉꯁꯥꯏ ꯑꯩꯅ ꯍꯥꯏ, ꯃꯅꯤꯄꯨꯔ ꯌꯥꯔꯔꯣꯏ꯫ ꯃꯗꯨ ꯇꯝꯄꯥꯛꯇ ꯂꯩꯕ ꯃꯩꯇꯩꯁꯤꯡꯅꯁꯨ ꯒ꯭ꯌꯥꯟ ꯇꯥꯗꯦꯕ꯫ ꯑꯁꯤꯗꯤ ꯆꯨꯝꯊꯣꯛꯇꯦꯕ꯫ MLAꯁꯦ ꯀꯅꯥꯅ ꯆꯨꯝꯊꯣꯛꯀꯗꯕꯅꯣ? ꯅꯈꯣꯏ ꯑꯩꯈꯣꯏꯅ ꯊꯥꯒꯠꯄ ꯅꯠꯇ꯭ꯔꯥ? ꯑꯩꯈꯣꯏꯅ ꯍꯥꯟꯅ ꯆꯨꯝꯊꯣꯛꯀꯗꯕꯅꯤ꯫ ꯑꯗꯣ ꯈ꯭ꯋꯥꯏꯗꯒꯤ ꯉꯛꯄꯗꯤ ꯁ꯭ꯋꯥꯏꯗ ꯂꯩꯕꯥꯛ ꯅꯨꯡꯁꯤꯕ ꯁꯥꯏ, ꯑꯗꯨꯅ ꯙꯔꯅꯥ ꯇꯧꯒꯅꯤ, ꯔꯦꯂꯤ ꯆꯠꯀꯅꯤ, ꯃꯤꯇꯤꯡ ꯇꯧꯒꯅꯤ, ꯑꯗꯨ ꯐꯝꯒꯅꯤ ꯍꯥꯏꯕꯗꯤ MLA ꯃꯟꯇ꯭ꯔꯤꯗꯒꯤ ꯄꯩꯁꯥ ꯈꯥꯏꯈꯤꯕ꯭ꯔꯥ ꯈꯪꯗꯦ, ꯃꯗꯨ ꯈꯥꯏꯔ ꯈꯥꯏꯔ ꯇꯧꯕꯗꯒꯤ ꯋꯥ ꯉꯥꯡꯕ ꯉꯝꯗꯕ꯭ꯔꯥ ꯑꯩꯈꯣꯏꯗꯤ ꯈꯪꯗꯦ꯫ ꯇꯣꯔꯣꯝꯕꯤꯗ ꯑꯉꯥꯡ ꯑꯅꯤ ꯌꯥꯝ ꯃꯑꯣꯡ ꯇꯥꯗꯕꯗ ꯍꯥꯠꯄꯗ MLA 10-20 ꯆꯣꯡꯊꯣꯛꯇꯕ ꯍꯥꯏꯕꯁꯦ ꯊꯃꯣꯏ ꯌꯥꯝ ꯆꯥꯛꯑꯦꯕ, ꯂꯥꯏꯕꯛ ꯌꯥꯝ ꯊꯤꯑꯦꯕ꯫ ꯑꯗꯨꯕꯨ ꯑꯥꯗ ꯒꯣꯔꯃꯦꯟ ꯁꯦꯝꯒꯗꯧꯔꯦ ꯂꯥꯛꯑꯣ ꯍꯥꯏꯕ ꯀꯥꯟꯗꯗꯤ ꯄꯥꯏꯁꯜꯂꯦꯕ, ꯄꯥꯏꯁꯜꯂꯒ ꯍꯣꯇꯦꯜ ꯑꯐ ꯑꯐꯕꯗꯒ ꯂꯩꯌꯦꯕ꯫ ꯁꯤ ꯄ꯭ꯔꯖꯥꯁꯤ ꯉꯥꯡꯗꯦꯅꯦ, ꯄ꯭ꯔꯖꯥꯁꯤ ꯁꯤ ꯉꯥꯡꯗꯦꯅꯦ꯫ ꯑꯗꯨꯅ ꯂꯣꯏꯅ ꯃꯆꯨꯡ ꯆꯥꯕꯒꯤ ꯃꯑꯣꯡꯗ ꯂꯩꯈ꯭ꯔꯦ꯫ ꯃꯆꯨꯡ ꯆꯥꯗꯕ ꯑꯃ ꯑꯅꯤꯁꯦ ꯉꯥꯡꯂꯛꯄꯗ ꯃꯆꯨꯡ ꯆꯥꯕꯁꯤꯅ ꯑꯣꯟꯅ ꯇꯩꯕꯗ ꯁꯥꯎꯅꯔꯦꯕ꯫ ꯁꯤꯅꯤ꯫ ꯑꯗꯨꯅ ꯍꯥꯏꯅꯤꯡꯗꯦ ꯀꯣ, ꯑꯩꯈꯣꯏ ꯍꯥꯏꯅꯤꯡꯗꯦ, ꯑꯩꯈꯣꯏ ꯌꯥꯈꯤꯔꯣꯏ, ꯌꯥꯈꯤꯔꯣꯏ꯫ ꯑꯗꯨꯅ ꯂꯩꯕꯥꯛ ꯉꯥꯛꯄꯁꯤꯡꯁꯦ, ꯃꯌꯥꯝꯒꯤ ꯃꯤꯍꯨꯠ ꯑꯣꯏꯔꯤꯕꯁꯤꯡꯁꯦ ꯂꯣꯏꯅ ꯁꯤꯟꯊꯣꯛꯇ꯭ꯔꯗꯤ, ꯃꯁꯤ ꯁꯤꯟꯊꯣꯛꯇ꯭ꯔꯤ ꯐꯥꯎꯕꯗꯤ ꯁꯨꯌꯥ ꯌꯥꯔꯣꯏꯕ꯫ ꯃꯁꯤ ꯁꯤꯟꯊꯣꯛꯇ꯭ꯔꯕꯗꯤ ꯑꯩꯈꯣꯏ ꯋꯥ ꯉꯥꯡꯅꯤꯡꯗꯦ꯫ ꯉꯁꯤꯁꯦ ꯄ꯭ꯔꯥꯏꯝ ꯃꯤꯅꯤꯁꯇꯔ BJPꯒꯤ ꯑꯣꯏꯒꯦꯔꯥ ꯑꯣꯏꯔꯥ ꯑꯃꯤꯠ ꯁꯥꯍꯅ ꯇꯧꯔꯤꯕ ꯊꯕꯛꯁꯦ ꯌꯥꯗꯦ ꯍꯥꯏꯗꯅ ꯍꯧꯖꯤꯛ MLA 10-20ꯁꯦ ꯀꯟꯗꯦꯝ ꯇꯧꯔꯣꯅꯦ, ꯆꯦ ꯄꯤꯁꯜꯂꯣꯅꯦ꯫ ꯃꯣꯏꯒꯤ MLAꯅꯗꯤ ꯆꯦ ꯑꯗꯨꯝ ꯄꯤꯁꯜꯂꯒ ꯂꯥꯛꯏꯅ, ꯍꯣꯝ ꯃꯤꯅꯤꯁꯇ꯭ꯔꯤꯗ ꯀꯌꯥꯔꯛ ꯆꯦ ꯄꯤꯁꯟꯈ꯭ꯔꯦ ꯅꯪ ꯈꯪꯕ꯭ꯔꯣ, ꯏꯕꯦꯝꯃ, ꯀꯣ? ꯄ꯭ꯔꯥꯏꯝ ꯃꯤꯅꯤꯁꯇꯔꯗ꯫ ꯑꯗꯨꯒ ꯁꯦꯄꯔꯦꯠ ꯑꯦꯗꯃꯤꯅꯤꯁꯇ꯭ꯔꯦꯁꯟ ꯄꯤꯌꯣ ꯍꯥꯏꯕꯒꯤ ꯐꯥꯎꯕꯗ ꯁꯣꯏ ꯇꯧꯔꯒ ꯄꯤꯁꯜꯂꯤꯕꯗꯨꯗꯤ ꯑꯩꯈꯣꯏꯒꯤ MLAꯅ ꯀꯩꯅꯣ? ꯑꯩꯗꯤ ꯍꯥꯏꯅꯤꯡꯗꯦ, ꯃꯁꯤ ꯍꯥꯏꯊꯣꯛꯈ꯭ꯔꯗꯤ ꯍꯣꯔꯦꯟ ꯌꯥꯝ ꯋꯥꯁꯦ ꯇꯥꯕ ꯅꯨꯡꯉꯥꯏꯔꯣꯏꯗꯕꯗ ꯑꯩ ꯍꯥꯏꯔꯔꯣꯏꯒꯦ꯫ ꯑꯗꯨꯕꯨ ꯌꯥꯔꯣꯏ꯫ ꯑꯗꯨꯅ ꯉꯁꯥꯏ ꯑꯩꯅ ꯍꯥꯏꯕꯁꯦ ꯅꯨꯡꯁꯤꯕꯒꯤ ꯍꯥꯏꯕꯅꯤ꯫ ꯑꯩꯈꯣꯏ ꯑꯃꯠꯇꯅꯤ, ꯃꯅꯤꯄꯨꯔ ꯃꯆꯥꯅꯤ, ꯑꯩꯈꯣꯏ ꯈꯦꯠꯅꯕ ꯂꯩꯇꯦ꯫ ꯇꯥꯡꯈꯨꯜꯒ ꯃꯩꯇꯩ ꯏꯆꯤꯟ ꯏꯅꯥꯎꯅꯤ ꯍꯥꯏꯅ ꯍꯥꯏꯅꯔꯤ, ꯇꯥꯡꯈꯨꯜꯅ ꯃꯌꯥꯝꯕꯅꯤ ꯍꯥꯏꯔꯗꯤ ꯑꯩꯈꯣꯏꯅ ꯍꯥꯏꯕ ꯋꯥꯁꯨ ꯈꯔ ꯂꯧꯔꯣ꯫ ꯑꯩ ꯏꯆꯤꯟ ꯏꯅꯥꯎ, ꯑꯩꯗꯤꯀꯣ, ꯑꯩꯁꯦ ꯇꯁꯦꯡꯅ ꯑꯩꯗꯤ ꯃꯩꯇꯩꯁꯤꯡꯗ ꯌꯥꯝ ꯅꯨꯡꯁꯤ, ꯃꯩꯇꯩꯅ, ꯑꯗꯨꯕꯨ ꯁꯥꯎꯅꯤꯡꯕ ꯑꯃ ꯌꯥꯎꯔꯛꯈ꯭ꯔꯦ ꯀꯣ, ꯁꯥꯎꯅꯤꯡꯕ ꯑꯃ ꯌꯥꯎꯔꯛꯈ꯭ꯔꯦꯕ꯫ ꯇꯧꯔ ꯊꯣꯛꯂꯤꯕ ꯊꯕꯛꯁꯦ ꯃꯐꯝ ꯃꯔꯥꯡ ꯂꯩꯇ꯭ꯔꯦꯕ꯫ ꯅꯍꯥꯟ ꯌꯦꯡꯉꯣ, ꯔꯦꯂꯤ ꯆꯠꯀꯅꯤ ꯆꯠꯂꯦ, ꯃꯌꯥꯝ ꯃꯅꯤꯄꯨꯔꯒꯤ ꯏꯁꯨꯗ ꯂꯥꯛꯑꯒ ꯂꯣꯏꯁꯟꯕꯗ, ꯗ꯭ꯔꯃꯥꯗꯨ, ꯁꯤꯅꯦꯃꯥ ꯂꯣꯏꯁꯟꯕꯗꯗꯤ ꯀꯣ, ꯍꯦꯔꯣꯗꯨꯕꯨ ꯃꯌꯥꯝ ꯆꯠꯂ ꯐꯨꯔ ꯇꯣꯞꯄꯒꯤ ꯃꯑꯣꯡꯅꯦꯕ꯫ ꯁꯨꯖꯥꯇꯥ, ꯅꯠꯇ꯭ꯔꯣ? ꯏꯀꯥꯏꯗ꯭ꯔꯣ? ꯌꯥꯝ ꯏꯀꯥꯏ꯫ ꯑꯗꯣ ꯉꯁꯤ ꯂꯩꯔꯤꯕ ꯁꯤꯆꯨꯋꯦꯁꯟꯁꯤꯗ, ꯇꯧꯅꯤꯡꯕ ꯇꯧꯗꯅ ꯇꯧꯔ ꯂꯩꯔꯤꯕꯁꯤꯗ, ꯃꯅꯤꯄꯨꯔꯒꯤ MLA ꯀꯅꯥꯃꯠꯇꯅ ꯂꯥꯎꯗꯦ ꯍꯥꯏꯕ, ꯆꯣꯡꯊꯣꯛꯇꯦ ꯍꯥꯏꯕ꯫ ꯅꯥꯒꯥꯒꯤ ꯏꯆꯤꯟ ꯏꯅꯥꯎꯁꯨ ꯌꯥꯎꯅ꯫ ꯅꯥꯒꯥꯒꯤ ꯏꯆꯤꯟ ꯏꯅꯥꯎ MLAꯁꯤꯡꯅ ꯀꯔꯤ ꯈꯜꯂꯒ ꯑꯃꯨꯛ ꯂꯩ? "ꯑꯁ, ꯑꯩꯁꯨ ꯃꯟꯇ꯭ꯔꯤ ꯐꯪꯒꯗ꯭ꯔꯥ? ꯑꯩꯁꯨ ꯃꯟꯇ꯭ꯔꯤ ꯐꯪꯒꯗ꯭ꯔꯥ?" ꯍꯥꯏꯅ ꯃꯩꯇꯩꯒꯤ ꯃꯅꯤꯡꯗ ꯅꯞꯂꯒ ꯆꯠꯄ꯫ ꯁꯤꯗꯤ ꯇꯧꯋꯦꯕ꯫ ꯁꯦ, ꯃꯩꯇꯩꯒꯤ ꯃꯅꯤꯡꯗ ꯑꯩꯁꯨ ꯍꯣꯔꯦꯟ ꯃꯁꯤ ꯍꯥꯏꯔꯗꯤ, ꯑꯗꯨ ꯇꯧꯔꯗꯤ ꯃꯟꯇ꯭ꯔꯤ ꯐꯪꯂꯔꯣꯏ ꯍꯥꯏꯅ꯫ ꯃꯟꯇ꯭ꯔꯤꯗꯨꯅ ꯂꯨꯕ꯭ꯔꯥ? ꯃꯤꯅꯤꯁꯇꯔꯗꯨꯅ ꯂꯩꯕ꯭ꯔꯥ? ꯍꯧꯖꯤꯛ ꯂꯩꯕꯥꯛꯀꯤ ꯏꯁꯨꯗꯨꯅ ꯂꯨꯕ꯭ꯔꯥ? ꯑꯩ ꯆꯤꯐ ꯃꯤꯅꯤꯁꯇꯔꯒꯤ ꯐꯝ ꯇꯥꯟꯕꯗꯨꯅ ꯂꯨꯕ꯭ꯔꯥ? ꯂꯩꯕꯥꯛꯀꯤ ꯏꯁꯨꯅ ꯂꯨꯕ꯭ꯔꯥ? ꯑꯩ ꯃꯤꯅꯤꯁꯇꯔꯒꯤ ꯐꯝ ꯉꯥꯏꯔꯒ ꯂꯩꯕꯅ ꯂꯨꯕ꯭ꯔꯥ? ꯑꯩ ꯏꯆꯥꯁꯤꯡ ꯃꯊꯪ ꯃꯊꯪ ꯁꯤꯔꯛꯄꯗꯨꯅ ꯂꯨꯕ꯭ꯔꯥ ꯍꯥꯏꯕꯁꯦ ꯃꯊꯪ ꯄ꯭ꯔꯖꯥꯅ ꯚꯥꯞ ꯇꯥꯍꯟꯒꯗꯕꯅꯦꯕ꯫ ꯑꯗꯣ ꯄ꯭ꯔꯖꯥꯅ ꯚꯥꯞ ꯇꯥꯍꯟꯒꯗꯕꯗꯣ ꯑꯣꯟꯅ ꯇꯩꯅꯅ ꯄ꯭ꯔꯖꯥꯁꯤꯅ ꯚꯥꯞ ꯇꯥꯗꯅ ꯁꯦꯔꯥꯟꯅ ꯑꯗꯨꯒꯨꯝꯕ ꯍꯨꯔꯥꯟ ꯆꯤꯟꯊꯤꯕ ꯃꯤꯗꯨꯗ ꯑꯃꯨꯛ ꯃꯗꯨꯗ ꯄ꯭ꯔꯣꯇꯦꯛꯁꯟ ꯄꯤꯔꯒ ꯆꯠꯇꯅ ꯂꯩꯈ꯭ꯔꯦꯕ꯫ ꯌꯥꯝ ꯏꯀꯥꯏꯕ ꯑꯦꯛꯖꯥꯝꯄꯜꯅꯤꯀꯣ ꯑꯩꯅ ꯉꯁꯤ ꯍꯥꯏ ꯂꯥꯎꯔꯤꯁꯦ꯫ ꯅꯍꯥꯟ ꯍꯨꯀꯨꯝ ꯇꯧꯗꯥꯏ, ꯒꯚꯔꯟꯃꯦꯟ ꯁꯦꯝꯗ꯭ꯔꯤꯉꯩꯗ ꯂꯥꯛꯑꯣ ꯍꯥꯏꯅ ꯀꯧꯕꯗꯀꯣ, ꯃꯤꯇꯤꯡ ꯑꯃ ꯄꯥꯁ ꯄꯥꯏꯁꯟꯕꯅꯦ꯫ BJP MLAꯁꯤꯡ ꯀꯧꯈꯠꯈ꯭ꯔꯦ ꯍꯥꯏ ꯀꯥꯟꯗ ꯍꯔꯥꯎ ꯍꯔꯥꯎꯅ, ꯑꯁ, ꯌꯥꯝ ꯅꯨꯡꯉꯥꯏꯕꯖꯥꯠꯅꯦ, ꯗꯦꯜꯂꯤ ꯎꯗ꯭ꯔꯤꯕꯒꯤ ꯇꯥꯏꯞꯇꯀꯣ ꯄꯥꯏꯁꯟꯕꯖꯥꯠꯅꯦ, ꯎꯋꯦ꯫ ꯉꯁꯤꯗꯤ ꯇ꯭ꯔꯣꯂꯣꯝꯕꯤꯗ ꯑꯉꯥꯡ ꯑꯅꯤ ꯂꯩꯈꯤꯗꯕꯗ MLA 20, 30ꯁꯦ ꯄꯥꯏꯁꯜꯂꯒ, "ꯍꯦ, ꯁꯤꯗꯤ ꯌꯥꯔꯔꯣꯏ, ꯅꯪꯒꯤ ꯑꯆꯦꯠꯄ ꯋꯥꯔꯣꯜ ꯑꯃ ꯊꯝꯕꯤꯔꯣ" ꯍꯥꯏꯕꯁꯦ ꯄ꯭ꯔꯥꯏꯝ ꯃꯤꯅꯤꯁꯇꯔ ꯑꯣꯐ ꯏꯟꯗꯤꯌꯥꯗ ꯇꯛꯄ ꯌꯥꯏ ꯍꯥꯏꯕꯅꯤꯗ꯫ ꯗꯦꯃꯣꯀ꯭ꯔꯦꯁꯤ ꯍꯥꯏꯕꯗꯣ ꯑꯗꯨꯅꯦ꯫ MLAꯅꯦ, BJPꯒꯤ MLAꯅꯦ ꯍꯥꯏꯅ BJPꯒꯤ ꯃꯊꯛꯇ ꯋꯥ ꯉꯥꯡꯕ ꯌꯥꯗꯦ ꯍꯥꯏꯕ ꯀꯗꯥꯏꯗ ꯔꯨꯜ ꯂꯩꯒꯦꯕ? ꯍꯥ? ꯑꯗꯨꯅ BJP, Congress ꯑꯗꯨ ꯍꯥꯏꯅ ꯄꯨꯁꯟꯒꯅꯨ, ꯑꯗꯨꯒ ꯂꯩꯕꯥꯛ ꯅꯨꯡꯁꯤꯕ ꯁꯥꯒꯅꯨ꯫ ꯁꯦꯡꯅ ꯍꯥꯏꯒꯦ, ꯍꯧꯖꯤꯛ BJP, Congress ꯍꯥꯏꯅ, BJP ꯍꯥꯏꯅ ꯃꯩꯇꯩꯁꯤꯡꯅ ꯑꯗꯨꯗ ꯃꯔꯨ ꯑꯣꯏꯅ ꯂꯩꯈ꯭ꯔꯗꯤ ꯑꯩꯈꯣꯏ ꯄꯨꯟꯕ ꯁꯨꯡꯌꯥ ꯌꯥꯔꯣꯏ, ꯑꯩꯈꯣꯏꯗꯤ ꯄꯨꯜꯂꯣꯏ, ꯑꯩꯈꯣꯏ ꯄꯨꯜꯂꯣꯏ, ꯑꯩꯈꯣꯏꯁꯨ ꯍꯧꯔꯛꯀꯅꯤ꯫ ꯑꯗꯨꯗ ꯆꯠꯄ ꯌꯥꯔꯣꯏ ꯑꯩꯈꯣꯏꯗꯤꯀꯣ꯫ ꯑꯗꯨꯗꯒꯤꯅꯤ ꯉꯁꯤ ꯑꯁꯨꯛ ꯆꯍꯤ 3 ꯐꯥꯔꯕ ꯇꯥꯔꯁꯨ ꯍꯧꯖꯤꯛ BJP ꯐꯩ ꯐꯩ ꯍꯥꯏꯅ ꯀꯣꯝꯂꯒ ꯂꯩꯕ ꯃꯤ ꯌꯥꯎꯔꯤꯅꯦ꯫ ꯀꯪꯒ꯭ꯔꯦꯁꯀꯤꯁꯨ ꯆꯍꯤ 10 20 ꯃꯃꯥꯡꯗ ꯈꯪꯈ꯭ꯔꯦ꯫ ꯀꯪꯒ꯭ꯔꯦꯁꯀꯤ ꯋꯥꯁꯨ ꯄꯨꯁꯟꯒꯅꯨ꯫ ꯑꯩꯅ ꯍꯥꯏꯖꯔꯤꯁꯦ ꯏꯆꯟ ꯀꯣ, ꯁꯥꯎꯔꯦꯕ꯫ ꯍꯧꯖꯤꯛ ꯆꯍꯤ 3ꯁꯤꯕꯨ ꯃꯣꯔꯦ ꯁꯦꯟꯇꯔ ꯒꯚꯔꯟꯃꯦꯟꯠꯅ BJPꯅ ꯁꯥꯟꯅꯔꯤꯕ ꯂꯤꯂꯥꯁꯤꯕꯨ ꯍꯧꯖꯤꯛ ꯒ꯭ꯌꯥꯟ ꯇꯥꯗ꯭ꯔꯤ ꯍꯥꯏꯔꯗꯤ, ꯁꯨꯖꯥꯇꯥ ꯀꯩꯗꯧꯉꯩ ꯒ꯭ꯌꯥꯟ ꯇꯥꯗꯕꯅꯣ? ꯑꯩꯗꯤ ꯀꯔꯤ ꯍꯥꯏꯔꯨꯅꯤ ꯀꯣ? ꯑꯗꯨꯕꯨ BJP ꯐꯩ, BJP ꯐꯩ, ꯍꯥ? ꯍꯧꯖꯤꯛ ꯀꯣꯝꯂꯒ ꯆꯠꯂꯤꯑꯕ꯫ ꯑꯗꯨ ꯇꯧꯔꯣ, ꯇꯧꯔꯣ꯫ ꯑꯩꯈꯣꯏꯗꯤ ꯀꯔꯤꯁꯨ ꯍꯥꯏꯔꯔꯣꯏ, ꯉꯥꯡꯂꯣꯏ꯫ ꯑꯗꯨ ꯑꯗꯥ ꯇꯧꯔꯣꯏ꯫ ꯑꯩꯈꯣꯏꯗꯤ ꯌꯦꯠꯁꯨ ꯌꯦꯠꯂꯣꯏ ꯀꯣ꯫ ꯑꯩꯈꯣꯏ ꯁꯨꯝ ꯅꯨꯡꯁꯤꯕꯒꯤ ꯗꯤꯕꯦꯠꯇꯨ ꯏꯆꯟꯅ ꯇꯣꯄꯤꯛ ꯄꯨꯊꯣꯛꯄꯒꯤ ꯑꯩꯈꯣꯏ ꯍꯥꯏꯖꯕ ꯋꯥꯅꯤ꯫ ꯑꯗꯨꯕꯨ ꯇꯧꯔꯣ, ꯑꯗꯨꯝ ꯆꯠꯊꯔꯣ꯫ ꯍꯧꯖꯤꯛ ꯃꯩꯇꯩꯅ ꯗ꯭ꯔꯃꯥ ꯇꯧꯕꯁꯦ ꯑꯗꯨꯝ ꯇꯧꯕꯤꯌꯣ꯫ ꯗ꯭ꯔꯃꯥ, ꯃꯌꯥꯝꯅ ꯗ꯭ꯔꯃꯥ ꯌꯦꯡꯂꯒ, ꯂꯤꯂꯥꯁꯦ ꯌꯦꯡꯂꯒ ꯂꯩ꯫ ꯂꯥꯁꯇ ꯑꯋꯥꯕ ꯂꯥꯛꯀꯗꯕ, ꯂꯥꯁꯇ ꯃꯥꯏꯊꯤꯒꯗꯕ ꯀꯔꯝꯕ ꯖꯥꯇꯤꯅꯣ ꯍꯥꯏꯕꯗꯣ ꯑꯗꯨꯝ ꯌꯦꯡꯕꯤꯌꯣ꯫ ꯑꯗꯨ ꯑꯣꯏꯔꯗꯤ ꯑꯩꯈꯣꯏ ꯀꯔꯤ ꯇꯧꯕ ꯇꯥꯏ? ꯑꯩꯈꯣꯏ ꯀꯔꯤ ꯇꯧꯕ ꯇꯥꯏ? ꯃꯤꯅ ꯍꯥꯏꯕ ꯋꯥ ꯈꯔ ꯏꯟꯅꯕ ꯐꯩ, ꯇꯥꯟꯅꯕ ꯐꯩ ꯀꯣ꯫ ꯑꯩꯒꯤ ꯀꯥꯟꯅꯕ ꯈꯔ ꯐꯪꯉꯦ ꯍꯥꯏꯗꯨꯅ ꯃꯗꯨꯗ ꯂꯣꯠꯂꯒ ꯃꯗꯨꯗ ꯃꯆꯨꯝ ꯆꯥꯔꯒ ꯆꯠꯄ ꯑꯣꯏꯔꯗꯤ ꯀꯩꯗꯧꯉꯩ ꯂꯩꯕꯥꯛ ꯁꯦꯝꯕ ꯉꯝꯃꯣꯏ꯫ ꯑꯗꯨꯅ MLAꯁꯤꯡꯁꯨ ꯇꯁꯦꯡꯅ ꯂꯩꯕꯥꯛ ꯅꯨꯡꯁꯤꯕꯅꯤ, ꯄ꯭ꯔꯖꯥ ꯅꯨꯡꯁꯤꯕꯅꯤ, ꯑꯩ ꯃꯅꯤꯄꯨꯔꯒꯤꯗꯃꯛ ꯂꯦꯞꯀꯅꯤ ꯍꯥꯏꯕ ꯇꯥꯔꯗꯤ ꯁꯦꯟꯇꯔꯅ ꯍꯥꯏꯕ ꯍꯥꯏꯕ ꯍꯥꯏꯕꯗꯨꯗ ꯆꯠꯄꯤꯒꯅꯨ, ꯂꯦꯞꯄꯤꯒꯅꯨ ꯀꯣ꯫ ꯑꯩꯈꯣꯏꯅ ꯍꯥꯏꯅꯤꯡꯕꯗꯤ ꯑꯁꯦꯡꯕ ꯃꯅꯤꯄꯨꯔ ꯂꯩꯕꯥꯛ ꯅꯨꯡꯁꯤꯕ ꯇꯥꯔꯗꯤ ꯏꯁꯨꯗꯨ ꯂꯥꯛꯄ ꯃꯇꯝꯗ ꯏꯁꯨꯒꯤꯗꯃꯛꯇꯗꯤ ꯂꯦꯞꯄꯤꯌꯣ꯫ ꯍꯣꯏ, ꯇꯣꯂꯣꯞ ꯆꯥꯖꯔꯣ, MLA ꯑꯣꯏꯖꯔꯣ, ꯃꯊꯪꯗꯁꯨ ꯑꯗꯨꯝ ꯑꯣꯏꯖꯔꯣ, ꯀꯥꯏꯗꯦ꯫ ꯑꯩꯈꯣꯏꯅ ꯑꯣꯏꯒꯦ ꯍꯥꯏꯗꯦ, ꯃꯨꯟꯗꯦ ꯀꯅꯥꯅꯁꯨ꯫ ꯃꯥꯅ ꯍꯩꯔꯒ ꯃꯥ, ꯑꯗꯨꯕꯨ ꯏꯁꯨꯒꯤꯗꯃꯛ, ꯂꯩꯕꯥꯛꯀꯤꯗꯃꯛꯇꯤ 100% ꯂꯦꯞꯄ ꯉꯝꯗ꯭ꯔꯁꯨ 50%ꯗꯤ ꯂꯦꯞꯄꯤꯌꯣꯅ꯫ 50% ꯌꯥꯎꯗꯦ꯫ ꯉꯁꯤ MLAꯁꯤꯡꯅ ꯂꯦꯞꯄꯁꯦ 10% ꯌꯥꯎꯗꯦ꯫ ꯑꯗꯨꯒꯤ ꯄ꯭ꯔꯨꯐ ꯂꯣꯏꯅ ꯑꯩꯈꯣꯏ ꯄꯤꯕ ꯉꯝꯃꯦ꯫ ꯍꯧꯖꯤꯛ ꯑꯩꯅ ꯍꯥꯏꯔꯤꯕꯗꯨꯅꯦ꯫ ꯍꯧꯖꯤꯛ BJP MLA ꯀꯌꯥ ꯂꯩꯒꯦ? ꯄ꯭ꯔꯦꯁꯤꯗꯦꯟꯠꯇ ꯄ꯭ꯔꯥꯏꯝ ꯃꯤꯅꯤꯁꯇꯔꯁꯦ BJPꯒꯤ ꯂꯤꯗꯔ ꯅꯠꯇ꯭ꯔꯣ? ꯃꯅꯤꯄꯨꯔꯗ ꯉꯁꯤ ꯊꯣꯛꯂꯤꯕꯁꯦ ꯅꯪꯅ ꯀꯔꯤꯒꯤ ꯇꯨꯃꯤꯟꯅ ꯂꯩꯕꯅꯣ ꯍꯥꯏꯅ ꯋꯥꯔꯅꯤꯡ ꯇꯧꯔꯣꯅꯦ꯫ ꯑꯗꯨ ꯉꯝꯗꯕ ꯇꯥꯔꯗꯤ ꯑꯁꯤꯗ ꯑꯩ ꯄ꯭ꯔꯖꯥꯒꯤ ꯂꯤꯗꯔꯅꯦ, ꯑꯩ ꯃꯅꯤꯄꯨꯔ ꯅꯨꯡꯁꯤꯕꯅꯦ, ꯃꯅꯤꯄꯨꯔꯗ ꯑꯩꯅ ꯂꯥꯎꯒꯅꯨ, ꯂꯥꯎꯕ ꯁꯥꯒꯅꯨ, ꯌꯥꯝ ꯏꯀꯥꯏꯅꯤꯡꯉꯥꯏꯅꯦ, ꯂꯥꯎꯕ ꯁꯨꯡꯌꯥ ꯁꯥꯒꯅꯨ꯫ ꯃꯥꯅ ꯄ꯭ꯔꯥꯏꯝ ꯃꯤꯅꯤꯁꯇꯔꯗ ꯆꯤꯊꯤ ꯏꯕꯗ, ꯀꯟꯗꯦꯝ ꯇꯧꯕꯗ, ꯍꯥꯏꯔꯨꯕꯗ ꯃꯉꯣꯟꯗ MLA suspend ꯇꯧꯒꯅꯤ ꯍꯥꯏꯕꯒꯤ ꯔꯨꯜ ꯂꯩꯇꯦ, ꯂꯩꯇꯦ, ꯂꯩꯇꯦꯕ꯫ ꯄꯥꯔꯇꯤꯒꯤ ꯑꯣꯏꯕꯒꯤ ꯁꯥꯏꯠꯇꯁꯨ ꯍꯥꯏꯕ ꯌꯥꯏ꯫ ꯂꯩꯇꯦꯕ꯫ ꯑꯗꯨ ꯉꯁꯤ ꯄꯥꯔꯇꯤꯅꯁꯨ ꯍꯥꯏꯗꯦ, MLAꯅ ꯀꯅꯥꯅꯁꯨ ꯍꯥꯏꯗꯦ꯫ ꯑꯗꯨꯒ ꯄ꯭ꯔꯖꯥꯗꯗꯤ ꯄꯨꯂꯥꯎꯗ ꯂꯥꯎꯍꯜꯂꯒ ꯄ꯭ꯔꯖꯥ ꯈꯔꯅ ꯑꯃꯨꯛ ꯂꯥꯎꯕ ꯀꯟꯃꯟꯕꯗꯒꯤ ꯉꯁꯤ ꯄꯨꯂꯤꯁꯅ ꯇꯤꯌꯔ ꯒ꯭ꯌꯥꯁ ꯀꯥꯞꯄꯗꯨꯗꯤ ꯀꯔꯤ ꯃꯔꯝ ꯑꯃꯔꯣꯝꯗ ꯂꯩꯇꯦꯅ꯫ ꯃꯅꯤꯄꯨꯔ ꯀꯥꯏꯕ ꯌꯥꯔꯣꯏ, ꯑꯩꯈꯣꯏ ꯃꯅꯤꯄꯨꯔꯗ ꯁꯤ ꯇꯧꯕ ꯌꯥꯔꯣꯏ ꯍꯥꯏꯅ ꯂꯥꯎꯔꯤꯕꯒꯤ ꯅꯠꯇ꯭ꯔꯣ? ꯑꯗꯨꯗꯤ ꯍꯧꯖꯤꯛꯀꯤ ꯑꯆꯨꯝꯕꯗꯨ ꯒꯣꯚꯔꯟꯃꯦꯟꯠꯔꯥ, BJPꯔꯥ, ꯄꯕ꯭ꯂꯤꯛꯂꯥ ꯚꯥꯞ ꯇꯥꯗ꯭ꯔꯦꯕ꯫ ꯑꯩꯈꯣꯏ ꯃꯔꯛꯇ ꯂꯥꯟ ꯑꯃ ꯂꯩꯈ꯭ꯔꯦꯕ꯫ ꯑꯗꯨꯗꯤ ꯄꯕ꯭ꯂꯤꯛ ꯊꯣꯛꯂꯒ ꯅꯨꯡꯗꯥꯡꯗ ꯏꯃꯥꯁꯤꯡ ꯆꯊꯥ ꯑꯅꯤ ꯑꯍꯨꯝ ꯇꯨꯝꯗꯅ ꯂꯥꯎꯔꯒ ꯂꯩꯕꯁꯤꯡꯁꯦ ꯑꯉꯥꯎꯕ ꯇꯥꯔꯦꯅꯦ꯫ ꯑꯉꯥꯎꯕ ꯇꯥꯗ꯭ꯔꯣ? ꯇꯤꯌꯔ ꯒ꯭ꯌꯥꯁ ꯀꯥꯞꯄꯗꯨ, ꯑꯗꯨꯗꯤ ꯅꯣꯏꯗꯨ ꯆꯨꯝꯗꯦ ꯍꯥꯏꯔꯤꯕꯅꯦꯕ꯫ ꯑꯗꯨꯗꯤ ꯍꯧꯖꯤꯛ ꯑꯆꯨꯝꯕꯁꯦ ꯀꯔꯝꯕꯅꯣꯕ, ꯏꯆꯟ? ꯑꯩꯈꯣꯏ ꯚꯥꯞ ꯇꯥꯗ꯭ꯔꯦꯕꯀꯣ꯫ ꯑꯗꯨꯅ ꯑꯩꯗꯤ, ꯑꯩ ꯇꯁꯦꯡꯅ ꯍꯥꯏꯅꯤꯡꯉꯦ, ꯍꯥꯏꯕꯗꯤ ꯑꯩꯈꯣꯏ ꯃꯅꯤꯄꯨꯔꯁꯦ ꯁꯦꯝꯁꯦ ꯍꯥꯏꯔꯗꯤ ꯃꯤꯒꯤ ꯋꯥ ꯈꯔ ꯂꯧꯅꯁꯦ꯫ ꯑꯗꯨꯒ ꯌꯥꯝ ꯄꯣꯂꯤꯇꯤꯛꯁꯇ, ꯄꯥꯔꯇꯤꯗ ꯏꯝꯄꯣꯔꯇꯦꯟ ꯑꯣꯏꯅ ꯂꯧꯒꯅꯨ꯫ ꯄꯥꯔꯇꯤꯗ ꯂꯧꯒꯅꯨ, ꯁꯦꯟꯇꯔꯗ ꯏꯝꯄꯣꯔꯇꯦꯟ ꯑꯣꯏꯅ ꯂꯧꯒꯅꯨ꯫ ꯑꯗꯨ ꯂꯧꯔꯤ ꯃꯈꯩ, ꯑꯗꯨꯒꯤ ꯀꯟꯁꯦꯞ ꯂꯩꯔꯤ ꯃꯈꯩ, ꯑꯩꯈꯣꯏ ꯏꯆꯤꯟ ꯏꯅꯥꯎ ꯅꯨꯡꯁꯤꯅꯕꯁꯨ ꯌꯥꯔꯣꯏ꯫ ꯀꯩꯔꯣꯏ ꯂꯩꯀꯥꯏ ꯑꯗꯨꯝ ꯈꯠꯅꯒꯅꯤ, ꯑꯩꯈꯣꯏ ꯃꯁꯦꯟ ꯑꯗꯨꯝ ꯐꯨꯅꯒꯅꯤ꯫ ꯑꯗꯨꯒ ꯃꯊꯪ ꯃꯊꯪ ꯃꯥꯒꯤ ꯀꯥꯡꯂꯨꯞꯀꯤ ꯏꯟꯇꯔꯦꯁꯇ ꯂꯣꯏꯅ ꯂꯥꯛꯈ꯭ꯔꯒꯅꯤ꯫ ꯑꯗꯨꯅ ꯉꯁꯥꯏꯒꯤ BJP ꯑꯣꯏꯒꯦꯔꯥ, ꯍꯨꯑꯦꯚꯔ, ꯑꯦꯅꯤꯕꯣꯗꯤ ꯑꯣꯏꯒꯦꯔꯥ, ꯇꯁꯦꯡꯅ ꯃꯅꯤꯄꯨꯔꯁꯤꯗ ꯑꯩꯈꯣꯏ ꯑꯃꯠꯇ ꯑꯣꯏꯅ ꯍꯤꯡꯃꯤꯟꯅꯁꯤ ꯍꯥꯏꯔꯗꯤ, ꯄ꯭ꯔꯖꯥ ꯃꯌꯥꯝꯅ ꯀꯔꯤ ꯄꯥꯝꯕꯅꯣ ꯍꯥꯏꯕꯒꯤ ꯈꯣꯡꯂꯥꯎꯗꯨꯗ, ꯃꯗꯨꯒꯤ ꯄꯜꯁ ꯌꯦꯡꯂꯒ, ꯃꯗꯨꯒꯤ ꯚꯣꯏꯁ ꯌꯦꯡꯂꯒ ꯆꯞ ꯆꯥꯅ ꯗꯤꯁꯤꯖꯟ ꯂꯧꯕꯤꯌꯣ, ꯂꯦꯞꯄꯤꯌꯣ꯫ ꯑꯗꯨ ꯑꯣꯏꯔꯗꯤ ꯑꯩꯈꯣꯏ ꯅꯨꯡꯁꯤꯅꯕ ꯌꯥꯒꯅꯤ ꯍꯥꯏꯕꯁꯦ ꯁꯨꯃꯥꯏꯅ ꯍꯥꯏ, ꯑꯩ ꯊꯝꯖꯔꯒꯦ꯫ ꯑꯣꯀꯦ, ꯑꯣꯖꯥ꯫ ꯍꯧꯖꯤꯛ ꯂꯩꯔꯤꯕ ꯒ꯭ꯔꯥꯎꯟ ꯁꯤꯆꯨꯋꯦꯁꯟꯁꯦ, ꯑꯗꯨꯒ ꯇꯣꯉꯥꯟ ꯇꯣꯉꯥꯟꯕ ꯂꯥꯛꯏꯕ ꯑꯍꯣꯡꯕꯁꯤꯡ ꯍꯥꯏꯇꯥꯔꯦ, ꯃꯌꯥꯝꯁꯦ ꯃꯥꯏꯀꯩ ꯃꯥꯏꯀꯩꯗ ꯑꯩꯈꯣꯏ ꯊꯩꯒꯦ ꯇꯧꯔꯛꯄꯁꯦ, ꯑꯣꯖꯥꯅ ꯌꯥꯝ ꯐꯖꯅꯁꯨ ꯊꯝꯕꯤꯈ꯭ꯔꯦ꯫ ꯍꯧꯖꯤꯛ ꯄ꯭ꯔꯖꯥ ꯃꯌꯥꯝꯁꯨ ꯌꯥꯝ ꯒ꯭ꯌꯥꯟ ꯇꯥꯕ, ꯑꯗꯨꯒ ꯄꯨꯟꯁꯤꯟꯕꯒꯤ ꯃꯊꯧꯁꯤꯃ ꯌꯥꯝ ꯇꯥꯔꯦ, ꯋꯥꯈꯜ ꯇꯥꯕꯤꯕ, ꯑꯗꯨꯒ ꯑꯩꯈꯣꯏꯒꯤ ꯂꯩꯔꯤꯕ ꯂꯨꯆꯤꯡꯕꯁꯤꯡꯒꯤꯁꯨ ꯗꯥꯏꯇ ꯃꯇꯤꯛ ꯆꯥꯅ ꯂꯧꯕꯒꯤ ꯃꯇꯝꯗꯣ ꯑꯣꯏꯔꯦ, ꯍꯦꯟꯗꯣꯛꯅꯕ ꯑꯣꯏꯔꯕꯅꯤ ꯍꯧꯖꯤꯛꯁꯦ꯫ ꯇꯧꯕ ꯌꯥꯕ ꯃꯌꯥꯝ ꯑꯃꯈꯛ ꯂꯩꯈ꯭ꯔꯦ꯫ ꯑꯩꯈꯣꯏꯒꯤ MLAꯁꯤꯡ, ꯂꯦꯖꯤꯁꯂꯦꯇꯔ ꯃꯌꯥꯝꯁꯤꯅ ꯃꯈꯣꯏꯅ ꯍꯥꯏꯕ ꯌꯥꯕ ꯇꯧꯕ ꯃꯌꯥꯝ ꯑꯃ ꯑꯩꯈꯣꯏꯅ ꯀꯩꯅꯣ ꯑꯃꯗꯒꯤ ꯌꯦꯡ ꯇꯥꯔꯒꯗꯤ ꯍꯥꯏꯇꯥꯔꯦ, ꯅꯥꯀꯜ ꯑꯃꯔꯣꯝꯗꯒꯤ꯫ ꯑꯗꯣ ꯃꯁꯤꯁꯤꯡꯁꯦ ꯀꯩꯝꯇ ꯇꯧꯗꯅ ꯂꯩꯕꯁꯦ ꯀꯔꯤꯒꯤꯅꯣ ꯍꯥꯏꯕ ꯋꯥꯍꯪꯁꯤꯅꯤ ꯌꯥꯝ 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 ꯄꯦꯟꯗꯕꯁꯦ ꯃꯌꯥꯝꯅ꯫ ꯑꯗꯨꯒ ꯂꯩꯔꯤꯕ ꯑꯩꯈꯣꯏꯒꯤ ꯀꯩꯅꯣꯁꯤꯡꯗꯁꯨ, ꯄ꯭ꯔꯖꯥ ꯃꯤꯌꯥꯝꯁꯤꯗꯁꯨ ꯑꯩꯈꯣꯏ ꯀꯔꯤꯒꯨꯝꯕ ꯃꯔꯝ ꯈꯔꯅ ꯍꯥꯏꯇꯥꯔꯦ, ꯑꯩꯈꯣꯏꯒꯤ ꯏꯟꯐ꯭ꯂꯨꯌꯦꯟꯁ ꯇꯧꯕꯤꯗꯕ, ꯄꯣꯂꯤꯇꯤꯁꯥꯏꯁ ꯇꯧꯈ꯭ꯔꯕ꯭ꯔꯥ ꯍꯥꯏꯕꯒꯤ, ꯇꯧꯍꯜꯂꯕ꯭ꯔꯥ ꯍꯥꯏꯕꯒꯤ ꯃꯃꯤ ꯑꯃꯈꯛ ꯆꯥꯎꯅ ꯇꯥꯕꯁꯤꯁꯨ ꯌꯥꯝꯅꯃꯛ ꯑꯩꯈꯣꯏ ꯁꯤꯁꯨ ꯂꯥꯏꯕꯛ ꯊꯤꯕꯅꯤ ꯍꯥꯏꯇꯥꯔꯦ꯫ ꯑꯗꯨꯅ ꯑꯩꯈꯣꯏꯅ ꯍꯟꯗꯛꯀꯤ ꯄ꯭ꯔꯣꯇꯦꯁꯇ ꯆꯪꯁꯤꯟꯈꯤꯕ ꯀꯣꯀꯣꯃꯤꯒꯤ, ꯐꯣꯔ ꯑꯦꯛꯖꯥꯝꯄꯜ ꯍꯥꯏꯔꯁꯦ, ꯑꯗꯨꯗ ꯎꯈꯤꯕ ꯑꯩꯈꯣꯏ ꯃꯁꯦꯟ ꯌꯥꯝꯅ ꯄꯦꯊꯦꯇꯤꯛ ꯑꯣꯏꯕ ꯑꯩꯈꯣꯏ ꯃꯁꯦꯟꯒꯤ ꯃꯔꯛꯇ ꯑꯣꯏꯕ ꯁꯤꯆꯨꯋꯦꯁꯟ ꯍꯟꯊꯅ ꯌꯦꯡꯉꯛꯄ ꯃꯇꯝꯗ, ꯑꯗꯨꯒꯨꯝꯕꯗꯣ ꯑꯩꯈꯣꯏꯒꯤ ꯃꯇꯨꯡꯗꯁꯨ ꯑꯃꯨꯛ ꯍꯟꯅ ꯊꯣꯛꯇꯕꯁꯨ ꯑꯣꯏꯁꯅꯨ꯫ ꯑꯗꯨꯁꯨ ꯌꯥꯝ ꯅꯨꯡꯉꯥꯏꯇꯕ ꯄꯣꯠ ꯑꯃꯈꯛ ꯂꯩꯔꯦ꯫ ꯆꯪꯉꯛꯏꯕ ꯑꯩꯈꯣꯏꯒꯤ ꯀꯣꯁꯇꯨ ꯍꯥꯏꯇꯥꯔꯦ, ꯄꯨꯟꯅ ꯆꯪꯉꯛꯑꯀꯥꯟꯗ ꯄꯟꯊꯨꯡ ꯌꯧꯗꯅ ꯑꯩꯈꯣꯏꯒꯤ ꯃꯊꯣꯡ ꯃꯔꯝ ꯈꯪꯗꯅ ꯆꯥꯏꯈꯥꯏꯈꯤꯕ ꯄꯣꯠ ꯑꯃꯈꯛ ꯂꯩꯕ꯫ ꯑꯗꯨꯅ ꯀꯤꯑꯣꯇꯤꯛ ꯁꯤꯆꯨꯋꯦꯁꯟ ꯑꯃ ꯑꯣꯏꯅ ꯁꯥꯒꯠꯂꯀꯥꯟꯗ ꯃꯦꯟ ꯃꯥꯟ ꯇꯥꯍꯟꯗꯕꯒꯤ ꯄꯣꯠ ꯑꯃꯈꯛ ꯂꯩꯕ, ꯌꯥꯝ ꯅꯨꯡꯉꯥꯏꯇꯕ ꯑꯗꯨꯒꯨꯝꯕ ꯄꯣꯠ ꯑꯃꯁꯨ ꯂꯩꯔꯦ꯫ ꯑꯗꯨꯒ ꯂꯤꯗꯔꯁꯤꯡꯁꯤꯅ ꯗꯥꯏꯇꯁꯦ, ꯂꯧꯐꯝ ꯊꯣꯛꯄ ꯗꯥꯏꯇꯁꯤꯃꯗꯤ ꯐꯖꯅ ꯂꯧꯗꯕꯒꯤ ꯃꯃꯤ ꯆꯥꯎꯅ ꯇꯥꯕꯁꯤꯃꯗꯤ ꯂꯩꯔꯦ ꯍꯥꯏꯕꯁꯤ ꯊꯝꯖꯒꯦ꯫ ꯑꯩ ꯏꯃꯥꯗ ꯑꯃꯨꯛ ꯂꯥꯛꯆꯒꯦ꯫ ꯏꯃꯥ, ꯍꯧꯖꯤꯛꯁꯦ ꯂꯩꯔꯤꯕ ꯁꯤꯆꯨꯋꯦꯁꯟꯁꯤꯗꯩꯁꯤꯗ, ꯀꯩꯅꯣꯒꯤꯁꯨ 2029ꯗꯒ ꯂꯣꯏꯁꯤꯟꯕꯒꯤꯁꯨ ꯑꯁꯤ ꯁꯥꯊꯤ ꯁꯥꯊꯤꯕ ꯑꯩꯈꯣꯏꯒꯤ ꯐꯣꯔꯁ ꯃꯌꯥꯝ ꯊꯥꯖꯤꯜꯂꯛꯑꯅꯤ ꯈꯣꯠꯂꯅꯤ, ꯃꯁꯤꯅꯔꯤ ꯃꯌꯥꯝ ꯑꯃ ꯁꯤꯖꯤꯟꯅꯔꯤ ꯍꯥꯏꯕ ꯄꯣꯠ ꯑꯃꯁꯨ ꯂꯩꯔꯤ ꯇꯛꯈꯥꯏꯗꯅ꯫ ꯑꯗꯨꯒ ꯃꯔꯛꯁꯤꯗꯩꯗ ꯑꯩꯈꯣꯏ ꯍꯧꯖꯤꯛ ꯆꯪꯁꯤꯜꯂꯤꯕ ꯈꯣꯡꯖꯪ, ꯍꯧꯔꯤꯕ ꯄ꯭ꯔꯖꯥ ꯃꯌꯥꯝ ꯋꯥꯕꯅꯁꯨ ꯑꯗꯨꯝ ꯍꯧꯔꯛꯄꯗꯒꯤ ꯃꯄꯨꯝꯁꯨ ꯊꯤꯜꯂꯒ ꯑꯗꯨꯝ ꯋꯥꯕ, ꯑꯗꯨꯒ ꯄꯨꯛꯆꯦꯜ ꯈꯣꯏꯖꯦꯜ ꯇꯤꯟꯅꯗꯕꯒꯤ ꯁꯤꯒꯨꯝꯕ ꯑꯩꯈꯣꯏꯒꯤ ꯅꯥꯛ ꯄꯥꯛ ꯇꯥꯟꯅꯔꯛꯄꯒꯤ ꯄꯣꯠ ꯑꯃꯈꯛꯁꯨ ꯎꯕꯒꯤ ꯇꯥꯏꯞꯇ ꯇꯧꯕ꯫ ꯑꯗ ꯃꯅꯤꯄꯨꯔꯁꯤ ꯄꯨꯟꯅ ꯌꯦꯡꯀꯥꯟꯗ ꯑꯩꯈꯣꯏꯗꯤ ꯀꯃꯤꯡ ꯐ꯭ꯌꯨ ꯗꯦꯖ ꯍꯥꯏꯇꯥꯔꯦ, ꯁꯤꯁꯨ 2029ꯗꯁꯨ ꯁꯤ ꯇꯧꯅꯦꯅ ꯍꯥꯏꯔꯤ, ꯏꯂꯦꯛꯁꯟꯒꯤꯁꯨ ꯀꯩꯀꯩ ꯆꯔꯥꯡꯅ ꯃꯌꯥꯝ ꯑꯃꯁꯨ ꯂꯩꯔꯤ ꯍꯥꯏꯇꯥꯔꯦ꯫ ꯁꯤꯒꯨꯝꯕ ꯃꯌꯥꯝ ꯃꯔꯛꯁꯤꯗ ꯀꯔꯤꯒꯨꯝꯕ ꯑꯍꯣꯡꯕ ꯅꯠꯇ꯭ꯔꯒ ꯑꯑꯣꯟꯕ, ꯃꯦ ꯕꯤ ꯄꯣꯖꯤꯇꯤꯚ ꯑꯣꯔ ꯅꯦꯒꯦꯇꯤꯚ ꯑꯣꯏꯕ ꯌꯥꯏ, ꯅꯤꯌꯔ ꯐ꯭ꯌꯨꯆꯔꯁꯤꯗ ꯏꯃꯥ ꯀꯃꯥꯏꯅ ꯊꯝꯕꯤꯅꯤꯡ ꯁ꯭ꯋꯥꯏꯁꯤꯗꯩꯗ? ꯑꯗꯣ ꯁꯨꯕ꯭ꯂꯥ, ꯍꯧꯖꯤꯛꯁꯦ ꯇꯁꯦꯡꯅ ꯍꯥꯏꯔꯕꯗ ꯑꯩꯈꯣꯏꯅ ꯄꯣꯖꯤꯇꯤꯚꯇ ꯂꯥꯛꯍꯟꯕ ꯌꯥꯏ ꯀꯣ꯫ ꯑꯩꯈꯣꯏꯒꯤꯗꯃꯛ ꯍꯧꯖꯤꯛꯁꯨ ꯑꯩꯈꯣꯏꯅ ꯍꯥꯏꯖꯔꯤꯕ ꯇꯧꯖꯔꯤꯕ ꯃꯌꯥꯝꯁꯦ ꯂꯩꯔꯤꯉꯩ ꯃꯇꯝꯁꯤꯗ ꯇꯧꯍꯧꯅꯕ ꯍꯥꯏꯕꯒꯤ ꯋꯥꯅꯦꯕ꯫ ꯁꯤꯗꯩꯁꯤꯗ ꯑꯩꯈꯣꯏꯅ ꯑꯗꯨ ꯑꯗꯥ ꯑꯃ ꯑꯃꯒꯤ ꯍꯟꯊꯕ ꯈꯣꯠꯊꯕꯒꯤ ꯅꯠꯇꯦ, ꯒ꯭ꯔꯥꯎꯟꯗ ꯊꯣꯛꯂꯛꯏꯕ ꯊꯧꯗꯣꯛ ꯃꯌꯥꯝꯁꯤꯅ ꯑꯩꯈꯣꯏꯅ ꯃꯔꯝ ꯑꯣꯏꯔꯒ ꯍꯥꯏꯕ ꯋꯥꯅꯤ꯫ ꯉꯁꯥꯏ ꯑꯩꯅ ꯆꯤꯐ ꯃꯤꯅꯤꯁꯇꯔꯒ ꯃꯣꯏꯔꯥꯡꯒꯤ ꯏꯕꯨꯙꯧ ꯊꯥꯡꯖꯤꯡ ꯈꯣꯏꯔꯝꯕ ꯇꯧꯕ ꯍꯥꯏꯕꯗꯣ, ꯑꯗꯨꯁꯨ ꯑꯩꯅ ꯍꯥꯏꯗꯨꯗꯤ, ꯃꯔꯝꯗꯤ ꯁꯦꯡꯅ ꯍꯥꯏꯔꯕꯗ ꯑꯃꯤꯠ ꯁꯥꯍꯅ ꯑꯩꯈꯣꯏꯒꯤ ꯅꯍꯥꯟꯃꯨꯛ ꯄ꯭ꯂꯦꯟ ꯀ꯭ꯂꯥꯁ ꯇꯧꯕꯗ ꯈꯨꯗꯛꯇ ꯏꯃꯤꯗꯤꯌꯦꯠꯂꯤ ꯃꯥ ꯆꯠꯇ꯭ꯔꯣ, ꯑꯦꯛꯁꯤꯗꯦꯟ ꯊꯣꯛꯄꯗ? ꯑꯗꯨꯃꯥꯏꯅ ꯇꯧꯗꯅ ꯑꯩꯈꯣꯏꯒꯤ ꯅꯔꯦꯟꯗ꯭ꯔ ꯃꯣꯗꯤꯒꯤꯁꯨ ꯑꯗꯨꯝ ꯆꯠꯂꯤꯀꯣ꯫ ꯑꯗꯨꯃꯥꯏꯅ ꯇꯧ ꯑꯦꯁ ꯑꯦ ꯃꯅꯤꯄꯨꯔ ꯂꯤꯗꯔ ꯑꯃ ꯑꯣꯏꯅ, ꯍꯣꯏ, ꯃꯣꯏ ꯑꯇꯩ ꯍꯣꯝ ꯀꯩꯀꯩ ꯊꯥꯕꯗꯤ ꯊꯥꯏ, ꯇꯧꯕꯇꯕꯨ ꯃꯐꯝ ꯑꯦꯔꯤꯌꯥꯗꯨ ꯌꯧꯔꯗꯤ ꯃꯣꯏꯗ ꯑꯗꯒꯤ ꯍꯥꯏꯖꯔꯛꯄꯗꯨꯒꯤ ꯅꯨꯡꯉꯥꯏꯇꯕꯒꯤ ꯑꯩꯅ ꯍꯥꯏꯕꯩ ꯋꯥꯅꯤ꯫ ꯑꯦꯁ ꯑꯦ ꯃꯥ ꯂꯣꯏꯅꯃꯛ ꯂꯤꯗꯔ ꯏꯔꯥꯡ ꯂꯣꯏ ꯇꯣꯛꯈ꯭ꯔꯣꯕ ꯀꯣ꯫ ꯑꯦꯁ ꯑꯦ ꯃꯤꯑꯣꯏꯕ ꯑꯃ ꯑꯣꯏꯅ, ꯑꯦꯁ ꯑꯦ ꯃꯩꯇꯩ ꯑꯃ ꯑꯣꯏꯅ ꯑꯗꯨꯐꯥꯎꯒꯤ ꯁꯤꯝꯄꯦꯊꯤ ꯐꯥꯎꯗꯤ ꯄꯣꯛꯄ ꯌꯥꯏ ꯍꯥꯏꯕꯅꯤꯗ ꯇꯥꯃꯣ, ꯅꯠꯇ꯭ꯔꯥ ꯑꯩꯅ ꯍꯥꯏꯖꯩꯁꯦ? ꯂꯣꯏꯅꯃꯛꯀꯤ ꯅꯠꯇꯕꯤꯗ ꯑꯗꯨꯃꯥꯏꯅ ꯇꯧꯗꯕ, ꯑꯗꯨꯒꯤ ꯁꯨꯝꯕ ꯂꯩꯅꯕ ꯃꯌꯥꯝꯁꯤꯒꯤ ꯇꯧꯕꯅꯦ꯫ ꯑꯗꯣ ꯍꯧꯖꯤꯛꯁꯨ ꯑꯩꯈꯣꯏ ꯃꯇꯝ ꯂꯩꯔꯤ꯫ ꯍꯧꯖꯤꯛ ꯍꯥꯏꯕ ꯋꯥꯗꯅꯤ ꯌꯦꯡꯉꯣ, ꯐꯝꯃꯤꯕ ꯑꯩꯈꯣꯏꯒꯤ ꯃꯌꯥꯝꯁꯤ ꯌꯦꯡꯉꯣ, ꯒꯣꯚꯔꯅꯔꯁꯨ ꯆꯞ ꯃꯥꯟꯅꯩꯀꯣ, ꯑꯗꯨꯗꯒꯤ ꯑꯩꯈꯣꯏ ꯆꯤꯐ ꯁꯦꯀ꯭ꯔꯦꯇꯔꯤ ꯀꯣ, ꯑꯗꯨꯁꯨ ꯆꯞ ꯃꯥꯟꯅꯩ꯫ ꯃꯇꯝꯗ ꯃꯣꯏꯅ ꯄꯤ ꯑꯥꯔ ꯂꯩꯕ ꯃꯇꯝꯗ ꯊꯣꯛꯈꯤꯕ ꯑꯣꯔꯗꯔ ꯐꯥꯎꯗ ꯍꯧꯖꯤꯛ ꯁꯔꯀꯥꯔ ꯑꯃꯨꯛ ꯍꯥꯞꯆꯤꯜꯂ ꯁꯥꯟꯅꯕꯒꯤ ꯈꯨꯠꯁꯥꯟꯅꯁꯦ ꯌꯦꯡꯉꯨ ꯇꯥꯃꯣ, ꯃꯣꯏ ꯁ꯭ꯇꯥꯏꯜꯁꯦ꯫ ꯁꯤꯗꯩꯁꯤꯗ ꯑꯗꯨ ꯌꯦꯡꯉꯨ ꯃꯥ ꯂꯩꯔꯤ꯫ ꯑꯗꯨꯗꯒꯤ ꯑꯩꯈꯣꯏꯒꯤ ꯗꯤꯖꯤꯄꯤ ꯔꯥꯖꯤꯕ ꯉꯁꯤꯐꯥꯎꯗ ꯀꯔꯤ ꯀꯔꯤ ꯑꯗꯨꯅ ꯑꯩꯈꯣꯏꯔꯣꯝꯗ ꯐꯨꯗꯧ ꯀꯥꯏꯅ ꯁꯤ ꯃꯥꯅꯒ ꯑꯣꯏꯅ ꯑꯣꯔꯗꯔꯁꯦ ꯁꯣꯝꯂꯣꯝꯗ ꯄꯤꯔꯕ꯭ꯔꯥ ꯈꯪꯗ꯭ꯔꯦꯕ ꯇꯥꯃꯣ꯫ ꯑꯗꯨꯅ ꯑꯁꯤꯒꯨꯝꯕꯒꯁꯦ ꯑꯩꯈꯣꯏꯅ ꯂꯩꯖꯔꯤꯕ ꯑꯩꯈꯣꯏꯒꯤ ꯐꯨꯔꯨꯞ ꯍꯥꯏꯇꯥꯔꯦꯀꯣ, ꯑꯩꯈꯣꯏꯒꯤ ꯏꯟꯗꯤꯖꯤꯅꯁꯀꯤ ꯑꯣꯏꯕ ꯃꯌꯥꯝ, ꯅꯥꯒꯥꯒꯤꯗꯒꯤ ꯑꯣꯏꯔꯣ, ꯃꯩꯇꯩꯗꯒꯤ ꯑꯣꯏꯔꯒ ꯑꯗꯨꯃꯥꯏꯅꯒ ꯁꯤꯟꯗꯣꯛꯄ ꯑꯗꯨꯁꯨ ꯃꯊꯧ ꯇꯥꯔꯛꯏ꯫ ꯑꯗꯨꯒ ꯑꯩꯈꯣꯏꯅ ꯑꯗꯨꯒꯤ ꯚꯣꯏꯁꯇꯨꯃꯁꯨ ꯑꯩꯈꯣꯏ ꯊꯝꯐꯝ ꯊꯣꯛꯏ ꯄ꯭ꯔꯖꯥ ꯃꯤꯌꯥꯝꯁꯤꯅ꯫ ꯃꯔꯝꯗꯤ ꯔꯥꯖꯤꯕꯀꯤ ꯃꯥꯒꯤ ꯅꯦꯆꯔ, ꯃꯥꯒꯤ ꯇꯧꯕꯁꯦ ꯑꯥꯗꯁꯨ ꯁ꯭ꯇꯦꯠ ꯐꯣꯔꯁ ꯂꯩꯔꯤꯅꯤ, ꯅꯠꯇ꯭ꯔꯥ? ꯑꯁꯣꯝꯗꯅ ꯀꯔꯤꯝꯇ ꯊꯦꯡ ꯌꯥꯗꯕꯒꯤ ꯇꯥꯏꯞꯇ ꯃꯥꯒꯤ ꯑꯣꯔꯗꯔ ꯈꯨꯄꯤꯁꯤ ꯌꯦꯡꯉꯣꯕ꯫ ꯑꯁꯣꯝꯗꯅ ꯍꯥꯏꯕ ꯋꯥꯗꯅꯤ, ꯁ꯭ꯇꯦꯠ ꯐꯣꯔꯁ ꯑꯝꯇꯅ ꯀꯅꯥꯒꯨꯝꯕ ꯑꯃ ꯑꯦꯖꯤꯇꯦꯁꯟ ꯑꯃ ꯂꯥꯛꯄ ꯑꯣꯏꯔꯣ, ꯑꯃ ꯑꯣꯏꯔꯣ, ꯑꯦꯅꯤ ꯒꯥꯔꯤ ꯐꯥꯎꯗ ꯇꯥꯃꯣ ꯗꯣꯡ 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 ꯃꯊꯪꯒ ꯑꯣꯟꯕ ꯐꯥꯎꯗ ꯀꯩꯝ ꯇꯧꯗꯦꯕ꯫ ꯌꯦꯡꯉꯣꯕ ꯁꯨꯝ ꯑꯩꯈꯣꯏ ꯂꯣꯖꯤꯛꯁꯦ ꯌꯦꯡꯉꯣꯕ꯫ ꯑꯗꯨꯅ ꯑꯩꯈꯣꯏꯁꯦ, ꯑꯩꯅ ꯍꯥꯏꯕꯗꯤ ꯑꯗꯨꯒꯨꯝꯕ ꯃꯌꯥꯝꯗꯨ ꯇꯧꯔꯤꯕ ꯃꯌꯥꯝꯁꯦ ꯎꯔꯒ ꯑꯩꯈꯣꯏꯅ ꯍꯥꯏꯅ ꯑꯩꯈꯣꯏ ꯃꯁꯦꯟꯒꯤ ꯍꯧꯖꯤꯛꯀꯤ ꯁꯨꯃꯥꯏꯅ ꯑꯃꯨꯛ ꯊꯣꯛꯍꯜꯂꯤꯁꯦ ꯀꯔꯤꯒꯤꯅꯣ ꯍꯥꯏꯕꯒꯤ ꯁꯥꯎꯕꯒꯤ ꯍꯥꯏꯕ ꯋꯥꯅꯦꯕ ꯉꯁꯥꯏ ꯍꯥꯏꯁꯦ꯫ ꯑꯗꯨꯗ ꯃꯥ ꯀꯩꯝ ꯇꯧꯗꯕꯅꯤ ꯀꯣ꯫ ꯑꯩꯈꯣꯏꯅꯒ ꯑꯣꯏꯌꯨ ꯁ꯭ꯋꯥꯏꯗ ꯑꯗꯨꯝ ꯈꯤꯇꯪ ꯑꯩꯈꯣꯏ ꯃꯅꯤꯄꯨꯔ ꯀꯥꯏꯕ ꯌꯥꯔꯣꯏ ꯍꯥꯏꯕ ꯈꯣꯜꯂꯥꯎꯁꯤꯗ ꯀꯅꯥꯒꯨꯝꯕ ꯑꯃ ꯀꯨꯔꯦꯟ ꯊꯥꯔꯛꯑꯦ ꯍꯥꯏꯕꯒꯤꯗꯤ ꯍꯦꯛꯇ ꯃꯥꯅ ꯇꯧꯔꯤꯕ ꯑꯣꯔꯗꯔ ꯃꯌꯥꯝꯗꯨ ꯌꯦꯡꯉꯣꯗꯅ꯫ ꯑꯗꯨꯅ ꯁꯨꯝꯕ ꯃꯌꯥꯝꯁꯦ ꯑꯩꯈꯣꯏ ꯑꯦꯛꯁꯆꯦꯟꯖ ꯇꯧꯕ ꯃꯊꯧ ꯇꯥꯏ꯫ ꯅꯥꯒꯥꯗꯩ ꯑꯣꯏꯔꯣ, ꯃꯩꯇꯩꯗꯒꯤ ꯑꯣꯏꯔꯣ, ꯑꯃ ꯁꯤꯜꯍꯟꯕ ꯌꯥꯏ꯫ ꯃꯔꯝꯗꯤ ꯍꯥꯟꯅ ꯄꯥꯜꯂꯝꯕ 2023ꯒꯤ ꯇꯧꯕꯗꯒꯤ ꯄꯣꯠ ꯃꯌꯥꯝ ꯑꯃ ꯊꯣꯛꯈ꯭ꯔꯦ ꯀꯣ, ꯀꯨꯀꯤꯒꯤ ꯇꯧꯕꯗꯒꯤ ꯅꯠꯇ꯭ꯔ ꯊꯣꯛꯈꯤꯗꯣ꯫ ꯑꯗꯨꯅ ꯃꯔꯝ ꯑꯣꯏꯔꯒ ꯍꯧꯖꯤꯛꯁꯨ ꯑꯗꯨ ꯍꯥꯞꯆꯤꯟꯕ, ꯑꯗꯨꯒ ꯂꯩꯔꯤꯕ ꯑꯩꯈꯣꯏꯒꯤ MLA ꯃꯤꯅꯤꯁꯇꯔꯁꯤꯡꯁꯤꯁꯨ ꯍꯧꯖꯤꯛ ꯃꯣꯏ ꯃꯊꯧꯗꯥꯡ ꯑꯗꯨꯝ ꯇꯧꯕ ꯌꯥꯏ꯫ ꯍꯧꯖꯤꯛ ꯑꯩꯈꯣꯏꯅ ꯋꯥꯗꯗꯤ ꯍꯥꯏꯕ ꯋꯥꯗꯅꯤ, ꯗꯦꯜꯂꯤꯃꯛ ꯌꯧꯗ꯭ꯔꯒꯁꯨ ꯁꯤꯗꯒꯤ ꯑꯩꯈꯣꯏꯒꯤ ꯂꯩꯔꯤꯕ ꯃꯣꯏꯒꯤ ꯑꯦꯁꯦꯝꯕ꯭ꯂꯤꯅ ꯃꯣꯏꯒꯤ ꯑꯣꯐꯤꯁ ꯀꯥꯐꯝ, ꯃꯣꯏꯒꯤ ꯍꯥꯎꯁ, ꯃꯣꯏꯒꯤ ꯇꯥꯟꯅꯐꯝ ꯈꯣꯠꯅꯐꯝ ꯑꯁꯤꯗ ꯑꯃꯨꯛꯇꯪ ꯑꯣꯄꯣꯖꯤꯁꯟ ꯔꯨꯂꯤꯡ ꯂꯩꯇꯅ ꯃꯣꯏ ꯔꯤꯖꯣꯂꯨꯁꯟ ꯈꯔ ꯂꯩꯕꯥꯛꯁꯤꯒꯤꯗꯃꯛꯇ ꯃꯣꯏ ꯃꯁꯥꯒꯤ ꯁꯪꯕꯤꯙꯥꯟꯅ ꯄꯤꯕ ꯆꯠꯅ ꯀꯥꯡꯂꯣꯟꯁꯦ ꯃꯣꯏ ꯇꯧꯕ ꯌꯥꯏ꯫ ꯑꯗꯨꯒ ꯄ꯭ꯔꯖꯥ ꯑꯩꯈꯣꯏꯁꯨ ꯍꯧꯖꯤꯛꯁꯦ ꯂꯩꯔꯤꯕꯁꯦ ꯑꯩꯈꯣꯏ ꯀꯔꯤꯅꯣ ꯍꯥꯟꯅ ꯑꯃ ꯃꯨꯟꯅ ꯈꯟꯕ ꯌꯥꯏ꯫ ꯚꯣꯠ ꯂꯥꯡ ꯑꯗꯨ ꯑꯗꯥ ꯄꯩꯁꯥꯒꯤꯗꯃꯛ ꯈꯟꯒꯅꯨ ꯀꯣ꯫ ꯄꯩꯁꯥ ꯍꯥꯏꯕꯁꯤꯗꯤ ꯑꯩ ꯉꯁꯤꯁꯨ ꯑꯗꯨꯝ ꯍꯥꯏꯖꯔꯝꯃꯤꯁꯦ, ꯐꯗꯤꯒꯣꯝ ꯌꯣꯜꯂꯒꯅꯦ ꯇꯥꯟꯕ ꯐꯪꯕꯅꯦ꯫ ꯑꯗꯨꯒ ꯑꯩꯈꯣꯏꯒꯤ ꯉꯁꯤ ꯂꯩꯔꯤꯕ ꯀꯟꯗꯤꯁꯟ, ꯁꯤꯈꯤꯕ ꯍꯦꯛ ꯅꯍꯥꯟꯒꯤ ꯏꯆꯥ ꯂꯩꯈꯤꯗꯕ ꯃꯌꯥꯝꯗꯣ ꯑꯩꯈꯣꯏ ꯍꯧꯖꯤꯛ ꯄꯩꯁꯥ ꯂꯩꯔꯦꯅ ꯑꯗꯨ ꯍꯟꯖꯤꯜꯂꯨ ꯌꯥꯔꯣꯏꯗꯕ ꯃꯇꯝꯅꯤ ꯀꯣ꯫ ꯑꯗꯨꯅ ꯑꯩꯈꯣꯏ ꯄ꯭ꯔꯖꯥ ꯑꯩꯈꯣꯏꯁꯨ ꯉꯥꯏꯍꯥꯛꯀꯤ ꯃꯤꯠ ꯍꯔꯥꯎ ꯌꯥ ꯍꯔꯥꯎꯒꯤ ꯇꯥꯏꯞꯇ ꯌꯥꯝꯅ ꯋꯥꯈꯜ ꯈꯟꯊꯗꯕꯒꯤ ꯇꯥꯏꯞ ꯇꯧꯅꯨ꯫ ꯑꯗꯨꯅ ꯑꯩꯈꯣꯏꯅ ꯁꯨꯃꯥꯏꯅ ꯁꯨꯝ ꯇꯧꯅꯔꯤꯈꯩꯗꯤ ꯑꯗꯨꯝ ꯁꯦꯟꯇꯔ ꯅꯨꯡꯉꯥꯏꯅꯤ꯫ ꯑꯩꯗꯤ ꯑꯗꯨꯝ ꯍꯥꯏꯔꯦ, ꯍꯧꯖꯤꯛꯁꯨ ꯑꯣꯖꯥ ꯁꯥꯡꯅꯁꯨ ꯍꯥꯏ, ꯑꯗꯨꯝ ꯗꯥꯏꯔꯦꯛꯇꯔꯗꯤ ꯐꯝꯃꯤꯗꯣ, ꯑꯩꯗꯤ ꯑꯗꯨꯝ ꯍꯥꯟꯅꯗꯩꯁꯨ ꯍꯥꯏ ꯂꯩꯕꯗꯣ꯫ ꯗꯥꯏꯔꯦꯛꯇꯔꯗꯤ ꯐꯝꯃꯤ, ꯂꯤꯗꯔ ꯆꯦꯟꯖ ꯇꯧꯕ ꯋꯥꯅꯤ, ꯃꯁꯤ ꯀꯩꯝ ꯀꯥꯟꯅꯕ ꯄꯨꯔꯛꯑꯣꯏ꯫ ꯑꯩ ꯅꯣꯏꯒꯤ ꯋꯤꯟꯗꯣ ꯇꯤꯚꯤꯗ ꯐꯥꯔꯁ ꯗꯤꯁꯀꯁꯟꯗ ꯑꯗꯨꯝ ꯍꯥꯏꯈ꯭ꯔꯕꯅꯦꯕ꯫ ꯑꯗꯨꯅ ꯁꯤꯒꯨꯝꯕ ꯃꯌꯥꯝꯁꯦ ꯂꯩꯕꯁꯦ ꯑꯩꯈꯣꯏꯅ ꯍꯧꯖꯤꯛ ꯀꯩꯗꯧꯕ ꯇꯥꯏ? ꯀꯩꯒꯨꯝꯕ ꯚꯣꯠꯁꯦ ꯂꯥꯛꯄ ꯇꯥꯔꯗꯤ ꯋꯥꯟ ꯗꯦꯗꯤ ꯂꯥꯛꯀꯅꯤꯗꯅꯀꯣ꯫ ꯑꯗꯨꯗꯩꯗꯨꯗ ꯑꯩꯈꯣꯏꯅ ꯃꯁꯜ ꯄꯋꯥꯔ, ꯃꯅꯤ ꯄꯋꯥꯔ ꯍꯥꯏꯖꯕꯩ ꯋꯥꯅꯤ꯫ ꯇꯧꯒꯗꯕ, ꯑꯩꯅ ꯊꯥꯗꯒꯗꯕ, ꯆꯪꯒꯗꯕ, ꯇꯥꯃꯣ, ꯑꯩꯒꯤ ꯔꯥꯏꯠꯇꯨꯗꯕꯨ ꯀꯅꯥꯅ ꯀꯩꯗꯧꯗꯣꯏꯅꯣꯕ? ꯋꯥꯔꯤꯒꯤ ꯋꯥꯅꯦꯕ, ꯁꯤꯗꯤ ꯌꯥꯝ ꯀꯦꯟꯕ ꯙꯞꯀꯤ ꯋꯥꯅꯦꯕ꯫ ꯑꯩꯈꯣꯏꯅ ꯑꯐꯕꯗꯨꯃ ꯄꯨꯊꯣꯛꯑꯣ, ꯃꯌꯥꯝꯁꯦ ꯃꯥꯟꯅꯁꯦ꯫ ꯍꯥ? ꯑꯩꯅ ꯊꯥꯗ ꯆꯪꯕꯗꯣ ꯍꯥꯏꯔꯤꯕ ꯃꯉꯣꯟꯗ ꯄꯩꯁꯥ ꯄꯤꯕ ꯑꯣꯏꯔꯣ, ꯑꯗꯨꯗꯒꯤ ꯂꯦꯞꯄꯤꯕ ꯀꯦꯟꯗꯤꯗꯦꯠꯇꯣ ꯏꯟꯅꯔꯛꯀꯗꯕꯗꯤ ꯅꯠꯇꯦꯗꯅ, ꯇꯥꯃꯣ, ꯅꯠꯇ꯭ꯔꯣ? ꯔꯥꯏꯠꯇꯣ ꯅꯝꯃꯝꯃꯦ, ꯂꯣꯏꯔꯦ ꯀꯩꯅꯣ꯫ ꯑꯩꯈꯣꯏꯗ ꯌꯥꯝ ꯂꯩꯔꯤꯕ ꯍꯧꯖꯤꯛ, ꯑꯩꯈꯣꯏꯗ ꯍꯧꯖꯤꯛ ꯑꯩꯈꯣꯏꯗ ꯇꯧꯅꯤꯡꯉꯥꯏꯒꯤ ꯊꯕꯛ ꯌꯥꯝ ꯂꯩꯔꯤ꯫ ꯃꯁꯤ ꯑꯩꯈꯣꯏꯅ ꯇꯧꯍꯧꯗ ꯇꯥꯔꯕ ꯍꯟꯗꯛꯀꯤ ꯃꯇꯥꯡꯁꯤꯗꯒꯀꯣ, ꯑꯩꯈꯣꯏꯅ ꯑꯃꯨꯛ ꯇꯨꯝꯗꯅ ꯃꯁꯤꯒꯤ ꯇꯤꯝꯁꯦ, ꯃꯁꯤ ꯇꯤꯝꯁꯦ ꯑꯩꯅ ꯃꯨꯟꯅ ꯈꯟꯕꯤꯌꯣꯗꯤ ꯑꯇꯩꯒꯤ ꯅꯠꯇꯦꯕ, ꯃꯣꯏꯗ ꯁꯥꯎꯕ ꯑꯝꯇ ꯅꯠꯇꯦꯕ꯫ ꯉꯁꯤ ꯍꯥꯏꯔꯤꯕ ꯉꯁꯤꯒꯤ MLA minister ꯃꯌꯥꯝꯁꯦ ꯀꯃꯥꯏ ꯀꯃꯥꯏꯅ ꯃꯥꯒꯤ ꯍꯤꯁꯇ꯭ꯔꯤꯁꯦ ꯌꯦꯡꯕꯤꯌꯣꯕ, ꯄ꯭ꯔꯖꯥꯁꯤꯡꯁꯨ ꯌꯦꯡꯕꯤꯌꯣꯕ꯫ ꯑꯩꯈꯣꯏꯅ ꯉꯁꯤ ꯉꯥꯡꯕꯗꯗꯤ ꯃꯣꯏꯅꯗꯤ ꯌꯥꯝ ꯋꯥꯔꯧꯔꯤꯗꯣ, ꯃꯣꯏꯁꯨ ꯌꯦꯡꯉꯣꯕ, ꯀꯅꯥꯅ ꯀꯃꯥꯏꯅ ꯇꯧꯕꯅꯣ꯫ ꯁꯨꯒꯤ ꯃꯇꯥꯡ ꯍꯥꯏꯕ ꯋꯥꯗꯅꯤ, ꯍꯥꯟꯅ ꯀꯅꯥ ꯀꯅꯥ ꯀꯗꯥꯏꯗ ꯂꯩꯔꯝꯃꯤ? ꯍꯥ? ꯁꯨ 2005 ꯇꯧꯔꯝꯕꯗꯣ, ꯃꯤꯗꯤ ꯄꯥꯔꯇꯤ ꯃꯣꯏ ꯆꯦꯟꯖ ꯇꯧꯅꯕꯩ ꯋꯥꯅꯦꯕ, ꯇꯥꯃꯣ, ꯃꯤꯗꯤ ꯑꯗꯨꯝ ꯆꯞ ꯃꯥꯟꯅꯔꯤꯅꯦꯕ꯫ ꯑꯗꯨ ꯑꯣꯏꯇꯥꯔꯗꯤ ꯄ꯭ꯔꯖꯥ ꯑꯩꯈꯣꯏꯁꯨ ꯈꯤꯇꯪꯗꯤ ꯁꯤꯡꯕ ꯑꯃꯗꯤ ꯌꯥꯔꯦꯗꯅ꯫ ꯁꯤꯗꯩꯁꯤꯗ ꯑꯃꯨꯛ ꯑꯗꯨꯝ ꯑꯗꯨꯗ ꯑꯗꯨꯝ ꯉꯥꯎ ꯂꯩꯅꯤ ꯍꯥꯏꯔꯒꯗꯤ ꯑꯩꯈꯣꯏ ꯎꯄꯥꯏ ꯂꯩꯇꯦꯕ꯫ ꯉꯁꯤ ꯃꯥꯡꯈꯤꯕ ꯏꯆꯥꯁꯤꯡꯗꯣ ꯑꯗꯨꯗꯩ 100 100 ꯍꯦꯟꯅ ꯃꯥꯡꯉꯛꯀꯅꯦꯕ꯫ ꯃꯁꯤꯃꯗꯤ ꯌꯦꯡꯉꯣꯕ꯫ ꯁꯦꯟꯇꯔꯒꯤꯗꯤ ꯇꯁꯦꯡꯅ ꯑꯩꯅ ꯍꯥꯏꯗꯨꯅ ꯑꯩꯈꯣꯏ ꯅꯨꯡꯁꯤꯕ ꯅꯠꯇꯦ, ꯏꯟꯗꯤꯌꯥꯗ ꯇꯤꯟꯕꯒꯤ ꯑꯩꯈꯣꯏꯒꯤ ꯄꯩꯁꯥ ꯅꯨꯡꯁꯥꯗꯗꯤ ꯑꯗꯨꯝ ꯌꯥꯝ ꯃꯥꯟꯕ, ꯑꯩꯈꯣꯏ ꯕꯖꯦꯠꯀꯗꯤ ꯑꯗꯨꯝ ꯄꯤꯔꯒ ꯑꯩꯈꯣꯏ ꯍꯤꯡꯍꯟꯕ ꯃꯥꯟꯕ, ꯃꯅꯨꯡꯗ ꯇꯧꯍꯜꯂꯤꯕ ꯄꯣꯠꯁꯤꯗꯤ ꯃꯥꯒꯤ ꯄꯨꯔꯥ ꯈꯨꯅꯦꯛꯇꯨꯅ ꯉꯁꯤ ꯇꯧꯔꯛꯏ ꯅꯠꯇ꯭ꯔꯣ? ꯈꯨꯅꯦꯛꯇꯨꯅ ꯍꯥꯟꯅ ꯐꯥꯗꯣꯛꯄꯤꯔꯝꯃꯒꯗꯤ ꯂꯩꯔꯤꯕ ꯁꯨꯒꯤ ꯀꯦꯗꯔ ꯃꯌꯥꯝꯗꯣ ꯃꯣꯏꯒꯤ ꯆꯞ ꯆꯥꯅ ꯐꯣꯂꯣꯗꯣ ꯇꯧꯍꯜꯂ ꯂꯩꯍꯟꯕꯗ ꯀꯅꯥꯅ ꯀꯅꯥ ꯂꯝ ꯍꯦꯟꯗꯣꯏꯅꯣꯅꯦ? ꯁꯦꯟꯇ꯭ꯔꯦꯜ ꯐꯣꯔꯁ ꯑꯁꯨꯛ ꯌꯥꯝ ꯂꯩꯔꯤꯁꯤꯗꯤ, ꯁꯦꯟꯇ꯭ꯔꯦꯜ ꯐꯣꯔꯁ ꯀꯩ ꯃꯊꯧ ꯇꯥꯡ ꯇꯧꯒꯦ ꯉꯁꯤꯐꯥꯎꯗ? ꯃꯦ 3rd, 2023ꯗꯒꯤ ꯃꯩ ꯆꯥꯛꯂꯛꯄꯗꯩꯅ ꯃꯣꯏ ꯂꯩ ꯂꯩꯅ ꯉꯁꯤ ꯑꯩꯈꯣꯏꯒꯤ ꯁ꯭ꯇꯦꯠꯁꯤꯒꯤ ꯑꯋꯥꯕ ꯀꯟ ꯉꯝꯗꯕ ꯍꯥꯏꯕꯁꯦ, ꯁꯤ ꯑꯩꯈꯣꯏ ꯄ꯭ꯔꯖꯥꯅ ꯈꯪꯒꯗꯕꯅꯦꯕ꯫ ꯀꯥꯁꯃꯤꯔꯒꯤ ꯀꯃꯥꯏꯅ ꯂꯣꯏꯁꯤꯟꯈꯤꯒꯦ? ꯄꯍꯜꯒꯥꯝꯒꯤꯗꯣ ꯀꯃꯥꯏꯅ ꯂꯣꯏꯁꯤꯟꯈꯤꯒꯦ? ꯑꯣꯄꯔꯦꯁꯟ ꯁꯤꯟꯗꯨꯔ ꯇꯧꯔꯒ ꯃꯣꯏ ꯑꯗꯨꯝ ꯇꯧꯔꯒ ꯁꯠ ꯂꯥꯎ ꯂꯣꯏꯁꯤꯟꯗ꯭ꯔꯣ? ꯑꯗꯨꯛ ꯆꯥꯎꯈ꯭ꯔꯕ ꯃꯣꯏꯁꯨ ꯃꯥꯅꯤꯅꯦ, ꯇꯦꯔꯣꯔꯤꯁꯅꯦ ꯃꯣꯏ ꯇꯧꯔꯤꯗꯨꯁꯨ, ꯑꯦꯇꯦꯛꯅꯤꯅꯦ꯫ ꯃꯣꯏ ꯃꯤ ꯀꯌꯥ ꯁꯤꯕꯗꯅꯣ? ꯀꯔꯤꯒꯤꯗꯃꯛꯇ ꯀꯥꯁꯃꯤꯔ ꯉꯝꯃꯒ ꯑꯩꯈꯣꯏ ꯃꯅꯤꯄꯨꯔ ꯉꯝꯗ꯭ꯔꯤ ꯀꯩꯒꯤꯅꯣ ꯏꯟꯗꯤꯌꯥ ꯁꯔꯀꯥꯔꯅ? ꯑꯗꯣ ꯑꯩꯈꯣꯏ ꯃꯅꯤꯄꯨꯔꯁꯤꯗꯤ ꯍꯥꯏꯔꯤꯕ ꯄꯣꯠ ꯃꯥꯒꯤ ꯄꯣꯔꯝꯁꯦ ꯇꯥꯅꯕꯒꯤ ꯄ꯭ꯂꯥꯟꯗ ꯆꯠꯂꯤ꯫ ꯑꯩꯈꯣꯏ ꯅꯨꯡꯁꯤꯕ ꯑꯝꯇ ꯂꯩꯇꯦ꯫ ꯁꯤꯒꯤ 29ꯒꯤ ꯇꯥꯔꯒꯦꯠꯁꯤꯁꯨ ꯍꯥꯏꯕ ꯋꯥꯗꯅꯤ꯫ ꯍꯧꯖꯤꯛ ꯃꯤꯆꯝ ꯃꯤꯌꯥꯝꯁꯦ ꯁꯨꯃꯥꯏꯅ ꯇꯧꯔꯒ ꯐꯨꯝꯃ ꯐꯨꯝꯃ ꯂꯣꯏ ꯍꯥꯠꯂꯅꯤ, ꯑꯦꯝꯕꯨꯁ ꯈꯔ ꯇꯧꯔꯅꯤ꯫ ꯍꯌꯦꯡ ꯗꯥꯏꯔꯦꯛꯂꯤ ꯍꯥꯏꯔꯤꯕ ꯃꯌꯥꯝꯁꯦ ꯑꯗꯨꯝ ꯆꯪꯁꯤꯜꯂꯛꯇꯣꯏꯅꯦꯕ꯫ ꯑꯗꯨꯅ ꯀꯅꯥ ꯀꯅꯥ ꯒ꯭ꯌꯥꯟ ꯇꯥꯕ ꯇꯥꯏ? ꯑꯩꯈꯣꯏ ꯂꯩꯕꯥꯛ ꯅꯤꯡꯕ, ꯑꯩꯈꯣꯏ ꯄ꯭ꯔꯖꯥ, ꯑꯗꯨꯒ ꯑꯩꯈꯣꯏꯒꯤ ꯉꯁꯤ ꯀꯦꯟꯗꯤꯗꯦꯠꯅꯦꯅ ꯊꯣꯛꯄꯤꯔꯤꯕ ꯑꯩꯈꯣꯏꯒꯤ ꯂꯩꯔꯤꯕ ꯃꯦꯝꯕꯔꯁꯤꯡ, MLAꯁꯤꯡꯁꯦ, ꯃꯁꯤ ꯒ꯭ꯌꯥꯟ ꯇꯥꯕ ꯃꯊꯧ ꯇꯥꯏꯕ꯫ ꯃꯣꯏꯅ, ꯍꯣꯏ, ꯃꯣꯏꯅ ꯍꯌꯦꯡ ꯑꯩꯈꯣꯏꯗꯤ ꯇꯥꯟꯕ ꯌꯥꯕ ꯇꯥꯜꯂꯦ, ꯑꯩꯈꯣꯏ ꯄꯥꯏꯕ ꯌꯥꯕ ꯄꯥꯏꯔꯦꯅ ꯑꯇꯣꯞꯄ ꯂꯝꯗ ꯂꯩꯕꯥꯛꯀꯤ ꯈꯟꯗꯗꯅ ꯃꯣꯏꯅ ꯅꯍꯥꯟ ꯈꯣꯡꯖꯣꯝꯗꯤ ꯈꯣꯏꯔꯝꯕ ꯆꯠꯂꯨꯕꯗꯣ, ꯑꯗꯨ ꯅꯤꯡꯁꯤꯡꯗꯗꯅ ꯍꯣꯡꯈꯤꯒꯦ ꯍꯥꯏꯔꯒꯗꯤ ꯇꯥꯃꯣ ꯈꯪꯗ꯭ꯔꯦꯀꯣ꯫ ꯑꯗꯨ ꯅꯠꯇ꯭ꯔꯒꯗꯤ ꯑꯩꯈꯣꯏ ꯄꯨꯂꯞ ꯂꯨꯞꯃꯤꯟꯅꯗꯣꯏꯅꯤ꯫ ꯑꯗꯨꯅ ꯃꯔꯝ ꯑꯣꯏꯔꯒ ꯍꯧꯖꯤꯛꯇꯤ ꯋꯥꯈꯜ ꯈꯟꯊꯕꯤꯌꯨ꯫ ꯅꯣꯏꯅ ꯆꯠꯂꯤꯕ 13 ꯑꯥꯒꯁ, ꯅꯣꯏꯅ ꯆꯠꯂꯤꯕ 23 ꯑꯦꯄ꯭ꯔꯤꯜ, ꯑꯗꯨꯒꯤ ꯑꯥꯔꯊꯗꯣ, ꯃꯅꯨꯡꯒꯤ ꯊꯤꯟꯗꯣ, ꯃꯗꯨ ꯈꯪꯅ ꯊꯕꯛ ꯇꯧꯕꯤꯌꯨ ꯍꯥꯏꯕꯅꯦꯕ꯫ ꯑꯗꯨ ꯇꯧꯕ ꯉꯝꯃꯒꯗꯤ, ꯁꯨꯕ꯭ꯂꯥ, ꯑꯩꯈꯣꯏ ꯍꯧꯖꯤꯛ ꯍꯥꯏꯔꯤꯁꯤꯅꯦꯕ, ꯑꯩꯈꯣꯏ ꯑꯗꯨꯝ ꯁꯦꯟꯇꯔ ꯊꯦꯡꯅꯕ ꯉꯝꯈꯤꯅꯦꯕ꯫ ꯃꯣꯏ ꯊꯥꯗꯅꯤꯡꯕ ꯐꯣꯔꯁ ꯊꯥꯗꯣꯛꯀꯅꯨ꯫ ꯍꯧꯖꯤꯛꯀꯤ ꯍꯥꯏꯔꯛꯏꯕ ꯆꯍꯤ, ꯃꯣꯏ ꯊꯥ 2 ꯂꯣꯏꯔꯒ ꯆꯪꯍꯜꯂꯛꯑꯅꯤ ꯑꯗꯨꯗꯣ ꯍꯥꯏꯗꯣ, ꯑꯗꯣ ꯑꯩꯈꯣꯏ ꯌꯦꯡꯒꯗꯕꯅꯦꯕ꯫ ꯃꯗꯨ ꯄꯨꯡꯊꯥꯗ ꯊꯥꯖꯤꯟꯕꯁꯨ ꯍꯌꯦꯡ ꯑꯗꯨꯒꯤ ꯑꯀꯥꯏꯕꯁꯨ ꯇꯥꯃꯣ ꯂꯥꯛꯀꯅꯦꯕ ꯃꯌꯥꯝ ꯑꯃ ꯀꯣ꯫ ꯑꯗꯨ ꯈꯪꯒꯗꯕꯅꯦꯕ ꯑꯩꯈꯣꯏ ꯍꯧꯖꯤꯛ꯫ ꯑꯗꯨꯒꯤ ꯑꯀꯥꯏꯕ ꯂꯥꯛꯀꯗꯕꯗꯣ ꯀꯔꯤꯅꯣ ꯍꯥꯏꯕꯗꯣ ꯑꯩꯈꯣꯏꯅ ꯃꯦ 3ꯗꯩ ꯊꯥꯖꯤꯟꯈꯤꯕ ꯂꯥꯛ ꯃꯌꯥꯝꯗꯣ, ꯑꯗꯨꯅ ꯉꯁꯤ ꯀꯩꯝ ꯇꯧꯗ꯭ꯔꯕꯅꯤꯅ, ꯑꯗꯨ ꯑꯃꯨꯛ ꯂꯥꯛꯑꯒ ꯁꯤꯒꯤ ꯄ꯭ꯂꯥꯟ ꯑꯃꯃꯨꯛ ꯍꯥꯏꯔꯛꯑꯦ꯫ ꯑꯗꯨ ꯇꯥꯔꯗꯤ ꯀꯅꯥꯗꯅꯣ ꯑꯩꯈꯣꯏꯅ ꯋꯥꯗꯣꯏꯁꯦ? ꯑꯩꯈꯣꯏꯅ, ꯑꯩꯅ ꯍꯥꯏꯁꯦ, ꯌꯦꯡꯒꯣꯟ ꯃꯅꯨꯡꯗ ꯂꯩꯕ ꯌꯦꯟ, ꯑꯩꯈꯣꯏꯒꯤ ꯀꯩꯅꯣ ꯃꯌꯥꯝ, ꯌꯦꯟ ꯃꯌꯥꯝꯁꯦ, ꯁꯤꯅꯦꯕ ꯑꯩꯈꯣꯏꯅ ꯋꯥꯗꯣꯏꯁꯦ꯫ ꯑꯗꯨꯅ ꯁꯤꯗꯩꯁꯤꯗ ꯑꯩꯒꯤ ꯃꯥꯏꯒꯤ ꯃꯤꯒꯤ, ꯑꯗꯩ ꯂꯩꯕꯥꯛ ꯅꯤꯡꯕ ꯑꯩꯈꯣꯏ ꯏꯕꯨꯡ ꯏꯄ꯭ꯋꯥ, ꯏꯄꯥ ꯏꯄꯜ ꯂꯩꯔꯤꯕ ꯃꯌꯥꯝꯁꯨ, ꯑꯩꯈꯣꯏꯅ ꯍꯧꯖꯤꯛ ꯍꯥꯟꯅ ꯌꯦꯡꯒꯗꯕꯁꯦ ꯀꯔꯝꯕꯗꯅꯣ, ꯀꯔꯝꯕ ꯈꯣꯡꯊꯥꯡꯅꯣ ꯍꯥꯏꯕ ꯄꯣꯠꯁꯦ ꯃꯤꯒꯤꯗꯤ ꯇꯧꯅꯤ ꯍꯥꯏꯕ ꯄꯣꯠ ꯇꯧꯗꯅ ꯑꯗꯨꯝ ꯂꯩꯔꯕꯅꯤꯅ, ꯍꯧꯖꯤꯛ ꯑꯩꯈꯣꯏ ꯑꯃꯠꯇ ꯑꯣꯏꯅ ꯁ꯭ꯋꯥꯏꯗ ꯂꯩꯖꯔꯤꯕ ꯑꯣꯔꯒꯅꯥꯏꯖꯦꯁꯟ, ꯃꯣꯏ ꯐ꯭ꯔꯟꯠꯀꯤ ꯂꯩꯕ ꯈꯣꯠꯄꯗꯁꯨ ꯑꯁꯦꯡꯕ ꯃꯤꯁꯑꯟꯗꯔꯁꯇꯦꯟꯗꯤꯡ ꯂꯩꯅꯗꯕꯤꯗ, ꯑꯦꯛꯖꯦꯛꯂꯤ ꯑꯩꯈꯣꯏꯅ ꯍꯥꯟꯅ ꯇꯧꯒꯗꯕ ꯋꯦꯗꯨꯃ ꯍꯥꯟꯅ ꯀꯣ, ꯑꯗꯨ ꯍꯥꯟꯅ ꯆꯠꯄ, ꯐꯥꯔꯁ ꯄ꯭ꯔꯥꯏꯌꯣꯔꯤꯇꯤ, ꯁꯦꯀꯦꯟ ꯄ꯭ꯔꯥꯏꯌꯣꯔꯤꯇꯤ ꯈꯥꯏꯗꯣꯛꯃꯤꯟꯅꯔꯒ ꯇꯥꯃꯣ, ꯑꯗꯨꯝꯕ ꯁ꯭ꯇꯦꯟ ꯑꯃ ꯑꯩꯈꯣꯏ ꯄꯨꯟꯅ ꯃꯥꯟꯅꯔꯒ ꯂꯧꯗ꯭ꯔꯒꯗꯤ, ꯑꯗꯣ ꯍꯥꯏꯕ ꯋꯥꯗꯅꯤ, ꯑꯩꯈꯣꯏ ꯑꯗꯨꯝ ꯋꯥꯒꯅꯤ꯫ ꯃꯗꯨ ꯍꯌꯦꯡ ꯑꯩꯅ ꯈꯨꯖꯣꯞ ꯈꯔꯗꯪ ꯍꯤꯡꯍꯧꯔꯒ, ꯍꯌꯦꯡ ꯑꯩꯈꯣꯏ ꯃꯤꯅꯥꯏ ꯃꯤꯁꯦꯟ ꯑꯗꯣ ꯑꯩꯈꯣꯏꯅꯗꯤ ꯍꯥꯏꯗꯅ ꯃꯩꯇꯩ ꯃꯨꯠꯇꯨꯔꯦ, ꯃꯨꯠꯇꯨꯔꯦꯗꯣ ꯃꯨꯠꯄ ꯍꯧꯔꯛꯑꯕꯅꯤ ꯍꯧꯖꯤꯛ꯫ ꯃꯨꯠꯄ ꯍꯧꯔꯛꯑꯕꯅꯤ꯫ ꯑꯗꯨꯅ ꯃꯔꯝ ꯑꯣꯏꯔꯒ ꯍꯧꯖꯤꯛꯐꯥꯎꯗ ꯑꯩꯈꯣꯏꯅ ꯁꯨꯃꯥꯏꯅ ꯁꯨꯝ ꯂꯩꯅꯔꯒ, ꯑꯩꯈꯣꯏꯁꯦ, ꯑꯩꯗꯨꯅꯦ, ꯑꯩꯅ ꯍꯥꯏꯗꯨꯅꯦ, ꯑꯩꯈꯣꯏꯁꯦ ꯑꯩꯈꯣꯏ ꯀꯩꯝ ꯂꯥꯟꯊꯣꯛꯄ ꯉꯝꯗꯦꯕ꯫ ꯑꯩꯈꯣꯏ ꯉꯁꯤ ꯏꯝꯐꯥꯜ ꯃꯌꯣꯟꯁꯤꯗ ꯑꯩꯈꯣꯏꯅ ꯆꯥꯛꯏꯕ ꯃꯩꯁꯦ ꯃꯤꯇꯣꯞ ꯃꯤꯔꯥꯟ ꯆꯥꯒ ꯊꯦꯡꯅꯕꯒꯤ ꯑꯝꯇ ꯅꯠꯇ꯭ꯔꯦꯕ ꯇꯥꯃꯣ꯫ ꯄꯨꯂꯤꯁꯇꯨꯅ ꯑꯗꯨ ꯐꯨꯔꯝꯃꯤ ꯍꯥꯏꯕꯒꯤ ꯑꯗꯨꯝ ꯑꯗꯣꯂꯣꯝꯗ ꯑꯦꯖꯤꯇꯦꯁꯟ ꯑꯃ ꯆꯪꯉꯒ ꯑꯗꯨ ꯊꯣꯛꯍꯜꯂꯤꯅꯦ꯫ ꯑꯗꯨꯁꯨ ꯇꯧꯔꯤꯅꯦ꯫ ꯁꯦꯟꯇꯔ ꯄ꯭ꯂꯥꯟꯅꯤꯁꯦ ꯑꯩꯅ ꯍꯥꯏꯁꯤꯅꯦꯃꯤ꯫ ꯑꯗꯨꯅ DGP, ꯑꯗꯨꯗꯒꯤ ꯑꯩꯈꯣꯏꯒꯤ ꯆꯤꯐ ꯁꯦꯀ꯭ꯔꯦꯇꯔꯤ, ꯃꯣꯏꯁꯤꯃ ꯑꯩꯈꯣꯏꯒꯤ ꯇꯤꯝꯗ ꯄꯥꯏꯍꯟꯕ, ꯑꯩꯈꯣꯏ ꯇꯤꯝ ꯍꯥꯏꯕꯗꯤ ꯑꯩꯈꯣꯏ ꯂꯩꯖꯔꯤꯕ ꯏꯔꯩꯆꯥꯅ, ꯅꯥꯒꯥꯗꯒꯤ ꯑꯣꯏꯔꯣ, ꯃꯩꯇꯩꯗꯒꯤ ꯑꯣꯏꯔꯣ, ꯑꯗꯨꯒꯨꯝꯕꯒꯁꯦ ꯑꯩꯈꯣꯏꯅ ꯄ꯭ꯔꯦꯁꯔ ꯇꯧꯕ ꯌꯥꯏ꯫ ꯀꯨꯜꯗꯤꯞ ꯉꯁꯤꯐꯥꯎ ꯐꯝꯕ ꯀꯩꯗꯧꯏ? ꯃꯥꯗꯤ ꯑꯗꯨꯝ ꯐꯣꯇꯣ ꯐ꯭ꯔꯦꯝꯅꯦ ꯍꯥꯏꯗꯨꯅꯤ꯫ ꯁꯤꯗꯤ ꯄꯣꯂꯤꯇꯤꯀꯦꯜ ꯒꯦꯝ ꯍꯦꯟꯅ ꯑꯗꯨꯝ ꯍꯥꯏꯈ꯭ꯔꯕꯅꯤ꯫ ꯃꯁꯤꯃꯛꯅ ꯃꯉꯥꯔꯛ ꯑꯩ ꯇꯔꯨꯛꯔꯛ ꯃꯃꯥꯡꯒꯤ ꯃꯦ 3rd, 2023ꯗ꯫ ꯑꯗꯨꯅ ꯃꯥꯗꯤ ꯁꯦꯀ꯭ꯌꯨꯔꯤꯇꯤ ꯑꯦꯗꯚꯥꯏꯖꯔꯅꯦ ꯍꯥꯏꯕ ꯋꯥꯅꯤ, ꯑꯥꯗꯩ ꯔꯤꯃꯣꯠꯇꯨꯒꯤ ꯑꯗꯨꯝ ꯃꯈꯥꯗ ꯆꯠꯄꯅꯤꯅ, ꯑꯗꯨꯅ ꯉꯁꯤꯐꯥꯎꯗ ꯀꯩꯝ ꯇꯧꯕ ꯉꯝꯗ꯭ꯔꯤꯁꯦ ꯁꯤꯅꯅꯤ꯫ ꯑꯗꯨꯅ ꯍꯧꯖꯤꯛ ꯃꯥ ꯑꯦꯂꯥꯔꯠ ꯇꯧꯅꯕꯒꯤ ꯄꯣꯠ ꯄꯤꯔꯛꯑꯦꯗꯅꯁꯦ, ꯀꯝꯄꯜꯁꯔꯤ ꯃꯤꯗꯤ ꯄꯥꯡꯊꯣꯛꯈꯤꯅꯤ꯫ ꯑꯗꯨꯅ ꯍꯧꯖꯤꯛ ꯁꯦꯟꯇ꯭ꯔꯦꯜ ꯐꯣꯔꯁ ꯇꯥꯜꯂꯤꯉꯩꯗ ꯁꯦꯟꯇ꯭ꯔꯦꯜ ꯐꯣꯔꯁ ꯊꯥꯖꯤꯜꯂꯛꯀꯅꯤ ꯍꯥꯏꯕꯁꯤ, ꯇꯥꯃꯣ, ꯁꯤꯁꯨ ꯑꯔꯨꯕ ꯄꯣꯠ ꯑꯃꯅꯦꯕ꯫ ꯑꯗꯨꯅ ꯑꯩꯈꯣꯏ ꯌꯥꯝ ꯃꯨꯟꯅ ꯈꯟꯕ ꯑꯃ ꯃꯊꯧ ꯇꯥꯏ꯫ ꯑꯗꯨꯅ ꯃꯁꯤꯗ ꯈꯜꯍꯧꯗ꯭ꯔꯕ ꯑꯩꯈꯣꯏ ꯑꯗꯨꯝ ꯂꯣꯏꯕ ꯍꯥꯏꯕꯗꯣ ꯑꯗꯨꯝ ꯂꯣꯏꯈꯤ ꯇꯥꯕꯅꯤ꯫ ꯈꯪꯅ ꯈꯪꯅ ꯂꯨꯞꯄ ꯍꯥꯏꯗꯣ ꯂꯨꯞꯇꯣꯏꯅꯦꯕ꯫ ꯑꯗꯨꯅ ꯃꯁꯤꯗꯤ ꯌꯥꯝꯅ ꯑꯩꯈꯣꯏꯒꯤ ꯂꯩꯕꯤꯔꯤꯕ ꯄ꯭ꯔꯖꯥꯁꯤꯅ ꯈ꯭ꯋꯥꯏ ꯃꯔꯨ ꯑꯣꯏꯁꯦ꯫ ꯍꯧꯖꯤꯛꯀꯤ ꯚꯔꯁꯦꯁꯀꯤ ꯇꯥꯏꯞꯇ ꯇꯧꯕ ꯄꯣꯠꯁꯦ ꯃꯁꯤ ꯇꯧꯍꯟꯅꯤꯡꯗ꯭ꯔꯦ꯫ ꯁꯤ ꯄꯨꯝꯅꯃꯛꯁꯦ ꯑꯩꯈꯣꯏ ꯂꯣꯏꯅꯃꯛꯇꯅꯤ ꯍꯥꯏꯕꯁꯦ ꯑꯩꯈꯣꯏꯅ ꯈꯟꯒꯗꯕꯅꯤ꯫ ꯁꯤꯗ ꯑꯩꯒꯤ ꯃꯤꯒꯤ ꯃꯥꯒꯤ ꯅꯥꯏꯗꯅ ꯑꯄꯨꯟꯕꯒꯤ ꯄꯣꯠꯇ ꯄ꯭ꯔꯖꯥ ꯃꯤꯌꯥꯝꯁꯦ ꯑꯃꯠꯇ ꯑꯣꯏꯅ ꯇꯧꯃꯤꯟꯅꯕ, ꯃꯥꯅ ꯇꯧꯔꯒꯗꯤ ꯑꯩꯈꯣꯏ ꯇꯧꯗ ꯌꯥꯔꯣꯏ, ꯑꯗꯨꯒꯤ ꯄꯣꯠꯇꯣ ꯂꯣꯏ ꯊꯥꯗꯣꯛꯄ꯫ ꯑꯗꯨꯗꯒꯤ ꯍꯧꯖꯤꯛ ꯌꯦꯡꯉꯨ, ꯑꯩꯈꯣꯏꯒꯤ ꯅꯍꯥꯟꯒꯤꯗꯃꯛꯇꯗ ꯊꯧꯕꯥꯜꯒ ꯋꯥꯡꯖꯤꯡꯒ ꯇꯧꯈꯤꯕꯗꯨ ꯌꯦꯡꯉꯨ꯫ ꯑꯗꯨ ꯐꯣꯔ ꯑꯦꯛꯖꯥꯝꯄꯜꯗ ꯑꯩꯈꯣꯏꯗ ꯇꯧꯔꯤꯁꯦ, ꯑꯗꯨ ꯃꯤ ꯃꯥꯡꯗ ꯏꯀꯥꯏꯅꯤꯡꯉꯥꯏ ꯅꯠꯇ꯭ꯔꯣ? ꯅꯍꯥꯟ ꯐꯨꯔꯤꯕꯗꯨꯁꯨ ꯃꯤ ꯃꯥꯡꯗ ꯏꯀꯥꯏꯅꯤꯡꯉꯥꯏ ꯅꯠꯇ꯭ꯔꯣ? ꯃꯤꯅ ꯉꯥꯡꯕꯗ ꯃꯤꯒꯤꯗꯤ ꯍꯥꯏꯅ ꯍꯥꯏꯅ ꯇꯣꯔꯆꯔ ꯇꯧꯔꯦ, ꯑꯦꯇꯦꯛ ꯇꯧꯔꯦ ꯍꯥꯏꯔꯒꯁꯨ ꯃꯤꯗꯤ ꯌꯨꯅꯤꯇꯤ ꯑꯣꯏꯔꯤꯌꯦ꯫ ꯈꯪꯕ꯭ꯔꯥ? ꯌꯨꯅꯤꯇꯤ ꯑꯣꯏꯕ ꯍꯥꯏꯕ ꯋꯥꯗ ꯅꯥꯒꯥꯒꯤꯗꯤ꯫ ꯑꯗꯣ ꯌꯨꯅꯤꯇꯤꯗꯤ ꯑꯩꯈꯣꯏꯗꯤ ꯁꯨꯡꯑꯣꯏ ꯑꯣꯏꯗ꯭ꯔꯦꯕ꯫ ꯑꯩꯈꯣꯏꯗꯤ ꯄꯨꯔꯥ ꯂꯣꯏꯔꯕꯁꯤꯗꯁꯨ ꯑꯩꯈꯣꯏ ꯑꯗꯨꯝ ꯒ꯭ꯌꯥꯟ ꯃꯦꯟ ꯇꯥꯅꯗ꯭ꯔꯤ꯫ ꯑꯗꯨꯅ ꯑꯩꯈꯣꯏ ꯇꯥꯁꯤ, ꯑꯩꯈꯣꯏꯅꯁꯨ ꯑꯩꯈꯣꯏꯒꯤ ꯊꯣꯛꯂꯛꯏꯕ ꯄꯣꯠꯁꯤꯒꯤ ꯄꯥꯟꯗꯝꯒꯤ ꯃꯇꯨꯡ ꯏꯟꯅ ꯇꯁꯦꯡꯅ ꯑꯁꯦꯡꯕꯗ ꯆꯠꯂꯀꯥꯟꯗ ꯍꯌꯦꯡ ꯃꯥꯏ ꯃꯥꯏ ꯄꯥꯝꯖꯕ ꯂꯝꯕꯤꯗꯨꯗꯤ ꯇꯞ ꯏꯪꯕ ꯁꯥꯟꯇꯤ ꯍꯥꯏꯕꯗꯨ ꯂꯥꯛꯑꯀꯥꯟꯗꯨꯗ ꯇꯧꯒꯗꯕꯅꯤ꯫ ꯑꯗꯨꯒ ꯑꯩꯈꯣꯏꯒꯤ ꯒꯣꯔꯃꯦꯟꯒꯤ ꯈꯗ꯭ꯔꯛ ꯃꯗ꯭ꯔꯛꯀꯤ ꯁꯥꯟꯇꯤꯒꯤ ꯑꯩꯈꯣꯏꯒꯤ ꯃꯦꯗꯤꯌꯥꯗ ꯄꯨꯡꯍꯥꯏꯗ ꯍꯥꯏꯕꯗꯨꯗꯤ ꯍꯥꯏꯕꯤꯔꯛꯑꯅꯨ꯫ ꯁꯥꯟꯇꯤ ꯍꯥꯏꯕ ꯄꯣꯠꯁꯦ ꯑꯩꯈꯣꯏ ꯂꯣꯏꯅꯃꯛ ꯄꯥꯝꯃꯤ ꯉꯥꯛꯇꯅꯤ꯫ ꯁꯥꯟꯇꯤ ꯄꯥꯝꯕꯗꯨꯅꯅꯤ ꯏꯆꯥꯁꯤꯡꯅ ꯈꯨꯠꯂꯥꯏ ꯁꯔꯦꯟꯗꯔ ꯇꯧꯈꯤꯕ꯫ ꯁꯥꯟꯇꯤ ꯄꯥꯝꯕꯗꯨꯅ ꯏꯆꯥꯁꯤꯡꯅ ꯉꯁꯤꯐꯥꯎꯗ ꯍꯥꯏꯔꯛꯄ ꯈꯨꯗꯤꯡꯃꯛꯇ ꯂꯣꯏ ꯌꯥꯔ ꯂꯩꯕ꯫ ꯑꯗꯨꯕꯨ ꯄꯥꯝꯗꯕ ꯈꯔꯗ ꯉꯁꯤꯐꯥꯎꯗ ꯑꯦꯛꯁꯟ ꯂꯧ ꯉꯝꯗꯕꯁꯦ, ꯃꯁꯤ ꯍꯥꯟꯅ ꯂꯧꯈꯠꯄꯤꯌꯨ꯫ ꯃꯗꯨ ꯂꯧꯈꯠꯂ ꯃꯇꯨꯡꯗ ꯃꯅꯤꯄꯨꯔ ꯑꯃꯠꯇꯅꯤ, ꯁꯥꯟꯇꯤꯒꯤ ꯋꯥꯔꯤ ꯁꯥꯕ ꯌꯥꯔꯦ ꯍꯥꯏꯕ ꯄꯣꯠꯇꯣ ꯑꯗꯣꯝꯂꯣꯝꯗ ꯆꯠꯄꯤꯌꯨ꯫ ꯑꯩꯈꯣꯏ ꯋꯥꯔꯤ ꯁꯥꯅꯣ ꯍꯥꯏꯕ ꯅꯠꯇꯦꯕ꯫ ꯂꯝꯍꯦꯟ ꯇꯨꯍꯦꯟꯕꯗꯨ ꯂꯩꯅ ꯂꯩꯅ ꯁꯥꯟꯇꯤ ꯋꯥꯔꯤ ꯁꯥꯔꯤꯉꯩꯗ ꯕꯣꯝ ꯄꯣꯈꯥꯏꯔꯦ, ꯁꯥꯟꯇꯤ ꯋꯥꯔꯤ ꯁꯥꯔꯤꯉꯩꯗ ꯑꯦꯝꯕꯨꯁ ꯇꯧꯔꯦ꯫ ꯑꯗꯨꯒꯨꯝꯕ ꯃꯤꯗꯣ ꯍꯥꯟꯅ ꯑꯩꯈꯣꯏ ꯑꯩꯈꯣꯏ ꯁ꯭ꯇꯦꯠ ꯑꯃꯒꯤ ꯃꯥꯒꯤ ꯂꯣ ꯑꯦꯟ ꯑꯣꯔꯗꯔ ꯄꯋꯥꯔꯗꯣ ꯁꯤꯖꯤꯟꯅꯔꯒ ꯃꯗꯨ ꯍꯥꯟꯅ ꯂꯣꯏꯁꯤꯟꯕ ꯑꯃ ꯃꯊꯧ ꯇꯥꯏꯕ꯫ ꯂꯣꯏꯁꯤꯟꯕ ꯍꯥꯏꯕ ꯃꯤꯟꯁ ꯃꯣꯏ ꯍꯥꯠꯂꯨ ꯇꯨꯞꯄꯨ ꯍꯥꯏꯕꯩ ꯅꯠꯇꯦ, ꯌꯥꯗ꯭ꯔꯒꯗꯤ ꯍꯥꯠꯄ ꯇꯥꯕꯅꯤ꯫ ꯃꯤ ꯃꯆꯥ ꯖꯦꯅꯣꯁꯥꯏꯠ ꯇꯧꯔꯛꯑꯕꯅꯤꯅ ꯑꯗꯨꯒꯨꯝꯕꯗ ꯈꯔ ꯐꯣꯀꯁ ꯇꯧꯕꯤꯌꯨ꯫ ꯅꯠꯇꯗꯅ ꯑꯆꯨꯝꯕꯒꯤ ꯂꯥꯎꯖꯕ, ꯑꯆꯨꯝꯕꯒꯤ ꯈꯣꯜꯂꯥꯎ ꯆꯠꯆꯕꯗ ꯃꯥꯏꯀꯩ ꯉꯥꯏꯍꯜꯂꯒ ꯑꯣꯔꯗꯔ ꯄꯤꯔꯒ ꯑꯗꯨꯒꯨꯝꯕ ꯅꯦꯆꯔꯗꯣ ꯑꯗꯨ ꯇꯧꯕꯤꯒꯅꯨ꯫ ꯃꯗꯨꯒꯤ ꯇꯧꯔꯛꯏꯕ ꯃꯤꯗꯣ ꯉꯁꯤ NIA ꯍꯥꯏꯔ ꯀꯩꯗꯧꯈ꯭ꯔꯒꯦ? ꯃꯃꯥꯡꯒꯤ NIAꯅ ꯀꯩꯗꯧꯈ꯭ꯔꯕ? ꯍꯧꯖꯤꯛꯀꯤ NIAꯅ ꯀꯩꯗꯧꯔꯕ? ꯍꯥꯏꯔꯣ, ꯊꯤꯔꯤ ꯇꯧꯔꯤꯕ ꯑꯗꯨ ꯌꯥꯕ ꯅꯠꯇꯦ꯫ ꯑꯗꯨꯅ ꯌꯥꯕ ꯅꯠꯇꯦ ꯍꯥꯏꯕ꯫ ꯃꯥꯅ ꯃꯦꯗꯤꯌꯥꯗ ꯑꯗꯨ ꯍꯥꯏꯗꯣꯛꯈ꯭ꯔꯒ ꯀꯩꯒꯨꯝꯕ ꯐꯪꯁꯟ ꯑꯃꯗ ꯑꯗꯨꯃꯥꯏꯅ ꯁꯨꯝ ꯈꯨꯝ ꯂꯩꯔꯒ ꯃꯗꯨꯅ ꯑꯩꯈꯣꯏ ꯄꯦꯊꯧ ꯑꯗꯨꯗꯤ ꯌꯥꯔꯣꯏꯕ꯫ ꯑꯗꯨꯅ ꯇꯧꯒꯦ ꯈꯜꯂꯒꯗꯤ ꯅꯨꯄꯥ ꯊꯣꯛꯅ ꯇꯧꯕꯤꯌꯨ, ꯇꯧꯔꯔꯣꯏ ꯍꯥꯏꯔꯒꯅ ꯋꯥꯅꯕꯅꯤ ꯄꯣꯊꯥꯕꯅ ꯐꯩꯌꯦꯕ꯫ ꯑꯗꯨꯅꯦ ꯑꯩꯅ ꯍꯥꯏꯅꯤꯡꯉꯤꯁꯦ꯫ ꯑꯣꯀꯦ, ꯏꯃꯥ꯫ ꯏꯃꯥꯅꯁꯨ ꯍꯧꯖꯤꯛ ꯊꯝꯕꯤꯔꯦ꯫ ꯏꯃꯥꯅ ꯊꯝꯕꯤꯈꯤꯕꯗ ꯍꯧꯖꯤꯛ ꯑꯩ ꯑꯝꯇꯪ ꯄꯣꯏꯟ ꯇꯧꯖꯒꯦ꯫ ꯁꯦꯀ꯭ꯌꯨꯔꯤꯇꯤ ꯐꯣꯔꯁ ꯑꯗꯨꯒ ꯑꯃꯈꯛꯇꯪꯒ ꯍꯥꯏꯒꯦ, ꯑꯩꯈꯣꯏ ꯄꯥꯔꯇꯤ ꯄ꯭ꯔꯁꯤꯗꯦꯟꯒꯤ ꯃꯇꯥꯡꯗ꯫ ꯊꯝꯕꯤꯌꯨ, ꯏꯃꯥ꯫ ꯆꯦ ꯃꯁꯔꯗꯥ, ꯄꯨꯖꯥꯗꯤ ꯌꯥꯝ ꯇꯧꯋꯦꯀꯣ꯫ ꯅꯍꯥꯟ ꯅꯣꯡꯃ ꯑꯩꯈꯣꯏꯁꯨ ꯃꯦꯗꯤꯌꯥꯗ ꯎꯖꯕꯅꯤ꯫ ꯅꯪ ꯃꯃꯥꯅꯤ, ꯍꯦꯟꯃꯜꯂꯦ꯫ ꯅꯪ ꯔꯥꯖꯅꯤꯇꯤ ꯌꯥꯝ ꯀꯟꯕ꯭ꯔꯥꯕꯨꯀꯣ? ꯌꯥꯝ ꯊꯤꯅ ꯍꯦꯟꯃꯜꯂꯕꯅꯤ, ꯆꯦꯃ꯫ ꯅꯪ ꯁꯤꯃꯗꯤ ꯋꯥꯈꯜ ꯈꯟꯊꯔꯣ꯫ ꯅꯪꯒꯤ ꯔꯥꯖꯅꯤꯇꯤꯗꯣ ꯇꯧ, ꯀꯩꯁꯨ ꯀꯥꯏꯗꯦ꯫ ꯑꯗꯨꯕꯨ ꯉꯁꯤ ꯃꯅꯤꯄꯨꯔꯗ ꯑꯣꯏꯔꯤꯕ ꯅꯪꯅ ꯍꯥꯏꯔꯤꯕꯗꯨꯕꯨ ꯉꯁꯤ ꯀꯔꯤ ꯈꯣꯡꯊꯥꯡ ꯂꯧꯕꯤꯔꯒꯦ ꯅꯣꯏꯒꯤ BJPꯒꯤ ꯂꯤꯗꯔ ꯀꯥꯡꯕꯨꯅ? ꯑꯝꯇ ꯈꯟꯕꯤꯌꯣꯕ꯫ ꯑꯩꯈꯣꯏꯅ ꯑꯗꯨꯝ ꯆꯠꯂꯒꯅ, "ꯑꯁ, ꯑꯩꯗꯤ ꯍꯥꯏꯔꯤꯕꯅꯤꯅꯦ" ꯇꯧꯔꯦ꯫ ꯑꯩꯈꯣꯏꯗꯤ ꯆꯪꯁꯨ ꯆꯪꯅꯤꯡꯗꯔꯦꯕ꯫ ꯋꯥꯗꯗꯤ ꯍꯥꯏꯕ ꯋꯥꯗꯅꯤ, ꯑꯩꯈꯣꯏ BJP ꯁꯨꯡꯎ ꯎꯅꯤꯡꯗꯔꯦꯕ꯫ ꯃꯥ ꯃꯁꯥꯃꯛꯁꯨ ꯎꯅꯤꯡꯗꯗꯅ ꯑꯩꯈꯣꯏ ꯆꯠꯇ꯭ꯔꯕꯅꯦ꯫ ꯍꯟꯗꯛꯁꯨ ꯑꯦꯁꯦꯝꯕ꯭ꯂꯤꯒꯤ ꯃꯇꯥꯡꯗ ꯃꯉꯣꯟꯗꯅꯦ ꯑꯩꯅ ꯊꯥꯔꯤꯕ꯫ ꯁ꯭ꯄꯦꯁꯦꯜ ꯁꯦꯁꯟ ꯑꯝꯇ ꯀꯧꯕꯤꯌꯣꯅ ꯃꯣꯏ MLA ꯃꯌꯥꯝꯗꯨꯗꯤ ꯆꯠꯄ ꯉꯝꯗꯕꯅꯤꯅ ꯇꯥꯃꯣ ꯃꯣꯏ ꯑꯣꯐꯤꯁꯇ ꯄꯤꯔꯝꯕꯅꯦꯕ꯫ ꯑꯗꯨꯁꯨ ꯈꯤꯇꯪꯗꯁꯨ ꯂꯧꯈꯠꯂꯒ ꯃꯣꯏ ꯄꯥꯔꯇꯤꯒꯤ ꯃꯣꯏ ꯃꯁꯦꯟ ꯉꯥꯛꯇꯅꯤ꯫ ꯈꯤꯇꯪ ꯊꯕꯛ ꯇꯧꯕ, ꯄꯨꯖꯥ ꯁꯣꯝꯗ ꯀꯩꯅꯣ ꯇꯧꯔꯀꯥꯟꯗ ꯂꯥꯏꯕꯨ ꯃꯤꯔꯥꯏꯕꯩ ꯅꯠꯇꯦ꯫ ꯑꯗꯨ ꯇꯧꯕ ꯀꯩꯁꯨ ꯀꯥꯏꯗꯦ꯫ ꯇꯧꯕꯇꯕꯨ ꯁꯣꯝꯗ ꯍꯥꯠꯂꯤꯕꯗꯨꯒꯤ ꯀꯔꯤꯅꯣ, ꯃꯗꯨꯒꯤ ꯖꯁꯇꯤꯁꯇꯣ ꯅꯪ ꯏꯁꯥꯃꯛꯅꯁꯨ ꯇꯥꯟꯕ ꯌꯥꯏꯕ, ꯅꯣꯏꯒꯤ ꯄꯥꯔꯇꯤ ꯑꯣꯐꯤꯁꯇ ꯍꯥꯏꯕ ꯌꯥꯏꯕ꯫ ꯍꯦꯟꯃꯜꯂꯦ ꯁꯤꯗꯤ꯫ ꯊꯥ ꯑꯃꯅꯤꯒꯤꯅꯦ ꯍꯥꯏꯔ ꯑꯩꯈꯣꯏꯁꯨ ꯌꯦꯡꯕ ꯌꯥꯏꯕ꯫ ꯃꯥꯅ ꯍꯥꯏꯔꯛꯏꯁꯦ ꯑꯩꯈꯣꯏ ꯐꯅ ꯀꯨꯏꯔꯕꯅꯤ ꯃꯥꯁꯦ ꯉꯥꯡꯉꯛꯏꯁꯦ꯫ ꯑꯗꯨꯕꯨ ꯉꯁꯤꯐꯥꯎꯗ ꯃꯥ ꯈꯥꯡꯉꯒ ꯂꯩ ꯉꯝꯃꯦꯕ꯫ ꯃꯥꯒꯤ ꯀꯩꯅꯣꯗꯨꯒꯤꯗꯃꯛꯇ ꯄꯥꯔꯇꯤ ꯄ꯭ꯔꯁꯤꯗꯦꯟ, ꯁ꯭ꯇꯦꯠꯀꯤ ꯑꯩꯈꯣꯏ ꯄ꯭ꯔꯁꯤꯗꯦꯟ ꯃꯤꯡꯗꯣ ꯌꯥꯝ ꯄꯥꯝꯃꯒꯗꯤ ꯑꯩꯈꯣꯏꯅ ꯑꯗꯨꯝ ꯄꯤꯒꯦ, ꯑꯊꯧꯕꯤ ꯏꯃꯥ ꯍꯥꯏꯕꯤꯒꯦ꯫ ꯅꯣꯏ ꯄꯥꯔꯇꯤ ꯄ꯭ꯔꯁꯤꯗꯦꯟꯗꯣ ꯇꯧꯊꯣꯛꯄꯗ ꯑꯆꯨꯝꯕ ꯈꯔ ꯇꯧꯔꯛꯑꯒꯗꯤ ꯌꯥꯗ꯭ꯔꯦꯕ꯫ ꯏꯆꯦꯃꯁꯨ ꯍꯦꯛ ꯍꯥꯏꯕ ꯅꯨꯄꯤꯅꯦꯕ꯫ ꯉꯁꯤ ꯑꯣꯏꯔꯤꯕ ꯐꯤꯕꯝ ꯃꯌꯥꯝꯁꯤꯅ ꯌꯦꯡꯉꯨꯔꯒꯅꯦ, ꯉꯁꯤꯃꯛꯇꯁꯨ ꯑꯩ ꯁꯦꯛꯃꯥꯏꯗꯅꯦ ꯇꯤꯌꯥꯔ ꯒ꯭ꯌꯥꯁꯅ ꯄꯥꯟꯕ ꯅꯨꯄꯤ ꯑꯅꯤ ꯑꯍꯨꯝꯒꯤ ꯃꯐꯝꯗꯅꯤ ꯆꯠꯂꯨꯏꯁꯦ꯫ ꯃꯌꯨꯝꯗꯗꯤ ꯂꯣꯏ ꯂꯩꯕ ꯇꯥꯃꯣ ꯑꯩꯅ ꯍꯥꯏꯁꯦ꯫ ꯑꯗꯨ ꯍꯜꯂꯛꯑꯒ ꯁꯤ ꯑꯃꯨꯛ ꯌꯥꯎꯔꯤꯅꯤ꯫ ꯍꯦꯟꯃꯜꯂꯦꯕ꯫ ꯄꯥꯔꯇꯤꯗꯣ ꯑꯩꯈꯣꯏꯅ ꯍꯥꯏꯁꯤꯅ ꯑꯊꯧꯕꯤ ꯏꯃꯥ, ꯑꯩꯈꯣꯏ ꯀꯩꯅꯣ ꯍꯥꯏꯕꯤꯒꯦ, ꯃꯥꯗꯔ ꯇꯦꯔꯦꯁꯥ ꯀꯥꯏꯅ ꯇꯧꯕꯗꯣ ꯑꯗꯨꯃꯥꯏꯅ ꯇꯧꯕꯤꯔꯒꯦ꯫ ꯑꯝꯇ ꯊꯣꯛꯄꯤꯔꯛꯑꯣ꯫ ꯐꯖꯅ ꯑꯝꯇ ꯋꯥꯔꯤ ꯁꯥꯟꯅꯔꯁꯤ꯫ ꯌꯥꯝ ꯍꯦꯟꯃꯜꯂꯦ꯫ ꯃꯔꯨꯝꯗꯒꯤꯅꯦꯀꯣ, ꯃꯆꯤ ꯃꯆꯤ ꯇꯨꯃꯤꯟꯅ ꯇꯧꯔꯒ ꯋꯥ ꯉꯥꯡꯉꯒꯅꯦ, ꯄꯨꯖꯥ ꯇꯧꯕꯅ ꯀꯥꯟꯅꯔꯣꯏ ꯍꯥꯏꯔ, ꯑꯁ, ꯄꯨꯖꯥꯔꯣ ꯁꯥꯟꯇꯤꯒꯤꯅꯦ꯫ ꯂꯥꯏꯅ ꯍꯥꯏꯗꯤꯅꯦ, ꯃꯤ ꯀꯜꯂꯣ ꯍꯥꯏꯕꯅꯦ, ꯃꯤ ꯃꯤꯅꯨꯡꯁꯤ ꯈꯪꯉꯣ ꯍꯥꯏꯕ꯫ ꯅꯆꯥ ꯅꯁꯨ ꯉꯥꯛꯇꯅꯦ ꯁꯤꯔꯤꯕ ꯆꯥꯔꯤꯕ ꯃꯌꯥꯝꯁꯦ꯫ ꯁꯨꯝꯕꯗꯗꯤ ꯑꯝꯇ ꯇꯧꯗ꯭ꯔꯒ ꯄꯨꯖꯥꯗꯨꯒꯤ ꯃꯤꯔꯥꯏꯕ ꯅꯠꯇꯦꯅꯦ꯫ ꯏꯁꯣꯔꯅꯦ, ꯑꯩꯈꯣꯏꯁꯨ ꯂꯣꯏ ꯊꯥꯖꯩꯅꯦ꯫ ꯑꯃꯝ ꯑꯉꯥꯟꯅ ꯁꯥꯈꯤꯅꯤ꯫ ꯇꯧꯔꯤꯕ ꯂꯤꯆꯠꯇꯨꯕꯨ ꯑꯃꯝ ꯑꯉꯥꯟꯅ ꯀꯔꯤ ꯕꯣꯔ ꯄꯤꯗꯣꯔꯤꯒꯦ? ꯁꯣꯝ ꯅꯥꯀꯟꯗꯅ ꯃꯩ ꯍꯧꯗꯅ ꯂꯣꯏ ꯁꯤꯟꯅꯗꯅ ꯑꯃꯒ ꯑꯃꯒ ꯃꯊꯣꯡ ꯃꯔꯝ ꯈꯪꯅꯗ꯭ꯔꯦ꯫ ꯑꯅꯥꯕ ꯑꯃ ꯍꯪ ꯆꯪꯉꯨꯕꯗ ꯑꯅꯥꯕ ꯃꯔꯣꯜ ꯑꯣꯏꯅ ꯂꯩꯔꯝꯃꯦ꯫ ꯑꯗꯨꯗꯁꯨ ꯀꯩꯝ ꯍꯥꯏ ꯉꯝꯗꯦ, ꯑꯃꯗꯁꯨ ꯉꯝꯗꯦ꯫ ꯍꯥꯏꯔꯣ, ꯑꯩꯈꯣꯏꯗꯤ ꯄꯥꯔꯇꯤ ꯄ꯭ꯔꯁꯤꯗꯦꯟꯅꯦ ꯈꯔ ꯉꯥꯡꯉꯅꯤ ꯑꯗꯨꯝ ꯂꯩꯔꯦꯕ꯫ ꯍꯦꯟꯃꯜꯂꯦꯕ, ꯅꯨꯄꯤꯅꯦꯕ, ꯐꯔꯁꯨ ꯐꯠꯇ꯭ꯔꯁꯨ꯫ ꯈꯤꯇꯪꯗꯤ ꯋꯥꯈꯜ ꯈꯟꯊꯕꯤꯌꯨ, ꯏꯆꯦꯃ꯫ ꯑꯣꯀꯦ, ꯏꯃꯥ꯫ ꯍꯧꯖꯤꯛꯁꯦ ꯑꯩꯈꯣꯏꯒꯤ ꯁ꯭ꯇꯦꯠꯁꯤꯗ ꯊꯣꯛꯏꯕ ꯊꯧꯗꯣꯛꯁꯤꯡꯁꯦ ꯃꯊꯛ ꯃꯅꯥ ꯃꯤꯁꯤ ꯃꯤꯅꯥꯒꯤ ꯊꯧꯗꯣꯛ ꯑꯣꯏꯇꯥꯔꯁꯨ ꯌꯥꯝꯅ ꯊꯃꯣꯏ ꯁꯣꯛꯄ, ꯊꯃꯣꯏ ꯁꯣꯛꯄꯗꯒꯤ ꯊꯃꯣꯏ ꯁꯣꯛꯄ, ꯃꯤꯑꯣꯏꯕ ꯑꯃꯅ ꯃꯤꯑꯣꯏꯕ ꯑꯃꯗ ꯆꯠꯐꯝ ꯊꯣꯛꯄ ꯂꯤꯆꯠꯀꯤ ꯋꯥꯡꯃꯗ ꯍꯥꯏꯇꯥꯔꯦ, ꯏꯟꯍ꯭ꯌꯨꯃꯦꯟ ꯑꯣꯏꯕ ꯏꯟꯁꯤꯗꯦꯟ ꯉꯥꯛꯇꯅꯤ꯫ ꯖꯤꯔꯤꯒꯤꯗꯒꯤ ꯍꯧꯔꯒ, ꯑꯗꯨꯒꯤ ꯃꯃꯥꯡꯗꯒꯤ ꯍꯧꯔꯒ, ꯇ꯭ꯔꯣꯡꯂꯥꯎꯕꯤꯒꯤ ꯊꯧꯗꯣꯛꯇꯒꯤ ꯍꯧꯔꯀꯥꯟꯗ ꯌꯥꯝꯅ ꯍꯦꯟꯅ ꯀꯟꯁꯔꯟ ꯇꯧꯐꯝ ꯊꯣꯛꯄ ꯑꯗꯨꯒꯨꯝꯕ ꯀꯩꯅꯣ ꯉꯥꯛꯇꯅꯤ, ꯊꯧꯗꯣꯛ ꯉꯥꯛꯇꯅꯤ ꯍꯥꯏꯇꯥꯔꯦ꯫ ꯃꯤꯁꯤ ꯃꯤꯅꯥ ꯑꯣꯏꯇꯥꯔꯁꯨ ꯊꯃꯣꯏ ꯁꯣꯛꯅ ꯁꯣꯛꯅ ꯑꯁꯤꯒꯨꯝꯕ ꯑꯩꯈꯣꯏꯒꯤ ꯊꯧꯗꯣꯛ ꯉꯥꯛꯇꯅꯤ꯫ ꯃꯊꯪ ꯃꯊꯪ ꯁꯦꯔꯤꯁ ꯑꯣꯐ ꯑꯩꯈꯣꯏꯒꯤ ꯁꯤ ꯏꯚꯦꯟꯠꯁꯤꯡ ꯃꯌꯥꯝ ꯑꯃ ꯂꯥꯛꯏꯁꯦ꯫ ꯑꯗꯨꯗꯩꯗꯨꯗ ꯑꯩꯈꯣꯏꯒꯤ ꯃꯁꯤꯗ ꯊꯕꯛ ꯇꯧꯍꯟꯅꯤꯡꯕ, ꯄꯥꯏꯈꯠꯍꯟꯅꯤꯡꯕ ꯑꯃꯁꯨꯡ ꯊꯧꯗꯥꯡ ꯌꯥꯍꯟꯅꯤꯡꯕꯒꯤ ꯄꯦꯟꯗꯕ ꯑꯩꯈꯣꯏꯒꯤ ꯏꯃꯥꯒꯤ ꯚꯣꯏꯁꯁꯤꯁꯨ ꯔꯦꯁ ꯇꯧꯕꯤꯔꯤ꯫ ꯃꯁꯤꯃꯛꯅꯤ꯫ ꯑꯗꯨꯒ ꯍꯧꯖꯤꯛ ꯑꯩꯈꯣꯏꯒꯤ ꯀꯩꯅꯣꯗ ꯑꯩꯅ ꯑꯣꯖꯥ ꯍꯦꯝꯆꯟꯗ꯭ꯔ ꯂꯥꯛꯆꯅꯤꯡꯕꯁꯦ, ꯑꯣꯖꯥꯅ ꯉꯁꯥꯏꯒꯤ ꯑꯣꯖꯥ ꯗꯤꯞ ꯁ꯭ꯇꯦꯠꯀꯤꯁꯨ ꯐꯖꯅ ꯄꯟꯕꯤꯈꯤ, ꯐꯣꯔꯦꯟ ꯃꯔꯁꯤꯅꯔꯤꯒꯤ ꯃꯌꯥꯝ ꯌꯥꯎꯕꯒꯤꯁꯨ ꯄꯟꯈꯤ꯫ ꯄ꯭ꯂꯥꯟꯗꯨꯗꯤ ꯐꯖꯅ ꯀꯌꯥꯠꯇꯣ ꯁꯨꯃꯥꯏꯅ ꯌꯥꯠꯂꯒ ꯂꯥꯛꯄꯅꯤꯅ ꯃꯣꯏꯗꯤ ꯃꯊꯪ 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 ꯁꯨꯃꯥꯏꯅ ꯄꯥꯡꯊꯣꯔꯛꯄꯒꯤ ꯐꯤꯕꯝꯁꯦ ꯂꯩꯔꯦ꯫ ꯑꯗꯨꯅ ꯑꯣꯖꯥ, 2029ꯁꯤ ꯐꯥꯎꯕꯗ ꯑꯩꯈꯣꯏꯒꯤ ꯃꯣꯏꯒꯤ ꯀꯩꯅꯣꯁꯤꯡꯁꯦ, ꯏꯟꯁꯔꯖꯦꯟꯁꯤꯡꯒꯤ ꯂꯣꯏꯅ ꯂꯣꯏꯁꯤꯟꯕꯒꯤ ꯃꯣꯏꯒꯤ ꯄ꯭ꯂꯥꯟꯗꯨꯃ ꯑꯣꯏꯔꯝꯕ ꯑꯣꯏꯇꯥꯔꯒꯗꯤ, ꯃꯗꯨꯒꯤ ꯃꯇꯨꯡ ꯏꯟꯅ ꯆꯠꯊꯔꯛꯄ ꯑꯣꯏꯇꯥꯔꯒꯗꯤ, ꯍꯧꯖꯤꯛꯇꯒꯤꯅ 2029 ꯐꯥꯎꯒꯤ ꯑꯗꯨꯝ ꯃꯇꯝꯁꯦ ꯁꯥꯡꯕ ꯃꯇꯝꯅꯦ ꯍꯥꯏꯇꯥꯔꯦ꯫ ꯑꯗꯨꯅ ꯃꯈꯣꯏꯒꯤ ꯄꯥꯔꯠ ꯑꯣꯐ the plan, ꯉꯁꯥꯏꯒꯤ ꯄ꯭ꯔꯣꯛꯁꯤ ꯀꯥꯡꯕꯨꯁꯤꯡꯗꯣ ꯃꯣꯏ ꯑꯣꯄꯔꯦꯁꯟꯒꯤ ꯑꯣꯏꯅ ꯅꯔꯆꯔ ꯇꯧꯔꯒ ꯃꯣꯏꯅ ꯁꯤꯖꯤꯟꯅꯔꯤꯁꯤꯡꯗꯣ ꯍꯧꯖꯤꯛꯁꯨ ꯃꯣꯏ ꯈꯨꯠꯂꯥꯏ ꯄꯥꯏꯅꯤꯡꯕ ꯄꯥꯏꯔꯤ, ꯐꯣꯡꯅ ꯆꯠꯅꯤꯡꯕ ꯆꯠꯂꯤ, ꯃꯌꯥꯝ ꯑꯃ ꯚꯥꯏꯑꯣꯂꯦꯟꯁ ꯑꯣꯏꯕ ꯀ꯭ꯔꯥꯏꯝ ꯃꯌꯥꯝ ꯑꯃ ꯆꯠꯊꯔꯤ꯫ ꯃꯇꯝꯁꯤ ꯌꯥꯝꯅ ꯑꯩꯈꯣꯏꯒꯤ 2029 ꯐꯥꯎꯒ ꯑꯩꯈꯣꯏꯒꯤ ꯀꯩꯅꯣ ꯇꯧꯔꯒꯗꯤ ꯃꯤꯌꯥꯝꯁꯦ ꯌꯥꯝꯗꯤ ꯋꯥꯅꯤ ꯍꯥꯏꯇꯥꯔꯦ ꯑꯣꯖꯥ꯫ ꯀꯃꯥꯏꯅ ꯊꯝꯕꯤꯅꯤꯡꯉꯤ ꯁ꯭ꯋꯥꯏ ꯃꯣꯠꯁꯤꯗ ꯑꯣꯖꯥ? ꯋꯥꯕꯗꯤ ꯁꯣꯏꯗꯅ ꯑꯗꯨꯝ ꯋꯥꯔꯅꯤ꯫ ꯋꯥꯔꯅꯤꯗꯤ, ꯁꯤꯗꯤ ꯄ꯭ꯂꯥꯅꯤꯡ ꯑꯃꯒꯤ ꯃꯈꯥꯗ ꯆꯠꯊꯔꯛꯄ ꯍꯥꯏꯇꯥꯔꯦ꯫ ꯌꯥꯝꯅ ꯀꯥꯜꯀꯨꯂꯦꯁꯟꯁꯤ ꯌꯥꯝ ꯐꯖꯅ ꯍꯣꯠꯂꯒ ꯁꯨꯃꯥꯏꯅ ꯁꯤ ꯇꯧꯔꯗꯤ ꯂꯤꯠꯊꯣꯛꯅꯤꯡꯉꯥꯏ ꯂꯩꯇ꯭ꯔꯦ ꯀꯥꯏꯁꯦ ꯑꯗꯨꯃꯥꯏꯅ ꯈꯜꯂꯒ ꯆꯠꯊꯔꯛꯄꯅꯤꯗ꯫ ꯑꯗꯨꯗ ꯑꯩꯈꯣꯏ ꯃꯁꯦꯟꯁꯦ ꯚꯥꯞ ꯏꯇꯥ ꯇꯥꯅꯗꯗꯅ ꯑꯩꯈꯣꯏ ꯃꯁꯦꯟ ꯑꯣꯟꯁꯤꯟꯅꯔꯒ ꯂꯩꯕꯒꯤ ꯋꯥꯅꯦꯕ꯫ ꯁꯣꯝꯗ ꯈꯪꯗꯦ, ꯏꯍꯧ ꯑꯃ ꯂꯥꯛꯑꯦ꯫ ꯏꯍꯧꯁꯤ ꯀꯅꯥꯅ ꯃꯃꯥꯏ ꯆꯨꯝꯃꯤꯅꯣ ꯑꯩꯈꯣꯏ ꯒ꯭ꯌꯥꯟ ꯇꯥꯗ꯭ꯔꯦ ꯍꯧꯖꯤꯛ꯫ ꯅꯍꯥꯟ ꯀꯣꯀꯣꯃꯤꯅ ꯏꯍꯧ ꯑꯃ ꯌꯥꯝ ꯐꯖꯅ ꯃꯣꯕꯤꯂꯥꯏꯁ ꯇꯧꯋꯦ꯫ ꯇꯧꯀꯥꯟꯁꯤꯗ ꯉꯁꯥꯏꯒꯤ ꯃꯥꯏꯀꯩ ꯃꯥꯏꯀꯩꯗꯒꯤ ꯂꯣꯏꯅꯃꯛ ꯍꯧꯗꯨꯅ ꯂꯥꯛꯑꯦ꯫ ꯂꯥꯛꯄꯗꯨ ꯂꯥꯁꯇꯗꯤ ꯑꯩꯈꯣꯏ ꯃꯁꯦꯟ ꯆꯥꯏꯅꯔꯒ ꯇꯣꯛꯑꯦ꯫ ꯆꯥꯏꯅꯔꯒ ꯇꯣꯛꯏꯁꯦ ꯀꯔꯤ ꯃꯔꯝꯒꯤꯅꯣ? ꯁꯤꯁꯨ ꯑꯃ ꯊꯤꯕ ꯑꯃ ꯆꯪꯉꯦꯕ꯫ ꯑꯩꯈꯣꯏꯅ ꯑꯩꯉꯣꯟꯗ ꯄꯪꯆꯩꯗ ꯆꯩꯔꯦꯅ ꯑꯩꯅ ꯄꯪꯁꯥꯎꯇ ꯁꯥꯎꯕꯗꯨ ꯅꯠꯇꯕ, ꯑꯩꯉꯣꯟꯗ ꯆꯩꯔꯛꯏꯁꯦ ꯀꯔꯤ ꯃꯔꯝꯒꯤꯅꯣ ꯍꯥꯏꯁꯤ ꯍꯪꯖꯕ ꯑꯃ ꯃꯊꯧ ꯇꯥꯏꯌꯦꯕ꯫ ꯑꯗꯨ ꯑꯩꯉꯣꯟꯗꯗꯤ ꯆꯩꯕ ꯌꯥꯔꯣꯏ, ꯑꯩꯉꯣꯟꯗꯕꯨ ꯆꯩꯔꯕ ꯅꯪ ꯂꯣꯏꯔꯦ, ꯁꯦꯡꯗꯣꯔꯛꯀꯗꯕꯅꯤ ꯀꯥꯏꯅ ꯍꯥꯏꯕꯒꯤ ꯃꯑꯣꯡꯗꯨꯗ ꯆꯠꯂꯒꯗꯤ ꯁꯤ ꯁꯣꯂꯨꯁꯟꯗꯤ ꯄꯨꯔꯛꯑꯣꯏ꯫ ꯑꯩꯅ ꯀꯔꯤ ꯁꯣꯏꯈ꯭ꯔꯒꯦ ꯁꯦ ꯔꯤꯌꯦꯂꯥꯏꯁ ꯇꯧꯒꯗꯕꯅꯦꯕ꯫ ꯃꯤꯌꯥꯝꯅ ꯉꯁꯤ ꯑꯩꯉꯣꯟꯗ ꯆꯩꯔꯛꯏꯁꯦ ꯀꯔꯤ ꯃꯔꯝꯒꯤꯅꯣ ꯁꯤꯁꯨ ꯑꯃꯨꯛꯇꯪ ꯍꯪꯕ ꯆꯨꯝꯃꯤ ꯍꯥꯏꯕꯅꯤꯗ꯫ ꯄꯥꯎꯈꯨꯝꯗꯣ ꯐꯪꯕ ꯌꯥꯏ, ꯐꯪꯗꯕ ꯌꯥꯏ, ꯍꯪꯖꯕꯗꯤ ꯆꯨꯝꯃꯤ ꯍꯥꯏꯕꯅꯤ꯫ ꯑꯗꯨꯒ ꯀꯩꯝꯇ ꯌꯥꯔꯣꯏ, ꯑꯩꯈꯣꯏ ꯇꯧꯔꯤꯡꯈꯩ ꯌꯥꯒꯗꯕꯅꯤ ꯍꯥꯏꯔꯒꯗꯤ ꯃꯤꯌꯥꯝ ꯍꯨꯝꯃꯒ ꯆꯠꯄꯗꯨ ꯈꯤꯇꯪ ꯋꯥꯒꯅꯤꯅ ꯈꯜꯂꯤ꯫ ꯑꯗꯨꯒ ꯃꯤꯌꯥꯝꯁꯤꯁꯨ ꯏꯁꯣꯔꯒꯨꯝꯕꯅꯦ꯫ ꯑꯗꯨꯒ ꯌꯥꯅꯤꯡꯉꯨꯔꯗꯤ ꯁꯤꯐꯧ ꯀꯤꯗꯃꯛꯈꯤ ꯌꯥꯏ꯫ ꯑꯗꯨꯒ ꯌꯥꯅꯤꯡꯉꯨꯗ꯭ꯔꯗꯤ ꯁꯤ ꯌꯥꯝ ꯕꯦꯔꯥꯅꯦ꯫ ꯁꯤꯒꯤ ꯏꯍꯨꯜꯁꯦ, ꯃꯤꯌꯥꯝꯒꯤ ꯍꯧꯖꯤꯛ ꯂꯩꯔꯤꯕ ꯏꯍꯨꯜꯁꯦ ꯃꯨꯟꯅ ꯁ꯭ꯇꯗꯤ ꯇꯧꯕ ꯑꯃ ꯆꯪꯉꯦ꯫ ꯃꯤꯌꯥꯝꯒꯤ ꯏꯍꯨꯜꯁꯦ ꯍꯧꯖꯤꯛ ꯁꯤꯔꯁꯨ ꯌꯥꯏ ꯍꯥꯏꯕ ꯏꯍꯨꯜꯗꯨꯅꯦꯕ ꯁꯦ꯫ ꯑꯩ ꯈꯪꯗꯦ, ꯃꯤ ꯈꯪꯗꯦ, ꯁꯤꯔꯁꯨ ꯌꯥꯏ ꯍꯥꯏꯕꯒꯤ ꯑꯗꯨꯒꯤ ꯀꯩꯅꯣꯗꯨꯗ ꯂꯥꯛꯑꯀꯥꯟꯁꯤꯗ ꯉꯁꯥꯏꯒꯤ ꯈꯤꯇꯪ ꯀꯔꯤꯅꯣ ꯑꯃ ꯇꯧꯍꯩꯗꯕ ꯍꯥꯏꯒꯗ꯭ꯔꯥ, ꯇꯧꯔꯛꯏꯗꯣ, ꯇꯧꯔꯣꯏꯗꯕꯗꯨ ꯇꯧꯔꯛꯏꯗꯣ꯫ ꯑꯩꯈꯣꯏ ꯃꯁꯦꯟꯗ ꯑꯩꯈꯣꯏ ꯁꯤꯒꯤ ꯁꯣꯃꯣꯔꯖꯤꯠ ꯇꯝꯊꯤꯅ ꯐꯨꯕꯗꯨ ꯌꯦꯡꯕ ꯌꯥꯝ ꯅꯨꯡꯉꯥꯏꯇꯦꯕ꯫ ꯌꯥꯝ ꯊꯤꯅ ꯀꯟꯗꯦꯝ ꯇꯧꯅꯤꯡꯉꯦꯕ꯫ ꯑꯗꯨ ꯃꯗꯨ ꯀꯔꯤꯗꯒꯤ ꯑꯣꯏꯔꯛꯏꯅꯣ? ꯁꯤꯁꯨ ꯍꯪꯕ ꯆꯨꯝꯗ꯭ꯔꯣ? ꯑꯁꯣꯝꯗꯅ ꯈꯣꯡꯖꯪ ꯆꯪꯍꯧꯔꯤꯕ ꯃꯌꯥꯝꯗꯨ ꯇꯤꯌꯥꯔ ꯒ꯭ꯌꯥꯁꯅ ꯄꯥꯟꯗꯅ ꯃꯩꯈꯨ ꯆꯥꯗꯅ ꯂꯩꯔꯤ꯫ ꯑꯗꯨꯒ ꯁꯣꯝꯗꯅ ꯀꯔꯤ ꯇꯧꯔꯕ? ꯌꯥꯝ ꯍꯥꯏꯅꯤꯡꯗ꯭ꯔꯦꯕ꯫ ꯍꯪꯒꯗꯤ ꯍꯪꯕꯤꯌꯨ ꯍꯥꯏꯕꯅꯤꯗ꯫ ꯍꯪꯐꯝ ꯊꯣꯛꯇ꯭ꯔꯣ? ꯑꯗꯨꯒꯤ ꯄꯥꯎꯈꯨꯝꯗꯨꯗꯤ ꯑꯩꯅ ꯄꯤꯕ ꯉꯝꯕꯁꯨ ꯅꯠꯇꯦ, ꯑꯗꯨ ꯍꯪꯕꯗꯨꯗꯤ ꯌꯥꯏꯗꯅꯀꯣ꯫ ꯑꯗꯣ ꯁꯨꯃꯥꯏꯅ ꯂꯩ, ꯁꯤꯒꯤꯅ ꯑꯩꯒꯤ ꯋꯥꯈꯜꯂꯣꯟꯗꯨꯅꯤ꯫ ꯑꯗꯨꯒ ꯃꯤꯌꯥꯝ ꯍꯨꯝꯃꯒ ꯄꯨꯕ, ꯃꯤꯌꯥꯝꯅ ꯌꯥꯕ ꯍꯥꯏꯕꯁꯦ, ꯁꯤꯗꯤ ꯌꯥꯝꯅ ꯑꯩꯈꯣꯏꯒꯤ ꯌꯥꯝꯅ ꯑꯆꯧꯕ ꯒꯨꯟ ꯑꯃ ꯌꯥꯎꯕ ꯑꯃ ꯆꯪꯉꯤ꯫ ꯑꯗꯨ ꯅꯠꯇ꯭ꯔꯗꯤ ꯑꯗꯨꯝ ꯑꯩꯈꯣꯏꯒꯤ ꯐꯩꯔꯦꯡ ꯑꯣꯏꯅ ꯆꯠꯈꯤꯗꯅꯀꯣ, ꯑꯣꯏꯍꯟꯅꯤꯡꯗꯕꯗꯨ ꯑꯣꯏꯔꯛꯄ ꯌꯥꯏ꯫ ꯑꯗꯨꯒ ꯍꯧꯖꯤꯛ ꯍꯥꯏꯔꯤꯕꯁꯤꯒꯤ ꯃꯇꯥꯡꯗ ꯑꯩꯈꯣꯏꯒꯤ ꯁꯤꯒꯤ ꯃꯥꯡꯗ ꯑꯩꯈꯣꯏꯅ ꯎꯔꯦ ꯍꯥꯏꯅ ꯂꯧꯕ ꯌꯥꯔꯦ꯫ ꯑꯣꯄꯔꯦꯁꯟꯁꯤ ꯌꯥꯝꯅ ꯆꯥꯎꯕ ꯃꯥꯁ ꯑꯣꯄꯔꯦꯁꯟ ꯑꯃ ꯁꯣꯏꯗꯅꯃꯛꯀꯤ ꯆꯠꯊꯔꯅꯤ ꯍꯥꯏꯕꯁꯤꯗꯤ ꯎꯔꯦ꯫ ꯑꯗꯨꯒ ꯇꯝꯄꯥꯛꯇꯗꯤ ꯑꯣꯄꯔꯦꯁꯟ ꯆꯠꯊꯕꯁꯤꯁꯨ ꯌꯥꯝ ꯅꯨꯡꯉꯥꯏꯕ ꯍꯥꯏꯇꯥꯔꯦ꯫ ꯉꯁꯥꯏꯒꯤ ꯂꯝꯕꯤꯁꯤꯡꯁꯤ ꯑꯗꯨꯝ ꯂꯣꯏꯅꯃꯛ ꯐꯥꯎꯕ ꯑꯃ ꯊꯠꯈꯤꯀꯥꯟꯗ ꯆꯤꯡꯒꯤ ꯄꯦꯔꯤꯐꯦꯔꯦꯜ ꯑꯦꯔꯤꯌꯥꯁꯤ ꯃꯣꯏꯅ ꯕꯐꯔ ꯖꯣꯟ ꯀꯥ ꯍꯥꯏꯁꯤ ꯀꯩꯅꯣꯅ ꯍꯥꯏꯕ ꯅꯠꯇꯦ, ꯁ꯭ꯇꯦꯠꯅ ꯍꯥꯏꯕ ꯅꯠꯇꯦꯅ, ꯁꯦꯟꯇ꯭ꯔꯦꯜ ꯐꯣꯔꯁꯅ ꯍꯥꯏꯔꯤꯃꯤꯅꯦ꯫ ꯑꯗꯣ ꯁꯤꯁꯤ ꯃꯣꯏꯅ ꯗꯥꯛ ꯂꯥꯎ ꯍꯥꯏꯁꯤꯜꯂꯒ ꯇꯝꯄꯥꯛꯇꯨ ꯁꯨꯔꯨ ꯁꯨꯔꯨ ꯅꯩꯕꯗꯗꯤ ꯀꯔꯤ ꯑꯣꯏꯅꯤ, ꯀꯔꯤ ꯑꯣꯏꯅꯤ? ꯄꯤꯛꯈ꯭ꯔꯕ ꯁ꯭ꯀ꯭ꯋꯥꯔ ꯀꯤꯂꯣꯃꯤꯇꯔ 700 ꯃꯨꯛꯇꯪ ꯁꯤꯁꯤꯗꯗꯤ ꯃꯣꯏꯅ ꯊꯥꯖꯤꯜꯂꯛꯏꯕ ꯍꯥꯟꯅꯒꯤ 60ꯃꯨꯛ ꯂꯩꯕ ꯈꯤꯇꯪ ꯂꯧꯊꯣꯛꯈ꯭ꯔꯒꯁꯨ ꯂꯩꯍꯧꯔꯤꯕ ꯃꯌꯥꯝꯗꯨꯒ ꯑꯅꯧꯕ ꯂꯥꯛꯀꯗꯧꯔꯤꯕꯁꯤꯡꯗꯨꯒ ꯑꯐꯕ ꯃꯈꯜꯒꯤ ꯈꯨꯠꯂꯥꯏꯁꯤꯡ, ꯏꯀ꯭ꯋꯤꯞꯃꯦꯟꯁꯤꯡꯗꯨ ꯁꯤꯖꯤꯟꯅꯔꯒ ꯅꯩꯊꯔꯛꯄꯗꯗꯤ ꯑꯗꯨꯝ ꯎꯄꯥꯏ ꯂꯩꯔꯣꯏ꯫ ꯑꯗꯨ ꯑꯩꯈꯣꯏ ꯑꯗꯨꯝ ꯎꯄꯥꯏ ꯂꯩꯇꯕꯒꯤ ꯐꯤꯕꯝꯗꯨꯗ ꯑꯗꯨꯝ ꯂꯩꯒꯅꯦꯕꯀꯣ꯫ ꯑꯗꯣ ꯃꯁꯤꯅꯤ ꯑꯩꯈꯣꯏꯗ ꯂꯩꯔꯤꯕꯁꯤ꯫ ꯁꯤꯗ ꯑꯩꯈꯣꯏꯅ ꯑꯩꯈꯣꯏꯕꯨ, ꯑꯩꯈꯣꯏꯅ ꯏꯁꯥꯁꯦ ꯀꯃꯥꯏꯅ ꯇꯧꯗꯅ ꯑꯣꯏꯔꯛꯏꯕ ꯐꯤꯕꯝꯁꯤꯗꯀꯣ ꯀꯟꯖꯒꯗꯒꯦ ꯍꯥꯏꯕꯁꯦ, ꯃꯁꯤꯁꯨ ꯌꯥꯝ ꯑꯔꯨꯕ ꯑꯃꯈꯛꯅꯦ꯫ ꯀꯔꯤꯒꯤ ꯑꯁꯣꯝꯗꯅ ꯁꯨꯅꯦꯗꯅ ꯈꯨꯠ ꯊꯥꯗ꯭ꯔꯦ, ꯀꯔꯤꯝ ꯇꯧꯗ꯭ꯔꯦ, ꯃꯤꯠꯅꯐꯥꯎ ꯀꯟꯅ ꯌꯦꯡꯗ꯭ꯔꯦ ꯑꯗꯨꯅꯦꯕ꯫ ꯁꯣꯝꯗ ꯑꯩꯈꯣꯏꯒꯤ ꯀꯥꯁꯄꯔ ꯒꯥꯔꯤ ꯃꯊꯛꯇ ꯆꯣꯡꯈꯠꯂꯒ ꯕꯣꯝ ꯈꯤꯟꯖꯤꯟꯕꯗ ꯀꯔꯤꯝ ꯍꯥꯏꯗ꯭ꯔꯤꯃꯤꯗꯅ꯫ ꯑꯗꯣ ꯁꯤꯗ ꯑꯣꯏꯌꯨꯅꯦ, ꯑꯩꯈꯣꯏ ꯁꯤꯗ ꯑꯣꯏꯌꯨꯅꯦ, ꯑꯩꯈꯣꯏ ꯇꯝꯄꯥꯛꯇ ꯑꯣꯏꯌꯨꯅꯦ, ꯃꯤ 50 60 ꯁꯤꯅꯤ꯫ ꯑꯗꯨꯒ ꯁꯤꯁꯤꯗ ꯑꯗꯨꯃꯥꯏꯅ ꯇꯧꯔꯒ ꯁꯨꯝ ꯇꯧꯕ, ꯑꯗꯨꯒ ꯁꯤꯗꯤ ꯄ꯭ꯂꯥꯅꯤꯡꯅꯦꯃꯤ, ꯄ꯭ꯂꯥꯅꯤꯡ ꯑꯃ ꯁꯨꯝ ꯇꯧꯔꯤ꯫ ꯑꯗꯨꯅ ꯑꯩꯈꯣꯏ ꯁꯤꯗ ꯗꯔꯀꯥꯔ ꯑꯣꯏꯔꯤꯁꯦ, ꯑꯩꯈꯣꯏꯒꯤ CSO ꯍꯧꯖꯤꯛ ꯀꯣꯀꯣꯃꯤꯅ ꯑꯌꯥꯝꯕꯁꯤ ꯄꯨꯔꯒ ꯆꯠꯂꯤꯀꯣ, ꯃꯁꯤ ꯑꯩꯈꯣꯏ ꯍꯦꯟꯅ ꯃꯄꯥꯡꯒꯜ ꯀꯟꯈꯠꯍꯟꯕ ꯑꯃ ꯆꯪꯉꯦꯕ꯫ ꯑꯗꯣ ꯃꯥꯒꯤ ꯃꯥꯌꯣꯛꯇ ꯑꯩꯈꯣꯏꯁꯦ ꯁꯨꯝ ꯉꯥꯡꯉꯒ ꯂꯩꯔꯒꯗꯤ ꯀꯅꯥꯅ ꯂꯨꯆꯤꯡꯕꯤꯗꯣꯔꯤꯒꯦꯕ ꯑꯩꯈꯣꯏ? ꯁꯤꯒꯤ ꯂꯨꯔꯕ ꯐꯤꯕꯝꯁꯤꯗ ꯀꯅꯥꯅ ꯂꯨꯆꯤꯡꯕꯤꯗꯣꯔꯤꯒꯦꯕ? ꯍꯟꯗꯛ ꯉꯔꯥꯡ ꯅꯍꯥꯟ ꯊꯣꯛꯈ꯭ꯔꯤꯕ ꯊꯧꯗꯣꯛꯇꯨꯗ ꯀꯔꯤꯒꯤ ꯍꯥꯏꯔꯛꯏꯅꯣ? ꯃꯅꯨꯡꯗ ꯀꯔꯤ ꯂꯩꯕꯗꯒꯤ? ꯀꯔꯤꯒꯤ ꯃꯤꯌꯥꯝꯅ ꯑꯗꯨ ꯇꯧꯔꯛꯏꯅꯣ ꯑꯩꯁꯦ? ꯃꯁꯤ ꯍꯥꯟꯅ ꯊꯤꯕ ꯑꯃ ꯆꯪꯉꯤ ꯃꯤ꯫ ꯀꯔꯤꯒꯤꯅꯣ ꯑꯩꯁꯦ? ꯁꯣꯝꯗꯅ ꯃꯣꯏꯁꯨ ꯋꯥꯖꯗꯧꯔꯝꯗꯣꯏꯅꯤꯀꯣ꯫ ꯋꯥꯅ ꯋꯥꯅ ꯍꯣꯠꯅꯔꯤꯉꯩꯗꯨꯗ ꯐꯩꯔꯦꯡꯅꯅ ꯀꯩꯅꯣꯝ ꯁꯟꯗꯣꯔꯛꯑꯒꯗꯤ ꯁꯤ ꯃꯅꯨꯡꯗ ꯀꯔꯤ ꯂꯩꯒꯦ ꯑꯩꯁꯦ? ꯁꯤꯅ ꯍꯪꯉ ꯌꯦꯡꯕꯤꯌꯨ ꯍꯥꯏꯁꯦ ꯑꯗꯨꯗꯅꯦꯕ ꯑꯩꯅ꯫ ꯁꯤ ꯍꯪꯉ ꯑꯝꯇ ꯌꯦꯡꯕꯤꯌꯨ ꯍꯥꯏꯁꯦ꯫ ꯑꯗꯣ ꯁꯣꯝꯗ ꯃꯗꯨ ꯊꯑꯣꯏꯅ ꯊꯨꯒꯥꯏꯅꯕ ꯍꯣꯠꯅꯕ ꯃꯤ ꯌꯥꯎꯔꯕ꯭ꯔꯥ? ꯉꯁꯥꯏꯒꯤ ꯁꯣꯝꯗꯅ ꯄꯤꯄꯜꯁꯤꯡꯁꯤꯗꯅ ꯑꯇꯣꯞꯄ ꯋꯥꯍꯩ ꯑꯃ ꯁꯤꯖꯤꯟꯅꯔꯒ ꯁꯥꯎꯍꯟꯅꯕ, ꯀꯔꯤ ꯍꯥꯏꯅꯤ, ꯑꯗꯨꯒꯨꯝꯕꯁꯨ ꯂꯩꯔꯝꯃꯣꯏ ꯍꯥꯏꯅꯤꯡꯉꯥꯏ ꯂꯩꯇꯦꯕꯀꯣ꯫ ꯑꯗꯨꯅ ꯃꯁꯤꯒꯨꯝꯕ ꯃꯌꯥꯝꯁꯦ ꯊꯣꯛꯂꯀꯥꯟꯁꯤꯗꯗꯤ ꯑꯩꯈꯣꯏꯁꯤ ꯃꯤꯅ ꯄꯣꯂꯤꯇꯤꯛꯁ ꯇꯧꯕꯗꯨꯗ ꯑꯩꯈꯣꯏꯁꯤ ꯑꯗꯨꯝ ꯌꯥ ꯂꯩꯔꯕ꯭ꯔꯕ? ꯑꯩꯈꯣꯏꯁꯤ ꯑꯗꯨꯝ ꯂꯩꯔꯦꯕ꯫ ꯑꯩꯈꯣꯏꯒꯤ ꯃꯩꯔꯥ ꯄꯥꯏꯕꯤꯒꯤ ꯏꯆꯦ ꯏꯆꯟ ꯏꯃꯥ ꯏꯕꯦꯟ ꯃꯌꯥꯝꯁꯤꯁꯨ ꯁꯣꯝꯗ ꯑꯆꯨꯝꯕꯗꯨ, ꯁꯣꯝꯗ ꯆꯠꯂꯤꯕꯗꯨ ꯆꯠꯇꯗꯅ ꯀꯅꯥꯅꯣꯝꯅ ꯀꯩꯅꯣꯝ ꯍꯦꯛ ꯍꯥꯏꯖꯤꯜꯂꯀꯥꯟꯗꯅ ꯃꯥ ꯍꯥꯏꯁꯤꯅ ꯆꯨꯝꯃꯤꯅ ꯑꯗꯣꯝꯗ ꯑꯃꯨꯛ ꯂꯩꯕ꯫ ꯑꯗꯨ ꯑꯣꯏꯔꯗꯤ ꯌꯥꯔꯔꯣꯏ ꯍꯥꯏꯕꯅꯤꯗ꯫ ꯑꯗꯨꯅ ꯁꯨꯃꯥꯏꯅ ꯁꯨꯝ ꯇꯧꯔꯗꯤ ꯑꯩꯈꯣꯏ ꯃꯁꯦꯟ ꯍꯥꯠꯅꯔꯒ ꯑꯗꯨꯝ ꯂꯩꯔꯅꯦꯕ꯫ ꯍꯧꯖꯤꯛ ꯑꯁꯥꯡ ꯀꯁꯥꯔꯅ ꯍꯥꯏꯔꯝꯃꯤꯗꯨꯅꯤ, ꯃꯁꯤꯗ ꯋꯥꯍꯧꯗꯣꯔꯤꯁꯦ ꯀꯅꯥꯅꯣ ꯍꯥꯏꯁꯦ꯫ ꯑꯗꯨ ꯃꯥꯒꯤꯗꯨꯁꯨ ꯍꯥꯏꯕ ꯌꯥꯕ ꯌꯥꯝ ꯂꯨꯕ, ꯌꯥꯝ ꯂꯨꯕ ꯍꯥꯏꯇꯥꯔꯦꯀꯣ꯫ ꯅꯥꯒꯥꯁꯨ ꯅꯥꯒꯥꯒꯤ ꯑꯦꯖꯦꯟꯗꯥ ꯑꯃ ꯄꯨꯔ ꯆꯠꯂꯒ ꯂꯣꯏ, ꯑꯗꯨꯗꯒꯤ ꯁꯨꯡꯍꯟ ꯍꯟꯗꯣꯛꯇꯦꯕꯀꯣ꯫ ꯁꯤꯒꯤ ꯀꯨꯀꯤꯒ ꯃꯤꯇꯩꯒ ꯁꯤꯒꯤ ꯀ꯭ꯂꯥꯁꯁꯦ ꯂꯩꯕꯁꯤꯁꯤꯗ ꯅꯥꯒꯥꯒ ꯈꯔ ꯍꯦꯟꯅ ꯑꯩꯈꯣꯏꯒꯤ ꯏ ꯃꯔꯤꯒꯤ ꯍꯥꯏꯇꯥꯔꯦ, ꯏꯟꯗꯤꯖꯤꯅꯁ ꯄꯤꯄꯜꯁꯅꯦ ꯍꯥꯏꯕꯒꯤ ꯋꯥꯈꯜꯂꯣꯟꯗꯨꯃ ꯍꯧꯖꯤꯛ ꯁꯥꯒꯠꯄꯗꯤ ꯉꯝꯃꯦ꯫ ꯁꯤꯗ ꯑꯃꯨꯛꯀ ꯑꯅꯗꯔ ꯑꯩꯈꯣꯏꯒꯤ ꯍꯥꯟꯅꯒꯤ ꯑꯗꯨꯃꯥꯏꯅ, ꯀꯔꯤ ꯍꯥꯏ, ꯖꯨꯟ 18ꯗ ꯊꯣꯛꯈꯤꯕ ꯂꯤꯃꯤꯠꯂꯦꯁꯇꯣ ꯑꯗꯨꯒꯨꯝꯕ ꯑꯃ ꯁꯠ ꯂꯥꯛꯄ ꯀꯥꯟꯗ ꯊꯥꯏꯇ ꯑꯣꯟꯒꯅꯦꯕ꯫ ꯁꯤꯁꯨ ꯑꯩꯈꯣꯏ ꯌꯦꯡꯕ ꯑꯃ ꯆꯪꯉꯦꯕ꯫ ꯑꯗꯨꯅꯤ ꯃꯥ ꯍꯥꯏꯔꯝꯃꯤꯗꯣ, ꯋꯥꯍꯧꯗꯣꯏꯁꯦ ꯀꯅꯥꯅꯣ ꯑꯩꯁꯦ? ꯁꯦ ꯇ꯭ꯔꯥꯏꯕꯦꯜ ꯑꯦꯖꯦꯟꯗꯥ ꯑꯃ ꯂꯥꯛꯄ ꯀꯥꯟꯗ ꯇ꯭ꯔꯥꯏꯕꯦꯜ ꯃꯈꯩ ꯂꯣꯏ ꯆꯞ ꯃꯥꯟꯅꯅꯦꯕ꯫ ꯑꯗꯨꯗꯅꯤ ꯃꯥꯅ ꯁꯤ ꯍꯥꯏꯔꯝꯃꯤꯗꯣ, ꯑꯩꯈꯣꯏ ꯑꯥꯔꯊꯁꯦ ꯌꯥꯝꯅ ꯍꯟꯅꯤꯡꯉꯥꯏ ꯑꯣꯏꯌꯦꯕ꯫ ꯑꯗꯨꯅ ꯑꯩꯈꯣꯏ ꯌꯥꯝ ꯆꯦꯛꯁꯤꯟꯕ ꯃꯊꯧ ꯇꯥꯔꯤꯕ꯫ ꯌꯦꯡꯉꯤꯁꯦ, ꯇꯝꯄꯥꯛꯇ ꯂꯩꯔꯤꯕ ꯑꯩꯈꯣꯏꯁꯦ ꯈꯨꯗꯤꯡꯃꯛꯅ ꯌꯦꯡꯉ ꯂꯩꯌꯦꯕ꯫ ꯑꯩꯈꯣꯏꯒꯤ ꯅꯥꯒꯥꯅꯁꯨ ꯀꯨꯀꯤꯅꯁꯨ, ꯑꯗꯩ ꯑꯅꯗꯔ ꯒ꯭ꯔꯨꯞꯁꯤꯡꯅꯁꯨ, ꯁꯦꯟꯇꯔꯅꯁꯨ ꯁꯤ ꯎꯔꯤꯁꯦ, ꯅꯨꯡꯁꯤꯗ꯭ꯔꯤꯁꯦ ꯃꯤꯇꯩꯅꯦꯕ꯫ ꯍꯥꯏꯗꯤ ꯂꯥꯜ ꯍꯧꯔꯦ, ꯂꯥꯜ ꯍꯧꯔꯦ ꯍꯥꯏꯁꯦ ꯂꯥꯟꯗꯣ ꯌꯥꯝ ꯆꯨꯝꯅ ꯍꯧꯔꯛꯄ ꯂꯥꯟ ꯑꯣꯏꯕꯅꯤꯅ ꯊꯦꯡꯅꯕꯁꯨ ꯌꯥꯝ ꯋꯥꯕ꯫ ꯃꯁꯤꯅ ꯏꯟꯇꯔꯅꯦꯁꯅꯦꯜ ꯀꯣꯔꯠ ꯑꯣꯐ ꯖꯁꯇꯤꯁꯇ ꯂꯥꯛꯑꯝꯃꯒꯗꯤ ꯑꯗꯨꯁꯨ ꯑꯃꯨꯛ ꯃꯊꯥ ꯌꯥꯝ ꯁꯥꯒꯗꯕ꯫ ꯁꯃꯔꯖꯤꯠꯅ ꯍꯟꯗꯛ ꯃꯅꯤꯡ ꯇꯝꯊꯣꯛꯑꯝꯕꯗꯨ ꯐꯥꯒꯤ ꯐꯥꯒꯤ, ꯃꯗꯨ ꯃꯣꯏꯗꯗꯤ ꯃꯊꯥ ꯌꯥꯝ ꯁꯥꯕ ꯄꯣꯠꯅꯦꯕ꯫ ꯑꯗꯨꯅ ꯀꯔꯤꯒꯨꯝꯕ ꯍꯟꯗꯣꯛꯑꯝꯗꯗꯅ ꯁꯨꯝ ꯆꯪꯁꯤꯜꯂꯛꯑꯝꯃꯒꯗꯤ ꯑꯗꯨꯅ ꯍꯦꯟꯅ ꯁꯥꯊꯤꯒꯗꯕꯅꯦꯕꯀꯣ꯫ ꯑꯗꯨ ꯍꯣꯏ, ꯃꯔꯝ ꯂꯩꯔꯝꯕ ꯌꯥꯏ, ꯑꯩꯈꯣꯏ ꯈꯪꯗꯦ꯫ ꯑꯗꯨ ꯌꯥꯝ ꯃꯨꯟꯅ ꯍꯪꯉꯨꯕꯁꯨ ꯃꯊꯧ ꯇꯥꯗ꯭ꯔꯦ꯫ ꯑꯗ ꯁꯤ ꯅꯨꯡꯁꯤꯗ꯭ꯔꯤꯁꯦ ꯑꯩꯈꯣꯏꯅꯦꯕ꯫ ꯋꯥꯔꯤ ꯁꯥꯟꯅꯁꯦ ꯍꯥꯏꯁꯨ ꯌꯥꯗꯕ꯫ ꯑꯗꯒꯤ ꯀꯔꯤ ꯍꯥꯏꯅꯤ, ꯉꯥꯡꯅ ꯁꯛꯅꯕ ꯌꯥꯗꯕꯒꯤ ꯃꯑꯣꯡ ꯑꯃ ꯃꯣꯏꯅ ꯎꯔꯤꯁꯦ꯫ ꯑꯦꯟꯇꯤ ꯅꯦꯁꯅꯦꯜ ꯑꯣꯏꯕ, ꯑꯩꯈꯣꯏꯒꯤ ꯑꯦꯟꯇꯤ ꯏꯟꯗꯤꯌꯟ ꯑꯣꯏꯕꯒꯤ ꯐꯤꯂꯤꯡꯁ ꯑꯃ ꯑꯩꯈꯣꯏꯗ ꯌꯥꯎꯔꯤꯅ ꯃꯣꯏꯅ ꯍꯦꯛ ꯍꯦꯛ ꯍꯥꯏꯕꯁꯦ ꯁꯤꯅꯦꯕ꯫ ꯑꯗꯨꯕꯨ ꯃꯁꯤ ꯑꯩꯈꯣꯏ ꯊꯦꯡꯅꯕ ꯇꯥꯏ, ꯈꯪꯕ ꯇꯥꯏ, ꯍꯪꯕ ꯇꯥꯏ꯫ ꯀꯔꯤꯒꯤ ꯁꯤꯒꯤ ꯑꯦꯟꯇꯤ ꯏꯟꯗꯤꯌꯟ ꯑꯣꯏꯕꯒꯤ ꯐꯤꯂꯤꯡꯁꯦ ꯀꯔꯤ ꯃꯔꯝꯒꯤ ꯄꯣꯛꯂꯛꯏꯅꯣ ꯍꯥꯏꯁꯦ ꯃꯈꯣꯏꯗ ꯑꯃꯨꯛ ꯍꯪꯐꯝ ꯊꯣꯛꯑꯦꯕ ꯑꯩꯈꯣꯏꯅ꯫ ꯑꯗꯨ ꯅꯠꯇꯗꯅ ꯃꯣꯏ ꯍꯥꯏꯔꯤꯈꯩ ꯁꯨꯝ ꯇꯥ ꯂꯩꯔꯗꯤ ꯑꯩꯈꯣꯏꯗꯤ ꯌꯥꯔꯔꯣꯏꯕ꯫ ꯑꯗꯨꯒ ꯑꯩꯈꯣꯏ ꯁꯤꯒꯤ ꯃꯔꯛꯇ ꯑꯩꯈꯣꯏ ꯌꯨꯅꯤꯇꯤ ꯑꯃ ꯁꯥꯒꯠꯄ ꯑꯃꯗꯤ ꯆꯪꯉꯤꯑꯕ꯫ ꯑꯩꯈꯣꯏꯁꯦ ꯑꯩꯈꯣꯏꯒꯤ ꯂꯨꯆꯤꯡꯕꯤꯅꯕ ꯌꯥꯎꯗ꯭ꯔꯕ, ꯑꯩꯈꯣꯏꯒꯤ ꯔꯗꯔ ꯌꯥꯎꯗ꯭ꯔꯕ ꯖꯍꯥꯖꯗꯧꯅꯅꯦ, ꯀꯥꯏ ꯀꯥꯏꯗ ꯑꯦꯠ ꯔꯦꯟꯗꯝꯗ ꯃꯥ ꯃꯥ ꯊꯣꯛꯄ ꯈꯣꯡꯖꯪ ꯑꯃ ꯆꯪꯁꯤꯜꯂꯦ꯫ ꯁꯣꯝꯗ ꯈꯣꯡꯖꯪꯗꯨꯕꯨ ꯄꯨꯔꯤꯕ ꯃꯤꯁꯤꯡꯗꯨꯅ ꯍꯥꯏꯕꯗꯨ ꯇꯧꯗꯗꯅ ꯁꯦꯔꯥꯟꯅꯅ ꯑꯩꯈꯣꯏꯒꯤ ꯌꯩꯈꯥꯏ ꯊꯤꯡꯒꯥꯏꯕ ꯑꯗꯣꯝꯗ ꯆꯪꯁꯤꯜꯂꯛꯑꯗꯤ ꯁꯣꯏꯗꯅ ꯇꯤꯌꯥꯔ ꯒ꯭ꯌꯥꯁ ꯀꯥꯞꯄꯛ ꯇꯥꯕꯅꯦ꯫ ꯃꯤ ꯑꯗꯨꯝ ꯅꯣꯡꯃꯩ ꯃꯔꯨ ꯀꯥꯞꯄꯛ ꯇꯥꯕꯅꯤ, ꯔꯕꯔ ꯕꯨꯂꯦꯠ ꯀꯥꯞꯄꯛ ꯇꯥꯕꯅꯦꯕ꯫ ꯁꯥꯟꯇꯤꯒꯤ ꯈꯣꯡꯖꯪ ꯑꯣꯏꯅ ꯆꯪꯁꯤ ꯍꯥꯏꯔꯒ, ꯁꯤꯁꯨ ꯈꯤꯇꯪ ꯈꯣꯡꯖꯪꯁꯦ ꯍꯧꯗ꯭ꯔꯤꯉꯩꯗꯀꯣ, ꯐꯖꯅ ꯀ꯭ꯂꯥꯁ ꯑꯃꯒ ꯂꯧꯔꯒ ꯃꯣꯕꯤꯂꯥꯏꯖꯦꯁꯟꯁꯦ ꯐꯖꯅ ꯇꯧꯔ ꯃꯇꯨꯡꯗ ꯆꯪꯁꯤꯟꯕ ꯑꯃ ꯃꯊꯧ ꯇꯥꯔꯦ꯫ ꯑꯗꯨ ꯅꯠꯇ ꯇꯥꯔꯒꯗꯤ ꯍꯥꯟꯅꯒꯤ ꯐꯤꯕꯝꯗꯨꯃꯥꯏꯅ ꯑꯩꯈꯣꯏꯒꯤ ꯋꯥꯁꯨ ꯋꯥꯕ, ꯈꯣꯟꯊꯤꯁꯨ ꯆꯥꯕꯩꯗꯣ, ꯑꯗꯨ ꯇꯧꯅꯦꯕ ꯁꯣꯏꯗꯅ꯫ ꯑꯗꯨꯅ ꯑꯩꯈꯣꯏ ꯑꯃꯨꯛꯇꯪ ꯇꯤꯟ ꯌꯣꯠꯊꯔꯒ ꯑꯩꯈꯣꯏꯅ ꯇꯧꯒꯗꯣꯔꯤꯁꯦ ꯀꯔꯤꯅꯣ? ꯑꯁꯥꯡ ꯀꯁꯥꯔꯅ ꯍꯥꯏꯔꯤꯕꯗꯨ ꯑꯃꯨꯛꯇꯪ ꯈꯟꯊꯕ ꯑꯃ ꯆꯪꯉꯦꯕ꯫ ꯑꯗꯨꯒ ꯌꯨꯅꯤꯇꯤ ꯍꯥꯏꯕꯁꯤ, ꯌꯨꯅꯤꯇꯤꯁꯤ ꯀꯔꯝꯍꯥꯏꯅ ꯁꯥꯒꯠꯂꯛꯀꯗꯒꯦ ꯍꯥꯏꯕꯗꯨꯅꯦꯕ ꯑꯩꯈꯣꯏꯗ ꯂꯨꯔꯤꯁꯦ꯫ ꯁꯥꯒꯠꯄꯤꯅꯕ ꯂꯨꯆꯤꯡꯕꯗꯣ ꯑꯩꯈꯣꯏ ꯁꯤꯗ ꯂꯩꯔꯤꯕ꯭ꯔꯥ ꯂꯩꯇꯕ꯭ꯔꯥ ꯍꯥꯏꯁꯦ ꯑꯩꯈꯣꯏ ꯍꯪꯕꯗꯨꯅꯦꯕ ꯃꯊꯧ ꯇꯥꯔꯛꯏꯁꯦ꯫ ꯃꯈꯣꯏꯒꯤꯗꯤ ꯂꯥꯜꯍꯧꯕ ꯂꯨꯞ ꯑꯃꯅ ꯍꯥꯏꯔꯀꯥꯟꯗ ꯇꯨꯃꯤꯟꯅ ꯆꯠꯈꯤꯑꯕ꯫ ꯀꯅꯥꯝꯇ ꯋꯥ ꯉꯥꯡ ꯉꯝꯗꯦꯕ꯫ NSCNꯅ ꯁꯤ ꯇꯧꯒꯗꯕꯅꯤ, ꯅꯠꯇ꯭ꯔꯒ ꯁꯤꯒꯤ ꯃꯣꯏꯒꯤ ꯐ꯭ꯔꯟꯇꯤꯌꯔ ꯑꯣꯔꯒꯅꯥꯏꯖꯦꯁꯟ UNCꯅ ꯁꯤ ꯇꯧ ꯍꯥꯏꯕꯁꯤꯗꯒꯤ ꯀꯅꯥꯝꯇꯅ ꯃꯗꯨꯒꯤ ꯃꯥꯌꯣꯛꯇ ꯋꯥ ꯉꯥꯡꯗꯦꯕ꯫ ꯑꯩꯈꯣꯏꯒꯤꯗꯤ ꯑꯣꯔꯒꯅꯥꯏꯖꯦꯁꯟ ꯑꯃꯅꯦ ꯍꯥꯏꯔꯛꯄ, ꯅꯪ ꯇꯧꯔꯤꯗꯣ ꯆꯨꯝꯃꯤ ꯂꯥꯜꯂꯦꯅ ꯆꯞ ꯃꯥꯟꯅꯕ ꯑꯣꯔꯒꯅꯥꯏꯖꯦꯁꯟ ꯑꯃ ꯊꯣꯛꯂꯛꯑꯅꯤ꯫ ꯑꯗꯨꯒ ꯆꯩꯕ ꯍꯧꯔꯛꯑꯅꯤ, ꯅꯪ ꯀꯩ ꯈꯪꯉꯤ, ꯅꯪ ꯇꯧꯔꯤꯁꯤ ꯁꯤꯅꯤ, ꯑꯗꯨꯅꯤ ꯑꯗꯥꯅꯤ꯫ ꯁꯤꯗ ꯀꯃꯥꯏ ꯌꯨꯅꯤꯇꯤ ꯑꯣꯏꯗꯣꯏꯅꯣ? ꯁꯤ ꯑꯩꯈꯣꯏꯕꯨ ꯂꯨꯆꯤꯡꯕꯤꯔꯤꯕꯁꯤꯡꯗꯣ ꯍꯥꯟꯅ ꯑꯝꯇ ꯌꯨꯅꯤꯇꯤ ꯑꯣꯏꯕꯤꯌꯨ ꯁꯤꯅꯤꯗ꯫ ꯑꯩꯈꯣꯏꯕꯨ ꯃꯥꯏꯑꯣꯟ ꯆꯨꯝꯒꯗꯧꯔꯤꯕ CSOꯁꯤꯡꯗꯣ ꯃꯗꯨ ꯍꯥꯟꯅ ꯑꯃꯨꯛꯇ ꯆꯨꯡꯁꯤꯟꯅꯕꯤꯌꯨ ꯍꯥꯏꯁꯤ ꯍꯥꯏꯗꯨꯅꯇ ꯂꯥꯛꯏ꯫ ꯍꯥꯏꯕꯕꯨꯗꯤ ꯍꯥꯏ, ꯀꯣꯀꯣꯃꯤꯁꯦ ꯔꯥꯎꯟ ꯑꯕꯥꯎꯠ 60 ꯑꯣꯔꯒꯅꯥꯏꯖꯦꯁꯟꯅ ꯄꯨꯜꯂꯒ ꯁꯦꯝꯕꯅꯤ ꯍꯥꯏꯗꯅ꯫ ꯑꯗꯨ ꯃꯣꯏꯅ ꯍꯥꯏꯕꯗ ꯆꯠꯇꯗꯅ ꯀꯅꯥꯅ ꯍꯥꯏꯕ ꯑꯃꯨꯛ ꯆꯠꯈꯤꯁꯤ ꯍꯥꯏꯕꯅꯣ ꯍꯪꯗꯣꯔꯤꯁꯤꯕꯨ? ꯍꯧꯖꯤꯛ ꯉꯔꯥꯡ ꯅꯍꯥꯟ ꯊꯣꯛꯏꯗꯨꯁꯨ ꯃꯣꯏꯅ ꯍꯥꯏꯕꯗꯨ ꯇꯥꯕ ꯋꯥꯠꯄꯒꯤ ꯅꯠꯇ꯭ꯔꯕ? ꯁꯨꯃꯥꯏꯅ ꯇꯧꯔꯁꯤ ꯍꯥꯏꯕꯗꯨꯗ ꯌꯥꯗꯗꯅ, ꯅꯪ ꯍꯥꯏꯗꯨ ꯌꯥꯔꯣꯏ, ꯅꯪ ꯑꯗꯨꯃꯥꯏꯅ ꯇꯧꯕꯗꯤ ꯌꯥꯔꯣꯏ, ꯃꯔꯝ ꯆꯥꯏ ꯆꯥꯗꯦꯅ ꯇꯧꯔ꯫ ꯁꯤ ꯌꯦꯡꯉꯣꯕ, ꯁꯤ ꯑꯣꯏꯔꯗꯤ ꯂꯨꯆꯤꯡꯕ ꯌꯥꯎꯗꯕ ꯈꯨꯟꯅꯥꯏꯗꯨꯕꯨ ꯀꯔꯝꯕ ꯃꯑꯣꯡꯗ ꯆꯥꯎꯈꯠꯂꯛꯀꯗꯧꯔꯤꯒꯦ? ꯗꯤꯔꯦꯛꯁꯟ ꯑꯃ ꯆꯪꯉꯦꯕ, ꯗꯤꯔꯦꯛꯁꯟ ꯑꯃ ꯇꯥꯛꯄꯤꯕ ꯑꯃ ꯆꯪꯉꯦꯕ꯫ ꯑꯗꯨꯒꯤ ꯗꯤꯔꯦꯛꯁꯟ ꯇꯥꯛꯅꯕꯗꯣ ꯃꯗꯨ ꯌꯥꯝꯅ ꯃꯔꯨ ꯑꯣꯏꯔꯛꯏꯁꯤ ꯃꯁꯤꯅꯦꯕ꯫ ꯑꯗꯨꯅ ꯑꯩꯈꯣꯏ ꯃꯁꯦꯟ ꯍꯨꯟꯅꯕꯁꯦ ꯃꯁꯤ ꯈꯤꯇꯪ ꯂꯦꯞꯁꯤ꯫ ꯅꯍꯥꯟꯃꯛꯇꯪ ꯉꯥꯡꯅꯔꯤꯗꯨ ꯀꯣꯀꯣꯃꯤꯒꯤ ꯃꯥꯏꯀꯩꯗꯁꯨ ꯀꯅꯥ ꯀꯅꯥꯅꯣ ꯀꯔꯤ ꯀꯩꯅꯣ ꯄꯪꯍꯥꯏꯗ ꯍꯥꯏꯕ ꯐꯦꯁꯕꯨꯛꯀ ꯀꯩꯅꯣ ꯃꯔꯛꯁꯤꯗ ꯑꯑꯣꯟꯕ ꯃꯅꯤꯄꯨꯔ ꯍꯦꯛꯇ ꯌꯦꯡꯉꯣ, ꯑꯗꯨ ꯀꯩꯅꯣꯕ? ꯁꯤ ꯀꯩꯅꯣ? ꯃꯤꯒꯤꯅ ꯇꯥꯕ꯭ꯔꯕ ꯅꯣꯡꯃꯇ? ꯅꯥꯒꯥꯒꯤ ꯏꯍꯧꯁꯤ ꯃꯇꯥꯡꯗ ꯅꯥꯒꯥ ꯑꯃꯠꯇꯅ ꯑꯗꯨ ꯆꯩꯔꯝꯃꯣꯏ꯫ ꯍꯧꯖꯤꯛ ꯀꯨꯀꯤꯒꯤ ꯃꯇꯥꯡꯁꯤꯗ ꯀꯨꯀꯤꯅ ꯇꯧꯔꯤꯕ ꯂꯥꯟꯒꯦꯔꯥ ꯆꯨꯝꯃꯦꯔꯒ ꯀꯅꯥꯝ ꯀꯔꯤꯝ ꯍꯥꯏꯔꯛꯇꯦꯕ꯫ ꯃꯤꯗꯤ ꯑꯅꯥꯕ ꯐꯕꯥꯎ ꯈꯪꯗꯦꯗꯅ꯫ ꯑꯗꯨꯒꯤ ꯁꯤꯔꯐꯥꯎꯗ ꯑꯩꯈꯣꯏ ꯑꯦꯛꯁ ꯒ꯭ꯔꯦꯁꯤꯌꯥ ꯂꯧꯔꯣꯏ ꯀꯥꯏꯅ ꯍꯥꯏꯒꯠꯂꯛꯏꯅꯦ, ꯃꯨꯈꯠꯂꯛꯏꯅꯦꯕ꯫ ꯑꯗꯨ ꯁꯤ ꯃꯤꯒꯤꯗꯤ ꯆꯨꯝꯒꯦꯔꯥ ꯂꯥꯟꯒꯦꯔꯥ ꯃꯥꯏꯀꯩ ꯑꯃꯗ ꯄꯨꯟꯅ ꯆꯠꯂꯦꯕ꯫ ꯑꯩꯈꯣꯏꯒꯤꯅ ꯑꯩꯈꯣꯏꯒꯤ ꯂꯨꯆꯤꯡꯕ ꯑꯃꯅ ꯆꯤꯡꯒꯗꯧꯔꯤ, ꯆꯤꯡꯅꯕ ꯍꯣꯠꯅꯕ ꯀꯥꯟꯁꯤꯗ ꯆꯤꯡꯊꯣꯛꯅꯕ ꯍꯣꯠꯅꯕꯁꯨ ꯑꯗꯨꯝ ꯌꯥꯎꯔꯦꯕ꯫ ꯑꯗꯣ ꯃꯁꯦ ꯍꯥꯟꯅ ꯑꯃꯨꯛꯇ ꯋꯥꯈꯜ ꯇꯥꯃꯤꯟꯅꯕ ꯑꯃ ꯆꯪꯉꯤ꯫ ꯃꯁꯤ ꯑꯩꯅ ꯍꯥꯏꯔꯒ ꯍꯦꯛꯇ ꯌꯥꯒꯗꯕꯁꯨ ꯅꯠꯇꯦ꯫ ꯃꯁꯤꯗꯤ ꯃꯁꯥ ꯃꯁꯥꯗ ꯐꯥꯎꯔꯤꯕ ꯐꯤꯂꯤꯡꯁꯇꯣ ꯑꯗꯨꯗꯨꯅ ꯂꯝꯖꯤꯡꯉꯀꯥꯟꯗ ꯑꯩꯈꯣꯏꯁꯦ ꯀꯅꯥꯅ ꯍꯥꯏꯔꯒ ꯆꯠꯀꯗꯒꯦ ꯍꯥꯏꯁꯦ, ꯃꯁꯤ ꯌꯥꯝꯅ ꯃꯊꯧ ꯇꯥꯔꯕ꯭ꯔꯥ? ꯁꯨꯃꯥꯏꯅ ꯍꯪꯕꯁꯦ, ꯁꯨꯃꯥꯏꯅ ꯍꯥꯏꯅꯤꯡꯉꯤ꯫ ꯑꯗꯨ ꯅꯠꯇꯗꯅ ꯃꯥꯟꯅꯕ ꯉꯝꯗꯗꯅ ꯁꯨꯝ ꯉꯁꯤꯒꯤ ꯐꯤꯕꯝꯁꯤꯗ ꯑꯁꯨꯃꯛ ꯆꯠꯂꯕ, ꯃꯤ ꯑꯃ ꯁꯤꯕꯒꯤ ꯈꯣꯡꯖꯪ ꯆꯪꯁꯤꯟꯕꯗ ꯃꯤ ꯑꯅꯤ ꯁꯤ ꯇꯥꯔꯗꯤ ꯈꯣꯡꯖꯪꯗꯣ ꯆꯪꯁꯤꯟꯗꯕꯅ ꯆꯨꯝꯗ꯭ꯔꯣ? ꯌꯥꯝ ꯆꯨꯝꯃꯦ, ꯆꯨꯝꯃꯦ꯫ ꯃꯤ ꯁꯤꯅꯕ꯭ꯔꯥ ꯑꯩꯈꯣꯏꯅ ꯈꯣꯡꯖꯪ ꯆꯪꯁꯤꯜꯂꯤꯁꯤꯕꯨ? ꯑꯗꯣ ꯇꯧꯁꯦ ꯍꯥꯏꯔꯗꯤ ꯃꯥꯟꯅꯕ ꯑꯃ ꯆꯪꯉꯦꯕ꯫ ꯃꯥꯟꯅꯕ ꯉꯝꯗ꯭ꯔꯒꯗꯤ ꯁꯤꯗꯤ ꯌꯥꯝ ꯂꯨꯔꯦꯕ ꯑꯩꯈꯣꯏꯒꯤꯗꯤ꯫ ꯃꯤ ꯁꯤꯕꯗꯨꯅꯦꯕ ꯑꯩꯈꯣꯏꯗ, ꯃꯤ ꯃꯁꯤꯡꯁꯤ ꯌꯥꯝ ꯃꯊꯧ ꯇꯥꯔꯛꯑꯦꯕ ꯍꯧꯖꯤꯛꯇꯤ꯫ ꯍꯧꯖꯤꯛꯀꯤ ꯑꯩꯈꯣꯏꯅ ꯌꯥꯝ ꯅꯨꯡꯉꯥꯏꯇꯕꯁꯦ ꯑꯗꯨꯅꯤꯗ꯫ ꯇ꯭ꯔꯣꯛꯂꯥꯎꯕꯤ ꯏꯟꯁꯤꯗꯦꯟꯠꯇ ꯑꯉꯥꯡ ꯑꯅꯤ ꯁꯤꯀꯥꯟꯗ ꯑꯅꯥꯗꯔ ꯊ꯭ꯔꯤ ꯄꯔꯁꯟ ꯁꯤꯌꯦꯕ꯫ ꯃꯥꯅꯦ, ꯃꯥꯅꯦ꯫ ꯌꯥꯝ ꯄꯥꯝꯃꯨꯖꯕꯗꯨꯅꯤꯗ ꯍꯥꯏꯔꯤꯁꯦ꯫ ꯃꯤ ꯑꯁꯨꯛ ꯌꯥꯝꯅ ꯃꯊꯧ ꯇꯥꯔꯛꯄ, ꯃꯦꯟ ꯄꯋꯥꯔꯁꯦ ꯁꯤ ꯌꯥꯝ ꯃꯊꯧ ꯇꯥꯔꯛꯄ ꯃꯇꯝ ꯁꯤꯁꯤꯗ ꯃꯊꯪ ꯃꯊꯪ ꯁꯤꯕ ꯍꯥꯏꯁꯤꯕꯨ, ꯁꯤꯕꯨ ꯍꯔꯥꯎꯅꯤꯡꯉꯥꯏ ꯀꯩ ꯂꯩꯒꯦ? ꯑꯗꯩ ꯑꯃꯨꯛꯁꯨ ꯐꯨꯖꯜꯂꯤꯕꯅꯤ, ꯅꯍꯥꯟꯁꯨ ꯁꯤꯔꯝꯃꯣꯅꯦ, ꯀꯩ ꯇꯧꯗꯣꯏꯅꯣ? ꯑꯗꯨꯅꯦ ꯑꯩꯅ ꯁꯥꯎꯅꯤꯡꯉꯤ꯫ ꯅꯍꯥꯟꯒꯤꯗꯨꯁꯨ ꯁꯤꯔꯝꯃꯣꯅꯦ꯫ ꯑꯗꯨꯅꯦ꯫ ꯑꯅꯗꯔ ꯄꯔꯁꯟ ꯑꯃ ꯏꯟꯁꯤꯗꯦꯟꯠꯇꯨꯒ ꯃꯔꯤ ꯂꯩꯅꯕ ꯀꯣ-ꯔꯤꯂꯦꯇꯦꯗ ꯑꯣꯏꯕ ꯏꯟꯁꯤꯗꯦꯟꯠꯁꯤꯡꯁꯤꯗ ꯍꯥꯏꯗꯦ, ꯍꯥꯏꯗꯦ꯫ ꯁꯤ ꯑꯗꯨꯝꯕꯗ ꯁꯥꯎꯅꯤꯡꯉꯦꯕ ꯑꯗꯨꯅ꯫ ꯁꯤꯕ ꯌꯥꯔꯤ ꯄꯣꯠꯅꯦꯕ꯫ ꯃꯌꯥꯝ ꯆꯨꯝꯅ ꯐꯨꯕꯁꯤ ꯀꯗꯥꯏꯗ ꯄꯥꯜꯂꯤꯕꯅꯣꯁꯨ ꯈꯪꯗꯦ꯫ ꯑꯗꯨꯅꯦ ꯍꯥꯏꯁꯦ꯫ ꯑꯗꯩ ꯑꯗꯨꯃꯥꯏꯅ ꯇꯧꯗꯅ ꯃꯥꯁꯨ ꯁꯤꯔꯝꯃꯗꯤ ꯀꯔꯤ ꯑꯣꯏꯒꯗꯒꯦꯕ? ꯑꯁꯤꯒꯤ ꯈꯣꯡꯖꯪꯗꯨꯗ ꯁꯤꯔꯦ ꯍꯥꯏꯗꯣꯔꯤꯁꯤ ꯑꯅꯗꯔ ꯐꯣꯔ ꯄꯔꯁꯟ ꯑꯃ ꯁꯤꯔꯦꯅ ꯍꯥꯏꯗꯣꯏ ꯅꯠꯇ꯭ꯔꯣ? ꯑꯗꯣ ꯁꯨꯃꯥꯏꯅ ꯁꯨꯝ ꯁꯤ ꯂꯩꯔꯒꯗꯤ ꯀꯃꯥꯏꯅ ꯇꯧ ꯇꯥꯒꯦꯕ? ꯑꯣꯀꯦ, ꯁꯥꯔ꯫ ꯑꯗꯨꯅꯦ ꯁꯤ ꯈꯤꯇꯪ ꯑꯩꯈꯣꯏꯅ ꯈꯣꯡꯖꯪ ꯆꯪꯁꯤꯟꯕꯗꯁꯨ ꯋꯥꯈꯜ ꯇꯥꯃꯤꯟꯅꯕ꯫ ꯑꯩꯒꯤꯁꯦ, ꯑꯩꯈꯣꯏꯁꯦ ꯉꯁꯤꯁꯦ ꯀꯅꯥꯅ ꯍꯥꯏꯔꯒ, ꯀꯅꯥꯅ ꯂꯨꯆꯤꯡꯕꯤꯔꯒ ꯂꯥꯛꯏꯅꯣ ꯁꯤꯃ ꯋꯥꯈꯜ ꯇꯥꯃꯤꯟꯅꯕ ꯑꯃ ꯆꯪꯉꯦ꯫ ꯃꯥꯅ ꯍꯥꯏꯔꯒ, ꯃꯥ ꯍꯥꯏꯔꯒ ꯍꯦꯛꯇ ꯌꯥꯕ꯭ꯔꯅꯦ ꯍꯥꯏꯔꯒꯗꯤ ꯑꯗꯨꯗꯤ ꯃꯅꯤꯡ ꯍꯜꯂꯅꯦꯕ ꯁꯣꯏꯗꯅ꯫ ꯑꯗꯨꯅ ꯌꯨꯅꯤꯇꯤ ꯂꯩꯕ ꯑꯃ ꯆꯪꯉꯤ꯫ ꯌꯨꯅꯤꯇꯤꯁꯤꯕꯨ ꯂꯩꯔꯗꯤ ꯂꯥꯛꯀꯦꯔꯥ, ꯂꯥꯛꯅꯤꯡꯕ ꯐꯣꯔꯁꯁꯤꯡ ꯂꯥꯛꯁꯅꯣꯕ, ꯊꯦꯡꯅꯕ ꯉꯝꯅꯦꯕ꯫ ꯑꯣꯀꯦ꯫ ꯌꯨꯅꯤꯇꯤꯁꯦ ꯂꯩꯇ꯭ꯔꯗꯤ ꯎꯄꯥꯏ ꯁꯨꯡꯂꯩ ꯂꯩꯔꯣꯏꯅ ꯁꯨꯃꯥꯏꯅ ꯊꯝꯖꯒꯦ꯫ ꯑꯣꯀꯦ, ꯁꯥꯔ꯫ ꯌꯥꯝ ꯆꯨꯝꯃꯦ, ꯑꯣꯖꯥꯅꯁꯨ ꯊꯝꯕꯤꯔꯦ꯫ ꯑꯩꯈꯣꯏ ꯄ꯭ꯔꯖꯥ ꯃꯤꯌꯥꯝꯁꯤꯡ ꯃꯔꯛꯇꯁꯨ ꯁꯤꯔꯕ ꯃꯇꯝꯁꯤꯗ ꯍꯦꯛ ꯍꯦꯛ ꯗꯤꯁꯌꯨꯅꯤꯇꯤꯒꯤ ꯑꯩꯈꯣꯏ ꯃꯁꯦꯝꯁꯦ ꯄꯨꯟꯁꯤꯟꯕ ꯉꯝꯗꯕ ꯃꯃꯤ ꯍꯦꯛ ꯍꯦꯛ ꯆꯥꯎꯅ ꯎꯔꯛꯑꯀꯥꯟꯗ, ꯆꯪꯁꯤꯜꯂꯤꯕ ꯈꯣꯡꯖꯪ ꯅꯠꯇ꯭ꯔꯒ ꯄꯥꯟꯗꯝꯗꯨꯗꯒꯤ ꯑꯩꯈꯣꯏ ꯍꯦꯛ ꯍꯦꯛ ꯇꯣꯉꯥꯟ ꯇꯣꯉꯥꯟꯅ ꯑꯩꯈꯣꯏꯒꯤ ꯀꯣꯁꯁꯦ ꯀꯥꯏꯕꯒꯤ ꯄꯣꯠ ꯑꯃꯈꯛ, ꯃꯥꯏꯀꯩꯁꯦ ꯊꯩꯕꯒꯤ ꯃꯑꯣꯡ ꯑꯃꯈꯛ ꯂꯥꯛꯄꯁꯦ ꯌꯥꯝ ꯂꯥꯏꯕꯛ ꯊꯤꯕꯅꯤ꯫ ꯑꯗꯨꯒ ꯍꯧꯖꯤꯛ ꯑꯩꯈꯣꯏꯒꯤ ꯑꯣꯖꯥꯅꯁꯨ ꯌꯥꯝ ꯃꯌꯦꯛ ꯁꯦꯡꯅ ꯊꯝꯕꯤꯈ꯭ꯔꯦ꯫ ꯑꯗꯨꯒ ꯃꯅꯤꯄꯨꯔꯁꯤ 30, ꯀꯩꯅꯣꯒꯤ ꯀꯥꯡꯂꯨꯞ 30 ꯍꯦꯟꯕ ꯔꯤꯀꯛꯅꯥꯏꯖ ꯇ꯭ꯔꯥꯏꯕ ꯑꯩꯈꯣꯏ ꯄꯨꯟꯅ ꯇꯥꯃꯤꯟꯅꯔꯤꯁꯦ, ꯃꯅꯤꯄꯨꯔꯁꯦ ꯀꯟꯁꯦ ꯍꯥꯏ ꯇꯥꯔꯒꯗꯤ ꯂꯩꯔꯤꯕ ꯈꯨꯟꯗꯥꯔꯤꯕ ꯇ꯭ꯔꯥꯏꯕ ꯈꯨꯗꯤꯡꯃꯛꯀꯤ, ꯈꯨꯟꯗꯥꯔꯤꯕ ꯄꯨꯝꯅꯃꯛꯀꯤ ꯗꯥꯏꯇ ꯁꯤꯗ ꯄꯨꯝꯅꯃꯛꯀꯤ ꯂꯩ꯫ ꯃꯅꯤꯄꯨꯔꯁꯤ ꯂꯩꯇ ꯇꯥꯔꯗꯤ ꯇꯣꯉꯥꯟ ꯇꯣꯉꯥꯟꯅ ꯄꯤꯛꯀꯦꯔꯥ ꯆꯥꯎꯒꯦꯔꯥ ꯂꯩꯔꯤꯕ ꯐꯨꯔꯨꯞꯁꯤꯡꯁꯦ ꯑꯩꯈꯣꯏꯁꯨ ꯂꯩꯔꯣꯏꯗꯣꯏꯅꯤ꯫ ꯃꯅꯤꯄꯨꯔꯁꯦ ꯀꯥꯏꯗꯅ ꯄꯨꯟꯅ ꯊꯝꯒꯦ, ꯑꯩꯈꯣꯏꯁꯦ ꯄꯨꯝꯅꯃꯛꯁꯦ ꯃꯅꯤꯄꯨꯔꯤꯅꯤ꯫ ꯑꯗꯨꯅ ꯀꯔꯤꯒꯨꯝꯕ ꯑꯃꯈꯛ ꯑꯩꯈꯣꯏꯗ ꯊ꯭ꯔꯦꯠ ꯂꯥꯛꯄ ꯃꯇꯝꯗ ꯄꯨꯝꯅꯃꯛ ꯃꯥꯌꯣꯛ ꯌꯥꯃꯤꯟꯅꯒꯦ ꯍꯥꯏꯕꯒꯤ ꯋꯥꯈꯜꯁꯦ ꯂꯩꯔꯤꯕ ꯑꯩꯈꯣꯏꯒꯤ ꯀꯝꯃꯨꯅꯤꯇꯤꯁ ꯃꯌꯥꯝꯁꯤꯗ ꯆꯞ ꯆꯥꯅ ꯁꯤꯁꯤꯒꯤ ꯑꯩꯈꯣꯏꯒꯤ ꯏꯍꯨꯜ ꯑꯃꯁꯨꯡ ꯃꯁꯤꯒꯤ ꯊꯧꯅꯥꯁꯦ ꯆꯦꯟꯃꯤꯟꯅꯕꯗꯨ ꯗꯔꯀꯥꯔ ꯇꯥꯏ꯫ ꯑꯩꯅ ꯃꯥꯅ ꯅꯪꯅ ꯍꯥꯏꯔꯒ ꯁꯤꯗ ꯑꯩꯒꯤ ꯇꯣꯉꯥꯟ ꯇꯣꯉꯥꯟꯅ ꯈꯥꯏꯗꯣꯛꯄꯒꯤ ꯄꯣꯠꯁꯤꯅ ꯂꯩꯔꯤꯕ ꯀꯥꯡꯂꯨꯞꯁꯨ ꯃꯁꯤꯡ ꯇꯣꯉꯥꯟ ꯇꯣꯉꯥꯟ ꯂꯩꯕꯅ ꯁꯤꯒꯤ ꯋꯥꯈꯜꯂꯣꯟꯁꯤꯅ ꯍꯦꯟꯅ ꯆꯠꯈꯤ ꯇꯥꯔꯒꯗꯤ ꯃꯅꯤꯄꯨꯔꯁꯤꯗ ꯍꯦꯟꯅ ꯍꯦꯟꯅ ꯃꯆꯦꯠ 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 ꯇꯥꯔꯛꯄ ꯑꯥꯏꯗꯤꯌꯥꯒꯨꯝꯕ ꯃꯅꯤꯄꯨꯔꯗꯗꯤ ꯀꯥꯏꯔꯛꯅꯕ ꯑꯆꯧꯕ ꯑꯩꯈꯣꯏꯒꯤ ꯃꯔꯝ ꯑꯃ ꯑꯗꯨꯝ ꯑꯣꯏꯗꯣꯏꯅꯤ꯫ ꯑꯗꯨꯅ ꯃꯁꯤ ꯄꯨꯝꯅꯃꯛꯁꯦ ꯂꯩꯃꯤꯟꯅꯔꯤꯕ ꯀꯥꯡꯂꯨꯞ ꯐꯨꯔꯨꯞ ꯈꯨꯗꯤꯡꯃꯛꯅ ꯄꯨꯝꯅꯃꯛꯀꯤ ꯗꯥꯏꯇꯁꯦ ꯈꯪꯃꯤꯟꯅꯕꯁꯦ ꯃꯊꯧ ꯇꯥꯏ ꯍꯥꯏꯕꯁꯦ ꯊꯝꯖꯒꯦ꯫ ꯑꯗꯣ ꯏꯃꯥꯗ, ꯏꯃꯥ ꯇꯦꯟꯇꯛꯅ ꯑꯔꯣꯏꯕꯗ ꯂꯥꯛꯆꯅꯤꯡꯕꯁꯦ, ꯑꯩꯈꯣꯏꯒꯤ ꯍꯟꯗꯛꯀꯤ ꯌꯥꯝ ꯅꯨꯡꯉꯥꯏꯇꯕ ꯊꯧꯗꯣꯛꯇꯨꯝꯁꯨ ꯂꯩꯔꯦ, ꯑꯗꯨꯒ ꯑꯩꯈꯣꯏꯒꯤ ꯏꯃꯥ ꯀꯩꯊꯦꯜꯗ ꯊꯣꯛꯈꯤꯕ, ꯑꯗꯨꯅ ꯁꯨꯃꯥꯏꯅ ꯑꯩꯈꯣꯏ ꯃꯅꯤꯄꯨꯔꯗꯗꯤ ꯏꯔꯥꯡꯁꯨ ꯃꯌꯥꯝ ꯊꯣꯛꯄꯗꯅ ꯁꯤꯒꯤ ꯃꯇꯨꯡꯗꯁꯨ ꯇꯣꯉꯥꯟ ꯇꯣꯉꯥꯟ ꯂꯥꯛꯄ ꯃꯇꯝꯗ CSOꯁꯤꯡꯒꯤ ꯔꯣꯜꯁꯤ ꯌꯥꯝ ꯆꯥꯎꯋꯦꯅ ꯊꯝꯖꯒꯦ꯫ ꯑꯗꯨꯒ CSOꯁꯤꯡꯒꯤ ꯃꯁꯤꯡꯁꯨ ꯑꯗꯨꯃꯛ ꯌꯥꯝꯅ ꯂꯩ ꯄꯤꯛꯆꯕ ꯁ꯭ꯇꯦꯠꯁꯤꯗ, ꯑꯗꯨꯒ ꯃꯈꯣꯏꯒꯤ ꯊꯧꯗꯥꯡꯁꯨ ꯌꯥꯝꯅ ꯆꯥꯎꯋꯤ꯫ ꯇꯣꯉꯥꯟ ꯇꯣꯉꯥꯟꯅ ꯃꯥꯡꯗ ꯊꯣꯛꯈꯤꯕ ꯊꯧꯗꯣꯛꯁꯤꯡꯅ ꯃꯈꯣꯏꯅ ꯂꯧꯔꯛꯄ ꯊꯧꯗꯥꯡ, ꯉꯁꯤꯁꯨ ꯂꯧꯔꯤꯕ ꯊꯧꯗꯥꯡ, ꯑꯗꯨꯒ ꯇꯨꯡꯗ ꯂꯧꯔꯛꯀꯗꯕ ꯊꯧꯗꯥꯡꯁꯤꯡꯁꯨ ꯍꯥꯏꯇꯥꯔꯦ꯫ ꯑꯗ ꯃꯁꯤꯗ, ꯃꯁꯤꯕꯨ ꯂꯨꯆꯤꯡꯉꯒ, ꯃꯌꯥꯝꯁꯤꯕꯨ ꯂꯨꯆꯤꯡꯉꯒ ꯆꯠꯀꯗꯧꯔꯤꯕ ꯑꯩꯈꯣꯏꯒꯤ ꯁꯤꯒꯨꯝꯕ ꯒ꯭ꯔꯨꯞꯁꯤꯡ, ꯁꯤꯒꯨꯝꯕ ꯀꯩꯅꯣꯁꯤꯡꯒꯤ ꯂꯨꯞꯁꯤꯡꯁꯤꯒꯤ ꯃꯈꯣꯏꯒꯤ ꯗꯥꯏꯇꯁꯤ ꯌꯥꯝꯅꯃꯛ ꯆꯥꯎꯕ ꯃꯔꯝꯅ ꯁꯤꯒꯨꯝꯕ ꯄꯥꯝꯗꯕ ꯊꯧꯗꯣꯛꯁꯤꯡ ꯍꯦꯛ ꯊꯣꯛꯂꯛꯄ ꯃꯇꯝꯗ ꯃꯈꯣꯏꯗ ꯄ꯭ꯔꯣꯚꯣꯀꯦꯁꯟꯁꯨ ꯃꯌꯥꯝ ꯑꯃ ꯂꯥꯛꯀꯅꯤ꯫ ꯑꯣꯖꯥꯅ ꯊꯝꯕꯤꯈꯤꯕ ꯑꯩꯈꯣꯏꯒꯤ ꯁꯤꯡꯆꯦꯞ ꯊꯥꯖꯤꯜꯂꯛꯄ ꯌꯥꯎꯕ꯭ꯔꯥ, ꯇꯣꯉꯥꯟꯅ ꯆꯠꯍꯟꯅꯕ ꯍꯣꯠꯅꯕ꯭ꯔꯥ, ꯀꯔꯤꯅꯣ ꯁꯤ ꯈꯪꯗꯣꯛꯄ ꯇꯥꯏ, ꯑꯩꯈꯣꯏꯅ ꯀꯣꯏꯁꯟ ꯍꯪꯕ ꯗꯔꯀꯥꯔ ꯇꯥꯏ ꯀꯥꯏꯅ ꯍꯥꯏꯕꯁꯦ꯫ ꯁꯤꯒꯨꯝꯕ ꯃꯌꯥꯝꯇ ꯑꯩꯈꯣꯏꯒꯤ ꯀꯩꯅꯣꯁꯤꯡꯁꯤ, ꯑꯦꯄ꯭ꯔꯣꯆꯁꯤꯡꯁꯤ ꯃꯣꯏꯗ ꯂꯥꯛꯄ ꯃꯇꯝꯁꯤꯗ ꯑꯩꯈꯣꯏꯒꯤ ꯂꯩꯔꯤꯕ ꯁꯣꯁꯦꯜ ꯑꯦꯛꯇꯤꯚꯤꯁꯁꯤꯡ, CSOꯒꯤ ꯂꯤꯗꯔꯁꯤꯡꯅ ꯊꯣꯛꯂꯛꯏꯕꯁꯤꯡꯁꯤꯅ ꯃꯈꯣꯏꯅꯁꯨ ꯂꯤꯗꯔ ꯑꯃ ꯑꯣꯏꯅ ꯃꯁꯤ ꯊꯣꯛꯂꯛꯄ ꯃꯇꯝꯁꯤꯗ ꯑꯩꯈꯣꯏꯒꯤ ꯁꯥꯎꯒꯠꯅꯕ ꯐꯤꯡꯒꯠꯅꯕꯗꯨꯗꯤ ꯌꯥꯗꯕꯅꯤꯅ ꯃꯌꯥꯝꯁꯤꯕꯨ ꯄꯨꯔꯒ ꯃꯈꯣꯏꯅ ꯆꯠꯂꯤꯕꯅꯤ, ꯃꯌꯥꯝꯁꯤꯒꯤ ꯀꯩꯅꯣ ꯑꯣꯏꯔꯀꯥꯟꯗ ꯂꯤꯗ ꯇꯧꯔꯒ ꯍꯥꯏꯇꯥꯔꯦ꯫ ꯁ꯭ꯋꯥꯏꯁꯤꯗ ꯑꯩꯈꯣꯏꯒꯤ ꯁꯣꯁꯦꯜ ꯑꯦꯛꯇꯤꯚꯤꯁꯁꯤꯡ, ꯂꯩꯔꯤꯕ CSOꯁꯤꯡꯒꯤ ꯏꯊꯤꯀꯦꯜ ꯔꯦꯁꯄꯣꯟꯁꯤꯕꯤꯂꯤꯇꯤ ꯍꯥꯏꯇꯥꯔꯦ, ꯁ꯭ꯋꯥꯏ ꯃꯇꯥꯡꯗꯗꯤ ꯏꯃꯥꯒꯤ ꯃꯣꯠꯇ ꯀꯃꯥꯏꯅ ꯊꯝꯕꯤꯅꯤꯡꯉꯤ? ꯑꯗꯨꯅꯦ, ꯑꯩꯈꯣꯏ ꯂꯤꯗꯔꯒꯤꯁꯨꯀꯣ ꯍꯥꯏꯁꯦ, ꯊꯕꯛ ꯑꯃ ꯇꯧꯒꯦ ꯍꯥꯏꯔꯒꯗꯤ ꯃꯗꯨꯒꯤ ꯆꯞ ꯆꯥꯕꯀꯣ, ꯑꯩ ꯀꯩꯅꯣꯗꯣ ꯌꯦꯡꯕ ꯑꯃ ꯃꯊꯧ ꯇꯥꯏ꯫ ꯅꯍꯥꯟꯒꯤꯗꯣ ꯍꯥꯏꯕꯗ ꯃꯣꯏꯁꯦ ꯊꯦꯡꯕ ꯉꯟꯕ ꯇꯥꯏꯃꯤꯡꯗꯨꯕꯨꯗꯤ ꯈꯔ ꯆꯥꯟꯅꯗꯕ ꯈꯣꯠꯄꯁꯨ ꯂꯩ ꯃꯥꯜꯂꯦꯀꯣ꯫ ꯃꯣꯏ ꯁꯨꯝ ꯍꯥꯏꯅꯕ ꯃꯦꯗꯤꯌꯥꯗꯨꯒꯤ ꯋꯥꯔꯤꯅꯤ꯫ ꯑꯗꯣ ꯑꯩ ꯁꯥꯟꯇ ꯅꯍꯥꯟ ꯐꯝꯕꯗ ꯍꯥꯏꯕꯗ ꯃꯣꯏꯅ ꯍꯥꯟꯅ ꯃꯣꯏꯒꯤꯗꯤ ꯀꯩꯅꯣ ꯗꯥꯏꯔꯦꯛ CM ꯎꯅꯗꯦ, ꯈꯔ ꯏꯃꯥ ꯀꯩꯅꯣꯗꯨꯒ ꯇꯧꯔꯒ ꯃꯣꯏ ꯆꯠꯂꯒ, ꯀꯩꯅꯣꯗ ꯃꯣꯏꯒꯤ ꯁꯦꯀ꯭ꯔꯦꯇꯔꯤꯗ ꯄꯤꯔꯝꯃꯦ ꯍꯥꯏꯕ꯭ꯔꯥ ꯀꯩꯅꯣ, ꯑꯗꯨꯒ ꯃꯣꯏꯁꯤꯅ ꯑꯇꯩ ꯑꯔꯥꯞꯄ ꯌꯧꯁꯤꯜꯂꯛꯄꯗ ꯊꯦꯡꯅꯕꯒꯨꯝꯕ ꯃꯣꯏꯁꯦ ꯈꯤꯇꯪ, ꯑꯗꯣ ꯂꯥꯛꯏꯕ ꯄꯣꯠꯇꯣ ꯃꯦꯃꯣꯔꯦꯟꯗꯝꯁꯨ ꯃꯣꯏ ꯂꯣꯏ ꯄꯥꯏꯍꯜꯂꯦ ꯍꯥꯏ, ꯃꯣꯏꯒꯤ ꯀꯩꯅꯣꯅ ꯇꯧꯔꯒ, ꯑꯣꯔꯒꯅꯥꯏꯖ ꯇꯧꯔꯒ ꯇꯥꯃꯣꯀꯣ, ꯑꯗꯨꯝ ꯂꯣꯏꯅꯃꯛ ꯌꯦꯜꯂꯦ ꯍꯥꯏ꯫ ꯑꯗꯨꯗꯩꯗꯨꯗ ꯃꯣꯏꯅ ꯄꯤꯔꯨꯕ, ꯑꯗꯣ ꯑꯩꯒꯤ ꯃꯣꯠꯇꯗꯤ ꯑꯗꯨꯁꯨ ꯍꯣꯏ, ꯄꯤꯔꯨꯕꯗꯨꯒꯤꯗꯤ ꯄꯤꯔꯨꯔꯦ, ꯃꯣꯏꯅ ꯄꯤꯔꯕꯅꯤꯅ ꯂꯣꯏꯔꯕꯅꯤꯅ ꯍꯥꯏꯗꯅ ꯑꯗꯨꯗꯒꯤꯁꯨ ꯈꯔ ꯇꯧꯅꯔꯛꯄ ꯑꯣꯏ ꯃꯥꯜꯂꯦ ꯃꯣꯏꯁꯦ꯫ ꯑꯗ ꯂꯣꯏꯔꯕꯅꯤꯅ ꯍꯥꯏꯔ ꯌꯧꯔꯛꯇꯕ ꯌꯥꯎꯕ ꯈꯣꯠꯄ, ꯑꯗꯨꯗꯒꯤ ꯇꯣꯉꯥꯟꯅꯁꯨ ꯑꯅꯤ ꯑꯍꯨꯝ ꯑꯃꯁꯨ ꯎꯅꯩꯌꯦꯅ ꯑꯩꯈꯣꯏꯅꯁꯨ ꯑꯗꯨꯝ ꯃꯦꯗꯤꯌꯥꯗ ꯀꯩꯗꯗꯤ ꯎꯏꯗꯅꯀꯣ꯫ ꯑꯗꯨꯒꯤ ꯇꯧꯕ ꯃꯣꯏꯒꯤ ꯃꯥꯏꯀꯩ ꯈꯔꯗꯒꯤꯁꯨ꯫ ꯑꯗꯣ ꯑꯩꯈꯣꯏ ꯂꯤꯗꯔꯗꯨꯅꯁꯨ ꯁꯦꯡꯅ ꯂꯣꯏꯁꯤꯟꯕꯒꯤ ꯗ ꯑꯦꯟꯒꯤ ꯇꯥꯏꯃꯤꯡꯁꯦ ꯇꯥꯃꯣ, ꯍꯥꯟꯅ ꯃꯣꯏꯅ ꯁꯨꯃꯥꯏꯅ ꯃꯦꯃꯣꯔꯦꯟꯗꯝꯗꯨ ꯊꯤꯟꯖꯤꯜꯂꯨꯔꯅꯤ, ꯑꯗꯨꯒ ꯄꯨꯡ 2:30 ꯐꯥꯎꯒꯤ ꯃꯅꯨꯡꯁꯤꯗ ꯑꯩꯈꯣꯏꯁꯦ ꯑꯃꯨꯛ ꯂꯣꯏ ꯀꯥꯏꯅꯁꯤ, ꯄꯤꯁꯟꯕꯁꯤꯅ ꯂꯣꯏꯅꯃꯛ ꯄꯨꯔꯛꯑꯒꯁꯨ ꯑꯄꯨꯟꯕꯒꯤ ꯄꯤꯕꯗꯨꯅ ꯄꯤꯕꯅꯤ, ꯑꯗꯨ ꯅꯠꯇ꯭ꯔꯒ ꯑꯩꯈꯣꯏꯒꯤꯅ ꯁꯨꯃꯥꯏꯅ ꯍꯥꯟꯅ ꯄꯤ, ꯑꯟꯗꯔꯁ꯭ꯇꯦꯟꯗꯤꯡ ꯑꯃ ꯂꯩꯅꯔꯝꯃꯒꯗꯤ ꯇꯥꯃꯣ ꯈꯤꯇꯪꯁꯨ ꯑꯃꯨꯛ ꯐꯗꯧ ꯃꯥꯜꯂꯦ꯫ ꯍꯥꯏꯕꯗꯤ ꯃꯥꯏꯀꯩ ꯃꯥꯏꯀꯩꯗꯒꯤ ꯂꯥꯛꯄꯅꯤꯅꯀꯣ, ꯍꯥꯏꯔꯤꯕ ꯄꯣꯠꯇꯣ ꯑꯩꯈꯣꯏꯗꯤ ꯑꯗꯨꯝ ꯃꯣꯏꯅ ꯂꯥꯛꯑꯣ ꯍꯥꯏꯔꯕꯅꯤꯅ ꯑꯩꯈꯣꯏꯗꯤ ꯁꯨꯃꯥꯏꯅ ꯄꯤꯗꯧꯔꯝꯅꯤ, CMꯗ ꯄꯤꯗꯧꯔꯝꯅꯤ ꯍꯥꯏꯕꯒꯤ ꯀꯣꯟꯁꯦꯞꯇ ꯂꯥꯛꯄ ꯃꯌꯥꯝ ꯑꯃꯁꯨ ꯌꯥꯎꯕ ꯃꯥꯜꯂꯦ꯫ ꯑꯗꯨꯏꯗꯨꯅ ꯑꯗꯨꯗꯀꯣ, ꯉꯁꯥꯏ ꯑꯗꯨꯒꯤ ꯃꯔꯛꯁꯤꯁꯤꯗ ꯉꯁꯥꯏꯒꯤ ꯏꯁꯨꯁꯦ ꯅꯥꯊꯩꯕꯅ ꯆꯠꯄ ꯌꯥꯕ ꯃꯑꯣꯡꯗ ꯏꯟꯁꯇꯤꯒꯦꯠ ꯇꯧꯔꯛꯄ ꯌꯥꯎꯕ꯭ꯔꯥ ꯍꯥꯏꯕꯁꯤꯅꯦꯕ ꯍꯪꯅꯤꯡꯉꯤꯁꯦ꯫ ꯑꯗꯨꯅꯦ ꯍꯥꯏꯁꯦ, ꯀꯩꯅꯣꯝꯗꯤ ꯌꯥꯎꯗꯤ ꯌꯥꯎꯔꯤꯑꯕ꯫ ꯑꯗꯨꯗꯩꯗꯨꯗ ꯃꯣꯏꯒꯤ ꯂꯥꯛꯏꯕ ꯑꯦꯋꯥꯔꯅꯦꯁꯄꯨꯗꯤ ꯃꯌꯥꯝ ꯑꯃ ꯆꯠꯆꯕꯅꯦꯕ, ꯆꯠꯁꯨ ꯆꯠꯂꯦ, ꯑꯩꯈꯣꯏꯁꯨ ꯌꯥꯎꯏ ꯑꯗꯨꯝ꯫ ꯃꯥꯏ ꯁꯤꯗꯤ ꯄ꯭ꯔꯣꯇꯦꯁ ꯐꯝꯕ ꯈꯣꯠꯄ ꯃꯌꯥꯝꯗ ꯏꯟꯁꯤꯗꯦꯟꯗꯨ ꯃꯇꯥꯡꯗ ꯗꯦꯠ ꯂꯥꯛꯏꯕ 25ꯁꯤꯗ ꯑꯗꯨꯁꯨ ꯈꯔ ꯀꯟꯐ꯭ꯌꯨꯁ ꯇꯧꯗꯅ 24, 25, 25ꯇ ꯑꯗꯨꯃꯥꯏꯅ ꯃꯣꯏꯅ ꯑꯃꯨꯛ ꯄ꯭ꯔꯦꯁꯅ ꯑꯃꯨꯛ ꯊꯣꯛꯆꯕꯅꯦꯕ꯫ ꯊꯣꯛꯑꯀꯥꯟꯗꯨꯗ ꯋꯥꯗꯨꯗꯤ ꯍꯥꯏꯕ, ꯑꯗꯨꯒ ꯂꯣꯏꯕꯒꯤꯁꯦ ꯂꯣꯏꯔꯦ, ꯄꯤꯁꯜꯂꯨꯔ ꯃꯇꯨꯡꯗ ꯁꯨꯃꯥꯏꯅ ꯇꯧꯅꯤ ꯍꯥꯏꯕꯒꯤ ꯂꯣꯏꯁꯤꯟꯕꯒꯤꯗꯨꯁꯨ ꯍꯥꯏꯐꯦꯠꯇꯪ ꯍꯥꯏꯔꯝꯃꯒꯗꯤ ꯃꯌꯥꯝꯗꯨꯁꯨ ꯈꯔ ꯑꯃꯨꯛ ꯐꯒꯗ꯭ꯔꯥꯅ ꯈꯟꯕꯀꯣ꯫ ꯑꯗꯨꯅ ꯃꯣꯏꯅ ꯄꯤꯕ ꯂꯣꯏꯔꯦ ꯍꯥꯏꯔ ꯁꯣꯝꯗꯗꯤ ꯌꯧꯔꯛꯄ ꯈꯤꯇꯪꯁꯨ ꯀꯩꯅꯣꯝꯁꯨ ꯂꯩꯔꯦ꯫ ꯑꯗꯨꯒ ꯑꯗꯨ ꯌꯥꯝ ꯚꯦꯔꯤ ꯏꯝꯄꯣꯔꯇꯦꯟꯗꯗꯤ ꯄꯣꯂꯤꯇꯤꯀꯦꯂꯥꯏꯁ ꯈꯔ ꯌꯥꯎꯔꯦ꯫ ꯍꯧꯖꯤꯛꯀꯤ ꯑꯑꯣꯟꯕ ꯃꯅꯤꯄꯨꯔꯒ ꯍꯥꯏꯔꯛꯏꯁꯦ, ꯃꯣꯏ ꯑꯗꯨ ꯇꯧꯗꯣꯔꯦ ꯍꯥꯏꯕꯒꯤ ꯃꯃꯥꯡ ꯃꯃꯥꯡꯗꯒꯤ ꯇꯥꯃꯣ ꯃꯦꯗꯤꯌꯥꯗ ꯀꯩ ꯀꯩꯅꯣ ꯖꯥꯠ ꯖꯥꯠ ꯊꯥꯒꯠꯄꯗꯤ ꯍꯧꯔꯕꯅꯦꯕ꯫ ꯃꯁꯤꯗꯤ ꯑꯗꯨꯅ ꯑꯩꯅ ꯍꯥꯏ, ꯃꯦꯗꯤꯌꯥꯁꯦ, ꯁꯣꯁꯤꯌꯦꯜ ꯃꯦꯗꯤꯌꯥꯁꯦ ꯑꯃꯔꯣꯝꯗꯁꯨ ꯌꯥꯝ ꯚꯦꯔꯤ ꯏꯝꯄꯣꯔꯇꯦꯟꯅꯦꯕ ꯅꯥꯃꯣꯀꯣ꯫ ꯑꯗꯨꯒ ꯑꯩꯈꯣꯏꯗꯤ ꯁꯤꯗꯗꯤ ꯌꯨꯁꯁꯦ ꯇꯁꯦꯡꯅ ꯏꯝꯄꯣꯔꯇꯦꯟ ꯑꯣꯏꯕꯗ ꯇꯧꯅꯗ꯭ꯔꯦꯕ꯫ ꯑꯩꯈꯣꯏꯒꯤ ꯀꯩ ꯍꯥꯏꯅꯤ, ꯑꯃꯒ ꯑꯃꯒ ꯃꯣꯏ ꯐꯣꯂꯣꯋꯔ ꯌꯥꯝꯅ, ꯑꯩꯅ ꯑꯃꯨꯛꯁꯨ ꯍꯥꯏꯈꯤꯕꯗꯣ, ꯑꯗꯣꯂꯣꯝꯗ ꯑꯗꯨꯒꯤ ꯃꯤꯒꯤꯅ ꯄꯤꯔꯤꯕ ꯁ꯭ꯇꯦꯠꯃꯦꯟꯁꯦ ꯑꯩꯈꯣꯏꯅ ꯄꯨꯂꯞꯁꯦ ꯍꯥꯏꯕꯁꯦ, ꯄꯨꯂꯞꯁꯦ ꯄꯤꯔꯒꯗꯤ ꯇꯥꯃꯣ ꯑꯃꯨꯛ ꯐꯕ, ꯅꯠꯇꯕ ꯃꯣꯏꯒꯤ ꯉꯥꯏꯍꯥꯛ ꯉꯥꯏꯍꯥꯛꯀꯤ ꯀꯠ ꯀꯠ ꯇꯧꯔꯒ ꯃꯇꯦꯛ ꯃꯇꯦꯛ ꯇꯧꯕꯁꯤꯅꯁꯨ ꯑꯩꯈꯣꯏꯗ ꯌꯥꯝ ꯄ꯭ꯔꯣꯚꯣꯛ ꯑꯣꯏꯕ, ꯃꯁꯤꯅꯁꯨ ꯂꯩꯕꯥꯛ ꯀꯟꯕꯗꯤ ꯂꯥꯏꯗꯅ ꯀꯥꯏꯕꯒꯤ ꯐꯤꯕꯝ ꯑꯃꯁꯨ ꯂꯩꯌꯦꯕ꯫ ꯑꯗꯨꯅ ꯁꯨꯃꯥꯏꯅ ꯇꯧꯗꯅ ꯃꯌꯥꯝ ꯑꯃ ꯊꯣꯛꯂꯛꯄꯁꯤꯁꯨ ꯑꯩꯈꯣꯏꯁꯦ ꯌꯥꯝꯅ, ꯁꯤ ꯀꯩꯒꯤꯅꯣ ꯍꯥꯏꯕꯗ, ꯁꯨꯕ꯭ꯂꯥ, ꯁꯤ ꯂꯣꯏꯅꯃꯛ ꯇꯧꯔꯛꯏꯕ ꯑꯩꯈꯣꯏꯒꯤ ꯂꯤꯗꯔꯒꯤ ꯑꯩꯈꯣꯏ ꯅꯪꯅꯗꯤ CSO ꯃꯌꯥꯝ ꯑꯃ ꯂꯩꯔꯒ ꯑꯗꯨꯗꯣ ꯍꯥꯏꯕꯅꯦ, ꯑꯗꯣ ꯍꯥꯏꯕꯗꯗꯤ ꯂꯣꯏꯅꯃꯛ ꯂꯩꯔꯤꯕ CSO ꯃꯆꯥ ꯃꯌꯥꯝꯁꯦ ꯑꯗꯨꯝꯗꯤ ꯂꯣꯏ ꯆꯠꯄꯅꯦꯕꯀꯣ꯫ ꯌꯥꯝꯖꯔꯒꯁꯨ ꯃꯤꯡ ꯌꯥꯝꯕꯩ ꯋꯥꯅꯤ, ꯑꯃꯠꯇ ꯑꯣꯏꯅꯗꯤ ꯑꯗꯨꯝ ꯆꯠꯂꯤ꯫ ꯁꯦꯡꯅ ꯍꯥꯏꯔꯕꯗ ꯀꯣꯀꯣꯃꯤꯅ ꯍꯥꯏꯔꯁꯨ, ꯑꯃꯨꯀꯣꯅ ꯍꯥꯏꯔꯁꯨ, ꯐꯣꯛꯁꯅ ꯍꯥꯏꯔꯁꯨ ꯑꯗꯨꯝ ꯆꯠꯂꯤ꯫ ꯑꯗꯨꯗꯕꯨ ꯑꯩꯅꯕꯨ ꯁꯨꯝ ꯅꯍꯥꯟꯃꯨꯛ ꯗꯦꯜꯂꯤꯗꯗꯤ ꯋꯥꯔꯤꯗꯨ ꯁꯥꯟꯅꯔꯨꯕꯅꯤꯅ ꯑꯄꯨꯟꯕ voice, one way, one voice ꯑꯣꯏꯕ ꯌꯥꯗꯕ꯭ꯔꯥ ꯍꯥꯏꯕꯒꯤ ꯑꯩꯈꯣꯏꯅ ꯁꯨꯝ ꯍꯥꯏꯕꯩ ꯋꯥꯗꯅꯤ꯫ ꯆꯠꯇꯤ ꯑꯗꯨꯝ ꯆꯠꯂꯦꯕ ꯄ꯭ꯔꯖꯥ ꯃꯌꯥꯝꯗꯤꯀꯣ꯫ ꯑꯗꯨꯒ ꯃꯆꯥꯒꯤ ꯇꯣꯉꯥꯟꯅ ꯁꯤꯃ ꯇꯧꯗ ꯌꯥꯗꯦ꯫ ꯍꯣꯏ, ꯑꯩꯈꯣꯏꯅ ꯏꯃꯥ ꯃꯩꯔꯥ ꯀꯩꯒꯤ ꯅꯨꯄꯤ ꯑꯣꯏꯕ ꯑꯩꯈꯣꯏꯒꯤꯅ ꯑꯃꯨꯛ ꯑꯩꯈꯣꯏꯅ ꯁꯨꯝ ꯑꯣꯐꯤꯁꯇ ꯀꯩꯗ ꯗꯣꯀꯨꯃꯦꯟ ꯄꯤꯁꯟꯕ ꯈꯣꯠꯆꯟꯕ ꯑꯗꯨꯒꯤ ꯇꯧꯕ ꯋꯥꯗꯅꯤ꯫ ꯑꯗꯨꯒ ꯑꯆꯧꯕ ꯏꯍꯧ ꯃꯅꯤꯄꯨꯔꯒꯤ ꯑꯣꯏꯅ ꯇꯧꯔꯛꯄꯗꯗꯤ ꯍꯥꯏꯔꯤꯕ ꯑꯍꯨꯝꯁꯤꯅ ꯑꯗꯨꯝ ꯔꯦꯁꯄꯣꯟꯁꯤꯕꯤꯂꯤꯇꯤ ꯂꯧꯔꯒ ꯑꯗꯨꯝ ꯆꯠꯄꯅꯤꯅ ꯍꯥꯏꯕ ꯃꯇꯝꯗꯁꯨ ꯑꯦꯅꯤ ꯃꯣꯏꯅꯀꯣ ꯂꯣꯏꯕꯒꯤꯁꯨ ꯁꯤ ꯃꯇꯨꯡꯗ ꯁꯤ ꯃꯐꯝꯁꯤꯗ ꯀꯥꯏꯅꯔꯁꯤ, ꯁꯤ ꯄꯨꯈꯠꯂ ꯃꯇꯨꯡꯗ ꯍꯥꯏꯕꯒꯤ ꯍꯥꯟꯅ ꯃꯦꯗꯤꯌꯥꯁꯤꯗꯀꯣ ꯉꯥꯡꯉꯤꯉꯩꯗꯨꯗ ꯑꯗꯨꯃꯥꯏꯅ ꯂꯣꯏꯊꯣꯛꯄ ꯑꯃ ꯌꯥꯎꯔꯝꯃꯗꯤ ꯐꯕ꯫ ꯃꯣꯏꯅ ꯂꯥꯛꯑ ꯄꯤꯁꯜꯂ ꯑꯩꯈꯣꯏꯅ ꯌꯥꯎꯔ ꯑꯗꯨꯃꯥꯏꯅꯁꯨ ꯈꯔ ꯑꯩꯈꯣꯏꯅ ꯎꯖꯕ ꯋꯥꯅꯤ ꯁꯣꯁꯤꯌꯦꯜ ꯃꯦꯗꯤꯌꯥꯗ ꯑꯗꯨꯃꯥꯏꯅ ꯁꯨꯝ ꯈꯔ ꯂꯥꯎꯅꯕ ꯈꯣꯠꯅꯕ꯫ ꯑꯗꯨꯗ ꯑꯉꯥꯡꯁꯤꯅ ꯍꯦꯛ ꯃꯥꯁꯨ ꯍꯥꯟꯅ ꯗꯦꯁꯥꯝꯒꯤ ꯄ꯭ꯔꯁꯤꯗꯦꯟ ꯑꯣꯏꯔꯝꯕꯅꯤꯅ ꯑꯗꯨꯝ ꯃꯣꯏꯒꯤ ꯀꯩꯅꯣꯗꯣ ꯁꯝꯅꯔ ꯆꯠꯄꯅꯤꯅ ꯑꯗꯨꯃꯥꯏꯅ ꯇꯧꯕꯗꯨꯗ ꯃꯣꯏꯁꯨ ꯊꯣꯝꯖꯤꯟꯕ ꯑꯣꯏꯔ ꯃꯥꯜꯂꯦ꯫ ꯑꯗꯒꯤ ꯇꯁꯦꯡꯅ ꯑꯩꯈꯣꯏꯒꯤ ꯄ꯭ꯔꯖꯥ ꯃꯌꯥꯝꯁꯨ ꯂꯣꯏꯅꯃꯛꯇꯤ ꯂꯥꯛꯄ ꯑꯣꯏꯔꯒꯁꯨ ꯆꯠꯇꯣꯏꯕ꯫ ꯑꯗꯨꯗꯒꯤ ꯃꯣꯏꯒꯤ ꯑꯣꯔꯒꯅꯥꯏꯖꯦꯁꯟ ꯍꯥꯏꯕꯗꯤ ꯍꯥꯏꯔꯝꯃꯤꯕ ꯀ꯭ꯂꯕ ꯃꯩꯔꯥ ꯄꯥꯏꯕꯤꯅꯁꯨ ꯃꯣꯏ ꯃꯤ ꯀꯌꯥ ꯆꯠꯇꯣꯔꯦ, ꯇꯤꯝ ꯀꯌꯥ ꯆꯠꯇꯣꯔꯦ꯫ ꯑꯩꯈꯣꯏ ꯁꯦꯡꯅ ꯍꯥꯏꯕꯗ ꯂꯥꯟ ꯑꯃ ꯆꯠꯂꯒꯗꯤ ꯑꯩꯈꯣꯏ ꯂꯥꯟꯃꯤꯁꯤꯡꯗ ꯍꯥꯟꯅ ꯃꯣꯏꯗ ꯃꯣꯏ ꯀꯩꯅꯣ ꯇꯧꯗꯅ, ꯃꯣꯏꯗ ꯗ꯭ꯔꯤꯜ ꯇꯧꯗꯅ, ꯍꯥꯟꯅ ꯃꯥꯏ ꯇꯧꯒꯗꯕ ꯆꯪꯒꯗꯕ ꯃꯑꯣꯡ ꯑꯗꯨꯝ ꯇꯥꯛꯅꯩꯗꯅ ꯇꯥꯃꯣꯀꯣ꯫ ꯃꯣꯏꯅ ꯃꯌꯥꯝꯗꯣ ꯇꯥꯛꯄ ꯉꯝꯗ꯭ꯔꯒꯁꯨ ꯃꯣꯏꯅ ꯄꯤꯔꯤꯕ ꯃꯦꯃꯣꯔꯦꯟꯗꯝ ꯄꯤꯔꯤꯕ ꯃꯩꯔꯥ ꯄꯥꯏꯕꯤꯒꯤ ꯁꯪꯅꯤ ꯈꯪꯗꯦ, ꯑꯃꯅꯤ ꯈꯪꯗꯦ, ꯑꯗꯨꯗ ꯄ꯭ꯔꯁꯤꯗꯦꯟ ꯁꯦꯀ꯭ꯔꯦꯇꯔꯤꯗꯨꯗ ꯑꯗꯨꯃꯥꯏꯅ ꯍꯥꯏꯕꯤꯔꯒ ꯁꯦꯡꯅ ꯄꯨꯡ 8ꯗꯒꯤ ꯃꯣꯏ ꯆꯠꯀꯗꯕ ꯇꯤꯝ 10 ꯆꯠꯀꯦꯔꯥ, 100 ꯆꯠꯀꯦꯔꯥ, 200 ꯆꯠꯀꯦꯔꯥ, ꯑꯗꯨ ꯑꯃꯨꯛ ꯃꯣꯏꯒꯤ ꯂꯩꯔꯤꯕ ꯂꯩꯀꯥꯏ ꯂꯩꯀꯥꯏꯗꯨꯗ, ꯍꯥꯏꯕꯗꯤ ꯃꯣꯏꯗ ꯑꯦꯋꯥꯔꯅꯦꯁ ꯁꯨꯃꯥꯏꯅ ꯍꯨꯏꯔꯦꯟ ꯈꯣꯡꯖꯪꯁꯦ ꯁꯤꯅꯤ, ꯁꯤꯅꯤ꯫ ꯄ꯭ꯂꯥꯟꯗꯣ ꯑꯩꯈꯣꯏꯅ ꯂꯥꯟ ꯑꯃ ꯆꯪꯕ ꯃꯇꯝꯗ ꯄ꯭ꯔꯤ ꯄ꯭ꯂꯥꯟ ꯇꯧꯕ ꯆꯪꯗ꯭ꯔꯥꯅꯦ? ꯑꯩꯈꯣꯏ ꯑꯥꯔꯃꯤꯒꯤꯕꯨ ꯑꯣꯏꯔꯣ, ꯑꯃ ꯌꯨꯅꯤꯐꯣꯔꯝ ꯋꯥꯂꯥꯒꯤ꯫ ꯑꯗꯨꯃꯥꯏꯅ ꯇꯧꯗꯅ ꯃꯣꯏꯁꯨ ꯁꯨꯃꯥꯏꯅ ꯇꯧꯗꯣꯏꯅꯤ, ꯑꯗꯨꯒ ꯁꯤ ꯁ꯭ꯇꯦꯞꯁꯤꯗ ꯄꯨꯡ 2ꯁꯤꯗ ꯊꯣꯛꯂꯛꯄ ꯍꯥꯏꯕ ꯃꯣꯏꯅꯁꯨ ꯑꯃ ꯀꯥꯎꯟ ꯃꯣꯏꯗ ꯇꯧꯕꯤꯒꯗꯕꯅꯦꯕ꯫ ꯑꯗꯨꯃꯥꯏꯅ ꯇꯧꯕꯤꯔꯀꯥꯟꯗ ꯃꯤꯌꯥꯝꯒꯤ ꯇꯧꯕ ꯍꯥꯏꯕꯁꯤꯗꯤ ꯈꯔꯗꯤ ꯂꯨꯅꯗꯤ ꯑꯗꯨꯝ ꯊꯣꯛꯀꯅꯦꯕ꯫ ꯑꯗꯨꯃꯥꯏꯅ ꯇꯧꯕꯤꯔꯒ ꯅꯤꯌꯣꯝ ꯆꯨꯝꯅ ꯑꯗꯨꯃꯥꯏꯅ ꯇꯧꯔꯒꯗꯤ ꯑꯗꯨꯝ ꯑꯩꯈꯣꯏꯅ ꯑꯗꯨꯝ ꯌꯥꯅꯤꯅ ꯈꯜꯂꯦ꯫ ꯑꯗꯣ ꯑꯩꯈꯣꯏꯁꯨ ꯇꯧꯔꯁꯤ, ꯇꯧꯔꯁꯤ, ꯇꯥꯡ ꯑꯁꯨꯛꯇ ꯁꯤ ꯂꯩ ꯆꯠꯇꯣꯔꯦꯗꯤ ꯍꯥꯏꯕ꯫ ꯃꯅꯨꯡ ꯀꯔꯤꯅꯣ ꯈꯪꯗꯅ, ꯊꯤꯟ ꯈꯪꯗꯅ ꯑꯗꯨꯝ ꯏꯟꯅꯔꯛꯄ, ꯂꯩꯀꯥꯏꯅ ꯍꯥꯏꯔꯕꯗꯤ ꯐꯥꯏꯟ ꯇꯧꯅꯤ, ꯅꯪ ꯊꯣꯛꯂꯛꯇ꯭ꯔꯒ ꯂꯨꯄꯥ 200 ꯇꯧꯅꯤ ꯍꯥꯏꯕꯒꯤ ꯊꯣꯛꯆꯕꯁꯨ ꯌꯥꯎꯋꯦꯕ ꯇꯥꯃꯣꯀꯣ꯫ ꯑꯗꯨꯅ ꯃꯔꯝ ꯑꯣꯏꯔꯒ ꯍꯥꯏꯔꯤꯕ ꯄ꯭ꯔꯁꯤꯗꯦꯟ, ꯁꯦꯀ꯭ꯔꯦꯇꯔꯤ, ꯀ꯭ꯂꯕꯀꯤꯕꯨ ꯑꯣꯏꯔꯣ, ꯑꯗꯨꯗꯒꯤ ꯃꯩꯔꯥ ꯁꯪꯒꯤꯕꯨ ꯑꯣꯏꯔꯣ, ꯃꯣꯏꯗ ꯐꯖꯅ ꯁꯤꯟꯗꯣꯔꯤꯕ ꯑꯣꯔꯒꯅꯥꯏꯖꯔꯁꯤꯅ ꯐꯖꯅ ꯃꯣꯏꯗ ꯗꯤꯇꯦꯜ ꯒ꯭ꯌꯥꯟ ꯇꯥꯍꯜꯂꯕ, ꯒ꯭ꯌꯥꯟ ꯇꯥꯍꯟ ꯃꯇꯨꯡꯗꯨꯗ ꯑꯃꯨꯛ ꯃꯣꯏꯅ ꯄꯨꯒꯗꯕ ꯃꯤ 50 ꯑꯣꯏꯔꯣ, 100 ꯑꯣꯏꯔꯣ, ꯑꯗꯨꯗ ꯑꯃꯨꯛ ꯒ꯭ꯌꯥꯟ ꯇꯥꯍꯜꯂꯕ꯫ ꯑꯩꯈꯣꯏꯅ ꯆꯠꯇꯣꯏꯁꯤ ꯁꯤꯅꯤ, ꯄꯨꯡ 1ꯗ ꯌꯧꯒꯗꯕꯅꯤ, 2ꯗꯒꯤꯅ ꯁꯤ ꯇꯧꯅꯤ, ꯑꯗꯣ 3ꯗꯅ ꯍꯜꯂꯛꯇꯣꯏꯅꯤ꯫ ꯑꯗꯨꯗꯩꯗꯨꯗ ꯑꯩꯈꯣꯏꯅ ꯆꯪꯍꯧꯕ ꯅꯪꯍꯧꯕ ꯅꯪꯍꯧꯗꯕ ꯃꯗꯨꯒꯤ ꯀꯩꯝ ꯀꯩꯅꯣ ꯇꯧꯕ ꯂꯩꯇꯦ꯫ ꯑꯃꯠꯇ ꯑꯣꯏꯅ ꯑꯗꯨꯝ ꯇꯧꯃꯤꯟꯅꯕꯅꯤꯅ ꯑꯃ ꯇꯧꯔꯁꯨ ꯑꯃ ꯇꯧꯔꯁꯨ ꯑꯗꯨꯃꯥꯏꯅ ꯈꯤꯇꯪ ꯑꯦꯛꯁꯄ꯭ꯂꯦꯅꯦꯁꯟꯒ ꯇꯧꯔꯒ ꯄꯨꯕꯤꯔꯒꯗꯤꯀꯣ, ꯑꯗꯨꯝ ꯃꯥꯏ ꯄꯥꯛꯀꯗ꯭ꯔꯥꯅ ꯈꯜꯂꯦ꯫ ꯑꯗꯣ ꯑꯩꯈꯣꯏꯁꯦ ꯁꯨꯈꯪ ꯈꯪꯗꯅ ꯑꯗꯨꯝ ꯊꯣꯛꯂꯛꯑꯣ ꯍꯥꯏꯔꯕꯅꯦ, ꯂꯦꯞꯄ ꯀꯗꯥꯏ ꯆꯠꯂꯤꯅꯣ ꯈꯪꯗꯕ ꯑꯗꯨꯝꯁꯨ ꯌꯥꯎꯔꯛꯑꯦꯕ꯫ ꯑꯩꯈꯣꯏꯅ ꯅꯣꯏ, ꯑꯩꯈꯣꯏ ꯁꯨꯝ ꯏꯃꯥ ꯏꯕꯦꯜꯁꯤꯡꯗ ꯁꯨꯝ ꯐꯥꯒꯤ ꯑꯣꯏꯅ ꯁꯨꯝ ꯂꯛꯅꯕꯗ, ꯑꯩꯈꯣꯏꯅ ꯆꯠꯇꯣꯏꯁꯤ ꯀꯥꯏꯗ ꯈꯪꯗꯦꯗ, ꯂꯥꯛꯑꯣ꯫ ꯑꯗꯨꯝꯕꯗꯁꯨ ꯑꯗꯨꯝ ꯗꯣꯁꯥ ꯇꯥꯕꯁꯨ ꯌꯥꯎꯋꯦꯕ, ꯇꯥꯃꯣ, ꯑꯩꯅ ꯍꯥꯏꯖꯩꯁꯦ꯫ ꯑꯗꯨꯅ ꯑꯩꯈꯣꯏꯅ ꯂꯩꯔꯤꯕ ꯍꯥꯏꯕꯗꯣ ꯑꯩꯈꯣꯏꯒꯤ ꯂꯥꯟ ꯍꯥꯏꯕꯗꯤ ꯍꯦꯛꯇ ꯍꯥꯠꯅꯕꯅꯤ, ꯅꯣꯡꯃꯩ ꯄꯥꯏꯅꯧꯗꯦ ꯍꯥꯏꯕ ꯅꯠꯇ꯭ꯔꯁꯨ, ꯃꯥꯒꯤ ꯗ꯭ꯔꯤꯜ ꯇꯧꯕ, ꯃꯥꯒꯤ ꯑꯗꯨꯗꯒꯤꯗꯨꯗ ꯄꯣꯠ ꯃꯣꯏꯗ ꯀꯩꯅꯣ ꯇꯧꯕꯤꯕꯁꯦ, ꯑꯦꯛꯁꯄ꯭ꯂꯦꯟ ꯇꯧꯕ ꯑꯩꯈꯣꯏ ꯂꯩꯗꯅ, ꯂꯥꯟꯃꯤꯁꯤꯡꯗꯣ ꯃꯣꯏ ꯀꯃꯥꯟꯗꯔꯅ ꯀꯩꯅꯣ ꯇꯧꯗ ꯃꯣꯏꯗ ꯆꯪꯒꯗꯕ ꯂꯥꯟꯗꯨꯒꯤ ꯄꯣꯔꯝꯗꯣ ꯃꯣꯏꯗ ꯇꯥꯛꯏꯗꯅ, ꯁꯤꯅꯤ, ꯁꯤꯅꯤ ꯌꯦꯠꯇꯅ ꯅꯣꯏ ꯁꯔ 10 ꯆꯪꯉꯣ, ꯑꯣꯏꯗꯅ 5 ꯆꯪꯉꯣꯅ꯫ ꯑꯗꯨꯃꯥꯏꯅ ꯈꯤꯇꯪ ꯒ꯭ꯌꯥꯟ ꯇꯥꯍꯟꯕ ꯑꯃ ꯃꯊꯧ ꯇꯥꯏ, ꯄꯨꯒꯗꯕ ꯃꯤꯗꯣ꯫ ꯅꯠꯇꯗꯅ ꯑꯩꯈꯣꯏꯗꯤ ꯌꯨꯝꯊꯣꯡ ꯈꯨꯗꯤꯡꯒꯤ ꯀꯧꯊꯣꯛꯈ꯭ꯔꯕꯅꯤ, ꯂꯨꯄꯥ 100 ꯍꯥꯏꯔꯒ ꯏꯟꯅꯔꯕꯗꯗꯤ ꯕꯦꯔꯥ ꯑꯣꯏꯌꯦꯕ ꯑꯗꯣ꯫ ꯑꯗꯨꯅ ꯑꯗꯨꯒꯨꯝꯕꯁꯨ ꯈꯤꯇꯪ ꯑꯩꯈꯣꯏꯅ ꯈꯟꯊꯕ, ꯑꯗꯨ ꯑꯣꯏꯇꯥꯔꯗꯤ ꯑꯗꯨꯝ ꯂꯣꯏꯅꯃꯛ ꯌꯥꯅꯤꯅ ꯈꯜꯂꯦ꯫ ꯑꯗꯨꯒ ꯀꯝꯃꯨꯅꯤꯀꯦꯁꯟ ꯒꯦꯞꯇꯒꯤ ꯃꯤꯁꯑꯟꯗꯔꯁꯇꯦꯟꯗꯤꯡ ꯑꯣꯏꯔꯝꯕꯁꯨ ꯌꯥꯏ, ꯅꯠꯇ꯭ꯔꯒ ꯑꯩꯗꯤ ꯄꯣꯂꯤꯇꯤꯛꯁꯀꯤ ꯌꯥꯎꯕ꯭ꯔꯥ ꯍꯥꯏꯕꯗꯤ ꯑꯩꯅ ꯁꯥꯎꯅꯤꯡꯉꯤꯁꯤꯅ ꯑꯉꯥꯡꯗꯨꯗ ꯐꯨꯕꯗꯨꯅꯤ꯫ ꯇꯁꯦꯡꯅ ꯃꯤꯁꯑꯟꯗꯔꯁꯇꯦꯟꯗꯤꯡ ꯑꯣꯏꯔꯗꯤ ꯇꯥꯃꯣ ꯐꯝꯍꯜꯂꯒ ꯐꯖꯅ ꯑꯗꯨꯝ ꯋꯥꯔꯤ ꯁꯥꯕ ꯌꯥꯏ ꯍꯥꯏꯕꯅꯤꯗ, ꯑꯃꯅꯤꯅ ꯇꯧꯔꯒ꯫ ꯏꯟꯇꯦꯟꯁꯟꯗꯣ ꯑꯗꯨꯅꯦ ꯍꯥꯏꯁꯦ꯫ ꯁꯣꯃꯣꯔꯖꯤꯠꯇꯨ ꯀꯃꯥꯏꯅ ꯇꯧꯗꯅ ꯀꯣꯀꯣꯃꯤꯒꯤ ꯃꯤꯅꯦ ꯁꯤ ꯀꯅꯥꯅ ꯍꯥꯏꯗꯅ ꯃꯥꯁꯦ ꯕꯖꯥꯔꯗ ꯃꯥꯅꯁꯨ ꯐꯣꯟ ꯇꯧꯋꯦ ꯍꯥꯏ꯫ ꯃꯥꯅ ꯉꯔꯥꯡ ꯍꯥꯏꯔꯛꯄꯗ, "ꯃꯃꯥ, ꯑꯩꯅꯁꯨ ꯃꯣꯏ ꯃꯌꯥꯝꯅ ꯍꯥꯏꯕꯗ ꯑꯩꯗꯤ ꯇꯁꯦꯡꯅ ꯍꯥꯟꯅꯒꯤ ꯑꯣꯏꯔꯝꯕꯅꯤ, ꯑꯗꯨꯕꯨ ꯍꯧꯖꯤꯛꯇꯤ ꯑꯦꯛꯁ ꯑꯣꯏꯅ ꯂꯩꯔꯦ, ꯑꯗꯨꯕꯨ ꯑꯩꯅ ꯁꯨꯝ ꯂꯩꯕꯥꯛꯀꯤ ꯇꯧꯕ ꯈꯣꯠꯄꯁꯤ ꯃꯥ ꯍꯥꯟꯅꯗꯩꯁꯨ ꯄꯥꯝꯖꯕꯅꯤꯅ ꯑꯗꯨꯅ ꯂꯥꯛꯄꯅꯦ, ꯑꯩꯁꯨ ꯐꯣꯟ ꯇꯧꯒꯦꯅ"꯫ ꯃꯥꯅꯁꯨ ꯐꯣꯟꯁꯨ ꯇꯧꯖꯩ ꯍꯥꯏꯌꯦꯕ꯫ ꯐꯣꯟꯁꯨ ꯇꯧꯖ ꯇꯧꯖꯅ ꯑꯗꯨꯝ ꯀꯩꯅꯣ ꯇꯧꯔꯛꯄ ꯑꯣꯏꯔ ꯃꯥꯜꯂꯦꯕ꯫ ꯑꯗꯨꯅ ꯏꯟꯇꯦꯟꯁꯟ ꯑꯃ ꯌꯥꯎꯔ ꯇꯧꯕ꯭ꯔꯥ ꯍꯥꯏꯕꯒꯤ ꯄꯣꯠꯁꯨ ꯂꯩ꯫ ꯑꯗꯨ ꯆꯤꯡꯅꯔꯛꯏꯁꯦ ꯑꯗꯨꯅꯦ꯫ ꯑꯗꯨꯅꯦꯕ꯫ ꯑꯗꯨꯏꯗꯨꯅ ꯑꯗꯨ ꯇꯧꯍꯟꯕꯤꯗꯕ ꯐꯩ꯫ ꯑꯩꯈꯣꯏꯒꯤ ꯂꯩꯔꯤꯕ ꯂꯦꯞꯄꯛꯀꯗꯕꯕꯨ ꯑꯣꯏꯔꯣ, ꯍꯧꯖꯤꯛ ꯂꯦꯞꯄꯒ ꯂꯩꯔꯤꯕꯕꯨ ꯑꯣꯏꯔꯣ, ꯃꯗꯨꯒꯨꯝꯕ ꯄꯣꯂꯤꯇꯤꯛꯁ ꯒꯦꯝꯗꯨꯗꯤ ꯇꯧꯕꯤꯒꯅꯨ꯫ ꯅꯪꯒꯤ ꯅꯆꯥꯅ ꯑꯉꯥꯡ ꯅꯨꯄꯤ ꯀꯩꯅꯣ ꯇꯧꯔꯒ ꯅꯨꯡꯉꯥꯏꯕ ꯊꯕꯛ ꯅꯠꯇꯦ꯫ ꯑꯗꯨ ꯌꯥꯝꯅ ꯑꯩꯈꯣꯏ ꯔꯤꯖꯅꯦꯕꯜ ꯑꯣꯏꯗꯕ, ꯑꯦꯖ ꯑꯦ ꯂꯤꯗꯔ ꯑꯃ ꯑꯣꯏꯔꯛꯄꯗꯁꯨ ꯃꯇꯤꯛ ꯆꯥꯔꯣꯏ, ꯂꯦꯞꯄꯛꯀꯗꯕ ꯑꯣꯏꯔꯁꯨ ꯇꯥꯃꯣ ꯃꯇꯤꯛ ꯆꯥꯔꯣꯏꯕ ꯑꯗꯨꯒꯨꯝꯕ ꯃꯤꯗꯨꯗꯤ꯫ ꯑꯗꯨꯒꯨꯝꯕꯗ ꯅꯠꯇꯅ ꯑꯆꯨꯝꯕ ꯂꯝꯕꯤꯗ, ꯑꯆꯨꯝꯕ ꯋꯦꯗ ꯃꯥꯏ ꯃꯥꯏ ꯊꯥꯗꯣꯛꯑꯒꯁꯨ ꯑꯐꯕ ꯚꯣꯏꯁ, ꯑꯐꯕ ꯑꯋꯥꯖ ꯊꯥꯡꯒꯠꯍꯟꯕ ꯌꯥꯏ ꯀꯩꯅꯣ, ꯅꯠꯇ꯭ꯔꯣ? ꯑꯐꯕꯗ ꯁꯤꯟꯕ ꯌꯥꯏꯕ, ꯐꯨꯔꯨꯁꯨ ꯍꯥꯠꯂꯨꯁꯨ ꯅꯠꯇꯕꯤꯗ ꯊꯨꯒꯥꯏꯅꯕꯅꯤ ꯍꯥꯏꯗꯅꯁꯨ꯫ ꯑꯗꯨꯒꯨꯝꯕꯗꯨꯗꯤ ꯌꯥꯝꯅ ꯊꯥꯔꯠ ꯀ꯭ꯂꯥꯁꯀꯤ ꯀꯩꯅꯣꯅꯤ ꯍꯥꯏꯅꯤꯡꯉꯤ꯫ ꯑꯗꯨꯅ ꯑꯦꯛꯖꯦꯛꯂꯤꯗꯤ ꯈꯪꯗꯕꯅꯤꯅ ꯂꯣꯏꯅꯃꯛꯇ ꯕ꯭ꯂꯦꯝ ꯇꯧꯖꯔꯦ꯫ ꯂꯦꯞꯄꯛꯀꯗꯕ ꯑꯃꯁꯨꯡ ꯃꯥꯏ ꯃꯥꯏ ꯄꯥꯔꯇꯤꯒꯤ ꯑꯃꯕꯨ ꯑꯣꯏꯔꯣ, ꯑꯃꯕꯨ ꯑꯣꯏꯔꯣ, ꯑꯦꯅꯤ, ꯍꯥꯏꯗꯤ ꯁꯤꯗꯤ ꯄꯣꯂꯤꯇꯤꯀꯦꯜꯒꯤ ꯌꯥꯝꯅ ꯃꯥꯏꯂꯦꯖ ꯂꯧꯕ ꯃꯥꯜꯂꯦ꯫ ꯑꯗꯨꯅ ꯃꯗꯨ ꯇꯧꯍꯟꯅꯤꯡꯗꯦ ꯍꯥꯏꯕ ꯄꯣꯠꯇꯨ꯫ ꯊꯝꯕꯤꯔꯦ ꯏꯃꯥꯅꯁꯨ ꯃꯌꯦꯛ ꯁꯦꯡꯅ꯫ ꯑꯩꯈꯣꯏꯒꯤ ꯆꯪꯁꯤꯜꯂꯛꯄꯗꯁꯨ ꯃꯌꯥꯝꯒꯤꯁꯨ ꯑꯩꯈꯣꯏꯅ ꯆꯪꯒꯗꯧꯔꯤꯕ ꯄꯣꯠꯁꯤꯅ, ꯑꯗꯨꯒ ꯑꯩꯈꯣꯏꯅ ꯆꯪꯒꯗꯧꯔꯤꯕ ꯃꯤꯁꯟ ꯅꯠꯇ꯭ꯔꯒ ꯄ꯭ꯔꯣꯇꯦꯁꯁꯤ ꯐꯖꯅ ꯃꯃꯨꯠ ꯇꯥꯅ ꯈꯪꯕꯤꯔꯒ ꯃꯌꯥꯝꯁꯦ ꯚꯥꯞ ꯇꯥꯔ ꯆꯪꯃꯤꯟꯅꯕꯁꯨ ꯇꯉꯥꯏ ꯐꯔꯦ꯫ ꯑꯗꯨꯒ ꯃꯔꯛꯇꯒꯤ ꯁꯨꯃꯥꯏꯅ ꯑꯩꯈꯣꯏꯅ ꯌꯥꯝꯅ ꯄꯣꯂꯤꯇꯤꯁꯥꯏꯁ ꯇꯧꯕ ꯃꯥꯟꯕ, ꯑꯗꯒꯤꯗꯤ ꯏꯟꯁꯇꯤꯒꯦꯠ ꯇꯧꯕ ꯃꯥꯟꯕ ꯃꯑꯣꯡ ꯑꯃ ꯌꯧꯔꯛꯄꯁꯤꯁꯨ ꯌꯥꯝ ꯂꯥꯏꯕꯛ ꯊꯤꯕꯅꯤ꯫ ꯁ꯭ꯋꯥꯏꯗꯁꯨ ꯑꯆꯧꯕ ꯋꯥꯍꯪ ꯃꯌꯥꯝ ꯑꯃ ꯂꯩꯔꯤ, ꯑꯣꯖꯥ ꯍꯦꯝꯆꯟꯗꯁꯨ ꯊꯝꯕꯤꯔꯤ꯫ ꯑꯗ ꯑꯔꯣꯏꯕꯒꯤꯁꯨ ꯇꯦꯟꯇꯛꯅ ꯍꯧꯖꯤꯛ ꯂꯥꯛꯆꯅꯤꯡꯕꯁꯦ, ꯑꯩꯈꯣꯏꯗꯤ ꯍꯧꯖꯤꯛ ꯍꯧꯖꯤꯛꯁꯦ ꯏꯔꯥꯡꯁꯦ ꯂꯣꯏꯗ꯭ꯔꯤ, ꯑꯗꯨꯒ ꯑꯩꯈꯣꯏ ꯃꯔꯛꯀ ꯇꯣꯈꯥꯏ ꯇꯣꯈꯥꯏ ꯇꯥꯕꯒꯤ ꯉꯥꯏꯍꯥꯛ ꯂꯩꯔꯒ ꯃꯩꯇꯩꯒ ꯅꯥꯒꯥꯒ, ꯅꯥꯒꯥꯒ ꯀꯨꯀꯤꯒ ꯄꯥꯉꯟꯒ ꯁꯨꯃꯥꯏꯅ ꯇꯧꯕꯒꯤ ꯃꯌꯥꯝ ꯑꯃ ꯗꯤꯚꯤꯖꯟꯒꯤ ꯏꯔꯥꯡꯁꯦ ꯃꯆꯦꯠ ꯃꯆꯦꯠ ꯊꯣꯛꯑꯦ꯫ ꯑꯗꯨꯒ ꯍꯧꯖꯤꯛ ꯌꯥꯝ ꯆꯥꯎꯅ ꯃꯥꯁꯤꯞ ꯗꯤꯁꯄ꯭ꯂꯦꯁꯃꯦꯟꯒꯤ ꯇ꯭ꯔꯣꯃꯥ ꯑꯃ ꯆꯥꯎꯅ ꯂꯩꯔꯤ, ꯃꯌꯨꯝꯗ ꯍꯟꯖꯤꯟꯗꯕꯒꯤ꯫ ꯍꯧꯖꯤꯛ ꯃꯌꯥꯝꯁꯤꯒꯤ ꯍꯧꯖꯤꯛ ꯗꯤꯁꯄ꯭ꯂꯦꯁ IDPꯁꯤꯡ ꯍꯟꯖꯤꯟꯕꯒꯤ ꯄꯣꯠꯁꯤꯃ ꯑꯃꯨꯛ ꯂꯥꯎꯔꯒ ꯂꯥꯛꯄꯁꯦ, ꯁꯤꯁꯤꯃ ꯄꯣꯠꯁꯤꯃ ꯑꯃꯨꯛ ꯑꯩꯈꯣꯏꯗ ꯃꯃꯤ ꯈꯤꯇꯪ ꯁꯥꯃꯟꯕ ꯍꯥꯏꯗ꯭ꯔꯥ, ꯁꯤꯒꯤ ꯄꯣꯠꯁꯤꯃ ꯑꯃ ꯂꯩꯔꯤ꯫ ꯑꯗꯨꯒ ꯂꯩꯔꯤꯕ ꯍꯧꯖꯤꯛ ꯍꯧꯖꯤꯛ ꯂꯩꯔꯤꯕ ꯚꯥꯏꯑꯣꯂꯦꯟꯁꯁꯤꯅ ꯄꯤꯁ ꯄꯨꯔꯛꯄ ꯉꯝꯗꯕꯒꯤ ꯑꯆꯧꯕ ꯑꯩꯈꯣꯏꯒꯤ ꯇꯪꯗꯨ ꯂꯩꯇꯥꯕ ꯂꯩꯇꯕꯒꯤ ꯏꯟꯁꯇꯦꯕꯤꯂꯤꯇꯤ ꯑꯃꯈꯛ ꯆꯥꯎꯅ ꯂꯩꯔꯦ ꯍꯥꯏꯕꯁꯤ ꯊꯣꯛꯏꯕ ꯚꯥꯏꯑꯣꯂꯦꯟꯁꯁꯤꯅ ꯍꯧꯖꯤꯛ ꯄ꯭ꯔꯨꯞ ꯇꯧꯔꯦ, ꯃꯤꯁꯤ ꯃꯤꯅꯥ ꯊꯣꯛꯏꯕꯁꯤꯅ ꯇꯧꯔꯦ꯫ ꯑꯗꯨꯅ ꯀꯨꯏꯅ ꯃꯇꯝ ꯁꯥꯡꯗꯒꯤ ꯑꯩꯈꯣꯏꯁꯦ ꯏꯟꯁꯔꯖꯦꯟꯁꯤ ꯀꯩꯒꯤ ꯄꯣꯠ ꯆꯩ ꯃꯌꯥꯝ ꯑꯃꯁꯨ ꯂꯩꯔꯦ ꯍꯥꯏꯇꯥꯔꯦ꯫ ꯑꯗꯨꯅ ꯍꯧꯖꯤꯛꯁꯦ ꯑꯣꯖꯥ, ꯁꯤꯒꯨꯝꯕ ꯄꯣꯠꯁꯤꯡꯁꯤꯗ ꯑꯩꯈꯣꯏꯒꯤ ꯏꯟꯗꯤꯌꯥ ꯒꯚꯔꯟꯃꯦꯟꯗꯒꯤ ꯃꯁꯤꯒꯤ ꯄꯣꯠꯁꯤꯡꯁꯤꯒꯤ ꯁꯣꯂꯨꯁꯟꯁꯤꯡꯁꯦ IDP ꯀꯩꯀꯥ ꯌꯥꯎꯅ ꯃꯁꯤ ꯂꯣꯏꯁꯤꯟꯕꯤꯌꯨ ꯍꯥꯏꯕ ꯗꯤꯃꯥꯟꯁꯤꯡꯁꯦ ꯑꯩꯈꯣꯏꯒꯤ CSOꯁꯤꯡꯅ, ꯃꯤꯌꯥꯝ ꯄ꯭ꯔꯖꯥꯁꯤꯡꯅ ꯑꯩꯈꯣꯏ ꯄꯤꯁꯤꯟꯗꯅ ꯆꯦ ꯇꯧꯗꯅ ꯁꯤꯁꯦ ꯂꯣꯏꯁꯤꯟꯕꯤꯌꯨ ꯍꯥꯏꯕꯒꯤ ꯑꯀꯟꯕ ꯗꯤꯃꯥꯟꯁꯨ ꯂꯩꯔꯤ ꯑꯣꯖꯥ꯫ ꯑꯗ ꯃꯁꯤꯗ ꯑꯩꯈꯣꯏꯒꯤ ꯀꯩꯅꯣꯁꯤ, ꯔꯤꯁꯦꯟꯠꯂꯤ ꯑꯩꯈꯣꯏꯒꯤ ꯀꯩꯅꯣꯁꯤꯗ 2029ꯗ ꯏꯟꯁꯔꯖꯦꯟꯁꯤ ꯂꯣꯏꯁꯤꯟꯅꯕ ꯁꯤ ꯇꯧꯁꯤꯜꯂꯛꯑꯅꯤ, ꯑꯗꯒꯤ ꯀꯩꯅꯣ ꯊꯥꯖꯤꯜꯂꯛꯑꯅꯤ ꯀꯥꯏꯅ ꯍꯥꯏꯔꯤꯕ ꯀꯣꯔ ꯏꯁꯨ ꯃꯌꯥꯝꯁꯨ ꯂꯩꯅꯤ ꯍꯥꯏꯇꯥꯔꯦ ꯑꯣꯖꯥ꯫ ꯑꯗ ꯃꯁꯤꯁꯤꯗ ꯍꯦꯟꯅ ꯄꯣꯂꯤꯇꯤꯀꯦꯜ ꯑꯦꯝꯕꯤꯁꯤꯌꯁꯅꯦꯅ ꯑꯩꯈꯣꯏꯅ ꯂꯧꯕ ꯌꯥꯕ꯭ꯔꯥ? ꯁ꯭ꯋꯥꯏ ꯃꯇꯥꯡꯗ ꯇꯦꯟꯇꯛꯅ ꯊꯝꯕꯤꯌꯨ ꯑꯣꯖꯥ꯫ ꯑꯩꯈꯣꯏ ꯀꯣꯔ ꯏꯁꯨ ꯃꯌꯥꯝꯗꯤ ꯍꯧꯖꯤꯛꯁꯨ ꯂꯣꯏꯁꯤꯟꯗꯅ ꯂꯩꯔꯦ ꯍꯥꯏꯇꯥꯔꯦ ꯁꯤꯁꯤꯡꯁꯦ꯫ ꯄꯣꯂꯤꯇꯤꯛꯁ ꯍꯥꯏꯕꯁꯤꯗ ꯂꯣꯏꯅꯃꯛ ꯌꯥꯎꯋꯤꯗꯅ꯫ ꯑꯦꯕ꯭ꯔꯤꯊꯤꯡꯁ ꯑꯩꯈꯣꯏꯁꯨ ꯉꯥꯏ ꯁꯤꯒꯤ ꯄꯣꯂꯤꯇꯤꯛꯁꯀꯤ ꯃꯅꯨꯡꯗ ꯌꯥꯎꯔꯒ ꯂꯩꯔꯤꯕ ꯑꯃꯈꯛꯅꯤ꯫ ꯑꯩꯈꯣꯏꯅ ꯄꯣꯂꯤꯇꯤꯛꯁꯇꯨ ꯍꯛꯊꯦꯡꯅꯅ ꯑꯩ ꯌꯥꯎꯗꯦ ꯀꯥꯏꯅ ꯍꯥꯏꯔꯨꯕꯁꯨ ꯌꯥꯗꯦꯕ꯫ ꯂꯣꯏꯅꯃꯛ ꯌꯥꯎꯔꯒ ꯂꯩꯔꯤ꯫ ꯑꯗꯣ ꯄꯣꯂꯤꯇꯤꯛꯁꯇꯨ ꯆꯨꯝꯅ ꯇꯧꯕ ꯑꯃ ꯆꯪꯉꯤꯗꯅ, ꯑꯗꯨꯒ ꯆꯨꯝꯅ ꯂꯣꯏꯁꯤꯟꯕ ꯑꯃ ꯆꯪꯉꯦꯕ꯫ ꯑꯗꯣ ꯁꯤꯁꯤꯗ ꯏꯟꯗꯤꯌꯥꯅ ꯍꯥꯏꯔꯛꯏꯁꯦ, ꯁꯤꯒꯤ ꯂꯦꯡꯒ꯭ꯋꯦꯖꯁꯤꯗꯒꯤ ꯍꯧꯅ ꯁꯣꯏꯔꯤꯕ꯫ ꯑꯩꯈꯣꯏꯗ ꯏꯟꯗꯤꯌꯥꯅ ꯍꯥꯏ ꯌꯥꯕ꯭ꯔꯣ? ꯑꯩ ꯏꯟꯗꯤꯌꯥꯟ ꯅꯠꯇ꯭ꯔꯕ? ꯏꯟꯗꯤꯌꯥꯅ ꯍꯥꯏꯔꯛꯏꯁꯤ ꯀꯔꯤꯒꯤꯅꯣ? ꯑꯁꯤ ꯏꯟꯗꯤꯌꯥꯒꯤ ꯑꯩꯈꯣꯏꯒꯤ ꯃꯀꯣꯛ ꯇꯥꯡꯕꯁꯤꯡꯗꯨꯅ ꯑꯃꯨꯛꯇꯪ ꯅꯩꯅꯕꯗꯤ ꯆꯨꯝꯃꯦ꯫ ꯍꯥꯏꯕꯗꯤ ꯍꯦꯛꯇ ꯍꯥꯏꯕ, ꯑꯦꯟꯇꯤ ꯅꯦꯁꯅꯦꯜ ꯑꯣꯏ, ꯑꯗꯒꯤ ꯑꯗꯨ ꯇꯧꯏ, ꯑꯗꯥ ꯇꯧꯏ, ꯁꯤꯒꯤ ꯍꯦꯛꯇ ꯍꯥꯏꯕ꯫ ꯍꯥꯏꯔꯛꯏꯗꯣ ꯀꯔꯤ ꯃꯔꯝꯗꯒꯤꯅꯣ ꯍꯥꯏꯕꯗꯨ ꯁꯤ ꯅꯩꯅꯕ ꯑꯃ ꯆꯪꯉꯤꯗꯅ, ꯃꯈꯣꯏꯅꯁꯨ ꯍꯪꯕ ꯑꯃ꯫ ꯑꯗꯨꯒ ꯅꯨꯡꯁꯤꯅ ꯂꯣꯏꯅꯕꯤꯕ ꯑꯃ ꯆꯪꯉꯦꯕ꯫ ꯑꯩꯈꯣꯏꯒꯤ ꯁ꯭ꯇꯦꯞ ꯃꯥꯗꯔꯂꯤ ꯇ꯭ꯔꯤꯠꯃꯦꯟꯗꯣ ꯁꯨꯝ ꯄꯤ ꯂꯩꯔꯒ ꯅꯪ ꯅꯨꯡꯁꯤꯔꯛꯎ ꯍꯥꯏꯕꯗꯨꯗꯤ ꯌꯥꯅꯤ ꯊꯥꯖꯗꯦꯕ꯫ ꯑꯗꯨꯅ ꯃꯥꯟꯅꯕ ꯃꯤꯠꯌꯦꯡ ꯑꯃ ꯆꯪꯉꯤ꯫ ꯃꯥꯟꯅꯕ ꯃꯤꯠꯌꯦꯡ ꯑꯃ ꯆꯪꯉꯤ ꯍꯥꯏꯁꯦ ꯍꯟꯗꯛ, ꯍꯣꯏ, ꯍꯥꯏꯕꯕꯨꯗꯤ ꯌꯥꯝ ꯍꯥꯏꯔꯦ, ꯁꯤꯒꯤꯗꯃꯛꯇ ꯅꯣꯔꯠ ꯏꯁ ꯆꯥꯎꯈꯠꯍꯟꯅꯕ ꯍꯣꯠꯅꯩ, ꯑꯗꯨ ꯇꯧꯏ, ꯑꯗꯥ ꯇꯧꯏ, ꯑꯗꯨ ꯉꯥꯛꯇꯅ ꯌꯥꯗ꯭ꯔꯤꯑꯕꯀꯣ꯫ ꯅꯨꯡꯁꯤꯅ ꯌꯦꯡꯕꯤꯕ ꯑꯃ ꯆꯪꯉꯦꯕ꯫ ꯑꯗꯨꯅ ꯌꯥꯎꯗ꯭ꯔꯤꯑꯕ ꯑꯩꯈꯣꯏꯗ꯫ ꯁ꯭ꯇꯦꯞ ꯃꯥꯗꯔꯂꯤ ꯇ꯭ꯔꯤꯠꯃꯦꯟꯁꯤ ꯁꯨꯡꯂꯦꯞ ꯂꯦꯞꯇ꯭ꯔꯤ ꯍꯥꯏꯇꯥꯔꯦ꯫ ꯏꯟꯗꯤꯌꯥꯅ ꯅꯤꯡꯇꯝꯂꯕ ꯃꯇꯨꯡꯗ ꯕ꯭ꯔꯤꯇꯤꯁꯅ ꯆꯠꯊꯔꯝꯕ ꯗꯤꯚꯥꯏꯠ ꯑꯦꯟ ꯔꯨꯜꯒꯤ ꯄꯣꯂꯤꯁꯤꯗꯣ ꯑꯗꯨꯝ ꯀꯣꯄꯤ ꯇꯧꯔꯒ ꯁꯨꯝ ꯂꯩꯔꯒꯗꯤ, ꯁꯤ ꯀꯃꯥꯏꯅ ꯇꯧꯗꯅ ꯑꯗꯨꯝ ꯁꯤꯒꯤ ꯋꯥꯈꯜꯂꯣꯟꯁꯤ ꯄꯣꯛꯀꯅꯨ ꯍꯥꯏꯕꯁꯤ ꯀꯃꯥꯏꯅ ꯌꯥꯗꯣꯏꯅꯣꯕ? ꯑꯗꯨ ꯑꯩꯅ ꯍꯥꯏꯅꯤꯡꯕꯗꯤ ꯑꯣꯏꯖꯁꯅꯨ, ꯇꯧꯒꯦꯅ ꯇꯧꯕꯅꯤꯅ ꯎꯄꯥꯏ ꯂꯩꯇꯦ꯫ ꯑꯗꯨꯒ ꯍꯧꯖꯤꯛꯁꯨ ꯑꯩꯈꯣꯏꯅ ꯊꯦꯡꯅꯔꯤꯕ ꯂꯥꯟꯁꯤ ꯂꯣꯏꯕ ꯅꯠꯇ꯭ꯔꯤꯗꯅꯀꯣ꯫ ꯂꯣꯏꯗ꯭ꯔꯤ, ꯂꯣꯏꯕꯁꯦ ꯑꯩ ꯋꯥꯠꯂꯤ ꯍꯥꯏꯅ ꯂꯧꯋꯦꯕ꯫ ꯃꯁꯤ ꯂꯣꯏꯁꯤꯟꯕꯗ ꯃꯇꯝ ꯈꯔ ꯑꯗꯨꯝ ꯆꯪꯈꯤꯒꯗꯧ ꯃꯥꯜꯂꯤ꯫ ꯍꯥꯟꯅꯗꯤ ꯑꯩꯈꯣꯏꯅ ꯑꯩꯈꯣꯏꯒꯤ ꯐꯨꯔꯨꯞꯁꯤꯡꯒꯤ ꯃꯔꯛꯇ, ꯐꯨꯔꯨꯞ ꯑꯅꯤꯒꯤ ꯃꯔꯛꯇ ꯋꯥꯈꯜ ꯇꯥꯟꯅꯗꯕꯗꯒꯤ ꯊꯣꯛꯄ ꯂꯥꯟ ꯑꯣꯏꯅ, ꯑꯩꯈꯣꯏꯒꯤ ꯍꯥꯠꯅ ꯁꯨꯅꯕ ꯑꯣꯏꯅ ꯎꯔꯝꯕꯗꯣ, ꯑꯗꯣ ꯍꯧꯖꯤꯛꯇꯤ ꯃꯗꯨ ꯑꯣꯏꯅ ꯎꯕꯗꯣ ꯉꯝꯗꯕ ꯍꯥꯏꯇꯥꯔꯦ꯫ ꯑꯗꯨꯅ ꯁꯤꯒꯤ ꯐꯤꯕꯝꯁꯤ ꯂꯣꯏꯁꯤꯜꯂꯒꯦ ꯍꯥꯏꯅ ꯅꯤꯡꯊꯤꯖꯅ ꯂꯣꯏꯁꯤꯜꯂꯛꯄ ꯑꯃ ꯌꯥꯎꯗ꯭ꯔꯒꯗꯤ, ꯍꯦꯛꯇ ꯃꯔꯅꯥꯏ ꯐꯖꯈꯤꯅꯤ ꯍꯥꯏꯗꯨꯃꯗꯤ ꯑꯣꯏꯒꯗꯕ ꯃꯥꯟꯗꯦ꯫ ꯑꯗꯨꯒ ꯃꯁꯤ ꯂꯣꯏꯁꯤꯟꯅꯕ ꯍꯥꯏꯕꯁꯤꯗ, ꯂꯣꯏꯁꯤꯟꯕ ꯍꯥꯏꯕꯁꯤꯗ ꯏꯟꯗꯤꯌꯥꯒꯤ ꯄꯥꯟꯗꯝꯗꯣ ꯐꯪꯉꯕ꯭ꯔꯥ? ꯄꯥꯟꯗꯝꯗꯣ ꯐꯪꯗꯅꯗꯤ ꯄꯥꯛ ꯂꯣꯏꯗꯧ ꯃꯥꯟꯗꯦ꯫ ꯑꯗꯨꯒ ꯄꯥꯟꯗꯝꯗꯣ ꯐꯪꯉꯦ, ꯑꯩꯈꯣꯏ 100%ꯃꯛ ꯐꯪꯗꯦ ꯍꯥꯏꯇꯥꯔꯒꯁꯨ, 100ꯗ 80 90ꯒ ꯐꯪꯉꯦꯒ ꯍꯥꯏꯔꯒꯗꯤ, ꯃꯣꯏ ꯂꯣꯏꯁꯤꯜꯂꯛꯀꯗ꯭ꯔꯥ? ꯑꯗꯨꯅ 2029 ꯁꯤꯐꯥꯎꯗ ꯃꯣꯏꯒꯤ ꯇꯥꯔꯒꯦꯠ ꯑꯃ ꯂꯩꯔꯤꯗꯅꯀꯣ, ꯁꯤꯐꯥꯎ ꯃꯅꯨꯡꯗ ꯂꯣꯏꯁꯤꯟꯒꯅꯤ ꯍꯥꯏꯔꯤꯁꯦ꯫ ꯃꯁꯤ ꯂꯣꯏꯁꯤꯟꯕꯗꯨ ꯃꯈꯣꯏ ꯉꯝꯒꯗꯧꯔꯤꯕ꯭ꯔꯥ? ꯑꯗꯨꯒ ꯏꯔꯥꯡꯁꯤ ꯂꯩꯇꯅ ꯅꯨꯡꯉꯥꯏꯅ ꯑꯩꯈꯣꯏꯒꯤ ꯆꯥꯎꯈꯠ ꯃꯥꯏꯀꯩꯗ ꯍꯣꯠꯅꯗꯅ, ꯂꯥꯏꯔꯤꯛ ꯂꯥꯏꯁꯨ ꯇꯝꯗꯅ, ꯏꯟꯗꯤꯌꯥꯒꯤ, ꯃꯦꯟꯂꯦꯟ ꯑꯣꯐ ꯏꯟꯗꯤꯌꯥꯒꯤ ꯁꯤꯁꯤꯒ ꯀꯝꯄꯤꯠ ꯇꯧꯗꯅ ꯇꯧꯕꯗꯨ ꯄꯥꯝꯃꯦ꯫ ꯑꯗꯨꯕꯨ ꯁꯤꯒꯤ ꯑꯣꯏꯔꯤꯕ ꯁꯨꯃꯥꯏꯅ ꯆꯍꯤ 3 ꯆꯨꯞꯅ ꯂꯥꯡꯍꯜꯂꯒ ꯁꯤꯒꯤ ꯑꯉꯥꯡꯁꯤꯡꯁꯨ ꯍꯧꯖꯤꯛ ꯌꯦꯡꯉꯣ, ꯉꯔꯥꯡ ꯈꯛꯇ ꯉꯥꯏꯔꯤ ꯁ꯭ꯀꯨꯜ ꯀꯥꯅꯕ, ꯁꯥꯡꯂꯕ ꯊꯥ ꯑꯃꯔꯣꯝꯁꯦ ꯁ꯭ꯀꯨꯜ ꯀꯥꯗꯅ ꯂꯥꯛꯈ꯭ꯔꯕꯅꯤ꯫ ꯃꯁꯤꯗ ꯃꯥꯡꯖꯔꯤꯁꯦ ꯀꯅꯥꯅꯣ? ꯑꯩꯈꯣꯏ ꯅꯠꯇ꯭ꯔꯣ? ꯑꯗꯨꯅ ꯁꯨꯃꯥꯏꯅ ꯁꯨꯝ ꯇꯧꯔꯒ, ꯁꯨꯝ ꯃꯥꯡꯍꯜꯂꯒ ꯁꯨꯝ ꯊꯝꯕ, ꯕꯥꯏꯑꯣꯂꯣꯖꯤꯀꯦꯜ ꯀꯟꯇ꯭ꯔꯣꯜꯒꯤ ꯃꯑꯣꯡꯗ ꯑꯃꯗ ꯑꯃꯨꯛ ꯏꯟꯁꯤꯜꯂꯒ ꯈꯠꯅꯍꯟꯕ, ꯑꯃꯗ ꯑꯃꯨꯛ ꯍꯥꯠꯅꯍꯟꯕ, ꯁꯤꯒꯤ ꯐꯤꯕꯝꯁꯤꯅ ꯑꯩꯈꯣꯏꯒꯤ ꯅꯦꯁꯅꯦꯂꯤꯖꯝꯗ ꯍꯜꯂꯛꯎ ꯀꯥꯏꯗꯨꯗꯤ ꯌꯥꯒꯗꯕ ꯃꯥꯟꯗꯦ꯫ ꯑꯗꯨꯒ ꯌꯥꯝ ꯅꯨꯡꯁꯤꯅ ꯌꯦꯡꯕꯤꯕ ꯑꯃ ꯆꯪꯉꯤ, ꯅꯨꯡꯁꯤꯅ ꯏꯟꯗꯤꯌꯥꯟꯅꯤ ꯍꯥꯏꯅ ꯇ꯭ꯔꯤꯠ ꯇꯧꯕ ꯑꯃ ꯆꯪꯉꯦꯕ꯫ ꯑꯗꯣ ꯃꯗꯨ ꯇꯧꯗ꯭ꯔꯤ ꯐꯥꯎꯕꯗꯤ ꯌꯥꯝꯅ ꯏꯔꯥꯡꯁꯤ ꯅꯣꯏ ꯂꯥꯡꯀꯅꯨ ꯍꯥꯏꯔꯁꯨ ꯌꯥꯒꯗꯕ ꯃꯥꯟꯗꯦ꯫ ꯑꯗꯨꯒ ꯅꯨꯡꯁꯤꯅ ꯌꯦꯡꯕꯤꯕ ꯑꯃ ꯆꯪꯉꯤꯗꯅ꯫ ꯑꯩꯅ ꯑꯩꯒꯤ ꯏꯆꯥ ꯑꯍꯨꯝ ꯃꯔꯤ ꯄꯣꯛꯄꯗ ꯏꯆꯥꯗꯣ ꯑꯃꯗꯅ ꯈꯔ ꯂꯨꯅ ꯇꯧꯕ, ꯑꯗꯒꯤ ꯑꯃꯗꯅ ꯈꯔ ꯍꯦꯟꯅ ꯇꯥꯊꯤꯅ ꯇꯧꯕ, ꯈꯤꯇꯪ ꯁꯣꯏꯔꯛꯄꯗ ꯍꯦꯛꯇ ꯆꯩꯕ, ꯑꯗꯨꯒꯤ ꯃꯑꯣꯡꯗ ꯂꯩꯇꯥꯔꯒꯗꯤ ꯑꯉꯥꯡꯗꯨꯁꯨ ꯋꯥꯔꯧꯔꯛꯏꯗꯅꯀꯣ꯫ ꯑꯗꯨꯃꯥꯏꯅ ꯂꯩꯃꯤꯟꯅꯔꯤꯕ ꯐꯨꯔꯨꯞꯁꯤꯡꯒꯤ ꯃꯔꯛꯇ ꯃꯥꯟꯅꯕ ꯃꯤ ꯑꯃ ꯆꯪꯉꯤ꯫ ꯏꯟꯗꯤꯌꯥꯗ ꯄꯨꯜꯂꯕ ꯃꯇꯨꯡꯗ ꯑꯩꯈꯣꯏ ꯏꯟꯗꯤꯌꯥꯟꯅꯤ ꯍꯥꯏꯅ ꯂꯩꯔꯤ, ꯏꯟꯗꯤꯌꯥꯒꯤ ꯏꯖꯨꯀꯦꯁꯟꯗ ꯌꯥꯎꯔꯤ, ꯏꯟꯗꯤꯌꯥꯒꯤ ꯄꯣꯂꯤꯁꯤꯗ ꯑꯩꯈꯣꯏ ꯆꯠꯂꯤ, ꯑꯗꯨꯒ ꯂꯣꯏꯅꯃꯛ ꯏꯜꯂꯒ ꯂꯩꯔꯤ꯫ ꯃꯁꯤꯗ ꯃꯥꯟꯅꯕ ꯃꯤꯠꯌꯦꯡ ꯑꯃ, ꯑꯩꯈꯣꯏꯒꯤ ꯃꯦꯟꯂꯦꯟ ꯑꯣꯐ ꯏꯟꯗꯤꯌꯥꯗ ꯂꯩꯔꯤꯕ ꯃꯤꯑꯣꯏꯁꯤꯡꯗ ꯌꯦꯡꯉꯤꯕ ꯃꯤꯠꯌꯦꯡꯗꯣ ꯑꯗꯨꯃꯥꯏꯅ ꯌꯦꯡꯕꯤꯕ ꯉꯝꯃꯒꯗꯤ ꯃꯅꯤꯄꯨꯔꯗ ꯂꯩꯔꯤꯕ ꯏꯔꯥꯡꯁꯤꯁꯨ ꯃꯇꯝꯒꯤ ꯃꯇꯨꯡ ꯏꯟꯅ ꯍꯟꯊꯔꯛꯀꯅꯦꯅ ꯈꯜꯂꯤ꯫ ꯁꯣꯝꯗ ꯇ꯭ꯔꯦꯟ ꯑꯦꯛꯁꯤꯗꯦꯟꯗ ꯃꯤ ꯃꯉꯥ ꯇꯔꯨꯛ ꯁꯤꯕꯒꯤꯗꯤ ꯄꯥꯏꯁꯤꯜꯂꯒ ꯍꯪꯗꯅ ꯈꯣꯠꯇꯅ ꯇꯧꯏ꯫ ꯑꯦꯔꯣꯄ꯭ꯂꯦꯟ ꯃꯆꯥ ꯑꯃ ꯀꯥꯏꯕꯗ ꯃꯤ ꯑꯅꯤ ꯁꯤꯕꯗꯗꯤ ꯑꯗ ꯑꯋꯥꯕ ꯐꯣꯡꯗꯣꯛꯏ꯫ ꯑꯗꯨꯒ ꯃꯤ ꯑꯩꯈꯣꯏ ꯁꯤꯗ 260, 70 ꯁꯤꯔꯀꯥꯟꯗꯗꯤ ꯇꯨꯃꯤꯟꯅ ꯂꯩꯁꯤꯟꯕ, ꯀꯩꯝꯇ ꯎꯗꯕ꯫ ꯕꯦꯇꯤ ꯄꯔꯥꯎ, ꯕꯦꯇꯤ ꯕꯆꯥꯎ ꯑꯗꯨ ꯀꯔꯤꯅꯣ? ꯕꯦꯇꯤ ꯀꯌꯥꯝꯅꯣ ꯍꯟꯗꯛ ꯇꯧꯔꯤ ꯃꯌꯥꯝꯁꯦ? ꯃꯥꯅꯦ, ꯃꯥꯅꯦ꯫ ꯃꯤ 60,000 ꯂꯥꯟꯖꯦꯟꯅꯕ ꯍꯥꯏꯁꯤꯕꯨ, ꯁꯤꯕꯨ ꯏꯆꯝ ꯆꯝꯕ ꯑꯃꯔꯕ? ꯁꯤꯗ, ꯁꯤꯕꯨ ꯃꯈꯣꯏꯒꯤ ꯏꯟꯗꯤꯌꯥꯒꯤ ꯁꯤꯇꯤꯖꯟ ꯑꯃ ꯑꯣꯏꯗ꯭ꯔꯕ꯭ꯔꯕ ꯃꯤ 60,000ꯗꯣ? ꯑꯗꯣ ꯁꯤꯃꯥꯏꯅ ꯅꯨꯡꯁꯤꯅ ꯌꯦꯡꯕ ꯉꯝꯗ꯭ꯔꯒꯗꯤ ꯑꯩꯈꯣꯏꯒꯤ ꯂꯥꯟꯃꯤꯅ ꯅꯝꯊꯕꯗꯤ ꯋꯥꯒꯅꯦꯅ ꯈꯜꯂꯤ꯫ ꯑꯗꯨꯒꯤ ꯃꯊꯛꯇ ꯅꯛꯁꯂꯥꯏꯠꯁꯤꯡꯅ ꯇꯧꯕ ꯏꯔꯥꯡꯗꯨꯒ ꯑꯩꯈꯣꯏ ꯁꯤꯗ ꯇꯧꯔꯤꯕ ꯏꯔꯥꯡꯁꯤꯒ ꯈꯦꯠꯅꯕ ꯂꯩꯌꯦꯅ ꯍꯥꯏꯅꯤꯡꯉꯤ꯫ ꯃꯗꯨꯗ ꯃꯥꯏ ꯄꯥꯛꯈꯤ ꯍꯥꯏꯗꯅ ꯑꯩꯈꯣꯏ ꯁꯤꯗ ꯍꯦꯛꯇ ꯃꯥꯏ ꯄꯥꯛꯀꯅꯤꯅ ꯑꯦꯄ꯭ꯂꯥꯏ ꯇꯧꯕꯗꯨ ꯆꯨꯝꯒꯗ꯭ꯔꯥ ꯆꯨꯝꯃꯣꯏꯗ꯭ꯔꯥ ꯑꯩꯈꯣꯏ ꯈꯪꯗꯦ꯫ ꯃꯣꯏꯅ ꯇꯧꯔꯛꯄꯗꯨ ꯌꯦꯡꯕ ꯇꯥꯏ꯫ ꯑꯗꯨꯅ ꯍꯧꯖꯤꯛꯇꯤ ꯑꯩꯈꯣꯏꯁꯨ ꯏꯁꯥꯅ ꯏꯁꯥꯒꯤꯗꯃꯛ ꯑꯩꯈꯣꯏꯒꯤ ꯂꯦꯞꯆꯕ ꯍꯥꯏꯇꯥꯔꯦ꯫ ꯑꯗꯨꯝꯕ ꯑꯃ ꯃꯊꯧ ꯇꯥꯔꯦ꯫ ꯃꯁꯤꯗ ꯆꯪꯉꯤꯕꯁꯦ ꯌꯨꯅꯤꯇꯤꯗꯨꯅꯤ꯫ ꯌꯨꯅꯤꯇꯤꯗꯨ ꯁꯥꯒꯠꯅꯕ ꯑꯩꯈꯣꯏꯕꯨ ꯅꯤꯡꯊꯤꯖꯅ ꯄꯨꯕ ꯉꯝꯕ ꯂꯨꯆꯤꯡꯕꯗꯨꯃ ꯃꯊꯧ ꯇꯥꯔꯦ꯫ ꯄꯣꯂꯤꯇꯤꯀꯦꯜꯂꯤ, ꯐꯤꯖꯤꯀꯦꯜꯂꯤ, ꯃꯦꯟꯇꯦꯜꯂꯤ ꯂꯣꯏꯅꯃꯛ ꯄꯨꯕ ꯉꯝꯕ ꯂꯨꯆꯤꯡꯕ ꯑꯃ ꯃꯊꯧ ꯇꯥꯏ꯫ ꯑꯗꯨꯒ ꯒꯚꯔꯟꯃꯦꯟꯒꯤ ꯋꯥꯐꯝꯁꯤꯗꯤ ꯍꯥꯏꯕꯨ ꯍꯥꯏꯅꯤꯡꯗ꯭ꯔꯦ꯫ ꯃꯈꯣꯏꯗ ꯁꯤꯅ ꯃꯣꯏꯅ ꯇꯧꯔꯛꯑꯒ ꯁꯨꯃꯥꯏꯅ ꯇꯧꯔꯒ ꯐꯔꯛꯀꯅꯤ ꯍꯥꯏꯕꯁꯤꯃꯗꯤ ꯍꯧꯖꯤꯛ ꯐꯥꯎꯒꯤ ꯑꯣꯏꯅ ꯎꯕ ꯉꯝꯗꯦ꯫ ꯄꯩꯁꯥ ꯈꯔ ꯊꯥꯗꯔꯛꯄ, ꯃꯗꯨꯅ ꯈꯔ ꯂꯝꯕꯤ ꯈꯔ ꯁꯦꯝꯕ, ꯑꯗꯒꯤ ꯈꯔ ꯌꯦꯟꯊꯣꯛ ꯌꯦꯟꯁꯤꯟ ꯈꯔ ꯑꯗꯨꯝ ꯇꯧꯅꯔꯒ ꯂꯩꯕꯗꯨꯅꯗꯤ ꯈꯨꯟꯅꯥꯏꯁꯤ ꯃꯥꯡꯖꯤꯟ ꯊꯥꯕ ꯈꯨꯟꯅꯥꯏ ꯑꯃ ꯑꯣꯏꯔꯛꯄꯗꯨꯗꯤ ꯊꯥꯖꯗꯦ꯫ ꯑꯗꯨꯒ ꯃꯇꯤꯡ ꯊꯣꯛꯅ ꯂꯦꯞꯄ ꯉꯝꯕ ꯑꯃ ꯃꯊꯧ ꯇꯥꯏ꯫ ꯏꯚꯟ ꯃꯤꯖꯣꯔꯥꯝꯒꯤ ꯆꯤꯐ ꯃꯤꯅꯤꯁꯇꯔꯅ ꯃꯨꯛꯇꯅ ꯂꯦꯞꯄꯗꯤ ꯉꯝꯃꯒ, ꯑꯩꯈꯣꯏꯒꯤ ꯃꯅꯤꯄꯨꯔꯒꯤ ꯆꯤꯐ ꯃꯤꯅꯤꯁꯇꯔꯅ ꯑꯩꯈꯣꯏꯗꯤ ꯅꯦꯁꯅꯦꯜ ꯄꯥꯔꯇꯤꯅꯦꯅ ꯃꯨꯛꯈꯥꯏꯔꯒ ꯖꯤꯅ ꯂꯩꯕꯗꯨꯅꯗꯤ ꯃꯔꯤꯜ ꯂꯩꯕ ꯍꯦꯔꯣꯅꯤꯗꯤ ꯁꯨꯡꯍꯥꯏ ꯍꯥꯏꯔꯔꯣꯏꯅ ꯁꯨꯃꯥꯏꯅ ꯊꯝꯖꯒꯦ꯫ ꯑꯣꯀꯦ, ꯑꯣꯖꯥ꯫ ꯌꯥꯝ ꯐꯖꯅ ꯑꯩꯈꯣꯏ ꯑꯣꯖꯥꯅꯁꯨ ꯊꯝꯕꯤꯔꯦ꯫ ꯍꯧꯖꯤꯛꯁꯦ ꯏꯟꯗꯤꯌꯥꯒꯤ, ꯑꯣꯖꯥ ꯍꯦꯝꯆꯟꯗꯅ ꯊꯝꯕꯤꯕ, ꯏꯟꯗꯤꯌꯥꯅ ꯆꯠꯊꯔꯤꯕ ꯊꯧꯑꯣꯡꯁꯤ ꯃꯣꯏꯒꯤ ꯄꯥꯟꯗꯝꯁꯦ ꯐꯪꯉꯕ꯭ꯔꯥ? 2029ꯗꯅ ꯐꯪꯗꯣꯔꯤꯕ꯭ꯔꯥ? ꯑꯗꯨꯒ ꯃꯈꯣꯏꯁꯤꯒꯤ ꯀꯩꯅꯣꯁꯤꯗꯩꯗ, ꯃꯣꯏꯒꯤ ꯁꯤꯒꯤ ꯄ꯭ꯔꯣꯁꯦꯁꯁꯤꯗ ꯁ꯭ꯇꯦꯞ ꯃꯥꯗꯔꯂꯤ ꯇ꯭ꯔꯤꯠꯃꯦꯟꯗꯣ ꯑꯗꯨꯝ ꯇꯧ ꯇꯥꯔꯒꯗꯤ ꯃꯤꯌꯥꯝꯁꯦ ꯑꯗꯨꯝ ꯐꯣꯔꯝ ꯑꯃ ꯅꯠꯇ꯭ꯔꯒ ꯑꯃꯗ ꯑꯗꯨꯝ ꯃꯣꯏꯒꯤ ꯄꯦꯟꯗꯕ ꯈꯣꯜꯂꯥꯎꯅꯤ ꯈꯪꯗꯦ, ꯄ꯭ꯔꯣꯇꯦꯁꯅꯤ ꯈꯪꯗꯦ, ꯏꯔꯥꯡꯁꯦ ꯍꯧꯅꯅꯕꯒꯤ ꯔꯨꯝ ꯑꯃꯗꯤ ꯑꯗꯨꯝ ꯊꯝꯗꯣꯏꯅꯤ ꯃꯣꯏꯅ꯫ ꯁꯤ ꯄꯣꯠꯁꯤꯃ ꯂꯩꯔꯦ꯫ ꯑꯗꯨꯅ 2029ꯗ ꯏꯟꯁꯔꯖꯦꯟꯁꯤ ꯂꯣꯏꯁꯤꯟꯕ ꯃꯅꯤꯄꯨꯔꯗ ꯍꯥꯏꯕꯁꯤ ꯑꯩꯈꯣꯏꯅ ꯍꯣꯞꯐꯨꯜ ꯑꯣꯏꯅ ꯅꯠꯇ꯭ꯔꯒ ꯆꯦꯂꯦꯟꯖꯤꯡ ꯑꯣꯏꯅ ꯃꯁꯤ ꯌꯦꯡꯕ ꯌꯥꯕ꯭ꯔꯥ ꯍꯥꯏꯕ ꯋꯥꯍꯪꯁꯤꯃꯅꯤ꯫ ꯃꯔꯝꯗꯤ ꯃꯌꯥꯝ ꯄꯨꯝꯅꯃꯛꯁꯤ ꯂꯣꯏꯅꯃꯛ ꯁ꯭ꯇꯦꯕꯤꯂꯤꯇꯤ ꯂꯩꯅ, ꯃꯤ ꯈꯨꯗꯤꯡꯃꯛꯁꯤ ꯌꯥꯝ ꯅꯨꯡꯉꯥꯏꯅ ꯇꯪꯗꯨ ꯂꯩꯇꯥꯅ ꯂꯩꯕꯗꯤ ꯄꯥꯝꯕ ꯉꯥꯛꯇꯅꯤ꯫ ꯑꯗꯨꯅ ꯃꯁꯤ ꯍꯣꯞꯐꯨꯜ ꯅꯠꯇ꯭ꯔꯒ ꯃꯥꯅ ꯆꯪꯁꯤꯜꯂꯛꯀꯗꯣꯔꯤꯕ ꯀꯔꯝꯕ ꯄꯦꯔꯥꯇꯤꯖꯝ ꯃꯦꯊꯠ ꯁꯤꯖꯤꯟꯅꯗꯣꯏꯅꯣ, ꯆꯦꯂꯦꯟꯖꯤꯡ ꯑꯣꯏꯗꯣꯏꯔꯥ, ꯍꯣꯞꯐꯨꯜ ꯑꯣꯏꯒꯗ꯭ꯔꯥ ꯍꯥꯏꯕꯁꯤ ꯑꯗꯨꯝ ꯑꯆꯧꯕ ꯀꯣꯏꯁꯟꯅꯤ꯫ ꯃꯔꯝꯗꯤ ꯍꯧꯖꯤꯛꯁꯦ ꯑꯩꯈꯣꯏꯒꯤ ꯌꯥꯝꯅ ꯑꯀꯟꯕ ꯁꯦꯀ꯭ꯌꯨꯔꯤꯇꯤꯒꯤ ꯗꯔꯀꯥꯔ ꯌꯥꯝ ꯂꯩꯕ, ꯄꯤꯁ ꯇꯣꯛꯀꯤ ꯗꯔꯀꯥꯔ ꯂꯩꯕ, ꯂꯣꯏꯅꯅ ꯑꯩꯈꯣꯏꯒꯤ ꯀꯔꯝꯕ ꯂꯝꯕꯤꯗ ꯆꯪꯁꯤꯜꯂꯛꯀꯦꯅ ꯄꯥꯊꯋꯦ ꯑꯃ ꯍꯤꯔꯝ ꯈꯨꯗꯤꯡꯃꯛꯇ ꯏꯔꯥꯡ ꯀꯟꯐ꯭ꯂꯤꯛ ꯂꯩꯔꯤꯕ ꯁ꯭ꯇꯦꯠꯁꯤꯗ ꯑꯗꯨꯒꯤ ꯂꯝꯕꯤ ꯑꯃ ꯁꯦꯝꯕꯁꯨ ꯌꯥꯝꯅ ꯗꯔꯀꯥꯔ ꯑꯣꯏꯕ ꯃꯇꯝꯅꯤ꯫ ꯑꯗꯨꯒ ꯂꯣꯏꯅꯅ ꯍꯧꯖꯤꯛꯁꯤ ꯇꯦꯟꯁꯟꯁꯤ ꯂꯩꯔꯤꯉꯩ ꯃꯔꯛꯁꯤꯗ ꯇ꯭ꯔꯁ ꯗꯤꯐꯤꯁꯤꯠꯁꯤꯃꯗꯤ ꯌꯥꯝ ꯆꯥꯎꯅ ꯂꯩꯔꯦ꯫ ꯁꯤꯒꯤ ꯇ꯭ꯔꯁ ꯗꯤꯐꯤꯁꯤꯠꯁꯤꯃ ꯃꯁꯤꯁꯦ ꯑꯟꯔꯤꯖꯣꯜꯞ ꯇꯧꯅ ꯍꯧꯖꯤꯛꯁꯨ ꯑꯗꯨꯝ ꯂꯩꯔꯤ꯫ ꯃꯌꯥꯝ ꯂꯥꯛꯄ ꯊꯥꯖꯅꯕꯒꯤ ꯄꯣꯠ ꯋꯥꯠꯄ, ꯑꯗꯨꯒ ꯑꯩꯈꯣꯏꯒꯤ ꯁꯔꯀꯥꯔ, ꯂꯩꯉꯥꯛꯀ ꯃꯤꯌꯥꯝꯒ, ꯑꯗꯨꯒ ꯃꯤꯌꯥꯝꯒꯤ ꯃꯔꯛꯇ ꯌꯨꯅꯤꯇꯤ ꯂꯩꯇꯕꯒꯤ ꯄꯣꯠ ꯑꯃꯁꯨ ꯌꯥꯎꯁꯤꯜꯂꯛꯏꯅꯤ ꯍꯧꯖꯤꯛꯁꯦ ꯁꯤꯗ꯫ ꯑꯗꯨꯅ 2029ꯁꯦ ꯑꯩꯈꯣꯏꯅ ꯃꯁꯤ ꯏꯟꯁꯔꯖꯦꯟꯁꯤ ꯂꯣꯏꯁꯤꯟꯕꯒꯤ ꯗꯦꯗꯂꯥꯏꯟꯁꯦ ꯑꯣꯏꯅ ꯃꯁꯤꯁꯤꯒꯤ ꯒꯦꯔꯦꯟꯇꯤ ꯑꯣꯏꯅ ꯎꯕꯁꯤꯅ ꯍꯦꯟꯅ ꯆꯨꯝꯒꯗ꯭ꯔꯥ, ꯅꯠꯇ꯭ꯔꯦ ꯍꯥꯏꯔꯒ ꯍꯧꯖꯤꯛ ꯍꯧꯖꯤꯛ ꯂꯩꯔꯤꯕ ꯄꯣꯂꯤꯇꯤꯀꯦꯜ will ꯑꯃ ꯁꯁꯇꯦꯟ ꯇꯧꯍꯟꯕꯤꯌꯨ, ꯗꯥꯏꯂꯣꯒ ꯇꯧꯕꯤꯌꯨ, ꯔꯤꯀꯟꯁꯤꯂꯤꯌꯦꯁꯟ ꯂꯥꯛꯎ ꯍꯥꯏꯕ ꯄꯣꯠꯁꯤꯃꯁꯨ ꯌꯥꯝꯅ ꯃꯔꯨ ꯑꯣꯏꯕ ꯄꯣꯠ ꯑꯣꯏꯔꯤꯕꯅꯤ꯫ ꯍꯧꯖꯤꯛ ꯃꯃꯥꯡꯗ ꯄꯟꯖꯈꯤꯕ ꯀꯣꯔ ꯏꯁꯨꯁ ꯃꯌꯥꯝ ꯑꯃ ꯂꯩꯔꯤ꯫ ꯌꯦꯁ, ꯏꯟꯁꯔꯖꯦꯟꯁꯤ ꯂꯣꯏꯁꯤꯟꯕ ꯍꯥꯏꯕꯁꯤꯃꯛꯁꯨ ꯑꯩꯈꯣꯏꯒꯤ ꯋꯦꯜ ꯑꯦꯟ ꯒꯨꯗ, ꯃꯌꯥꯝ ꯄꯨꯝꯅꯃꯛꯁꯨ ꯄꯥꯝꯕ ꯄꯣꯠꯅꯤ, ꯂꯣꯏꯅꯃꯛ ꯑꯩꯈꯣꯏ ꯏꯪ ꯇꯞꯅ ꯂꯩꯕ ꯄꯥꯝꯕ ꯉꯥꯛꯇꯅꯤ꯫ ꯑꯗꯨꯕꯨ ꯏꯟꯗꯤꯌꯥ ꯒꯚꯔꯟꯃꯦꯟꯠꯅ ꯄꯨꯛꯆꯦꯜ ꯁꯦꯡꯅ, ꯍꯣꯂꯤꯁꯇꯤꯀꯦꯂꯤ, ꯑꯗꯨꯒ ꯑꯩꯈꯣꯏꯒꯤ ꯌꯥꯝꯅ ꯑꯣꯅꯦꯁꯂꯤ ꯐꯖꯅ ꯆꯪꯁꯤꯜꯂꯛꯄ ꯁ꯭ꯇꯦꯞꯇꯨꯃ ꯑꯣꯏꯇꯥꯔꯒꯗꯤ ꯄꯨꯝꯅꯃꯛꯀꯤ ꯆꯤꯡ ꯑꯃꯁꯨꯡ ꯇꯝꯗ ꯃꯗꯨꯅ ꯑꯐꯕ ꯀꯟꯁꯤꯀ꯭ꯋꯦꯟꯁꯦꯁꯇꯨ ꯄꯨꯔꯛꯀꯗꯣꯏꯅꯦ ꯍꯥꯏꯕ ꯋꯥꯐꯝꯁꯦ ꯊꯝꯖꯒꯦ꯫ ꯁꯣ ꯋꯤꯠ this note, ꯉꯁꯤꯒꯤ ꯑꯩꯈꯣꯏ ꯗꯥꯏꯂꯣꯒꯀꯤ ꯄ꯭ꯔꯣꯒ꯭ꯔꯥꯝꯁꯤ ꯃꯇꯥꯡ ꯑꯁꯤ ꯇꯦꯟꯁꯤꯟꯖꯔꯦ꯫ ꯉꯁꯤꯒꯤ ꯑꯩꯈꯣꯏ ꯊꯧꯔꯝ ꯑꯁꯤꯕꯨ ꯁꯔꯨꯛ ꯌꯥꯕꯤꯗꯨꯅ ꯃꯄꯨꯡ ꯐꯥꯍꯟꯈꯤꯕ ꯉꯁꯤꯒꯤ ꯏꯀꯥꯏ ꯈꯨꯝꯅꯖꯔꯤꯕ ꯄꯦꯅꯦꯂꯤꯁ ꯑꯍꯨꯝꯃꯛ, ꯏꯃꯥ ꯁꯨꯖꯥꯇꯥ, ꯑꯣꯖꯥ ꯍꯦꯝꯆꯟꯗ꯭ꯔ ꯑꯃꯗꯤ ꯑꯣꯖꯥ ꯑꯁꯪꯒ ꯁꯥꯔꯕꯨ ꯑꯃꯨꯛꯀꯁꯨ ꯍꯟꯅ ꯊꯥꯒꯠ ꯐꯣꯡꯗꯣꯛꯆꯔꯤ꯫ ꯉꯁꯤꯒꯤ ꯑꯣꯏꯅꯗꯤ ꯑꯩꯈꯣꯏꯒꯤ ꯊꯧꯔꯝ ꯑꯁꯤ ꯃꯇꯥꯡ ꯑꯁꯤ ꯇꯦꯟꯁꯤꯟꯖꯔꯦ꯫ ꯍꯌꯦꯡꯁꯨ ꯂꯝꯗꯝ ꯑꯁꯤ ꯊꯣꯛꯏꯕ ꯇꯣꯉꯥꯟ ꯇꯣꯉꯥꯟꯕ ꯏꯁꯨꯁꯤꯡꯒꯤ ꯃꯇꯥꯡꯗ ꯅꯩꯅꯅꯕꯒꯤ ꯇꯥꯟꯖꯥꯗꯨ ꯑꯩꯈꯣꯏꯒꯤ ꯗꯥꯏꯂꯣꯒꯀꯤ ꯐꯣꯔꯝꯅ ꯄꯨꯗꯨꯅ ꯂꯥꯛꯆꯒꯦ꯫ ꯃꯤꯌꯥꯝ ꯁꯨꯡꯁꯣꯏ ꯁꯣꯏꯗꯅ ꯃꯤꯠꯌꯦꯡ ꯇꯥꯕꯤꯌꯨ꯫ ꯄꯨꯝꯅꯃꯛꯄꯨ ꯑꯃꯨꯛ ꯍꯟꯅ ꯈꯨꯔꯨꯝꯖꯔꯤ꯫